ꯍꯥꯏꯔꯤꯕ ꯅꯦꯔꯣꯂꯦꯛ ꯑꯁꯤ ꯖꯄꯥꯅꯤꯁ ꯇꯦꯛꯅꯣꯂꯣꯖꯤꯒꯤ ꯃꯆꯨꯅꯤ꯫ ꯃꯆꯨ ꯑꯁꯤ ꯁꯪꯕ ꯃꯇꯝꯗ ꯃꯇꯝ ꯀꯨꯏꯅ ꯁꯥꯡꯅ ꯆꯠꯍꯜꯂꯤ ꯑꯃꯗꯤ ꯍꯛꯆꯥꯡ ꯁꯣꯛꯍꯟꯗꯦ꯫ ꯂꯣꯏꯅꯅ ꯆꯠꯂꯤꯕ ꯑꯦꯄ꯭ꯔꯤꯜ ꯊꯥꯒꯤ ꯑꯣꯏꯅ 15% ꯗꯤꯁꯀꯥꯎꯟꯠ ꯄꯤꯖꯔꯤ꯫ ꯍꯣꯝ ꯗꯦꯂꯤꯚꯔꯤꯒꯤ ꯈꯨꯗꯣꯡꯆꯥꯕꯁꯨ ꯄꯤꯖꯔꯤ꯫ ꯑꯗꯣꯝꯅ ꯃꯆꯨ ꯁꯪꯅꯕ ꯃꯤꯑꯣꯏ ꯄꯥꯝꯕꯤꯔꯕꯁꯨ ꯐꯪꯕꯤꯒꯅꯤ꯫ ꯐꯪꯐꯝ: ꯀꯛꯆꯤꯡ ꯈꯣꯡꯅꯥꯡ ꯃꯔꯤ ꯐꯥꯡꯕ ꯃꯆꯨ ꯗꯨꯀꯥꯟ꯫ ꯑꯀꯨꯞꯄ ꯃꯔꯣꯜꯒꯤꯗꯃꯛ ꯀꯣꯜ ꯇꯧꯕꯤꯌꯨ, 8699217835꯫ ꯑꯃꯨꯛꯀ ꯍꯟꯅ, 8699217835꯫ ꯂꯧꯁꯤꯁꯨ ꯅꯣꯡꯃ ꯅꯤꯅꯤ ꯂꯥꯛꯇꯕꯁꯤꯗꯤ ꯐꯖꯔꯦꯍꯦ꯫ ꯀꯔꯤꯅꯣ ꯇꯧꯔꯤꯁꯤꯕꯣ? ꯍꯥꯔꯒ ꯐꯪꯗꯕꯅꯦ꯫ ꯇꯥꯗ, ꯂꯧ ꯁꯨꯕꯤꯔꯝꯂꯤꯕ꯭ꯔꯣ? ꯍꯣꯏꯅꯦꯍꯦ꯫ ꯍꯩꯃꯥ, ꯍꯩꯃꯥ, ꯅꯪꯒꯤ ꯅꯆꯥꯅꯨꯄꯤꯔꯣ ꯀꯩꯅꯣ ꯑꯇꯣꯝꯕꯤ ꯑꯃ ꯁꯣꯠ ꯁꯣꯠ ꯏꯟꯅꯔꯛꯄꯗꯨꯕꯨ? ꯎꯈꯤꯗ꯭ꯔꯦꯅꯦꯍꯦ꯫ ꯑꯅꯥ ꯑꯌꯦꯛꯀ ꯌꯥꯎꯔꯕ꯭ꯔꯅꯦ? ꯌꯥꯎꯗꯤꯌꯦ ꯇꯥꯗ꯫ ꯃꯆꯦꯗꯣ ꯃꯃꯥꯡ ꯆꯍꯤꯗ ꯅꯣꯕꯣꯗꯌꯥ ꯑꯦꯟꯇ꯭ꯔꯥꯟꯁ ꯃꯥꯏ ꯄꯥꯛꯇꯨꯅ ꯆꯪꯈ꯭ꯔꯦ꯫ ꯑꯗꯨꯗ ꯃꯥꯁꯨ ꯑꯃꯨꯛꯇꯣꯏꯕ ꯃꯆꯦꯅ ꯇꯝꯂꯝꯕ ꯁ꯭ꯀꯨꯜꯗꯨꯗ ꯊꯥꯖꯤꯟꯈ꯭ꯔꯦ ꯇꯥꯗ꯫ ꯀꯔꯝꯕ ꯁ꯭ꯀꯨꯜꯗꯅꯣꯅꯦ? ꯀꯗꯥꯏꯗꯅꯣ ꯃꯤ? ꯑꯩꯁꯨ ꯑꯉꯥꯡ ꯑꯅꯤꯈꯛ ꯂꯩꯔꯤꯕꯗꯨ ꯃꯈꯣꯏꯁꯨ ꯇꯝꯍꯟꯒꯦ, ꯀꯟꯅ ꯑꯝꯇ ꯍꯣꯠꯅꯍꯟꯒꯦꯅꯦ꯫ ꯑꯗꯨꯕꯨꯔꯣ ꯇꯥꯗ, ꯗ ꯕꯣꯁ ꯀꯟꯚꯦꯟꯠ ꯊꯧꯕꯥꯜ ꯀꯧꯏ꯫ ꯅꯣꯕꯣꯗꯌꯥ ꯑꯃꯗꯤ ꯁꯥꯏꯅꯤꯛ ꯁ꯭ꯀꯨꯜ ꯐꯥꯎꯟꯗꯦꯁꯟꯅꯤ꯫ ꯕꯣꯔꯗꯤꯡ ꯁ꯭ꯀꯨꯜꯅꯤ꯫ ꯆꯍꯤ 20 ꯍꯦꯟꯅ ꯑꯦꯛꯁꯄꯤꯔꯤꯌꯦꯟꯁ ꯂꯩꯔꯕ ꯑꯣꯖꯥ ꯉꯥꯛꯇꯅ ꯃꯈꯣꯡ ꯁꯦꯡꯅ ꯇꯥꯛꯄꯤ ꯇꯝꯕꯤꯔꯤꯕꯅꯤ꯫ ꯆꯍꯤ ꯈꯨꯗꯤꯡꯒꯤ ꯁꯥꯏꯅꯤꯛ ꯑꯃꯗꯤ ꯅꯣꯕꯣꯗꯌꯥ ꯁ꯭ꯀꯨꯜꯗ ꯃꯤꯡ ꯆꯟꯅꯅꯕ ꯑꯦꯟꯇ꯭ꯔꯥꯟꯁꯇ 90% ꯄꯥꯁ ꯇꯧꯔꯤꯕꯅꯤ꯫ ꯃꯁꯤꯗꯁꯨ ꯅꯠꯇꯅ ꯀ꯭ꯂꯥꯁ 10ꯒꯤ ꯕꯣꯁꯦꯝ, CBSE ꯑꯃꯗꯤ ꯁ꯭ꯄꯣꯀꯟ ꯏꯪꯂꯤꯁꯀꯤꯁꯨ ꯇ꯭ꯌꯨꯁꯟ ꯇꯧꯗꯅ ꯌꯥꯝ ꯐꯖꯅ ꯇꯥꯛꯄꯤ ꯇꯝꯕꯤꯍꯧꯔꯤ꯫ ꯃꯐꯝꯅꯅꯦ ꯇꯥꯗ, ꯊꯧꯕꯥꯜ ꯑꯋꯥꯡ ꯂꯩꯀꯥꯏꯗ ꯂꯩꯕꯅꯤ꯫ ꯑꯦ, ꯑꯗꯨꯗꯤ ꯌꯥꯝꯅ ꯐꯩꯅꯦ꯫ ꯃꯦꯃꯤ, ꯅꯪꯅ ꯍꯥꯏꯔꯤꯁꯤꯕꯨ ꯃꯈꯣꯏꯒꯤ ꯐꯣꯟ ꯅꯝꯕꯔꯒꯥꯏꯗꯤ ꯂꯩꯕ꯭ꯔꯣ ꯅꯪꯉꯣꯟꯗ? ꯂꯩꯌꯦ, ꯂꯩꯌꯦ ꯇꯥꯗ꯫ 8837039718꯫ ꯑꯃꯨꯛꯀꯁꯨ ꯍꯥꯏꯔꯛꯀꯦ ꯇꯥꯗ꯫ ꯍꯣ, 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 ꯍꯥꯏꯔꯣ, ꯍꯥꯏꯔꯣ, ꯍꯥꯏꯔꯣ꯫ 8837039718꯫ ꯑꯩꯁ, ꯑꯗꯨꯗꯤ ꯉꯁꯤꯃꯛ ꯁ꯭ꯀꯨꯜꯗꯨꯗ ꯆꯠꯂꯒ ꯑꯩꯁꯨ ꯑꯃꯨꯛꯇ ꯇꯥꯟꯅꯔꯨꯈꯤꯒꯦ꯫ ꯂꯧꯒ ꯁꯨꯕꯩ ꯁꯨꯕꯩ ꯀꯣꯟꯅ ꯁꯨꯔꯒꯦ꯫ ꯑꯩ ꯑꯃꯨꯛꯇ ꯆꯠꯂꯨꯈꯤꯒꯦꯀꯣ, ꯃꯦꯃꯤ꯫ ꯍꯣꯏ, ꯇꯥꯗ꯫ ꯊꯥꯒꯠꯆꯕ ꯐꯣꯡꯗꯣꯛꯆꯕ, ꯅꯨꯡꯁꯪꯅ ꯃꯇꯝ ꯁꯥꯡꯅ ꯆꯤꯛꯄ, ꯅꯥꯕ, ꯄꯣꯝꯕ, ꯃꯅꯨꯡ ꯆꯪꯕ ꯌꯥꯗꯕ, ꯏ ꯇꯥꯕ, ꯃꯅꯨꯡ ꯇꯣꯏꯅ ꯆꯪꯅꯤꯡꯕ ꯐꯥꯎꯕ, ꯈ꯭ꯋꯥꯡ ꯅꯥꯕ, ꯂꯦꯡꯕꯥꯜ ꯅꯥꯕ ꯈꯨꯗꯤꯡꯃꯛ ꯀꯕꯤꯔꯥꯖ ꯐꯨꯟꯗ꯭ꯔꯩꯃꯌꯨꯝ ꯖꯨꯕꯦꯗꯥꯒꯤ ꯍꯤꯗꯥꯛ ꯑꯃꯨꯛꯇꯪ ꯊꯛꯄꯗ ꯄꯨꯡꯐ ꯐꯕ ꯉꯝꯂꯦ ꯍꯥꯏꯅ ꯗꯥꯏꯃꯟ ꯔꯦꯗꯤꯑꯣꯒꯤ ꯃꯇꯦꯡꯅ ꯃꯦꯗꯥꯝꯕꯨ ꯍꯟꯅ ꯍꯟꯅ ꯊꯥꯒꯠꯆꯔꯤ꯫ ꯀꯕꯤꯔꯥꯖ ꯐꯨꯟꯗ꯭ꯔꯩꯃꯌꯨꯝ ꯖꯨꯕꯤꯗꯥꯒꯤ ꯍꯤꯗꯥꯛ ꯊꯛꯄꯗꯒꯤ ꯐꯈ꯭ꯔꯕ ꯃꯤꯑꯣꯏꯁꯤꯡꯗꯤ ꯃꯣꯃꯩ ꯂꯣꯡꯃꯩ ꯃꯍꯥꯕꯂꯤ, ꯄ꯭ꯔꯚꯥꯕꯇꯤ ꯂꯝꯂꯥꯏ, ꯁꯂꯤꯃꯥ ꯂꯤꯂꯣꯡꯗꯥꯝ, ꯂꯤꯈꯨꯂꯤꯟ ꯄꯂꯦꯟ, ꯄ꯭ꯔꯦꯃꯤ ꯇꯦꯟꯊꯥ ꯈꯨꯅꯧ, ꯊꯣꯏꯊꯣꯏ ꯀꯣꯏꯔꯦꯡꯒꯩ, ꯊꯥꯡꯅꯩꯂꯦꯟ ꯄꯂꯦꯟ꯫ ꯈꯟꯅꯕꯤꯌꯨ, ꯇꯥꯟꯅꯕꯤꯌꯨ꯫ ꯀꯕꯤꯔꯥꯖ ꯐꯨꯟꯗ꯭ꯔꯩꯃꯌꯨꯝ ꯖꯨꯕꯤꯗꯥ, ꯕꯦꯡꯒꯣꯟ ꯃꯈꯥ ꯃꯦꯟ ꯔꯣꯗ꯫ ꯑꯀꯨꯞꯄ ꯃꯔꯣꯜꯒꯤꯗꯃꯛ ꯀꯣꯜ ꯇꯧꯕꯤꯌꯨ 9402783274꯫ ꯇꯥꯃꯣ, ꯇꯥꯃꯣꯒꯤ ꯒꯥꯔꯤ ꯇꯌꯥꯔꯁꯤꯗꯤ ꯑꯣꯟꯊꯣꯛꯅ ꯐꯖꯈ꯭ꯔꯦꯗ꯫ ꯑꯍꯟꯕꯗꯧꯅ ꯑꯗꯨꯝ ꯂꯩꯔꯤꯁꯤ ꯀꯔꯤꯒꯤꯅꯣ? ꯃꯁꯤꯒꯤ ꯃꯔꯝꯗꯤ ꯏꯍꯥꯟ ꯍꯥꯟꯕ ꯑꯣꯏꯅ ꯊꯧꯕꯥꯜ ꯗꯤꯁꯇ꯭ꯔꯤꯛꯇ ꯍꯨꯏꯜ ꯑꯦꯂꯥꯏꯟꯃꯦꯟ, ꯇꯌꯥꯔ ꯆꯦꯟꯖꯔ, ꯍꯥꯏꯕꯗꯤ ꯕꯥꯏꯛꯇꯒꯤꯅ ꯑꯜꯇ꯭ꯔꯥ ꯕꯁ ꯐꯥꯎꯕꯒꯤ ꯒꯥꯔꯤ ꯂꯩꯔꯤꯕꯁꯤꯡꯁꯦ ꯇꯌꯥꯔ ꯆꯦꯟꯖꯔ ꯂꯩꯔꯕ ꯃꯐꯝ ꯑꯃ ꯂꯩꯔꯦ꯫ ꯑꯦ, ꯀꯩꯅꯣ ꯍꯥꯏꯔꯤꯁꯤꯕꯣ? ꯑꯉꯛꯄꯒꯤ ꯑꯉꯛꯄ ꯉꯥꯛꯇꯅꯤꯗ꯫ ꯒꯥꯔꯤ ꯇꯌꯥꯔꯗ ꯁꯥꯒꯠꯂꯒꯗꯤ ꯅꯥꯏꯇ꯭ꯔꯣꯖꯦꯟ ꯍꯥꯞꯄꯗꯤ ꯒꯥꯔꯤ ꯇꯌꯥꯔꯗꯨ ꯁꯥꯒꯠꯇ꯭ꯔꯦ꯫ ꯁꯥꯒꯠꯇ꯭ꯔꯕꯅꯤꯅ ꯄꯣꯈꯥꯏꯗ꯭ꯔꯦ꯫ ꯃꯁꯤ ꯈꯛꯇꯁꯨ ꯅꯠꯇꯦ, ꯍꯨꯏꯜ ꯕꯦꯂꯦꯟꯁꯔ꯫ ꯀꯩꯅꯣ ꯇꯥꯃꯣ, ꯍꯨꯏꯜ ꯕꯦꯂꯦꯟꯁꯔ ꯍꯥꯏꯁꯤꯕꯣ? ꯍꯨꯏꯜ ꯕꯦꯂꯦꯟꯁꯔ ꯍꯥꯏꯕꯗꯤ ꯒꯥꯔꯤꯒꯤ ꯆꯀꯥꯁꯤꯡ ꯑꯁꯤ ꯆꯥꯡ ꯃꯥꯟꯅꯅ ꯑꯣꯏ ꯌꯦꯠꯇ ꯆꯞ ꯃꯥꯟꯅꯅ ꯊꯝꯃꯒꯗꯤ ꯃꯄꯨꯟꯁꯤ ꯁꯥꯡꯕ ꯍꯦꯜꯂꯦꯗꯅ꯫ ꯅꯪꯅ ꯑꯩꯒꯤ ꯇꯌꯥꯔꯁꯤ ꯑꯍꯟꯕꯗꯧꯅ ꯂꯩ ꯍꯥꯏꯁꯦ, ꯆꯞ ꯃꯥꯟꯅꯅ ꯇꯌꯥꯔꯁꯤꯡ ꯑꯁꯤ ꯕꯦꯂꯦꯟꯁ ꯑꯃꯗ ꯊꯝꯂꯕꯅꯤꯅ ꯃꯄꯨꯟꯁꯤ ꯁꯥꯡꯉꯦ꯫ ꯒꯥꯔꯤ ꯑꯃꯒꯤ ꯆꯀꯥꯗꯨ ꯑꯦꯂꯥꯏꯟꯃꯦꯟ ꯆꯥꯗ꯭ꯔꯗꯤꯅꯦ, ꯆꯀꯥꯗꯨ ꯌꯥꯝ ꯊꯨꯅ ꯇꯨꯝꯁꯤꯜꯂꯤ, ꯃꯄꯨꯟꯁꯤꯗꯣ ꯌꯥꯝꯅ ꯇꯦꯜꯍꯜꯂꯦꯕ꯫ ꯀꯩꯅꯣ ꯍꯥꯏꯁꯤꯕꯨ ꯇꯥꯃꯣ? ꯑꯗꯨꯗꯤ ꯌꯥꯝꯅ ꯐꯩꯅꯦ꯫ ꯃꯗꯨ ꯈꯛꯇ ꯅꯠꯇꯦ, ꯍꯥꯏꯔꯤꯕ ꯗꯨꯀꯥꯟ ꯑꯁꯤꯗ ꯃꯈꯜ ꯈꯨꯗꯤꯡꯃꯛꯀꯤ ꯇꯌꯥꯔ ꯐꯪꯉꯤ꯫ ꯑꯦꯄꯣꯂꯣ, MRF, JK, ꯁꯤꯌꯦꯠ, ꯃꯁꯤ ꯈꯛꯇ ꯅꯠꯇꯦ, ꯇꯣꯉꯥꯟ ꯇꯣꯉꯥꯟꯕ ꯕ꯭ꯔꯦꯟ ꯀꯌꯥꯁꯨ ꯐꯪꯉꯤ꯫ ꯇꯥꯃꯣ, ꯀꯗꯥꯏꯋꯥꯏꯗꯅꯣ ꯍꯥꯡꯉꯤꯁꯤꯕꯣ? ꯑꯗꯨꯕꯨꯗꯤ ꯄꯨꯔꯩꯃ ꯇꯌꯥꯔ ꯑꯦꯟ ꯁꯔꯚꯤꯁꯦꯁ, ꯊꯧꯕꯥꯜ ꯍꯥꯎꯈꯥ ꯅꯤꯌꯥꯔ NRL oil pump, ꯑꯗꯨꯒ ꯊꯧꯕꯥꯜ ꯗꯤꯁꯇ꯭ꯔꯤꯛꯀꯤ ꯑꯣꯏꯅ ꯏꯍꯥꯟ ꯍꯥꯟꯕꯅꯤ꯫ ꯇꯥꯃꯣ, ꯃꯈꯣꯏꯒꯤ ꯐꯣꯟ ꯅꯝꯕꯔꯗꯤ ꯄꯤꯗ꯭ꯔꯣ? ꯀꯔꯤ ꯄꯤꯗꯅꯤ? 9366140631, ꯑꯗꯨꯒ 8310808170꯫ ꯅꯈꯣꯏꯒꯤ ꯃꯔꯨꯞ ꯃꯄꯥꯡꯁꯤꯡꯗ ꯈꯔ ꯈꯔ ꯁꯟꯗꯣꯛꯑꯣ꯫ ꯃꯃꯤꯡꯗꯣ ꯄꯨꯔꯩꯃ ꯇꯌꯥꯔ ꯑꯦꯟ ꯁꯔꯚꯤꯁꯦꯁ, ꯊꯧꯕꯥꯜ ꯍꯥꯎꯈꯥ, ꯅꯤꯌꯥꯔ NRL oil pump. ꯑꯣ, ꯑꯣ, ꯃꯔꯨꯞ ꯃꯄꯥꯡꯁꯤꯡꯗ ꯍꯥꯏꯔꯨꯒꯦ ꯑꯗꯨꯗꯤ꯫ ꯑꯣ ꯍꯣ, ꯀꯥꯎꯅꯤ, ꯀꯥꯎꯅꯤ, ꯀꯥꯎꯅꯤ꯫ ꯀꯔꯤꯅꯣ, ꯉꯁꯤꯗꯤ ꯋꯥꯈꯜ ꯌꯥꯝꯅ ꯅꯨꯡꯉꯥꯏꯕ ꯃꯥꯜꯂꯤꯗ꯫ ꯋꯥꯈꯜ ꯅꯨꯡꯉꯥꯏꯕ ꯈꯛꯀꯤ ꯋꯥ ꯅꯠꯇꯦꯗ꯫ ꯌꯦꯡꯉꯨꯅꯦ, ꯅꯪꯅ ꯁꯨꯔꯝꯂꯤꯕ ꯐꯤꯁꯤꯡꯁꯤꯕꯨ ꯀꯃꯥꯏ ꯁꯨꯔꯤꯅꯣꯕ? ꯍꯥ? ꯂꯪꯇ꯭ꯔꯤꯛꯀ ꯂꯪꯅ ꯊꯝꯃꯒ ꯃꯅꯝꯅ ꯃꯔꯣꯜ ꯑꯃ ꯅꯨꯡꯁꯤꯕꯅꯦ꯫ ꯅꯠꯇꯦ, ꯅꯍꯥꯟꯒꯩꯅ ꯀꯃꯥꯏ ꯁꯨꯒꯦꯕ? ꯑꯗꯨꯒ ꯉꯁꯤꯒꯤꯁꯤꯅ ꯀꯃꯥꯏ ꯇꯧꯔꯤꯅꯣ ꯍꯥꯏꯕ? ꯍꯥ? ꯀꯃꯥꯏ ꯇꯧꯔꯤꯅꯣ ꯍꯥꯏꯕ? ꯑꯗꯨꯕꯨꯔꯣ, ꯑꯩꯗꯤ ꯉꯍꯥꯟꯈꯩ ꯈꯪꯕꯨ ꯈꯪꯉꯨꯗꯦ꯫ ꯑꯔꯨꯕ ꯗꯤꯇꯔꯖꯦꯟ ꯄꯥꯎꯗꯔꯒꯤ ꯄ꯭ꯔꯗꯛꯁꯤꯡꯁꯦ ꯐꯤꯁꯨ ꯁꯣꯛꯍꯟꯗꯦ, ꯌꯥꯝꯅꯁꯨ ꯅꯥꯜꯂꯤ, ꯑꯗꯨꯒꯅꯦ, ꯃꯅꯝꯁꯨ ꯌꯥꯝꯅ ꯅꯨꯡꯁꯤꯍꯜꯂꯤ꯫ ꯍꯣꯏꯅꯦ, ꯑꯩꯅꯁꯨ ꯑꯗꯨꯃꯥꯏꯅ ꯈꯜꯂꯦꯕ, ꯅꯍꯥꯟꯉꯩꯒ ꯁꯨꯡꯃꯥꯟ ꯃꯥꯟꯅꯗꯦꯅ꯫ ꯍꯥꯏ, ꯃꯇꯨꯡꯗꯁꯨ ꯑꯔꯨꯕ ꯗꯤꯇꯔꯖꯦꯟ ꯄꯥꯎꯗꯔ ꯈꯪꯉꯦꯗꯅ꯫ ꯃꯣꯏ ꯇꯥꯃꯣꯁꯤꯃ꯫ ꯑꯁꯦꯡꯕꯃꯛꯅꯤ꯫ PS chemical ꯏꯟꯗꯣꯔ ꯑꯃꯁꯨꯡ PS enterprise ꯑꯅꯤꯅ ꯄꯨꯟꯅ ꯈꯨꯠꯁꯝꯅꯗꯨꯅ ꯏꯔꯝꯗꯝ ꯑꯁꯤꯗ ꯄꯨꯊꯣꯛꯆꯔꯤꯕ ꯑꯔꯨꯕ ꯗꯤꯇꯔꯖꯦꯟ ꯄꯥꯎꯗꯔ, ꯃꯁꯤꯒꯤ ꯃꯜꯇꯤ ꯏꯟꯖꯥꯏꯝ ꯐꯣꯔꯃꯨꯂꯥ ꯑꯁꯤꯅ ꯐꯤꯗ ꯄꯛꯂꯤꯕ ꯑꯃꯣꯠꯄ ꯐꯠꯇꯕ ꯈꯨꯗꯤꯡꯃꯛ ꯃꯌꯦꯛ ꯁꯦꯡꯅ ꯂꯧꯊꯣꯛꯄ ꯉꯝꯃꯤ꯫ ꯑꯗꯨꯒ ꯐꯤꯔꯣꯜꯁꯤꯡꯁꯨ ꯃꯆꯨ ꯀꯣꯛꯍꯟꯗꯕꯇ ꯅꯠꯇꯅ ꯂꯪꯅ ꯉꯥꯟꯊꯣꯛꯇꯨꯅ ꯃꯇꯝ ꯄꯨꯝꯅꯃꯛꯇ ꯊꯝꯕ ꯉꯝꯂꯤ꯫ ꯂꯣꯏꯅ ꯂꯣꯏꯅꯅ ꯃꯁꯤ ꯁꯤꯖꯤꯟꯅꯕ ꯃꯇꯝꯗ ꯈꯨꯠꯁꯥꯁꯤꯡ ꯑꯁꯤꯕꯨ ꯃꯇꯝ ꯄꯨꯝꯅꯃꯛꯇ ꯁꯣꯛꯍꯟꯗꯅ ꯊꯝꯕ ꯉꯝꯂꯤ꯫ ꯑꯩꯈꯣꯏꯒꯤ ꯄ꯭ꯔꯗꯛꯁꯤꯡꯗꯤ 1 kg ꯗꯤꯇꯔꯖꯦꯟꯗ 3 ꯂꯤꯇꯔꯒꯤ ꯕꯀꯦꯠ ꯑꯃ ꯂꯦꯝꯅ ꯍꯥꯞꯆꯒꯅꯤ꯫ 3 kg ꯗꯤꯇꯔꯖꯦꯟꯗ ꯂꯤꯇꯔ 16ꯀꯤ ꯕꯀꯦꯠ ꯑꯃ ꯂꯣꯏꯅꯅ ꯂꯤꯗ ꯀꯣꯚꯔ ꯑꯃꯁꯨ ꯂꯦꯝꯅ ꯍꯥꯞꯆꯒꯅꯤ꯫ ꯃꯁꯤ ꯅꯠꯇ꯭ꯔꯒꯅ ꯂꯤꯇꯔ 20ꯒꯤ ꯕꯀꯦꯠ ꯑꯃ ꯑꯣꯏꯅ ꯍꯥꯞꯆꯒꯅꯤ꯫ 5 kg ꯗꯤꯇꯔꯖꯦꯟꯗ ꯂꯤꯇꯔ 20ꯒꯤ ꯇꯕ ꯑꯃꯁꯨ ꯂꯦꯝꯅ ꯍꯥꯞꯆꯒꯅꯤ꯫ ꯂꯣꯏꯅ ꯂꯣꯏꯅꯅ ꯃꯐꯝ ꯑꯁꯤꯗ ꯗꯤꯇꯔꯖꯦꯟ ꯀꯦꯛꯁꯨ ꯐꯪꯕꯤꯒꯅꯤ꯫ ꯉꯁꯤ ꯉꯁꯤꯃꯛ ꯂꯦꯡꯁꯤꯟꯕꯤꯔꯛꯎ꯫ ꯑꯔꯨꯕ ꯗꯤꯇꯔꯖꯦꯟ ꯄꯥꯎꯗꯔ, ꯊꯧꯕꯥꯜ ꯂꯥꯊꯣꯛꯐꯝ ꯑꯋꯥꯡ ꯂꯩꯀꯥꯏ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯌꯨ, 8787886927 ꯅꯠꯇ꯭ꯔꯒꯅ 7005879624꯫ ꯂꯤꯂꯥ ꯑꯁꯤꯒꯤ ꯃ꯭ꯌꯨꯖꯤꯛ ꯗꯥꯏꯔꯦꯛꯇꯔ ꯑꯣꯏꯕꯤꯔꯤꯕ ꯃꯣꯏꯔꯥꯡꯊꯦꯝ ꯔꯣꯕꯥꯔꯠ ꯃꯤꯇꯩ, ꯂꯤꯂꯥ ꯑꯁꯤꯒꯤ ꯐꯤꯖꯦꯠ ꯂꯩꯇꯦꯡ ꯊꯧꯔꯥꯡꯕꯤꯔꯛꯏꯕ ꯄꯔꯕꯤꯌꯥ ꯏꯝꯄꯣꯔꯤꯌꯝ ꯍꯦꯟꯂꯨꯝ ꯍꯥꯎꯁ, ꯁꯤꯡꯖꯃꯩ ꯆꯤꯉꯥꯃꯊꯛ꯫ ꯂꯤꯂꯥ ꯑꯁꯤꯕꯨ ꯏꯕꯤꯔꯛꯄ ꯔꯟꯖꯤꯠ ꯅꯤꯡꯊꯧꯖꯥ, ꯂꯤꯂꯥ ꯑꯁꯤꯕꯨ ꯂꯝꯖꯤꯡ ꯂꯝꯇꯥꯛ ꯄꯤꯕꯤꯔꯛꯏꯕꯅ ꯃꯤꯌꯥꯝꯒꯤ ꯏꯕꯥꯏꯊꯣꯏꯕ꯫ ꯍꯧꯖꯤꯛ ꯂꯥꯟꯊꯣꯛꯆꯔꯤ ꯄꯤꯁ ꯃꯦꯀꯔ ꯑꯥꯔꯇꯤꯁ ꯑꯦꯁꯣꯁꯤꯌꯦꯁꯟꯒꯤ ꯏꯅꯝꯃꯒꯤ ꯑꯅꯤꯁꯨꯕ ꯁꯔꯨꯛ, ꯃꯃꯥ ꯃꯃꯥ꯫ ꯋꯥꯔꯣꯏꯄꯣꯠ ꯅꯨꯃꯤꯠꯅꯤꯅ ꯁꯤꯠꯄ ꯁꯦꯡꯕꯒꯤ ꯊꯕꯛꯁꯦ ꯂꯣꯏꯁꯤꯜꯂꯁꯦ꯫ ꯅꯨꯄꯥ ꯃꯌꯨꯝꯒꯤ ꯃꯤꯁꯨ ꯌꯧꯁꯤꯜꯂꯛꯑꯅꯤꯌꯦ꯫ ꯑꯩꯁꯨ ꯁꯝ ꯀꯛꯊꯠꯂꯨꯔꯕꯅꯤ꯫ ꯑꯔꯨꯕꯤ! ꯃꯣꯏ ꯃꯄꯥꯕꯨ ꯆꯥ ꯄꯥꯏꯈꯤꯒꯗ꯭ꯔꯣ? ꯑയ്ꯌꯥ, ꯄꯥꯏꯕ ꯈꯛꯇꯔꯣ, ꯊꯛꯅꯕꯗꯤ ꯌꯥꯎꯗꯕ꯭ꯔꯣ? ꯊꯕꯛ ꯁꯨꯔꯤꯕ ꯃꯌꯥꯝꯁꯦ ꯑꯃꯃꯝ ꯂꯣꯏ ꯄꯥꯏꯍꯜꯂꯝꯃꯕꯣ? ꯊꯛꯅꯕꯗꯤ ꯑꯝꯇ ꯄꯤꯔꯝꯗ꯭ꯔꯕꯣ ꯍꯥꯏꯁꯦ? ꯂꯣꯏ ꯄꯤꯔꯝꯃꯤ꯫ ꯑꯗꯨꯗ ꯃꯣꯏ ꯃꯄꯥꯁꯨ ꯆꯥ ꯊꯛꯈꯤꯗꯔꯥ ꯍꯪꯖꯕꯗꯣ꯫ ꯑꯗꯨꯃꯥꯏꯅ ꯃꯌꯦꯛ ꯁꯦꯡꯉꯗꯤ ꯐꯩꯗꯅ꯫ ꯑꯩꯈꯣꯏ ꯃꯩꯇꯩꯂꯣꯟꯁꯦ ꯋꯥꯍꯟꯊꯣꯛꯀ ꯏꯆꯥꯟ ꯆꯥꯟꯅꯗꯕ ꯑꯃ ꯌꯥꯎꯔꯤꯅꯦ꯫ ꯀꯔꯤ ꯂꯣꯟꯅꯣ ꯋꯥꯍꯟꯊꯣꯛ ꯆꯥꯟꯅꯗ꯭ꯔꯤꯕꯣ? ꯃꯤꯉꯣꯟꯗ ꯆꯥ ꯊꯛꯁꯦ ꯍꯥꯏꯔꯒ ꯌꯥꯔꯕꯗꯨꯗ ꯆꯥ ꯄꯥꯏꯁꯤ ꯍꯥꯏꯕ, ꯊꯛꯄꯒ ꯄꯥꯏꯕꯒ ꯃꯥꯟꯅꯕ ꯌꯥꯕ꯭ꯔꯕ? ꯃꯣꯏ ꯃꯄꯥꯒꯤ ꯋꯥꯁꯤꯗꯤ꯫ ꯁꯤ ꯈꯛꯇꯁꯨ ꯅꯠꯇꯦ, ꯇꯣꯏꯂꯦꯠ ꯃꯅꯨꯡꯗ ꯆꯪꯒꯦ ꯍꯥꯏꯕꯗꯨꯕꯨ ꯃꯄꯥꯟ ꯊꯣꯛꯐꯝ ꯀꯗꯥꯏꯅꯣ ꯍꯥꯏꯅꯦ꯫ ꯑꯗꯨꯒ ꯍꯛꯆꯥꯡꯒꯤ ꯑꯔꯨꯝꯕ ꯂꯧꯊꯣꯛꯄꯗꯨꯕꯨꯅ ꯈꯣꯡ ꯍꯥꯝꯒꯦ ꯍꯥꯏꯅꯦ꯫ ꯈꯪꯗꯕ ꯃꯤꯁꯤꯡꯗꯤ ꯈꯣꯡ ꯍꯥꯝꯒꯦ ꯍꯥꯏꯕꯗ ꯐꯗꯤ, ꯏꯁꯤꯡ, ꯁꯥꯕꯣꯟ ꯄꯨꯊꯣꯔꯛꯑꯣꯏꯗ꯭ꯔꯣ? ꯍꯟꯗꯛ ꯃꯔꯛꯁꯦ ꯃꯣꯏ ꯃꯄꯥꯁꯨ ꯋꯥꯈꯜ ꯅꯦꯅꯥ ꯇꯥꯅ ꯌꯥꯝ ꯈꯜꯂꯛꯏꯀꯣ꯫ ꯑꯗꯨꯕꯨꯗꯤ ꯑꯩꯁꯦ ꯏꯆꯥ ꯁ꯭ꯀꯨꯂꯤꯡ ꯇꯧꯍꯜꯂꯕꯅꯤ ꯀꯩꯅꯣ꯫ ꯅꯪꯅꯁꯨ ꯃꯣꯏ ꯇꯥꯃꯣ ꯀꯧꯔꯝꯕꯗꯒꯤ ꯃꯣꯏ ꯄꯥꯕꯨꯡ ꯀꯧꯔꯕꯁꯤꯗꯕꯨ ꯋꯥꯈꯜ ꯅꯦ ꯇꯥꯗꯕ ꯌꯥꯔꯤꯕ꯭ꯔꯣ? ꯉꯁꯤꯒꯤ ꯋꯥꯔꯣꯏꯄꯣꯠ ꯅꯨꯃꯤꯠꯁꯦ ꯏꯆꯥꯗꯨꯃꯇꯪ ꯌꯥꯎꯖꯔꯝꯃꯗꯤ ꯄꯨꯛꯂꯥꯡ ꯍꯦꯛ ꯂꯥꯡꯒꯗꯕꯅꯤ꯫ ꯄꯥꯕꯨꯡꯅꯁꯨ ꯃꯪꯗ ꯎꯏ ꯍꯥꯏꯔꯝꯃꯤ꯫ ꯑꯉꯥꯡ ꯕꯣꯔꯗꯤꯡꯗ ꯊꯝꯃꯤ ꯍꯥꯏꯗꯨꯅ ꯄꯥꯕꯨꯡꯅ ꯉꯥꯡꯕꯅ ꯉꯥꯡꯕꯅ꯫ ꯑꯩꯈꯣꯏꯅꯤꯁꯨ ꯗꯨꯀꯥꯟ ꯐꯝꯕꯗꯒꯤ ꯗꯨꯀꯥꯟꯗ ꯑꯗꯨꯝ ꯆꯠꯂꯦ꯫ ꯏꯕꯦꯝꯃꯁꯨ ꯌꯨꯅꯤꯚꯔꯁꯤꯇꯤꯒꯤ ꯑꯣꯖꯥ ꯑꯣꯏꯕꯗꯒꯤ ꯃꯊꯧ ꯆꯤꯜꯂꯦ꯫ ꯁꯤꯗꯕꯨ ꯄꯥꯕꯨꯡ ꯃꯊꯟꯇꯅ ꯑꯉꯥꯡꯗꯨ ꯀꯃꯥꯏꯅ ꯁꯦꯟꯅꯕ ꯉꯝꯗꯣꯏꯅꯣ? ꯃꯇꯝꯒꯤ ꯆꯠꯅꯕꯤꯅꯤ ꯍꯥꯏꯗꯨꯅ ꯑꯉꯥꯡ ꯕꯣꯔꯗꯤꯡꯗ ꯊꯝꯕꯁꯦ ꯃꯃꯥ ꯃꯆꯥ ꯑꯅꯤꯒꯤ ꯃꯔꯛꯇ ꯂꯩꯔꯤꯕ ꯃꯔꯤ ꯑꯁꯦ ꯌꯥꯝꯅ ꯄꯥꯊꯍꯜꯂꯤ꯫ ꯏꯆꯥꯅ ꯁ꯭ꯀꯨꯜ ꯍꯜꯂꯛꯂꯒ, "ꯏꯃꯥ, ꯆꯔꯥ ꯋꯥꯟꯒꯦ, ꯑꯆꯥꯄꯣꯠ ꯂꯩꯕꯤꯌꯨ" ꯍꯥꯏꯕ ꯈꯣꯟꯖꯦꯜꯗꯣ ꯀꯨꯏꯅ ꯀꯨꯏꯅ ꯇꯥꯕ ꯐꯪꯗꯦ꯫ ꯑꯗꯨꯕꯨꯗꯤ ꯑꯩꯅ ꯍꯦꯟꯅ ꯅꯨꯡꯉꯥꯏꯄꯣꯠꯇꯦꯅꯦ꯫ ꯃꯆꯤꯟ ꯃꯆꯥꯗꯨꯅ ꯑꯩꯒꯤ ꯃꯣꯕꯥꯏꯜ ꯐꯣꯟꯗ, "ꯄꯥꯕꯨꯡ, ꯅꯪꯅ ꯊꯕꯛ ꯍꯜꯂꯛꯄꯗ ꯆꯤꯀꯟ ꯔꯣꯜ ꯂꯩꯔꯛꯎ, ꯆꯤꯀꯟ ꯂꯣꯂꯤꯄꯣꯞ ꯂꯩꯔꯛꯎ" ꯍꯥꯏꯕꯗꯣ ꯀꯨꯏꯅ ꯀꯨꯏꯅ ꯇꯥꯕ ꯐꯪꯗꯦ꯫ ꯏꯆꯥꯒꯤ ꯂꯩꯕꯗ ꯑꯩꯁꯨ ꯁꯔꯨꯛ ꯆꯥꯕ ꯐꯪꯕꯅꯦ꯫ ꯅꯣꯏꯅꯤꯗꯤ ꯀꯞꯐꯝ ꯏꯔꯩ ꯂꯩꯇꯗꯧꯅ ꯁꯤꯗ ꯀꯞꯃꯤꯟꯅꯔꯝꯃꯤꯕꯣꯏꯔꯦ꯫ ꯑꯁꯣꯝꯗ ꯊꯕꯛ ꯁꯨꯕ ꯃꯤꯅ ꯁꯦꯟ ꯄꯤꯌꯣ ꯀꯧꯕꯗ ꯇꯥꯗꯦꯗꯤ ꯅꯣꯏꯅꯤꯗꯤ ꯀꯞꯃꯤꯟꯅꯗꯅ ꯂꯩꯔꯤꯕꯣꯏꯔꯦ, ꯍꯥ? ꯄꯥꯕꯨꯡꯅ ꯂꯣꯏ ꯄꯤꯔꯝꯃꯕ ꯅꯠꯇ꯭ꯔꯣ? ꯅꯪꯁꯨ ꯗꯨꯀꯥꯟ ꯐꯝꯍꯜꯂꯕꯅꯤ, ꯁꯤꯀꯤ ꯄꯨꯊꯣꯛꯅꯤꯡꯗꯦꯗꯀꯣ ꯏꯕꯨꯡꯉꯣ꯫ ꯄꯥꯕꯨꯡ, ꯁꯅꯥꯖꯥꯎꯕꯒꯤ ꯋꯥ ꯅꯤꯡꯁꯤꯡꯉꯛꯇꯅꯅꯦ, ꯁꯨꯝ ꯀꯞꯅꯤꯡꯉꯛꯇꯅ ꯀꯞꯃꯤꯟꯅꯔꯝꯃꯤꯕ꯫ ꯏꯁꯨꯗꯣ ꯑꯩꯁꯨ ꯃꯋꯥ ꯃꯈꯣꯟ ꯇꯥꯅꯤꯡꯗꯅ ꯃꯣꯏꯒꯤ ꯋꯥꯔꯗꯦꯟꯗ ꯐꯣꯟ ꯇꯧꯕꯅꯤ꯫ ꯂꯦꯇ꯭ꯔꯤꯟ ꯆꯪꯉꯤ ꯍꯥꯏꯔꯛꯏꯅꯦ꯫ ꯃꯄꯥ ꯂꯧꯗꯅ ꯆꯥꯕꯒ ꯐꯥꯏꯕꯒꯗꯤ ꯇꯣꯏꯔꯦ꯫ ꯃꯄꯨ ꯑꯣꯏ ꯂꯧꯗꯅ ꯃꯣꯏꯒꯤ ꯀ꯭ꯂꯥꯁꯀꯤ ꯔꯦꯡꯒꯗꯤ ꯆꯜꯂꯦ ꯍꯥꯏꯔꯤ꯫ ꯆꯨꯝꯃꯤ ꯄꯥꯕꯨꯡ, ꯏꯆꯥꯗꯣ ꯃꯃꯥ ꯑꯩ ꯂꯧꯗꯅ ꯃꯁꯛ ꯐꯖꯕꯅꯤ꯫ ꯏꯁ, ꯑꯗ ꯇꯥꯏꯍꯦ꯫ ꯑꯗꯨꯕꯨꯗꯤ ꯃꯁꯥ ꯐꯔꯤꯗꯣ ꯃꯄꯥ ꯑꯩ ꯂꯧꯕꯩꯅꯤꯅꯦ꯫ ꯌꯥꯔꯦ, ꯌꯥꯔꯦ꯫ ꯂꯣꯏ ꯈꯪꯅꯔꯕ ꯉꯥꯛꯇꯅꯤ꯫ ꯀꯅꯥꯅꯣꯅꯦꯍꯦ? ꯍꯩꯃꯥ, ꯃꯣꯏꯒꯤ ꯋꯥꯔꯗꯦꯟꯅꯤꯅꯦꯍꯦ꯫ ꯍꯜꯂꯣ? ꯏꯕꯨꯡꯉꯣ ꯋꯥꯔꯗꯦꯟ? ꯄꯨꯄꯨ, ꯑꯩꯅꯦ꯫ ꯍꯩꯃꯥ, ꯏꯁꯨꯅꯤꯗꯅ꯫ ꯑꯣ, ꯄꯨꯄꯨꯒꯤ ꯁꯅꯥꯖꯥꯎꯕꯣ꯫ ꯄꯨꯄꯨ, ꯑꯩꯒꯤ ꯃꯤꯡ ꯁꯨꯅ ꯀꯧ ꯌꯥꯗ꯭ꯔꯣ? ꯀꯩꯅꯣ, ꯏꯁꯨꯒꯤ ꯃꯤꯡ ꯁꯨꯅ ꯀꯧ ꯍꯥꯏꯕꯗꯤ? ꯑꯩꯁꯦ ꯑꯥꯒꯣ ꯃꯣꯃꯣꯒꯤ ꯃꯁꯨ ꯅꯨꯄꯥ ꯑꯥꯒꯣ ꯁꯅꯥꯆꯥꯎꯕ ꯀꯧꯔꯤꯗꯨꯗꯤ꯫ ꯍꯩꯃꯥ, ꯍꯩꯃꯥ, ꯆꯨꯝꯃꯤꯅꯦꯍꯦ꯫ ꯄꯨꯄꯨꯅ ꯏꯁꯨꯒꯤ ꯃꯤꯡ ꯅꯥꯟꯗ ꯍꯧꯔꯦꯗꯅ꯫ ꯑꯣ, ꯄꯨꯄꯨꯒꯤ ꯑꯥꯒꯣꯔ ꯁꯅꯥꯖꯥꯎꯕꯣ꯫ ꯄꯨ, ꯀꯩ ꯍꯥꯏꯒꯦ? ꯀꯌꯥꯗ ꯅꯨꯡꯁꯤꯔꯦꯅꯦ ꯌꯦꯡꯉꯨꯅꯦ꯫ ꯃꯈꯖꯥꯏꯁꯤ ꯏꯊꯣꯟ ꯍꯦꯛ ꯊꯣꯜꯂꯗꯅ꯫ ꯄꯥꯕꯨꯡ, ꯄꯥꯕꯨꯡꯒꯤ ꯃꯣꯕꯥꯏꯜ ꯐꯣꯟꯗꯣ ꯁꯛ ꯎꯅꯕ ꯌꯥꯕ ꯐꯣꯟꯗꯨꯔꯣ? ꯑꯩꯈꯣꯏ ꯁꯅꯥꯆꯥꯎꯕꯗꯨ ꯀꯌꯥꯝ ꯆꯥꯎꯔꯦ? ꯑꯩꯁꯨ ꯈꯪꯗꯦ꯫ ꯋꯥꯈꯜꯅ ꯁꯥꯒꯠꯂꯤꯕꯅꯤ꯫ ꯅꯪꯁꯨ ꯋꯥꯈꯜꯅ ꯁꯥꯒꯠꯂꯨ꯫ ꯑꯣ, ꯄꯨꯄꯨꯒꯤ ꯑꯥꯒꯣꯔ ꯁꯅꯥꯖꯥꯎꯕꯣ꯫ ꯏꯁꯨꯒꯤ ꯃꯈꯖꯥꯏ ꯑꯊꯣꯟꯕꯁꯤꯗ ꯆꯨꯞꯊꯣꯛꯀꯦ꯫ ꯄꯨ, ꯅꯇꯤꯟ ꯂꯣꯏ ꯇꯩꯔꯦ꯫ ꯅꯨꯡꯁꯤꯃꯜꯂꯗꯤ ꯏꯁꯀ꯭ꯔꯤꯟꯗ ꯇꯤꯟ ꯆꯣꯜꯂꯦ ꯍꯥꯏꯗꯨꯅꯤꯍꯦ꯫ ꯇꯩꯊꯣꯛꯀꯦ, ꯇꯩꯊꯣꯛꯀꯦ, ꯇꯩꯊꯣꯛꯀꯦ꯫ ꯄꯨ, ꯑꯩꯈꯣꯏ ꯅꯦꯅꯦ ꯂꯩꯇ꯭ꯔꯣ? ꯅꯦꯅꯦꯔꯣ? ꯃꯁꯤ ꯑꯉꯥꯡꯁꯦ ꯅꯣꯡꯃꯇ ꯃꯃꯥ ꯑꯩꯗꯤ ꯁꯨꯡꯍꯪ ꯍꯪꯗꯦ꯫ ꯑꯗꯨꯕꯨꯗꯤ ꯑꯩꯁꯨ ꯆꯤꯊꯔꯤꯁꯤꯗꯤ꯫ ꯑꯗꯨꯕꯨꯗꯤ ꯑꯉꯥꯡ ꯑꯁꯦ ꯂꯥꯏꯅꯦ ꯍꯥꯏꯅꯔꯤꯕꯅꯤ꯫ ꯃꯥꯕꯨ ꯂꯨꯅ ꯇꯧꯕꯁꯤ ꯀꯅꯥꯅ ꯅꯝꯕꯔ 1ꯅꯣ, ꯀꯅꯥꯅ ꯅꯝꯕꯔ 2ꯅꯣꯁꯦ ꯑꯉꯥꯡꯗꯤ ꯂꯣꯏ ꯈꯪꯕꯅꯤ꯫ ꯑꯩꯅ 1, ꯑꯩꯅ 1, ꯑꯩꯅ ꯈ꯭ꯋꯥꯏꯗꯩ ꯂꯨꯅ ꯇꯧꯕꯅꯤ꯫ ꯑꯗꯨꯅ ꯑꯣꯏꯇꯥꯔꯤꯌꯦ ꯐꯣꯟ ꯄꯥꯏꯍꯜꯂꯛꯑꯣ ꯍꯥꯏꯔꯛꯇ꯭ꯔꯤꯁꯦ꯫ ꯑꯣ, ꯄꯨꯄꯨꯒꯤ ꯑꯥꯒꯣꯔ ꯁꯅꯥꯖꯥꯎꯕꯣ, ꯉꯁꯤꯁꯦ ꯅꯣꯏ ꯅꯦꯅꯦꯒꯤꯅꯦ, ꯋꯥꯔꯣꯏ ꯄꯣꯠ ꯄꯨꯕ ꯅꯨꯃꯤꯠꯅꯦ꯫ ꯀꯕꯣꯛ ꯀꯌꯥꯝ ꯄꯣꯔꯛꯀꯗꯧꯔꯤꯕꯖꯥꯠꯅꯤꯍꯦ꯫ ꯃꯌꯥꯝ ꯄꯣꯔꯛꯇꯣꯏꯅꯤꯀꯣ꯫ ꯋꯥꯔꯣꯏ ꯄꯣꯠ ꯍꯥꯏꯗꯨꯕꯨ ꯀꯩꯅꯣ, ꯄꯨꯄꯨ? ꯋꯥꯔꯣꯏ ꯄꯣꯠ ꯍꯥꯏꯕꯗꯤ ꯅꯣꯏ ꯃꯥꯃꯣ ꯗꯥꯛꯇꯔꯒ ꯅꯣꯏ ꯅꯦꯅꯦꯒ ꯗꯣꯡ ꯗꯣꯡ ꯇꯧꯗꯣꯔꯦ꯫ ꯑꯗꯨꯒꯤ ꯀꯕꯣꯛ ꯌꯥꯝ ꯄꯣꯔꯛꯀꯗꯧꯔꯤꯅꯤꯅꯦ꯫ ꯑꯩꯈꯣꯏ ꯁꯅꯥꯖꯥꯎꯕ꯭ꯔꯣ? ꯃꯥꯅꯤꯅꯦ, ꯃꯥꯅꯤꯅꯦ꯫ ꯅꯪꯅꯤꯅꯦ ꯍꯪꯉꯤꯁꯦ꯫ ꯅꯦꯅꯦ ꯄꯥꯏꯍꯜꯂꯛꯀꯦꯀꯣ꯫ ꯍꯜꯂꯣ, ꯕꯨꯡꯉꯣ, ꯅꯦꯅꯦꯅꯦ꯫ ꯅꯦꯅꯦ, ꯅꯪ ꯂꯨꯍꯣꯡꯒꯗꯣꯏꯔꯣ? ꯍꯣꯡꯈꯤꯔꯣꯏꯗ꯫ ꯑꯗꯣ, ꯅꯪ ꯂꯥꯏꯔꯤꯛ ꯀꯟꯅ ꯄꯥꯎꯀꯣ꯫ ꯍꯣꯏ ꯅꯦꯅꯦ, ꯑꯩ ꯁ꯭ꯀꯨꯜ ꯊꯦꯡꯉꯦ, ꯊꯝꯃꯒꯦ꯫ ꯍꯣꯏ, ꯍꯣꯏ꯫ ꯁꯟꯗꯦ ꯅꯨꯃꯤꯠꯇ ꯃꯃꯥꯒ ꯂꯥꯛꯀꯦꯀꯣ꯫ ꯍꯣꯏ ꯅꯦꯅꯦ, ꯑꯣꯜ the ꯕꯦꯁ ꯅꯦꯅꯦ꯫ Thank you. ꯀꯌꯥꯗ ꯅꯨꯡꯁꯤꯔꯦꯅꯦ ꯌꯦꯡꯉꯨꯅꯦ ꯇꯧꯔꯤꯁꯦ꯫ ꯃꯆꯤꯟ ꯃꯆꯥꯁꯤꯅ ꯉꯥꯡꯊꯣꯔꯛꯏ ꯃꯌꯥꯝꯁꯤ ꯀꯌꯥꯗ ꯅꯨꯡꯁꯤꯔꯦꯅꯦ ꯌꯦꯡꯉꯨꯅꯦ꯫ ꯕꯦꯝꯃ, ꯅꯪꯗꯤ ꯅꯣꯏ ꯗꯥꯛꯇꯔꯒ ꯄꯥꯎ ꯐꯥꯎꯅꯔꯕ꯭ꯔꯥ? ꯑꯁ, ꯑꯩꯈꯣꯏ ꯄꯥꯕꯨꯡꯁꯤꯗꯤ꯫ ꯍꯩꯃꯥ꯫ ꯄꯥꯕꯨꯡ, ꯑꯩꯈꯣꯏ ꯏꯕꯦꯝꯃꯁꯤ ꯂꯨꯍꯣꯡꯈ꯭ꯔꯅꯤꯀꯣ꯫ ꯌꯨꯝ ꯑꯁꯤ ꯄꯨꯡꯍꯥꯡ ꯍꯥꯡꯍꯧꯔꯒꯅꯤ꯫ ꯌꯦꯡꯉꯨꯅꯦ ꯄꯥꯕꯨꯡ, ꯑꯩꯈꯣꯏ ꯏꯕꯦꯝꯃꯁꯦ ꯉꯁꯤꯒꯤ ꯅꯨꯃꯤꯠꯁꯤꯗ ꯀꯌꯥꯗ ꯅꯤꯡꯊꯤꯖꯔꯤꯕꯅꯣ꯫ ꯏꯕꯦꯝꯃ, ꯃꯣꯏꯒꯤ ꯑꯍꯜ ꯂꯃꯟꯗꯤ ꯄꯨꯡ ꯀꯌꯥꯗ ꯌꯧꯔꯛꯀꯅꯦꯅ ꯄꯥꯎ ꯄꯤꯔꯛꯏ? ꯈꯪꯗꯦꯗ ꯄꯥꯕꯨꯡ, ꯑꯁꯤꯕꯨ ꯑꯩꯉꯣꯟꯗ ꯍꯪꯉꯤꯅ ꯍꯪꯉꯤꯁꯤꯕꯨ꯫ ꯄꯥꯕꯨꯡꯁꯨ ꯅꯝꯕꯔ ꯂꯩꯅꯩꯗꯨꯗꯤ꯫ ꯀꯩꯅꯣ, ꯑꯩꯉꯣꯟꯗ ꯅꯝꯕꯔ ꯂꯩꯔꯁꯨ ꯁꯤꯒꯤ ꯃꯇꯥꯡꯗꯗꯤ ꯑꯩꯉꯣꯟꯗꯒꯤ ꯅꯪꯅ ꯍꯦꯟꯅ ꯅꯦꯠꯋꯥꯛ ꯐꯪꯗꯣꯏ ꯅꯠꯇ꯭ꯔꯣ? ꯕꯦꯝ, ꯁꯤꯗ ꯂꯥꯛꯎꯅꯦ꯫ ꯂꯥꯛꯑꯣ ꯁꯤꯗ꯫ ꯉꯁꯤꯗꯤ ꯏꯆꯜꯒꯤ ꯁꯛꯇꯝꯁꯦ ꯌꯥꯝ ꯅꯨꯡꯁꯤ꯫ ꯅꯪꯒꯤ ꯑꯄꯥꯝꯕ ꯈꯨꯗꯤꯡꯃꯛꯅꯦ ꯇꯥꯆꯧꯗ ꯑꯃꯠꯇ ꯆꯤꯠꯊꯗꯅ ꯍꯥꯏꯌꯨ꯫ ꯑꯩꯅ ꯄꯥꯕꯨꯡꯗ ꯍꯥꯏꯔꯒ ꯂꯣꯏꯅ ꯎꯠꯍꯟꯗꯣꯏꯅꯦ꯫ ꯏꯁ, ꯅꯨꯡꯉꯥꯏꯗ꯫ ꯑꯩꯉꯣꯟꯗ ꯍꯥꯏꯔ ꯎꯠꯍꯟꯅꯦꯅꯦ ꯁꯥ꯫ ꯅꯪꯒꯤ ꯇꯝꯍꯧꯔꯕ ꯈꯨꯡꯒꯪꯗꯨꯗꯁꯨ ꯑꯒꯣꯔ ꯃꯣꯃꯣꯟꯒꯤ ꯃꯆꯥꯅꯨꯄꯤ ꯌꯨꯅꯤꯚꯔꯁꯤꯇꯤꯗ ꯑꯣꯖꯥ ꯑꯣꯏꯕꯤ ꯑꯃ ꯂꯥꯛꯂꯅꯤ ꯍꯥꯏꯗꯨꯅ ꯈꯨꯅꯤꯡ ꯀꯥꯡ ꯀꯥꯡꯗꯅ ꯌꯦꯡꯅꯔꯝꯗꯣꯏꯕ꯫ ꯌꯦꯡꯅꯔꯝꯗꯣꯏꯅꯤ꯫ ꯄꯥꯕꯨꯡꯗ ꯍꯥꯏꯔꯒꯅꯦ, ꯑꯃꯠꯇ ꯋꯥꯠꯇꯅ ꯍꯥꯞꯍꯟꯗꯣꯏꯅꯦ꯫ ꯂꯣꯏ ꯍꯥꯞꯍꯟꯗꯣꯏꯅꯦ꯫ ꯇꯤꯀꯤꯗꯤ ꯐꯖꯅ ꯄꯤꯖꯔꯦꯍꯦ꯫ ꯏꯅꯝꯃ, ꯑꯩꯒꯤ ꯑꯍꯣꯡ ꯑꯍꯣꯡꯗꯤ ꯀꯨꯏꯔꯦ ꯄꯥꯕꯨꯡꯗꯒꯤ ꯂꯧꯈꯤꯕ꯫ ꯀꯩꯅꯣꯅꯦ ꯏꯕꯦꯝꯃ? ꯏꯄꯥꯗꯤ ꯅꯉꯣꯟꯗ ꯑꯍꯣꯡ ꯑꯍꯣꯟ ꯇꯝꯈꯤꯗ꯭ꯔꯦ꯫ ꯀꯔꯤꯅꯣꯅꯦ ꯅꯪꯅ ꯉꯥꯡꯉꯤꯗꯨꯕꯨ ꯏꯕꯦꯝꯃ? ꯀꯥꯎꯕꯤꯔꯕ꯭ꯔꯥ ꯄꯥꯕꯨꯡ? ꯅꯆꯥ ꯅꯈꯣꯏ ꯄꯥꯕꯨꯡꯗꯒꯤ ꯂꯧꯈꯤꯕ꯫ ꯀꯔꯤꯅꯣꯅꯦꯍꯦ, ꯑꯋꯣꯏꯕ ꯑꯣꯏꯅ ꯉꯥꯡꯉꯦꯅ ꯇꯧꯔꯤꯁꯦ? ꯑꯩꯕꯨ ꯃꯪꯂ ꯇꯥꯏꯕꯪꯂ? ꯀꯔꯤꯅꯣꯅꯦ ꯏꯕꯦꯝꯃ ꯅꯪꯅ ꯉꯥꯡꯉꯤꯗꯨꯕꯣ? ꯄꯥꯕꯨꯡꯅ ꯊꯧꯖꯥꯟꯕꯤꯔꯝꯗ꯭ꯔꯕꯗꯤ ꯃꯍꯥꯛꯅ ꯉꯁꯤ ꯗꯣꯛꯇꯔ ꯑꯣꯏꯕꯁꯦ ꯑꯣꯏꯕ ꯉꯝꯂꯝꯂꯣꯏ꯫ ꯆꯨꯝꯃꯤꯅꯦꯍꯦ ꯏꯕꯦꯝꯃ꯫ ꯑꯗꯨꯗꯤꯅꯦ ꯏꯕꯦꯝꯃ, ꯑꯋꯨꯟꯄꯣꯠꯀꯤ ꯑꯦꯗꯚꯥꯟꯁꯅꯤ꯫ ꯐꯤꯂꯝꯒꯤ ꯀꯥꯁꯇꯤꯡ ꯊꯥꯕꯒꯨꯝꯕꯅꯤ꯫ ꯑയ്ꯌꯥ꯫ ꯍꯧꯖꯤꯛꯇꯤ ꯐꯤꯂꯝ ꯇꯥꯔꯗꯧꯅꯤ꯫ ꯏꯕꯦꯝꯃ, ꯅꯪꯒꯤ ꯑꯄꯥꯝꯕ ꯑꯋꯨꯟꯄꯣꯠ ꯍꯥꯏꯌꯨ꯫ ꯃꯌꯥꯝ ꯍꯥꯏꯈ꯭ꯔꯣ, ꯃꯌꯥꯝ꯫ ꯂꯩꯕꯥꯛꯁꯤꯗ ꯃꯤꯅ ꯎꯅꯗꯕ ꯃꯁꯛ ꯊꯣꯛꯄ ꯑꯋꯨꯟꯄꯣꯠ ꯍꯥꯏꯌꯨ꯫ ꯅꯕꯨꯡꯒ ꯅꯅꯝꯃꯒꯅ ꯎꯟꯅꯤ꯫ ꯍꯣꯔꯦꯟ ꯅꯨꯄꯥ ꯃꯌꯨꯝꯒꯤ ꯃꯤ ꯂꯥꯛꯄꯗꯨꯗ ꯑꯩꯅ ꯁꯤꯂꯥꯝ ꯈꯔꯥꯝ ꯑꯣꯏꯅ ꯊꯣꯛ ꯍꯥꯏꯗꯣꯛꯈ꯭ꯔ ꯂꯣꯏꯔꯦ꯫ ꯗꯥꯛꯇꯔꯒꯤ ꯅꯥꯞꯄ ꯌꯧꯈꯤꯅꯕ꯫ ꯄꯥꯕꯨꯡ, ꯇꯥꯆꯧ, ꯏꯅꯝꯃ, ꯑꯩꯅ ꯏꯃꯨꯡ ꯑꯁꯤꯗ ꯄꯣꯛꯆꯔꯝꯕꯁꯦ ꯀꯌꯥꯗ ꯂꯥꯏꯕꯛ ꯐꯈ꯭ꯔꯕꯅꯣ꯫ ꯏꯕꯦꯝꯃ꯫ ꯏꯃꯥꯅ ꯂꯣꯟꯅ ꯍꯣꯡꯗꯣꯛꯄꯤꯔꯝꯕꯗꯒꯤ ꯑꯋꯥꯕ, ꯅꯨꯡꯉꯥꯏꯇꯕ ꯑꯃꯠꯇ ꯄꯥꯕꯨꯡꯅ ꯑꯩꯒꯤ ꯐꯝꯗ ꯐꯪꯍꯜꯂꯛꯇꯦ꯫ ꯏꯕꯦꯝꯃ꯫ ꯉꯁꯤ ꯑꯩꯒꯤ ꯊꯧꯔꯝ ꯑꯃ ꯊꯣꯛꯂꯛꯄꯗ ꯏꯅꯝꯃꯒ ꯇꯥꯆꯧꯒꯅ ꯍꯧ ꯍꯧ ꯆꯦꯟ ꯆꯣꯡꯗꯨꯅ ꯍꯣꯠꯅꯕꯤꯕꯁꯤ ꯎꯕꯗ ꯑꯩꯒꯤ ꯑꯄꯦꯟꯕ ꯍꯥꯏꯕꯗꯨ ꯑꯣꯏꯖꯔꯤꯕꯅꯤ꯫ ꯃꯁꯤꯗꯒꯤ ꯑꯍꯦꯟꯕ ꯑꯃꯃꯨꯛ ꯑꯩ ꯍꯥꯏꯖꯔꯔꯣꯏ꯫ ꯏꯄꯥ ꯏꯕꯦꯝꯃ, ꯀꯔꯤꯒꯤꯅꯣ, ꯀꯔꯤꯒꯤꯅꯣ ꯏꯆꯥꯅ ꯃꯤꯠꯂꯨꯗ ꯄꯤꯔꯥꯡ ꯏꯍꯧꯔꯤꯕꯗꯤ? ꯌꯦꯡꯉꯣ, ꯏꯆꯥꯒꯤ ꯃꯥꯏꯊꯣꯡꯗꯤ ꯑꯃꯛꯄ ꯌꯥꯎꯗ꯭ꯔꯕ ꯇꯔꯪ ꯇꯔꯪꯕ ꯑꯇꯤꯌꯥꯒꯨꯝ ꯏꯆꯥꯒꯤ ꯃꯥꯏꯊꯣꯡꯅ ꯇꯔꯨ ꯇꯔꯨꯕꯗꯣ ꯏꯃꯨꯡ ꯑꯁꯤꯗ ꯎꯠꯂꯝꯃꯨꯅꯦꯍꯦ, ꯏꯄꯥꯒꯤ ꯏꯕꯦꯝꯃ꯫ ꯃꯣꯃꯣꯟ ꯅꯣꯛꯂꯣ ꯅꯪꯒꯤ ꯃꯥꯏꯊꯣꯡ, ꯁꯛꯂꯣꯟ ꯍꯣꯡꯂꯣ ꯅꯪꯒꯤ ꯈꯣꯡꯆꯠ꯫ ꯃꯣꯃꯣꯟ ꯅꯣꯛꯂꯣ ꯅꯪꯒꯤ ꯈꯣꯡꯆꯠ ꯌꯥꯏꯐꯔꯣꯀꯣ, ꯌꯥꯏꯐ ꯊꯣꯏꯕꯤ, ꯌꯥꯏꯐꯔꯣꯀꯣ, ꯌꯥꯏꯐ ꯊꯣꯏꯕꯤ, ꯅꯪꯅꯤ ꯑꯩꯈꯣꯏꯒꯤ ꯊꯋꯥꯏ ꯑꯣꯏꯕꯤ, ꯅꯪꯅꯤ ꯑꯩꯈꯣꯏꯒꯤ ꯊꯋꯥꯏ ꯑꯣꯏꯕꯤ꯫ ꯂꯥꯏꯔꯩꯄꯥꯛꯇ ꯇꯦꯟꯈ꯭ꯔꯕꯤ ꯅꯈꯣꯏꯕꯨ ꯄꯣꯛꯄꯤꯕ ꯑꯄꯣꯛꯄꯤꯗꯣ꯫ ꯃꯦꯝꯆꯧꯕꯤ! ꯅꯤꯡꯁꯤꯡꯂꯛꯏ, ꯅꯤꯡꯁꯤꯡꯂꯛꯏ, ꯉꯁꯤꯒꯤ ꯀꯣꯔꯧ ꯅꯨꯃꯤꯠꯁꯤꯗ꯫ ꯇꯥꯆꯧ, ꯏꯅꯝꯃ, ꯀꯔꯤꯒꯤꯅꯣ ꯈꯪꯗꯦ, ꯉꯁꯤꯗꯤ ꯅꯈꯣꯏ ꯃꯌꯥꯝ ꯎꯔꯒ ꯑꯩ ꯌꯥꯝ ꯀꯞꯅꯤꯡꯉꯦ꯫ ꯀꯅꯥꯅꯣ ꯐꯩꯖꯣꯝ ꯁꯦꯠꯄ ꯑꯅꯤꯈꯛ ꯀꯥꯔꯤ? ꯍꯩꯃꯥ, ꯅꯨꯄꯥ ꯃꯌꯨꯝꯒꯤ ꯃꯤ ꯑꯣꯏꯔ ꯃꯥꯅꯤꯅꯦꯍꯦ꯫ ꯄꯥꯕꯨꯡꯒ ꯃꯥꯃꯒꯅꯦ꯫ ꯍꯩ, ꯃꯥꯅꯤꯅꯦꯍꯦ꯫ ꯍꯩ, ꯅꯣꯏꯕꯨ ꯆꯪꯉꯨꯅꯦ, ꯅꯣꯏꯕꯣ꯫ ꯅꯣꯏꯕꯨ ꯆꯪꯉꯨ ꯌꯥꯗ꯭ꯔꯅꯦꯍꯦ? ꯅꯪꯁꯨ ꯐꯩꯖꯣꯝꯒ ꯍꯣꯡꯗꯣꯛꯎꯁꯨ ꯌꯥꯗ꯭ꯔꯥ? ꯀꯩꯗꯧꯔꯦ ꯍꯧꯖꯤꯛ ꯐꯥꯎꯕ? ꯆꯪꯉꯨꯅꯦ꯫ ꯍꯣꯏ, ꯄꯥꯕꯨꯡ꯫ ꯀꯩꯅꯣ ꯌꯥꯝ ꯉꯟꯅ ꯂꯥꯛꯏꯁꯤꯗꯤ? ꯑꯣ, ꯃꯣꯏꯒꯤꯁꯦ ꯑꯦꯗꯚꯥꯟꯁ ꯇꯤꯝ ꯑꯗꯨ ꯑꯣꯏꯇꯥꯔꯦ꯫ ꯑꯣ, ꯁꯣꯝꯗ, ꯁꯣꯝꯗ꯫ ꯏꯕꯥ ꯏꯕꯨꯡꯉꯣ, ꯈꯨꯔꯨꯝꯖꯔꯤ꯫ ꯑꯣꯖꯥ, ꯑꯣꯖꯥ, ꯂꯦꯡꯖꯟꯁꯤ, ꯂꯦꯡꯖꯟꯁꯤ, ꯂꯦꯡꯖꯟꯁꯤ꯫ ꯁꯣꯝꯗ ꯍꯦꯛꯇ ꯂꯦꯡꯖꯟꯕꯤꯌꯨ꯫ ꯂꯦꯡꯖꯟꯕꯤꯌꯨ, ꯂꯦꯡꯖꯟꯕꯤꯌꯨ꯫ ꯋꯥꯐꯝꯁꯤꯕꯨ꯫ ꯀꯩꯗꯧꯕ ꯌꯥꯎꯔꯒꯦꯅꯦ? ꯀꯣꯛꯇ ꯑꯔꯨꯕ ꯄꯣꯠꯂꯨꯝ ꯑꯃ ꯄꯨꯔꯒ ꯂꯥꯛꯄꯗꯧꯅ ꯃꯥꯏꯊꯣꯡꯒ ꯏꯃꯪ ꯃꯛꯁꯤꯟꯕꯤꯔꯤꯕꯁꯤꯕꯨ ꯀꯩꯗꯧꯕ ꯌꯥꯎꯔꯒꯦꯅꯦ, ꯑꯣꯖꯥ? ꯏꯁꯦ꯫ ꯏꯕꯥꯏ꯫ ꯑꯣꯖꯥ, ꯁꯨꯝꯗꯧꯕꯅꯤ꯫ ꯏꯕꯥꯏꯒꯤꯅ ꯃꯃꯧ ꯗꯥꯛꯇꯔ ꯅꯣꯡꯌꯥꯏꯒꯤ ꯃꯆꯦ, ꯑꯩꯒꯤ ꯏꯆꯥ ꯃꯦꯝꯇꯣꯝꯕꯤꯗꯨ ꯉꯔꯥꯡꯁꯤ ꯍꯣꯁꯄꯤꯇꯥꯜꯗ ꯄꯨꯈꯠꯂꯦꯅꯦ, ꯑꯣꯖꯥ꯫ ꯍꯣꯏ꯫ ꯃꯇꯝ ꯁꯨꯔꯕ꯭ꯔꯅꯦ? ꯃꯇꯝꯕꯨꯗꯤ ꯊꯥ 2 ꯋꯥꯠꯂꯤꯗ, ꯏꯁꯦ꯫ ꯑꯗꯨꯗ ꯍꯧꯖꯤꯛ ꯍꯧꯖꯤꯛ ꯑꯩꯒꯤ ꯏꯆꯥꯅꯨꯄꯤꯕꯨ ꯂꯥꯌꯦꯡꯕꯤꯔꯤꯕ ꯗꯣꯛꯇꯔ ꯑꯗꯨꯅ ꯇꯥꯛꯄꯤꯔꯛꯄꯗ, ꯍꯧꯖꯤꯛꯇꯩ ꯍꯧꯅ ꯍꯣꯁꯄꯤꯇꯥꯜꯗ ꯊꯝꯃꯒ ꯅꯔꯁꯅ ꯆꯦꯛꯁꯤꯟꯅ ꯁꯦꯟꯅꯕꯅ ꯐꯔꯅꯤ ꯍꯥꯏꯅ ꯇꯥꯛꯄꯤꯔꯛꯄꯗꯒꯤ ꯃꯧꯄ꯭ꯋꯥ ꯅꯨꯄꯥ ꯅꯣꯡꯌꯥꯏꯅ ꯄꯨꯈꯠꯄꯅꯤ, ꯑꯣꯖꯥ꯫ ꯀꯔꯤꯒꯤꯅꯤ ꯍꯥꯏꯒꯦꯅꯦ ꯑꯗꯨꯕꯣ? ꯁꯨꯝꯗꯧꯕꯅꯤ, ꯏꯁꯦ꯫ ꯏꯕꯥꯏ꯫ ꯑꯩ ꯏꯃꯧ ꯅꯨꯄꯤꯗꯣ ꯑꯉꯥꯡ ꯈꯥꯎ ꯃꯅꯨꯡꯗ ꯑꯅꯥꯕ ꯑꯃ ꯂꯩ ꯍꯥꯏꯕ꯭ꯔꯥ ꯀꯩꯅꯣ? ꯑꯩꯅ ꯁꯨꯝ ꯈꯟꯕꯗ ꯃꯍꯧꯁꯥ ꯃꯥꯅ ꯏꯁꯤꯡ ꯄꯨꯔ ꯀꯥꯈꯠꯄꯗ ꯗꯂꯥꯟ ꯃꯊꯛꯇꯒꯤ ꯑꯣꯟꯊꯈꯤꯕꯒꯨꯝꯕ ꯀꯔꯤꯒꯨꯝꯕ ꯑꯃ ꯂꯩꯈꯤ꯫ ꯄꯥꯕꯨꯡ, ꯏꯅꯝꯃ ꯀꯩꯗꯧꯔꯒꯦ? ꯄꯥꯈꯠꯀꯅꯨ, ꯄꯥꯈꯠꯀꯅꯨ꯫ ꯏꯅꯝꯃ ꯀꯩꯁꯨ ꯇꯧꯗꯦ, ꯕꯦꯝꯃ, ꯀꯩꯁꯨ ꯇꯧꯗꯦꯀꯣ꯫ ꯊꯣꯏꯅ ꯑꯔꯨꯕ ꯋꯥꯐꯝ ꯅꯠꯇꯦꯗ꯫ ꯍꯧꯖꯤꯛꯇꯩ ꯍꯧꯅ ꯗꯣꯛꯇꯔꯅ ꯅꯔꯁꯅ ꯆꯦꯛꯁꯤꯟꯅ ꯁꯦꯟꯅꯕꯅ ꯐꯔꯗ꯭ꯔꯥ ꯍꯥꯏꯗꯨꯅ ꯑꯩꯈꯣꯏ ꯃꯌꯥꯝ ꯑꯗꯨ ꯇꯥꯟꯅꯔꯝꯕꯩ ꯋꯥꯅꯤ꯫ ꯃꯔꯝ ꯑꯁꯤ ꯂꯩꯕꯅ ꯉꯁꯤꯒꯤ ꯋꯥꯔꯣꯏ ꯄꯣꯠ ꯄꯨꯕꯒꯤ ꯊꯧꯔꯝꯁꯦ ꯏꯕꯨꯡꯉꯣ ꯗꯣꯛꯇꯔ ꯅꯣꯡꯌꯥꯏꯅ ꯃꯆꯦꯅ ꯃꯃꯤꯠ ꯃꯃꯥꯏ ꯄꯥꯡꯕ ꯐꯥꯎꯕꯗꯪ ꯌꯩꯊꯣꯛꯅꯅꯕ ꯍꯥꯏꯅ ꯎꯅꯣꯡ ꯀꯟꯅ ꯍꯥꯏꯖꯔꯛꯈ꯭ꯔꯕ꯫ ꯑꯣꯖꯥꯕꯨ꯫ ꯀꯔꯤꯅꯣ ꯇꯥꯛꯄꯤꯔꯤꯕꯁꯤꯕꯨ? ꯑꯩꯅꯗꯤ ꯉꯁꯤꯁꯦ ꯋꯥꯔꯣꯏ ꯄꯣꯠ ꯅꯨꯃꯤꯠꯅꯦꯅ ꯂꯩꯀꯥꯏꯒꯤ ꯑꯍꯜ ꯂꯃꯟ ꯃꯌꯥꯝ ꯑꯃ ꯉꯥꯏꯍꯥꯛ ꯉꯥꯏꯍꯥꯛꯇ ꯂꯦꯡꯕꯤꯔꯛꯑꯣꯅ ꯌꯨꯝ ꯌꯨꯝ ꯆꯪꯗꯅ ꯈꯨꯔꯨꯝꯃꯨꯔꯤ꯫ ꯑꯍꯜ ꯂꯃꯟ ꯄꯨꯝꯅꯃꯛ ꯌꯧꯁꯤꯟꯅꯔꯛꯑꯅꯤ꯫ ꯑꯗꯨꯗ ꯑꯁꯤ ꯑꯅꯥꯃꯛ ꯌꯥꯎꯕ ꯅꯠꯇꯕꯅꯤꯅ ꯋꯥꯔꯣꯏ ꯄꯣꯠ ꯑꯃ ꯍꯦꯛ ꯍꯥꯏꯗꯣꯛꯄ ꯍꯥꯏꯕꯁꯤꯕꯨ, ꯑꯣꯖꯥꯕꯨ꯫ ꯄꯥꯕꯨꯡ, ꯑꯩꯉꯣꯟꯗ ꯐꯣꯟ ꯑꯃ ꯍꯦꯛ ꯁꯦꯡꯅ ꯍꯥꯏꯔꯤ꯫ ꯍꯥ? ꯄꯥꯎꯁꯤ ꯑꯉꯥꯡ ꯃꯁꯦꯟꯗꯤ ꯍꯥꯟꯅ ꯐꯥꯎꯅꯔꯝꯃꯕ ꯖꯥꯠꯅꯤꯗꯅ꯫ ꯐꯩ, ꯐꯩ, ꯐꯩ꯫ ꯑꯩꯅ ꯄꯥꯕꯒ ꯃꯥꯃꯒ ꯉꯥꯏꯍꯥꯛ ꯌꯧꯍꯟꯕꯤꯌꯣꯅ ꯍꯥꯏꯖꯈꯤꯕꯅꯤ꯫ ꯑꯣ꯫ ꯉꯁꯥꯏꯈꯩ ꯑꯩꯈꯣꯏ ꯏꯃꯨꯡ ꯃꯅꯨꯡꯒꯤ ꯏꯔꯥꯡ ꯂꯥꯡꯕ ꯃꯇꯧꯗꯨꯗ ꯑꯩꯅ ꯍꯥꯏꯗꯣꯛꯄ ꯉꯝꯗꯕꯅꯤ꯫ ꯁꯤ, ꯁꯤ꯫ ꯑꯩꯈꯣꯏ ꯑꯅꯤ ꯁꯥꯟꯅꯔꯦ꯫ ꯉꯁꯤꯒꯤ ꯇꯤꯟꯕꯤꯔꯤꯕ ꯏꯃꯨꯡ ꯑꯍꯨꯝꯒꯤ ꯃꯔꯨ ꯑꯣꯏꯔꯕ ꯃꯤꯑꯣꯏꯁꯤꯡꯅ ꯋꯥꯔꯦꯞ ꯑꯁꯤ ꯂꯧꯕꯤꯌꯨ꯫ ꯀꯔꯝꯕ ꯋꯥꯔꯦꯞ? ꯑꯩꯈꯣꯏ ꯄꯨꯝꯅꯃꯛꯀꯤ ꯀꯣꯏꯍꯜ ꯂꯥꯏꯍꯟ ꯑꯣꯏꯕꯤꯔꯤꯕꯤ ꯏꯅꯝꯃ ꯃꯦꯝꯇꯣꯝꯕꯤꯅ ꯃꯃꯤꯠ ꯃꯃꯥꯏ ꯄꯥꯡꯗꯨꯅ ꯇꯦꯛꯇ ꯀꯥꯏꯗꯅ ꯂꯩꯔꯕ ꯃꯇꯝ ꯑꯗꯨꯗ ꯋꯥꯔꯣꯏ ꯄꯣꯠ ꯑꯁꯦ ꯄꯨꯔꯁꯤ꯫ ꯏꯕꯦꯝꯃ, ꯏꯆꯥꯒꯤ ꯅꯕꯨꯛꯅꯤꯡꯅꯕꯨ ꯑꯗꯨ ꯌꯧꯅ ꯂꯦꯞꯂꯕꯗꯤ ꯅꯄꯥ ꯑꯩꯅ ꯀꯔꯤ ꯍꯥꯏꯔꯨꯅꯤ? ꯂꯩꯀꯥꯏ, ꯂꯩꯀꯥꯏ, ꯑꯩꯒꯤ ꯏꯆꯥ ꯅꯨꯄꯤꯒꯤ ꯋꯥꯔꯣꯏꯄꯣꯠ ꯑꯁꯦ ꯅꯨꯄꯥ ꯃꯌꯨꯝ, ꯅꯨꯄꯤ ꯃꯌꯨꯝ ꯑꯅꯤ ꯌꯥꯅꯔꯒ ꯍꯥꯏꯗꯣꯛꯑꯦ꯫ ꯁꯤ ꯃꯉꯥꯏꯗꯅ, ꯑꯣꯖꯥ꯫ ꯄꯨꯛꯆꯦꯜ ꯆꯥꯎꯏꯀꯣ, ꯑꯣꯖꯥ, ꯈꯨꯔꯨꯝꯖꯔꯤ꯫ ꯑꯣꯖꯥ, ꯑꯣꯖꯥ꯫ ꯏꯁꯦ꯫ ꯏꯕꯥꯏ, ꯏꯕꯥꯏ꯫ ꯅꯨꯡꯕꯨ ꯅꯨꯡꯁꯤꯅꯔꯕꯗꯤ ꯋꯥꯔꯦꯞ ꯂꯧꯕ ꯂꯨꯗꯦ ꯍꯥꯏꯕꯁꯤ ꯉꯁꯤ ꯏꯁꯦꯟꯒꯤ ꯌꯨꯝꯗꯒꯤ ꯏꯕꯥꯏꯅ ꯈꯪꯉꯦꯍꯦ꯫ ꯑꯗꯨꯕꯨ ꯉꯁꯤ ꯄꯥꯎꯃꯤ ꯑꯅꯤ ꯆꯥꯛ ꯆꯥꯗꯅ ꯍꯟꯈꯤꯕꯒꯗꯤ ꯌꯥꯔꯔꯣꯏꯀꯣ꯫ ꯉꯁꯤꯁꯦ? ꯂꯦꯡꯖꯟꯁꯤ, ꯌꯥꯏ, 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 ꯌꯥꯏ꯫ ꯆꯥꯛꯈꯨꯝꯗ ꯂꯦꯡꯖꯟꯁꯤ꯫ ꯏꯅꯝꯃꯕꯨ ꯍꯣꯁꯄꯤꯇꯥꯜꯗ ꯄꯨꯈꯠꯂꯦ ꯍꯥꯏꯕ? ꯊꯥ ꯁꯨꯗ꯭ꯔꯤꯕꯤ ꯏꯅꯝꯃꯅ ꯃꯇꯧ ꯀꯔꯝꯅ ꯍꯣꯁꯄꯤꯇꯥꯜꯗ? ꯏꯕꯨꯡꯉꯣ, ꯑꯆꯧꯕ, ꯗꯣꯛꯇꯔꯅꯗꯤ ꯀꯔꯤ ꯀꯔꯤ ꯍꯥꯏꯔꯛꯑꯕ? ꯄꯥꯕꯨꯡ, ꯐꯠꯇꯕ ꯑꯣꯏꯔꯦ꯫ ꯀꯩꯅꯣꯅꯦ ꯍꯥꯏꯔꯤꯁꯤꯕꯣ? ꯃꯥꯅ ꯁ꯭ꯀꯨꯜ ꯆꯠꯄꯁꯤꯅ ꯑꯣꯏꯒꯗ꯭ꯔꯥꯅ ꯑꯩꯅ ꯁꯨꯝ ꯈꯜꯂꯤ꯫ ꯏꯃꯨꯡꯒꯤ ꯊꯕꯛ ꯈꯨꯗꯤꯡꯃꯛꯇꯤ ꯑꯩꯈꯣꯏ ꯏꯕꯦꯝꯃꯒ ꯄꯥꯕꯨꯡꯒꯅ ꯂꯣꯏꯅꯃꯛ ꯁꯨꯏꯅ ꯍꯥꯏ꯫ ꯑꯉꯥꯡ ꯈꯥꯎ ꯃꯄꯥꯗ ꯑꯀꯟꯕ ꯄꯣꯠꯁꯛ ꯑꯃꯅ ꯌꯩꯁꯟꯈꯤꯕꯒꯤ ꯃꯃꯤ ꯇꯥꯏ꯫ ꯂꯥꯏꯕꯛꯀꯤꯅꯤ ꯍꯥꯏꯕꯗꯨ ꯇꯥꯔꯦ, ꯄꯥꯕꯨꯡ꯫ ꯑꯩ ꯆꯠꯀꯅꯤ꯫ ꯑꯩ ꯏꯅꯝꯃꯒꯤ ꯃꯅꯥꯛꯇ ꯁꯣꯏꯗꯅ ꯆꯠꯀꯅꯤ꯫ ꯑꯩ ꯏꯅꯝꯃꯕꯨ ꯌꯥꯝꯅ ꯅꯨꯡꯁꯤ꯫ ꯑꯩꯒꯤ ꯄꯨꯟꯁꯤꯅ ꯂꯩꯔꯤꯉꯩ ꯏꯅꯝꯃ ꯑꯁꯣꯏ ꯑꯉꯥꯝ ꯊꯣꯛꯄ ꯌꯥꯔꯣꯏ꯫ ꯏꯅꯝꯃ! ꯏꯅꯝꯃ! ꯅꯪꯗꯤ ꯕꯦꯗꯇꯗꯤ ꯂꯩꯔꯝꯗꯣꯏ, ꯁꯤ ꯁꯨꯝ ꯂꯦꯞꯄ ꯂꯩꯔꯝꯃꯗꯤ ꯀꯩꯗꯧꯔꯦ? ꯂꯥꯛꯑꯣ, ꯂꯥꯛꯑꯣ, ꯕꯦꯗꯇ ꯑꯣꯏꯅ ꯔꯦꯁ ꯇꯧ ꯂꯥꯛꯑꯣ, ꯂꯥꯛꯑꯣ꯫ ꯕꯦꯗꯇ ꯁꯨꯝ ꯍꯤꯞꯇꯨꯅ ꯂꯩꯕꯗꯣ ꯋꯥꯏꯌꯦꯅ ꯇꯧꯕꯅꯦ꯫ ꯑꯣ꯫ ꯑꯗꯨ ꯉꯥꯏꯈꯣ꯫ ꯀꯩꯗꯧꯔꯦ? ꯑꯩꯈꯣꯏ ꯏꯕꯦꯝꯃꯅ ꯑꯩꯕꯨ ꯀꯧꯕꯒꯤ ꯈꯣꯟꯖꯦꯜ ꯑꯃ ꯇꯥꯈꯤꯕ꯫ ꯀꯩꯅꯣꯅꯦ ꯍꯥꯏꯁꯤꯕꯣ? ꯑꯩꯈꯣꯏ ꯏꯕꯦꯝꯃꯕꯨ ꯂꯥꯛꯈꯤꯕ꯭ꯔꯥꯅꯦ? ꯑꯩꯉꯣꯟꯗ ꯂꯥꯛꯀꯅꯤ ꯍꯥꯏꯔꯛꯇꯦꯗ꯫ ꯑꯣ, ꯍꯦ, ꯍꯣꯁꯄꯤꯇꯥꯜꯁꯤꯗꯗꯤ ꯏꯕꯦꯝꯃ ꯏꯕꯨꯡꯉꯣ ꯉꯥꯛꯇꯅꯤ ꯀꯩꯅꯣ ꯀꯧꯕ ꯇꯥꯗꯣꯏꯁꯤ ꯅꯪꯕꯣ꯫ ꯑꯩꯈꯣꯏ ꯏꯕꯦꯝꯃꯅ ꯏꯅꯝꯃ ꯍꯥꯏꯅ ꯀꯧꯈꯤꯕꯒꯤ ꯈꯣꯟꯖꯦꯜꯅꯤꯗ꯫ ꯅꯪꯒꯤ ꯋꯥꯈꯜ ꯑꯣꯏꯔꯝꯒꯅꯦꯃꯤ꯫ ꯑꯩꯒꯤ ꯋꯥꯈꯜꯅ ꯑꯣꯏꯔꯕ? ꯍꯣꯏꯕ, ꯍꯣꯏꯕ, ꯅꯪꯒꯤ ꯋꯥꯈꯜ ꯑꯣꯏꯔꯝꯒꯅꯦꯕ꯫ ꯑꯗꯨ ꯇꯥꯃꯣ꯫ ꯀꯩꯗꯧꯔꯦ? ꯊꯥ ꯁꯨꯒꯗꯧꯕꯁꯨ ꯃꯇꯝ ꯋꯥꯠꯂꯤꯉꯩꯁꯤꯗ ꯗꯣꯛꯇꯔꯅ ꯍꯣꯁꯄꯤꯇꯥꯜꯗ ꯂꯩꯔꯣꯅ ꯍꯥꯏꯔꯤꯁꯤꯕꯨ ꯑꯆꯨꯝꯕ ꯑꯣꯏꯒꯗ꯭ꯔꯣ? ꯃꯗꯨꯗꯤ ꯗꯣꯛꯇꯔꯒꯤ ꯑꯅꯧꯕ ꯋꯥꯐꯝꯁꯨ ꯅꯠꯇꯦ꯫ ꯅꯪꯅ ꯍꯦꯛ ꯀꯟꯁꯤꯞ ꯑꯣꯏꯕ ꯍꯧꯔꯛꯄꯗꯒꯤ ꯍꯣꯁꯄꯤꯇꯥꯜꯁꯤꯗ ꯀꯤꯌꯥꯔ ꯂꯧꯅꯕ ꯂꯩꯁꯦꯅ ꯃꯈꯣꯏꯅ ꯏꯇꯠ ꯇꯠꯇꯅ ꯍꯥꯏꯗꯣ ꯅꯪ ꯀꯥꯎꯔꯕꯣ? ꯍꯧꯖꯤꯛꯀꯥꯟꯒꯤ ꯗꯣꯛꯇꯔꯁꯤꯡꯁꯦ ꯄꯪꯂꯨꯗ ꯂꯨꯍꯜꯂꯤ꯫ ꯁꯦꯜ ꯂꯧꯕ ꯌꯥꯅꯕ ꯇꯧꯔꯤꯕ꯭ꯔꯥ ꯍꯥꯏꯕꯁꯨ ꯈꯪꯗꯦ꯫ ꯑꯣꯏꯔꯝꯅꯤ, ꯑꯣꯏꯔꯝꯅꯤ꯫ ꯅꯨꯄꯥ ꯅꯣꯡꯌꯥꯏꯅ ꯃꯆꯦꯗꯒꯤ ꯁꯦꯟ ꯆꯥꯕ ꯄꯥꯝꯗꯨꯅ ꯃꯥꯒꯤ ꯒꯥꯏꯅꯤꯒꯤ ꯗꯣꯛꯇꯔ ꯌꯥꯏꯐꯕꯗ ꯏꯟꯖꯜꯂꯤ ꯑꯣꯏꯔꯝꯒꯅꯤ꯫ ꯍꯦꯛ ꯅꯨꯡꯁꯤꯔꯛꯇꯕ꯫ ꯑꯣꯏꯔꯝꯅꯤꯌꯦ꯫ ꯌꯦꯡꯉꯨꯅꯦꯍꯦ꯫ ꯇꯥꯃꯣ, ꯑꯩꯒꯤ ꯁꯥꯗꯨꯒꯁꯦ ꯑꯅꯥꯕ ꯑꯝꯇ ꯂꯩꯇꯦ꯫ ꯑꯩꯁꯦ ꯂꯝꯖꯦꯜ ꯆꯦꯜꯂꯨ ꯍꯥꯏꯔ ꯐꯥꯎꯕꯗ ꯉꯝꯒꯅꯤꯌꯦ, ꯈꯪꯕ꯭ꯔꯣ? ꯅꯪꯒꯤ ꯐꯤꯕꯝꯗꯨꯅ ꯂꯝꯖꯦꯟꯒ ꯆꯦꯟꯗꯣꯏꯕ? ꯁꯨꯃꯥꯏꯅ, ꯁꯨꯃꯥꯏꯅ, ꯁꯨꯃꯥꯏꯅ꯫ ꯍꯩꯃꯥ! ꯁꯤꯁꯦ ꯀꯩꯅꯣ ꯈꯪꯕ꯭ꯔꯥ? ꯑꯆꯥꯄꯣꯠ ꯅꯠꯇ꯭ꯔꯣ? ꯏꯆꯥꯒꯤ ꯁꯦꯝ ꯀꯣꯝꯂꯥ ꯃꯌꯥꯝ ꯂꯩꯔꯛꯏꯕ꯫ ꯏꯆꯥꯒꯤ? ꯆꯥꯔꯅꯤ꯫ ꯆꯥꯅꯤꯅ, ꯌꯦꯡꯉꯨꯁꯦ, ꯄꯤꯖꯒꯦ, ꯄꯤꯖꯒꯦ꯫ ꯑꯣ, ꯑꯕꯦꯝꯃ, ꯄꯄꯥ ꯍꯥꯎꯕꯤ ꯏꯟꯕꯤꯒꯦ꯫ ꯁꯦ, ꯆꯥꯔꯦꯗꯅ꯫ ꯁꯦ, ꯑꯃꯨꯛꯀ ꯏꯟꯒꯦ꯫ ꯌꯥꯔꯦ, ꯑꯉꯥꯡ ꯃꯕꯨꯛ ꯅꯨꯡꯁꯤꯠ ꯀꯥꯔꯅꯤꯌꯦ꯫ ꯄ꯭ꯔꯦꯝꯇꯣꯝꯕꯤ, ꯅꯨꯄꯥ ꯅꯨꯄꯤ ꯑꯅꯤꯒꯤ ꯅꯨꯡꯁꯤꯅꯕꯒꯤ ꯈꯝ ꯊꯦꯡꯕ ꯄꯟꯊꯨꯡ ꯍꯥꯏꯕꯗꯣ ꯑꯩ ꯉꯁꯤꯗꯤ ꯃꯌꯦꯛ ꯁꯦꯡꯅ ꯈꯪꯉꯦ꯫ ꯀꯔꯝꯕ ꯄꯟꯊꯨꯡ? ꯅꯤꯉꯣꯜ ꯅꯪꯅ ꯏꯅꯝꯃ ꯍꯥꯏꯕ ꯃꯤꯡꯊꯣꯜ ꯐꯪꯂꯛꯈꯤꯕ ꯃꯤꯀꯨꯞꯇ ꯅꯪꯒꯤ ꯁꯛꯇꯝꯁꯦ ꯇꯌꯥꯡ ꯇꯁꯣꯏꯅ ꯎꯈꯤ꯫ ꯑꯗꯨꯕꯨ ꯉꯁꯤꯗꯤ ꯏꯅꯝꯃ ꯅꯪꯅ ꯏꯃꯥ ꯍꯥꯏꯕ ꯃꯤꯡꯊꯣꯜ ꯄꯤꯔꯛꯄꯗ ꯅꯪꯒꯤ ꯃꯥꯏꯊꯣꯡꯁꯦ ꯊꯥꯅꯤꯜ ꯅꯨꯃꯤꯠꯀꯤ ꯃꯄꯨꯡ ꯐꯥꯔꯕ ꯊꯥꯖꯒꯨꯝ ꯑꯩꯒꯤ ꯃꯤꯠꯁꯤꯗ ꯑꯋꯥꯠꯄ ꯑꯝꯇ ꯂꯩꯇꯅ ꯎꯔꯦ꯫ ꯑꯩꯗꯤ ꯑꯩꯇꯅ ꯈꯜꯂꯨꯕ ꯅꯤꯡꯂꯨꯕꯅꯦ꯫ ꯅꯪꯅ ꯀꯔꯤ ꯍꯥꯏꯅ ꯈꯜꯂꯤꯕ? ꯑꯩꯅꯁꯨ ꯈꯜꯂꯤ, ꯇꯥꯃꯣꯒꯤ ꯁꯛꯇꯝꯁꯦ ꯃꯄꯥ ꯑꯃ ꯑꯣꯏꯕꯗ ꯑꯣꯟꯊꯣꯛꯅ ꯃꯇꯤꯛ ꯆꯥꯔꯕ ꯁꯛꯇꯝꯅꯤ ꯍꯥꯏꯗꯅ꯫ ꯑꯁꯦꯡꯕꯩꯔ ꯍꯥꯏꯁꯤꯕꯣ? ꯑꯁꯦꯡꯕꯅꯦ ꯇꯥꯃꯣ꯫ ꯑꯣ꯫ ꯇꯥꯃꯣ, ꯑꯜꯇ꯭ꯔꯥꯁꯥꯎꯟꯒꯤ ꯔꯤꯖꯜꯠꯅ ꯏꯆꯥ ꯅꯤꯉꯣꯜ ꯑꯃ ꯐꯪꯖꯔꯅꯤ ꯍꯥꯏꯅ ꯈꯪꯂꯛꯈꯤꯕ ꯅꯨꯃꯤꯠ ꯑꯗꯨꯗꯒꯤ ꯑꯩꯅ ꯇꯥꯃꯣꯕꯨ ꯑꯕꯦꯝꯃꯒꯤ ꯃꯄꯥ ꯍꯥꯏꯅ ꯀꯧꯕꯗꯨꯕꯨ ꯀꯥꯎꯕꯤꯔꯕ꯭ꯔꯣ? ꯀꯥꯎꯗꯦꯗ, ꯀꯥꯎꯗꯦꯗ꯫ ꯀꯩꯗꯧꯔꯒꯦ? ꯑꯩꯈꯣꯏ ꯏꯕꯦꯝꯃꯅ ꯏꯍꯥꯟ ꯍꯥꯟꯅ ꯃꯆꯥꯅꯨꯄꯥ ꯑꯃ ꯐꯪꯖꯈꯤꯕ ꯅꯨꯃꯤꯠ ꯑꯗꯨꯗ ꯑꯩꯅ ꯅꯨꯡꯉꯥꯏꯈꯤꯕꯗꯣ, ꯃꯤꯀꯨꯞ ꯑꯗꯣ ꯑꯩ ꯉꯁꯤꯁꯨ ꯀꯥꯎꯕ ꯉꯝꯂꯣꯏ꯫ ꯍꯣꯏꯅꯦ, ꯍꯣꯏꯅꯦ꯫ ꯁꯅꯥ ꯃꯆꯨꯒꯨꯝ ꯐꯖꯔꯕ ꯑꯉꯥꯡ ꯑꯗꯨꯕꯨ ꯑꯩꯅ ꯁꯅꯥꯖꯥꯎꯕ ꯍꯥꯏꯗꯅ ꯃꯤꯡꯒꯧꯈꯤ꯫ ꯍꯣꯏꯅꯦ, ꯊꯣꯟꯈꯤ꯫ ꯄꯨꯝꯅꯃꯛꯅꯁꯨ ꯌꯥꯕꯤꯈꯤ꯫ ꯑꯗꯨꯒꯅꯦ ꯇꯥꯃꯣ, ꯀꯩꯗꯧꯔꯕ? ꯍꯧꯖꯤꯛꯅꯅꯦ, ꯃꯕꯨꯕꯣꯛꯅ ꯑꯒꯣꯔ ꯁꯅꯥꯖꯥꯎꯕ ꯀꯧꯔꯦ ꯍꯥꯏꯔꯤꯕ꯫ ꯑꯩꯈꯣꯏꯒꯤꯅ ꯃꯤꯂꯤꯅꯔ ꯁꯅꯥꯊꯣꯏꯕꯤꯅ ꯀꯧꯊꯔ ꯂꯣꯏꯔꯦꯗꯅ꯫ ꯑꯗꯨꯒꯤ ꯋꯥ ꯅꯠꯇꯦꯗ꯫ ꯑꯁꯦꯡꯕꯅꯦ, ꯀꯧꯔ ꯂꯣꯏꯔꯦ꯫ ꯃꯤꯡꯅ ꯃꯤꯑꯣꯏꯕꯒꯤ ꯃꯒꯨꯟ ꯂꯦꯞꯀꯗꯧꯕ ꯅꯠꯇꯦ꯫ ꯆꯥꯟꯅꯗꯕ ꯃꯤꯡꯊꯣꯜꯁꯨ ꯄꯥꯝꯖꯗꯦ꯫ ꯁꯨꯝꯃꯇꯪꯒꯤ ꯊꯃꯣꯏꯗꯨꯒꯤ ꯋꯥꯅꯤ, ꯅꯨꯡꯁꯤꯕꯗꯨꯒꯤ ꯋꯥꯅꯤ꯫ ꯑꯣ ꯏꯕꯦꯝꯃ, ꯅꯪꯕꯨ ꯅꯨꯡꯁꯤꯕꯒꯤ ꯆꯥꯡ ꯑꯣꯟꯅꯅꯕ ꯈꯨꯠꯂꯥꯏꯒ ꯂꯩꯔꯝꯂꯕ ꯃꯥꯂꯦꯝꯁꯤꯗ ꯈ꯭ꯋꯥꯏꯗꯒꯤ ꯏꯅꯥꯛ ꯀꯩꯔꯥꯛ ꯈꯨꯟꯕ ꯂꯩꯕꯥꯛꯅꯤ, ꯁꯨꯄꯔ ꯄꯥꯋꯔꯅꯤ ꯍꯥꯏꯅꯔꯤꯕ ꯑꯃꯦꯔꯤꯀꯥ ꯐꯥꯎꯕꯅꯅꯦ ꯅꯪꯒꯤ ꯅꯨꯡꯁꯤꯕꯁꯦ ꯂꯩꯕ ꯉꯝꯒꯗꯕ ꯅꯠꯇꯦ ꯏꯕꯦꯝꯃ꯫ ꯑꯁꯦꯡꯕꯅꯦ ꯃꯦꯝꯇꯣꯝꯕꯤ, ꯑꯩ ꯅꯪꯕꯨ ꯊꯃꯣꯏ ꯁꯦꯡꯅ ꯅꯨꯡꯁꯤ꯫ ꯑꯩ ꯅꯪ ꯌꯥꯎꯗꯅ ꯍꯤꯡꯕ ꯉꯝꯂꯣꯏ ꯃꯦꯝꯇꯣꯝꯕꯤ꯫ ꯑꯁꯦꯡꯕꯅꯦ꯫ ꯍꯩ, ꯁꯤꯁꯇꯔ, ꯚꯥꯏ, ꯁꯣꯝꯗ꯫ ꯑꯉꯥꯡ ꯂꯥꯛꯏ ꯃꯥꯜꯂꯦꯅꯦ꯫ ꯍꯩ, ꯍꯩ, ꯆꯪꯉꯣ, ꯆꯪꯉꯣ꯫ ꯚꯥꯏ, ꯔꯨꯝꯁꯤ ꯅꯨꯡꯉꯥꯏ ꯋꯥꯠꯄ꯭ꯔꯣ, ꯚꯥꯏ? ꯅꯨꯡꯉꯥꯏꯕꯒꯤ ꯍꯥꯏꯔꯨꯔꯒꯗꯤ ꯅꯣꯡꯌꯥꯏ ꯁ꯭ꯄꯦꯁꯦꯜ ꯔꯨꯝ ꯑꯃ ꯊꯥꯔꯤꯁꯤꯅꯤꯗꯅ꯫ ꯍꯣꯏ, ꯚꯥꯏ꯫ ꯌꯦꯡꯉꯨ, ꯃꯐꯝꯁꯦ ꯐꯦꯁꯤꯂꯤꯇꯤꯁ ꯂꯣꯏ ꯐꯪꯉꯦ꯫ ꯃꯊꯛ ꯃꯈꯥ ꯀꯥꯕꯁꯨ ꯂꯤꯐꯀꯤ ꯁꯤꯁꯇꯦꯝꯅꯤ꯫ ꯑꯩꯗꯤ ꯅꯣꯡꯌꯥꯏ ꯃꯅꯤꯄꯨꯔꯒꯤ ꯍꯣꯁꯄꯤꯇꯥꯜꯁꯤꯡꯁꯦ ꯁꯨꯃꯥꯏꯅ ꯆꯥꯎꯈꯠꯂꯝꯒꯅꯤ ꯍꯥꯏꯕꯁꯦ ꯑꯩ ꯅꯣꯡ ꯐꯥꯎꯕ ꯈꯜꯂꯨꯗꯦ꯫ ꯑꯗꯨ ꯏꯕꯨꯡꯉꯣ, ꯀꯔꯤꯒꯤꯅꯣ ꯅꯪꯅ ꯁꯦꯜ ꯆꯪꯅꯕ ꯊꯕꯛ ꯑꯁꯨꯛ ꯌꯥꯝ ꯇꯧꯔꯤꯕꯁꯤꯕꯣ? ꯏꯆꯦ, ꯃꯁꯤꯗꯤ ꯇꯉꯥꯏ ꯐꯗꯕꯅꯤ꯫ ꯃꯦꯇꯔꯅꯤꯇꯤ ꯍꯣꯁꯄꯤꯇꯥꯜꯁꯤꯕꯨ ꯂꯤꯡꯈꯠꯂꯤꯕꯤ ꯗꯣꯛꯇꯔ ꯂꯤꯟꯊꯣꯏ ꯃꯁꯥꯃꯛ ꯒꯥꯏꯅꯤꯀꯣꯂꯣꯖꯤꯗ ꯁꯨꯄꯔ ꯁ꯭ꯄꯦꯁꯤꯌꯦꯂꯤꯁꯅꯤ꯫ ꯃꯥꯒꯤ ꯐꯤꯂꯣꯁꯣꯐꯤꯗꯤ ꯅꯨꯄꯤ ꯑꯣꯏꯕꯤꯁꯤꯡꯅ ꯃꯆꯥ ꯐꯪꯖꯕ ꯃꯇꯝꯗ ꯇꯦꯛꯇ ꯀꯥꯏꯗꯅ ꯄꯨꯟꯁꯤ ꯀꯟꯕꯗꯨꯅꯤ꯫ ꯍꯩ, ꯉꯥꯏꯈꯣꯅꯦ ꯅꯣꯡꯌꯥꯏ, ꯅꯪꯒꯤ ꯃꯔꯨꯞ ꯌꯥꯏꯐꯕꯁꯤꯕꯨ ꯗꯣꯛꯇꯔ ꯂꯤꯟꯊꯣꯏꯁꯤꯒꯤ ꯀꯅꯥ? ꯍꯣꯏ ꯚꯥꯏ, ꯃꯥꯗꯤ ꯑꯩꯒꯤ ꯑꯦꯝꯄ꯭ꯂꯣꯌꯤꯅꯤ꯫ ꯑꯩꯅ ꯃꯦꯗꯤꯁꯤꯟ, ꯑꯗꯨꯒ ꯃꯥꯅ ꯒꯥꯏꯅꯤꯒꯤ ꯗꯣꯛꯇꯔ ꯑꯣꯏꯕꯅꯤ꯫ Okay, okay. ꯑꯗꯨ ꯉꯥꯏꯈꯣ, ꯅꯈꯣꯏꯒꯤ ꯍꯣꯁꯄꯤꯇꯥꯜꯁꯤꯕꯨ ꯂꯤꯡꯈꯠꯂꯤꯕꯤ ꯗꯣꯛꯇꯔ ꯂꯤꯟꯊꯣꯏꯗꯤ ꯎꯗꯦꯅ꯫ ꯍꯣꯏꯅꯦ, ꯗꯣꯛꯇꯔ ꯂꯤꯟꯊꯣꯏ ꯎꯗꯦ꯫ ꯚꯥꯏ, ꯃꯥꯗꯤ ꯄꯦꯔꯤꯁꯇ ꯂꯩ꯫ ꯑꯃꯦꯔꯤꯀꯥ ꯑꯃꯗꯤ ꯌꯨꯔꯣꯞ ꯂꯩꯕꯥꯛꯁꯤꯡꯗ ꯃꯥꯕꯨ ꯇꯠꯇꯅ ꯀꯧꯏ꯫ ꯑꯗꯣ ꯏꯆꯦꯒꯤ ꯗꯦꯂꯤꯚꯔꯤ ꯅꯪꯅꯕ ꯃꯥ ꯏꯝꯐꯥꯜ ꯁꯣꯏ ꯊꯨꯡꯉꯅꯤ꯫ ꯌꯥꯝ ꯅꯨꯡꯉꯥꯏꯔꯦ, ꯌꯥꯝ ꯅꯨꯡꯉꯥꯏꯔꯦ꯫ ꯏꯆꯦ ꯀꯦꯁꯁꯦ ꯍꯩ, ꯃꯥꯁꯨ ꯃꯨꯟꯅ ꯈꯪꯉꯤ꯫ ꯍꯩ, ꯇꯥꯃꯣ ꯑꯣꯐꯤꯁ ꯆꯠꯄ ꯊꯦꯡꯕꯤꯗ꯭ꯔꯤꯕꯣ? ꯍꯣꯏꯅꯦ, ꯑꯩ ꯑꯣꯐꯤꯁ ꯆꯠꯀꯗꯧꯅꯦ꯫ ꯑꯗꯨꯅꯤ, ꯊꯦꯡꯉꯝꯃꯅꯤ꯫ ꯍꯣꯏ ꯚꯥꯏ, ꯀꯩꯁꯨ ꯀꯥꯏꯗꯦ꯫ ꯑꯩꯅ ꯁꯤꯁꯇꯔꯁꯤꯡꯗ ꯂꯣꯏ ꯁꯤꯟꯅꯔꯕꯅꯤ꯫ ꯆꯥꯛ ꯏꯁꯤꯡ ꯐꯥꯎꯕꯅ ꯃꯈꯣꯏꯅ ꯂꯣꯏꯅꯃꯛ ꯍꯣꯠꯅꯔꯤꯅꯤ꯫ ꯍꯣꯏ ꯚꯥꯏ, ꯑꯗꯩ ꯁꯤꯁꯇꯔꯁꯤꯡ ꯑꯝꯇ ꯎꯅꯒꯦ꯫ ꯆꯠꯂꯣ, ꯆꯠꯂꯣ, ꯎꯅꯔꯣ꯫ ꯑꯩꯁꯦ, ꯑꯩ ꯑꯝꯇ ꯆꯪꯉꯨꯔꯣ, ꯆꯪꯉꯨꯔꯣ꯫ ꯍꯥꯏꯒꯨꯝꯗꯅ ꯇꯥꯃꯣꯁꯨ ꯑꯣꯐꯤꯁ ꯆꯠꯄ ꯊꯦꯡꯂꯝꯂꯅꯤꯌꯦ꯫ ꯊꯦꯡꯉꯕꯁꯨ ꯆꯠꯈꯤꯔꯣꯏ꯫ ꯑꯦ, ꯀꯔꯤꯒꯤ? ꯑꯣ, ꯅꯪꯒꯤ ꯅꯅꯥꯛꯁꯤꯗ ꯁꯨꯔꯨ ꯁꯨꯔꯨ ꯅꯩꯔ ꯂꯩꯅꯤꯡꯉꯤꯕ꯫ ꯑꯁꯤꯕꯨ ꯋꯥꯅꯦꯗꯅ꯫ ꯃꯦꯇꯔꯅꯤꯇꯤ ꯂꯤꯚ ꯂꯧꯒꯦ ꯀꯥꯏꯅꯒꯗꯤ ꯍꯥꯏꯕꯤꯔꯨꯅꯨꯀꯣ꯫ ꯑꯣ, ꯍꯥꯏꯔꯣꯏꯗ, ꯍꯥꯏꯔꯣꯏꯗ꯫ ꯑꯩꯅ ꯑꯣꯐꯤꯁ ꯆꯠꯅꯤꯡꯂꯤꯁꯦ ꯃꯔꯝ ꯑꯅꯤꯈꯛ ꯂꯩ ꯑꯗꯨꯒꯤꯅꯤ꯫ ꯑꯦ, ꯀꯔꯤ ꯀꯔꯤ ꯃꯔꯝ ꯑꯅꯤ? ꯑꯍꯥꯟꯕ ꯃꯔꯝ, ꯅꯪꯕꯨ ꯁꯤꯁꯇꯔꯁꯤꯡꯅ ꯌꯦꯡꯁꯤꯟꯕꯗꯣ ꯑꯩ ꯌꯥꯎꯖꯗ꯭ꯔꯒꯗꯤ ꯄꯦꯟꯖꯗꯕꯗꯣ꯫ ꯍꯩꯃꯥ, ꯀꯩꯅꯣ ꯍꯥꯏꯕꯤꯔꯤꯕꯗꯨꯕꯣ? ꯏꯕꯨꯡꯉꯣ ꯅꯣꯡꯌꯥꯏ ꯇꯥꯈ꯭ꯔꯒꯗꯤ ꯃꯊ꯭ꯋꯥꯏ ꯅꯨꯡꯉꯥꯏꯔꯣꯏꯌꯦ꯫ ꯇꯥꯔꯣꯏꯃꯤ, ꯇꯥꯔꯣꯏꯃꯤ ꯅꯪꯕꯣ꯫ ꯑꯗꯨꯒ ꯑꯅꯤꯁꯨꯕ ꯃꯔꯝꯅ ꯑꯩꯕꯨ ꯉꯥꯏꯔꯒ ꯂꯩꯔꯝꯒꯗꯧꯗꯣ꯫ ꯀꯔꯤꯕ? ꯑꯣ, ꯑꯩꯕꯨ ꯑꯥꯗ ꯑꯣꯐꯤꯁꯇ ꯉꯥꯏꯔꯒ ꯂꯩꯔꯝꯒꯗꯧꯗꯣ ꯍꯥꯏꯕ꯫ ꯀꯅꯥꯅꯅꯣ ꯑꯃꯨꯛ ꯉꯥꯏꯔꯝꯒꯗꯧꯔꯤꯕꯗꯣ? ꯍꯦ, ꯀꯩꯅꯣꯅꯦꯍꯦ꯫ ꯍꯥꯏꯔꯛꯑꯣ, ꯀꯅꯥꯅꯣ ꯍꯥꯏꯕꯅꯦ? ꯍꯦ, ꯀꯩꯅꯣꯅꯦꯍꯦ꯫ ꯅꯠꯇꯦ, ꯑꯐꯥꯎꯕꯤ ꯀꯅꯥꯅꯣ ꯑꯃꯨꯛ ꯉꯥꯏꯔꯝꯒꯗꯧꯔꯤꯕꯗꯣ? ꯍꯦ, ꯑꯐꯥꯎꯕꯤꯒ ꯍꯥꯏꯅꯦꯍꯦ꯫ ꯇꯥꯃꯣ, ꯅꯨꯄꯥꯁꯤꯡꯅ ꯈ꯭ꯋꯥꯏꯗꯒꯤ ꯉꯥꯎꯕ ꯃꯇꯝꯁꯦ, ꯃꯥꯒꯤ ꯃꯥꯒꯤ ꯅꯨꯄꯤꯁꯤꯡꯅꯅꯦ, ꯃꯁꯥ ꯋꯥꯏ ꯁꯪꯗ꯭ꯔꯤꯉꯩꯒꯤ ꯃꯇꯝꯁꯤꯅꯤ ꯍꯥꯏꯗꯅꯅꯦ, ꯅꯨꯄꯤ ꯑꯣꯏꯕꯤ ꯈꯨꯗꯤꯡꯃꯛꯅ ꯍꯥꯏꯅꯔꯤꯕꯅꯤ꯫ ꯀꯅꯥꯅꯣ ꯍꯥꯏꯕꯅꯦ? ꯉꯥꯏꯈꯣ, ꯉꯥꯏꯈꯣ꯫ ꯑꯩꯕꯨ ꯑꯗꯨꯒꯨꯝꯕ ꯅꯨꯄꯥ ꯃꯥꯟꯕ꯭ꯔꯅꯦ? ꯑꯗꯨ ꯑꯣꯏꯔꯁꯨ ꯍꯧꯖꯤꯛꯇ ꯉꯥꯏꯔꯝꯒꯅꯤꯅ ꯍꯥꯏꯈ꯭ꯔꯗꯨꯗꯤ꯫ ꯍꯣ, ꯑꯩꯕꯨ ꯉꯥꯏꯔꯝꯒꯗꯧꯗꯣ ꯅꯨꯄꯤ ꯅꯠꯇꯦ, ꯅꯨꯄꯥꯅꯦꯕ꯫ ꯑꯗꯨꯁꯨ ꯑꯩꯈꯣꯏ ꯏꯆꯦ ꯅꯨꯄꯥ꯫ ꯑꯦ, ꯂꯩꯍꯥꯛꯆꯥꯎꯕꯣ? ꯍꯣꯏ, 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 ꯍꯣꯏ꯫ ꯀꯔꯤꯒꯤ ꯃꯥꯗꯤ? ꯑꯣ, ꯑꯩꯈꯣꯏ ꯏꯕꯦꯝꯃꯅ ꯊꯥꯔꯛꯏꯅꯦꯅꯦ꯫ ꯇꯥꯃꯣ꯫ ꯀꯩꯗꯧꯔꯦ? ꯑꯩꯗꯤ ꯋꯥꯔꯣꯠ ꯄꯌꯦꯠ ꯊꯣꯛꯄꯒꯤ ꯃꯇꯥꯡꯗꯣ ꯇꯁꯦꯡꯅ ꯌꯥꯖꯗꯕꯅꯤ꯫ ꯏꯍꯦ꯫ ꯑꯩꯈꯣꯏ ꯏꯕꯦꯝꯃꯅ ꯑꯩꯈꯣꯏꯕꯨ ꯁꯣꯏꯗꯅ ꯋꯥꯔꯧꯔꯝꯒꯅꯤ꯫ ꯋꯥꯔꯣꯠ ꯄꯌꯦꯠ ꯊꯣꯛꯄꯗꯤ ꯃꯌꯥꯝ ꯄꯨꯟꯅ ꯌꯥꯅꯔꯦ, ꯑꯗꯨꯒꯤ ꯅꯠꯇꯦ ꯃꯤ ꯅꯪꯕꯣ꯫ ꯍꯩꯃꯥ, ꯑꯗꯨꯒꯤ ꯅꯠꯇ꯭ꯔꯗꯤ ꯃꯥꯗꯤ ꯗꯨꯀꯥꯟ ꯊꯥꯗꯣꯛꯑꯒ ꯇꯥꯃꯣꯕꯨ ꯑꯣꯐꯤꯁꯇ ꯀꯩꯒꯤ ꯉꯥꯏꯔꯝꯒꯗꯣꯔꯤꯕ? ꯑꯣ, ꯃꯃꯥꯡ ꯑꯩ ꯃꯈꯣꯏꯅ ꯊꯕꯛ ꯁꯨꯕ ꯍꯧꯔꯝꯕꯗꯣ ꯑꯩꯅ ꯂꯣꯏꯁꯤꯟꯕꯤꯔꯦꯗꯅ, ꯑꯗꯨꯒꯤ ꯕꯤꯜ ꯄꯥꯁ ꯇꯧꯔꯣꯌꯦ꯫ ꯍꯩꯃꯥ, ꯀꯣꯛ ꯇꯧꯕꯤꯈꯣ ꯌꯥꯗ꯭ꯔꯣ? ꯏꯍꯦ꯫ ꯃꯤ ꯗꯨꯀꯥꯟꯒꯤ ꯄꯣꯠ ꯆꯩꯁꯨ ꯈꯔ ꯍꯥꯞꯅꯤꯡꯂꯝꯒꯅꯤ꯫ ꯑꯩꯅ ꯃꯈꯣꯏꯗ ꯁꯨꯔꯣꯅ ꯍꯥꯏꯔꯦ, ꯃꯈꯣꯏꯅ ꯉꯝꯗ꯭ꯔꯦ꯫ ꯑꯩꯅ ꯏꯃꯥꯟꯅꯕ ꯁ꯭ꯄꯦꯁꯦꯜ ꯀꯣꯟꯇ꯭ꯔꯦꯛꯇꯔ ꯑꯃꯗ ꯁꯨꯍꯜꯂꯦ, ꯂꯣꯏꯁꯤꯜꯍꯜꯂꯦ꯫ ꯃꯈꯣꯏꯅ ꯐꯪꯒꯗꯧꯗꯨꯅ ꯈꯖꯤꯛꯈꯛꯇ, ꯑꯗꯨꯅ ꯃꯈꯣꯏꯅ ꯈꯜꯂꯤꯗꯨꯅ ꯂꯣꯏꯅꯃꯛ ꯑꯗꯨꯒꯤꯅꯦ꯫ ꯆꯨꯝꯕꯨ ꯆꯨꯝꯗ꯭ꯔꯣ? ꯏꯍꯦ꯫ ꯃꯈꯣꯏꯅ ꯇꯧꯖꯔꯝꯕ, ꯇꯥꯟꯅꯖꯔꯝꯕ ꯊꯕꯛꯅꯤ꯫ ꯌꯦꯡꯉꯨꯅꯦꯍꯦ꯫ ꯃꯈꯣꯏꯒꯤ ꯑꯣꯏꯐꯝ ꯊꯣꯛꯇꯕ꯭ꯔꯣ? ꯑꯁ, ꯑꯩ ꯃꯤꯒꯤ ꯁꯦꯟ ꯁꯤꯡꯕ ꯁꯣꯏꯗ꯭ꯔꯦ꯫ ꯁꯤꯡꯕ ꯇꯥꯕꯅꯤ꯫ ꯌꯦꯡꯉꯨ, ꯌꯦꯡꯉꯨꯅꯦꯍꯦ꯫ ꯏꯆꯟꯅꯨꯄꯤꯒꯤ ꯊꯕꯛ ꯑꯃ ꯇꯧꯕꯗ ꯇꯥꯃꯣ ꯃꯨꯠꯄꯃꯛꯇꯤ ꯍꯦꯛ ꯃꯨꯠꯂꯣꯏꯗꯅ꯫ ꯐꯖꯩꯅꯦ ꯅꯪꯒꯤ ꯋꯥꯗꯣ, ꯌꯥꯏ꯫ ꯇꯥꯃꯣ꯫ ꯀꯩꯗꯧꯔꯦ? ꯑꯩꯒꯤ ꯃꯄꯣꯛ ꯑꯁꯤꯅ ꯈ꯭ꯋꯥꯏꯗꯒꯤ ꯋꯥꯖꯕꯗꯤ ꯏ ꯃꯁꯦꯜ ꯃꯨꯛꯅꯕ, ꯅꯨꯡꯉꯥꯏꯅꯗꯕ ꯑꯁꯤ ꯈꯛꯇꯅꯤ꯫ ꯃꯦꯝꯇꯣꯝꯕꯤ꯫ ꯑꯩꯅ ꯇꯥꯃꯣꯗꯁꯨ ꯍꯥꯟꯅ ꯍꯥꯏꯖꯈ꯭ꯔꯕꯗꯨꯅꯤ꯫ ꯇꯥꯃꯣꯅ ꯌꯦꯡꯕ ꯃꯤꯠꯌꯦꯡ, ꯊꯥꯡꯕ ꯈꯣꯡꯊꯥꯡ ꯈꯨꯗꯤꯡꯃꯛ ꯑꯩꯅ ꯊꯥꯡꯍꯟꯕꯅꯦ ꯍꯥꯏꯗꯅ ꯈꯟꯈꯤꯅꯤ꯫ ꯑꯗꯨꯒ ꯇꯥꯃꯣ, ꯑꯩꯅ ꯉꯁꯤꯁꯨ ꯇꯥꯃꯣꯗ ꯏꯈꯨꯠ ꯂꯣꯟꯅꯗꯨꯅ ꯍꯥꯏꯖꯔꯤ, ꯇꯥꯃꯣꯅ ꯑꯩꯕꯨ ꯊꯃꯣꯏ ꯁꯦꯡꯅ ꯅꯨꯡꯁꯤꯕꯃꯛꯇ ꯑꯣꯏꯔꯒꯗꯤ, ꯃꯇꯝ ꯆꯨꯞꯄꯗ ꯋꯥ ꯈ꯭ꯋꯥꯏꯗꯒꯤ ꯉꯥꯡꯗꯕ, ꯃꯣꯃꯣꯟꯇ ꯅꯣꯛꯇꯨꯅ ꯂꯩꯕ ꯃꯤꯁꯛ ꯍꯥꯏꯕꯗꯣ ꯑꯣꯏꯕꯤꯌꯨ, ꯇꯥꯃꯣ꯫ ꯃꯦꯝꯇꯣꯝꯕꯤ꯫ ꯅꯪꯅꯤ ꯊꯋꯥꯏ ꯑꯣꯏꯔꯤꯕꯤ, ꯊꯥꯖꯧ ꯁꯛꯂꯤꯕ ꯋꯥꯁꯛꯁꯦ, ꯅꯨꯡꯁꯤ ꯃꯥꯏꯊꯣꯡꯅ ꯀꯞꯅꯕ ꯄꯣꯛꯂꯝꯕ ꯅꯠꯇꯦ ꯃꯄꯣꯛꯁꯦ꯫ ꯌꯨꯝꯊꯣꯡ ꯈꯨꯗꯤꯡꯅ ꯅꯨꯡꯁꯤꯕꯤꯌꯨ, ꯑꯊꯣꯏꯕ ꯃꯤꯡꯊꯣꯜꯅꯤ ꯅꯨꯡꯁꯤꯗ ꯏꯅꯝꯃ, ꯏꯅꯝꯃ, ꯏꯅꯝꯃ꯫ ꯍꯦ, ꯀꯩꯗꯧꯔꯦ, ꯀꯩꯗꯧꯔꯦ? ꯍꯥ, ꯀꯩꯗꯧꯔꯒꯦ? ꯂꯥꯛꯑꯣ, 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 ꯕꯦꯗ ꯑꯣꯏꯅ ꯔꯦꯁ ꯇꯧ ꯂꯥꯛꯑꯣ, ꯑꯩꯅ ꯗꯣꯛꯇꯔ ꯀꯧꯒꯦ, ꯂꯥꯛꯑꯣ, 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 ꯂꯥꯛꯑꯣ꯫ ꯑꯣꯟꯊꯣꯛꯄ ꯍꯥꯏꯗꯨꯅꯤ꯫ ꯑꯣꯖꯥ, ꯁꯣꯝꯗ ꯂꯦꯡꯁꯤꯟꯕꯤꯔꯣ, ꯁꯣꯝ ꯂꯦꯡꯁꯤꯟꯕꯤꯔꯣ꯫ ꯑꯁ, ꯑꯣꯟꯊꯣꯛꯄ ꯊꯕꯛꯅꯤ꯫ ꯂꯦꯡꯁꯤꯟꯕꯤꯔꯣ, ꯂꯦꯡꯁꯤꯟꯕꯤꯔꯣ, ꯑꯣꯖꯥ, ꯂꯦꯡꯁꯤꯟꯕꯤꯔꯣ꯫ ꯑꯁ, ꯑꯣꯖꯥ ꯂꯥꯛꯆꯔꯦ꯫ ꯏꯃꯥ ꯏꯕꯦꯝꯃ꯫ ꯑꯁ, ꯑꯣꯖꯥꯒꯤ ꯈꯣꯏ ꯀꯥꯏꯐꯝꯁꯦ ꯍꯪ ꯍꯪ ꯂꯥꯛꯄꯗ ꯈꯣꯡꯁꯤꯗ ꯀꯥꯛꯐꯩꯅ ꯀꯤꯁ ꯇꯧꯈ꯭ꯔ ꯃꯥꯜꯂꯦ꯫ ꯑꯣꯖꯥ, ꯑꯣꯖꯥꯒꯤ ꯐꯤꯔꯣꯟꯗꯣ ꯂꯩꯈꯣꯝ ꯂꯩꯅꯥꯡ ꯀꯩ ꯂꯣꯏꯅ ꯁꯨꯔꯦꯅ ꯇꯧꯕꯤꯔꯤꯗꯨꯕꯣ? ꯑꯣꯖꯥ, ꯁꯨꯖꯁꯅꯨ ꯑꯣꯖꯥ꯫ ꯏꯝꯐꯥꯜꯒꯤ ꯒꯥꯔꯤꯒꯤ ꯃꯨꯈ꯭ꯔꯕ ꯃꯩꯈꯨꯗꯨꯅ ꯏꯁꯥ ꯄꯨꯝꯕ ꯁꯨꯕꯗꯤ ꯌꯥꯔꯒ ꯁꯦꯡꯈ꯭ꯔꯕ ꯄꯥꯠꯀꯤ ꯀꯩꯁꯤꯅ ꯁꯨꯕꯨ ꯀꯩꯗꯧꯋꯦꯒꯦ ꯑꯣꯖꯥ? ꯑꯩꯗꯤ ꯌꯨꯝꯗ ꯑꯉꯥꯡꯁꯤꯡ ꯈꯪꯖꯅꯕ ꯈꯣꯡꯒ꯭ꯔꯥꯎꯁꯤ ꯌꯨꯝꯗ ꯃꯤꯡꯖꯦꯜ ꯆꯠꯂ ꯊꯦꯠꯂꯨꯔꯒꯦ ꯈꯜꯂꯝꯃꯤ ꯑꯣꯖꯥ꯫ ꯑꯣꯖꯥꯅ ꯉꯥꯡꯊꯣꯔꯛꯄ ꯋꯥꯁꯤꯅ ꯅꯨꯡꯗ ꯋꯥꯈꯜ ꯈꯜꯍꯟꯕ ꯋꯥ ꯉꯥꯛꯇ꯫ ꯑꯩꯅ ꯏꯀꯥꯏꯖꯕꯩ ꯋꯥꯅꯤ ꯑꯣꯖꯥ꯫ ꯑꯣꯖꯥꯅ ꯀꯅꯥꯅ ꯏꯀꯥꯏꯕꯤꯌꯨ ꯍꯥꯏꯒꯦ? ꯀꯩꯒꯨꯝꯕ ꯑꯩꯅ ꯏꯁꯥꯁꯦ ꯇꯅꯥꯟ ꯇꯅꯥꯟ ꯂꯥꯛꯑꯗꯤ, ꯑꯩꯁꯦ ꯋꯥꯔꯣꯏꯄꯨ ꯍꯥꯏꯗꯣꯛꯏꯕ ꯗꯥꯛꯇꯔ ꯅꯣꯡꯌꯥꯏꯒꯤ ꯅꯨꯄꯤꯒꯤ ꯃꯄꯥꯅꯦ ꯁꯤ ꯃꯤꯅ ꯈꯪꯈꯤꯗꯧꯔꯤꯕꯅꯤ꯫ ꯑꯣꯖꯥ, ꯋꯥꯔꯧꯕꯤꯅꯨꯀꯣ, ꯇꯉꯥꯏ ꯐꯗꯅ ꯍꯥꯏꯗꯣꯛꯆꯕꯅꯤꯀꯣ, ꯑꯣꯖꯥ꯫ ꯑꯣꯖꯥꯅ ꯈꯜꯂꯤꯗꯨꯒ ꯑꯩꯅ ꯍꯪꯒꯦꯅ ꯈꯜꯂꯤꯁꯤꯒ ꯃꯥꯟꯅꯗ꯭ꯔꯦ, ꯑꯣꯖꯥ꯫ ꯑꯣꯖꯥ, ꯍꯪꯕꯤꯌꯨ, ꯍꯪꯕꯤꯌꯨ꯫ ꯑꯩꯅ ꯈꯪꯕ ꯑꯃꯇ ꯑꯣꯏꯔꯕꯗꯤ ꯃꯤꯅꯝꯕ ꯑꯃꯇ ꯌꯥꯎꯗꯅ ꯈꯨꯝꯖꯒꯦ꯫ ꯑꯣꯖꯥ, ꯉꯁꯤ ꯈꯣꯏꯁꯤꯗ ꯊꯨꯔꯤꯕ ꯑꯣꯖꯥ꯫ ꯉꯥꯀ꯭ꯔꯥ, ꯉꯥꯃꯨ, ꯇꯨꯡꯍꯟꯕꯤꯒꯁꯤ, ꯑꯣꯖꯥꯕꯨ꯫ ꯃꯁꯤ ꯈꯣꯏꯆꯥꯛꯁꯤ ꯆꯥꯅꯅꯕ ꯍꯣꯠꯅꯔꯨꯕꯗ ꯑꯣꯖꯥꯕꯨ꯫ ꯊꯨꯕ ꯁꯣꯏꯗꯅ ꯑꯣꯏꯔꯤꯅꯤ, ꯆꯨꯝꯃꯦ, ꯑꯣꯖꯥ꯫ ꯆꯨꯝꯃꯦ, ꯆꯨꯝꯃꯦ, ꯑꯣꯖꯥ꯫ ꯈꯣꯏꯗ ꯈꯣꯏꯆꯥꯛ ꯂꯦꯡꯁꯤꯜꯂꯒ ꯏꯁꯤꯡꯗ ꯊꯝꯕꯅꯦ ꯍꯥꯏꯁꯦ꯫ ꯑꯗꯨꯗꯤ ꯑꯣꯖꯥ, ꯉꯁꯤ ꯉꯥꯁꯤꯒ ꯈꯣꯏꯁꯤꯒ ꯄꯨꯟꯅ ꯂꯩꯈ꯭ꯔꯒꯦ꯫ ꯃꯁꯤ ꯂꯨꯄꯥ ꯂꯥꯈ ꯀꯌꯥꯒꯤ ꯑꯣꯏꯒꯅꯤ, ꯑꯣꯖꯥ? ꯀꯔꯤꯅꯣꯅꯦ, ꯑꯣꯖꯥ? ꯃꯗꯨꯗꯤ ꯑꯣꯖꯥꯗ ꯀꯩꯁꯨ ꯃꯃꯜ ꯂꯩꯇꯕ ꯄꯣꯠꯅꯤ, ꯑꯣꯖꯥ, ꯉꯥꯒꯤ ꯃꯃꯜꯗꯤ ꯌꯥꯝꯗꯦ ꯈꯪꯉꯤ꯫ ꯈꯣꯏ ꯌꯥꯎꯅ ꯄꯨꯟꯅ ꯂꯩꯕꯒꯤ ꯃꯃꯜꯁꯦ ꯑꯃꯨꯛꯇꯗꯤ ꯇꯥꯛꯄꯤꯌꯨ, ꯑꯣꯖꯥ꯫ ꯃꯗꯨꯅꯕꯨ ꯑꯣꯖꯥꯗꯕꯨ ꯀꯔꯤꯕꯨ ꯀꯥꯟꯅꯗꯧꯔꯤꯒꯦꯅꯦ, ꯑꯣꯖꯥ? ꯑꯣꯖꯥ, ꯏꯝꯐꯥꯜꯗ ꯂꯩꯀꯪ ꯊꯣꯡ ꯑꯅ ꯂꯩꯔꯤꯁꯦ꯫ ꯂꯩꯀꯪ ꯊꯣꯡꯗ ꯀꯩꯗꯧꯁꯦ ꯍꯥꯏꯕ? ꯃꯁꯤꯗ ꯄꯔꯦꯡ ꯁꯥꯅ ꯍꯦꯛꯇ ꯊꯦꯠꯀꯦ, ꯑꯣꯖꯥ꯫ ꯑꯗꯨꯕꯨ ꯃꯤꯅ ꯍꯪꯅꯔꯣꯏꯗ꯭ꯔꯅꯦ? ꯑꯣꯖꯥ, ꯐꯤꯂꯝꯒꯤ ꯄꯣꯁꯇꯔ ꯊꯦꯠꯆꯟꯕ, ꯑꯦꯗꯚꯔꯇꯥꯏꯁꯀꯤ ꯂꯣꯡꯈ꯭ꯔꯥꯛ ꯂꯣꯡꯈ꯭ꯔꯥꯛ ꯂꯣꯡꯕ ꯄꯣꯁꯇꯔ ꯃꯌꯥꯝ ꯊꯦꯠꯄꯗꯤ ꯌꯥꯔꯒ, ꯈꯣꯏꯁꯤ ꯊꯦꯠꯄꯗꯤ ꯋꯥꯏ ꯅꯣꯠ, ꯑꯣꯖꯥ? ꯃꯗꯨꯒꯤ ꯀꯥꯟꯅꯕꯁꯤꯕꯨ ꯀꯔꯤꯅꯣꯅꯦ, ꯑꯣꯖꯥ? ꯑꯣꯖꯥ, ꯚꯣꯠꯀꯤ ꯄꯥꯎꯖꯦꯜ ꯁꯟꯗꯣꯛꯀꯦ, ꯑꯣꯖꯥ꯫ ꯀꯝꯗꯧꯅ? ꯑꯣꯖꯥ, ꯉꯥꯁꯤꯡꯁꯤꯅ ꯈꯣꯏꯆꯥꯛ ꯆꯥꯅꯅꯕ ꯍꯣꯠꯅꯔꯨꯕꯗ ꯑꯣꯖꯥ꯫ ꯈꯣꯏꯗ ꯊꯨꯔꯤꯕ ꯁꯨꯃꯥꯏꯅ ꯑꯣꯖꯥ꯫ ꯃꯤꯆꯝ ꯄ꯭ꯔꯖꯥ ꯃꯌꯥꯝꯁꯦ ꯚꯣꯠꯀꯤ ꯃꯇꯝꯗ ꯁꯦꯜ ꯂꯧꯕꯒꯤ ꯍꯩꯅꯕꯤ ꯂꯩ, ꯑꯣꯖꯥ꯫ ꯁꯦꯜ ꯂꯧꯔꯨꯕꯅ ꯃꯤꯆꯝ ꯄ꯭ꯔꯖꯥ ꯃꯌꯥꯝꯁꯦ ꯁꯦꯟꯅ ꯈꯣꯏꯆꯥꯛ ꯑꯣꯏꯔꯒ ꯑꯣꯖꯥ꯫ ꯄꯣꯂꯤꯇꯤꯁꯤꯌꯥꯟꯁꯤꯡꯒꯤ ꯈꯨꯠꯇ ꯑꯣꯖꯥ꯫ ꯆꯍꯤ 5-5 ꯊꯨꯗꯧꯔꯕꯅꯤ ꯍꯥꯏꯁꯦ ꯑꯩ ꯃꯤꯌꯥꯝꯗ ꯄꯥꯎꯖꯦꯜ ꯑꯣꯏꯅ ꯁꯟꯗꯣꯛꯑꯝꯒꯦ꯫ ꯑꯣꯖꯥ, ꯑꯣꯖꯥ, ꯑꯩꯈꯣꯏꯒꯨꯝꯕ ꯃꯤꯁꯦ ꯂꯩꯕꯥꯛ ꯑꯁꯤ ꯃꯁꯤꯡ ꯌꯥꯝ ꯄꯣꯟꯍꯟꯈ꯭ꯔꯦꯗꯀꯣ, ꯑꯣꯖꯥ꯫ ꯑꯣꯖꯥ꯫ ꯑꯣꯖꯥꯒꯤ ꯀꯣꯛꯇꯣ ꯑꯩꯈꯣꯏꯅ ꯂꯥꯝꯕ ꯉꯝꯕ ꯏꯊꯤꯡ ꯅꯠꯆꯗꯦ꯫ ꯃꯣꯔꯦ ꯀꯣꯛ ꯑꯗꯨꯅꯤ, ꯑꯣꯖꯥ꯫ ꯑꯣꯖꯥ, ꯁꯨꯝ ꯇꯧꯁꯤ꯫ ꯈꯣꯏꯒꯤ ꯋꯥꯐꯝꯗꯒꯤ ꯂꯩꯕꯥꯛꯀꯤ ꯋꯥꯐꯝ ꯌꯧꯁꯤꯟꯕꯤꯔꯛꯑꯦ꯫ ꯑꯣꯖꯥ꯫ ꯏꯃꯨꯡꯗ ꯉꯥꯛꯇ ꯂꯦꯡꯁꯤꯟꯁꯤ꯫ ꯃꯃꯥꯡꯗ ꯄꯨꯈ꯭ꯔꯤ ꯑꯆꯧꯕ ꯑꯃ ꯂꯩꯔꯦ, ꯃꯁꯤꯗ ꯑꯃ ꯆꯥꯏꯊꯁꯤ꯫ ꯑꯣꯖꯥ, ꯆꯥꯏꯊꯕꯤꯔꯨꯔꯣ꯫ ꯑꯩꯗꯤ ꯀꯩꯁꯤꯒ ꯂꯣꯏꯅꯅ ꯌꯨꯝꯗ ꯍꯟꯖꯈ꯭ꯔꯗꯧꯅꯤ꯫ ꯑꯣꯖꯥ, ꯍꯣꯔꯦꯟ ꯒꯥꯔꯤ ꯇꯣꯡꯕ ꯅꯨꯡꯉꯥꯏꯔꯣꯏꯗ꯭ꯔꯣ, ꯑꯣꯖꯥ? ꯑꯣꯖꯥ, ꯃꯤꯒꯤ ꯒꯥꯔꯤ ꯇꯣꯡꯒꯗꯕ ꯅꯠꯇꯦ꯫ ꯑꯩ ꯏꯁꯥꯒꯤ ꯀꯥꯔ ꯇꯣꯡꯒꯗꯕꯅꯤ꯫ ꯑꯩꯒꯤ ꯂꯨꯄꯥ ꯂꯥꯈ 17, 18 ꯇꯥꯕ ꯀꯥꯔꯁꯤꯗ ꯀꯩꯁꯤ ꯇꯩꯕ ꯐꯪꯖꯕꯗꯤ ꯀꯥꯔ ꯑꯁꯦ ꯃꯔꯥꯏꯕꯛ ꯐꯔꯝꯅꯤ, ꯑꯣꯖꯥ꯫ ꯃꯄꯨꯟꯁꯤꯗ ꯀꯩ ꯇꯩ ꯐꯪꯄꯣꯠꯇ꯭ꯔꯤ ꯃꯁꯦ, ꯑꯣꯖꯥ꯫ ꯐꯔꯦ, ꯐꯔꯦ, ꯑꯣꯖꯥꯅ ꯌꯥꯕꯤꯗ꯭ꯔꯕꯅꯤ, ꯉꯥꯏꯍꯥꯛꯇꯪ ꯂꯦꯡꯁꯤꯟꯕꯤꯔꯣ꯫ ꯑꯩ ꯏꯃꯨꯡꯗ ꯑꯝꯇ ꯆꯪꯖꯔꯨꯒꯦ꯫ ꯍꯣꯏ, ꯍꯣꯏ꯫ ꯑꯣꯖꯥꯅ ꯉꯥꯗꯨ ꯄꯨꯕꯤꯔꯅꯤꯅ ꯇꯥꯛꯄꯤꯔꯕꯅꯤꯅ, ꯑꯣꯖꯥꯒꯤ ꯒꯥꯔꯤꯁꯤꯗ ꯑꯩ ꯍꯥꯞꯆꯤꯟꯖꯔꯝꯃꯒꯦ꯫ ꯐꯅꯤ, ꯐꯅꯤ, ꯑꯣꯖꯥ, ꯑꯣꯖꯥ꯫ ꯀꯩꯗꯣ ꯅꯨꯡꯉꯥꯏꯇꯦ꯫ ꯁꯦ, ꯁꯤꯅ ꯍꯥꯏꯐꯦꯠ ꯇꯩꯊꯣꯛ꯫ ꯑꯣꯖꯥ, ꯇꯩꯊꯣꯛꯇ꯭ꯔꯁꯨ ꯌꯥꯔꯦ꯫ ꯅꯨꯡꯉꯥꯏꯔꯣꯏ, ꯅꯨꯡꯉꯥꯏꯔꯣꯏ, ꯑꯣꯖꯥ, ꯁꯦ, ꯁꯦ꯫ ꯄꯪꯋꯥ ꯍꯦꯛ ꯍꯦꯛ ꯋꯥꯕꯤꯔꯦ ꯑꯣꯖꯥꯅ ꯇꯧꯔꯤꯁꯦ꯫ ꯑꯩꯒꯤ ꯅꯨꯡꯗ ꯈꯜꯂꯤꯕ ꯋꯥꯈꯜꯁꯤ ꯑꯣꯖꯥꯅ ꯎꯗꯦ꯫ ꯀꯩꯒꯨꯝꯕ ꯑꯩꯅ ꯀꯣꯠ ꯁꯨꯠ ꯇꯥꯏ ꯇꯧꯗꯅ ꯇꯅꯥꯟ ꯇꯅꯥꯟ ꯂꯥꯛꯑꯗꯤ ꯃꯤꯅ ꯀꯅꯥꯅꯣ ꯍꯪꯉꯛꯀꯅꯤ꯫ ꯑꯣꯖꯥꯅꯗꯤ ꯆꯝꯖꯕꯅꯤꯅ ꯑꯩꯈꯣꯏꯒꯤ ꯋꯥꯔꯣꯏꯄꯣꯠ ꯍꯥꯏꯗꯣꯛꯏꯕ ꯗꯥꯛꯇꯔ ꯅꯣꯡꯌꯥꯏꯒꯤ ꯅꯨꯄꯤꯒꯤ ꯃꯄꯥꯅꯤꯅ ꯈꯨꯝꯈꯤꯅꯤ꯫ ꯑꯁ, ꯑꯗ ꯑꯩꯅ ꯏꯀꯥꯏꯗꯧꯗꯣ ꯍꯥꯏ ꯍꯥꯏ꯫ ꯁꯣꯝꯗꯗꯤ ꯋꯥꯔꯣꯏꯄꯣꯠ ꯄꯣꯔꯛꯑꯅꯤꯅ ꯄꯥꯎ ꯂꯥꯛꯑꯦꯗꯣ꯫ ꯑꯩꯈꯣꯏꯗꯤ ꯍꯔꯥꯎꯗꯅ ꯌꯨꯝ ꯀꯩꯒ ꯁꯦꯝꯖꯟꯗꯅ, ꯏꯆꯥ ꯅꯨꯄꯤꯗ ꯏꯁꯩꯒ ꯁꯛꯆꯟꯗꯅ, ꯈꯪꯍꯧꯗꯦ, ꯐꯩꯖꯣꯝ ꯁꯦꯠꯄ ꯑꯅꯤꯈꯛ ꯏꯃꯥꯡꯗ ꯊꯣꯛ ꯂꯦꯞꯄꯩ꯫ ꯋꯥꯔꯣꯏꯄꯣꯠ ꯄꯣꯁꯄꯣꯟ꯫ ꯑꯁ, ꯈꯜꯂꯨꯔꯗꯤ ꯌꯥꯝ ꯏꯀꯥꯏꯕ ꯋꯥꯅꯤꯗ꯫ ꯃꯁꯤꯗꯤ ꯃꯄꯥꯁꯤꯅ ꯏꯔꯨꯖꯅꯤꯅ ꯆꯠꯈ꯭ꯔꯤꯉꯩꯁꯤꯗꯅꯦ, ꯑꯩ ꯌꯨꯝꯗ ꯍꯜꯍꯧꯕꯅꯅꯦ, ꯑꯩ ꯂꯦꯝꯖꯕ ꯍꯥꯏꯗꯨ ꯑꯣꯏꯔꯛꯀꯅꯤ꯫ ꯍꯩꯃꯥ, ꯏꯆꯥ ꯅꯨꯄꯤꯒ ꯗꯥꯛꯇꯔ ꯅꯣꯡꯌꯥꯏꯒꯅꯤꯅꯦꯍꯦ꯫ ꯀꯩꯅꯣ ꯇꯧꯔꯤꯁꯤꯅꯦ? ꯅꯠꯇꯦ, ꯉꯥꯏ ꯉꯝꯗꯗꯅ ꯑꯃꯨꯛ ꯆꯦꯜꯂꯛꯑꯕ꯭ꯔꯅ ꯇꯧꯔꯤꯁꯤꯕꯣ? ꯃꯤꯒꯤ ꯃꯌꯨꯝꯁꯤꯗ ꯏꯄꯥ ꯏꯆꯥꯅ ꯄꯨꯟꯅ꯫ ꯃꯁꯤꯗꯤ ꯐꯖꯕ ꯍꯧꯅꯗꯦ꯫ ꯃꯁꯤꯗꯤ, ꯃꯁꯤꯁꯦ ꯀꯨꯞꯁꯜꯂꯒꯅꯦ, ꯌꯦꯅꯈꯥ ꯐꯥꯎꯗꯣꯛꯑ ꯂꯣꯟꯅ ꯆꯦꯜꯍꯧꯕꯅꯅꯦ ꯑꯩ ꯂꯦꯝꯖꯔꯛꯀꯅꯤ꯫ ꯅꯠꯇ꯭ꯔꯗꯤ ꯑꯩ ꯁꯣꯏꯗꯅ ꯆꯣꯞꯄꯅꯤ꯫ ꯄꯥꯄꯥ, ꯏꯕꯦꯝꯃ ꯂꯥꯛꯏ꯫ ꯍꯥꯏ, ꯍꯥꯏ꯫ ꯍꯧꯖꯤꯛꯃꯛ ꯆꯠꯈ꯭ꯔꯣ ꯍꯥꯏꯌꯨ꯫ ꯀꯩꯅꯣ ꯄꯥꯕꯅ ꯍꯥꯏꯔꯤꯗꯨꯕꯣ? ꯄꯥꯕ ꯑꯣꯏꯒꯦꯔꯥ, ꯄꯥꯕꯨꯡ ꯑꯣꯏꯒꯦꯔꯥ, ꯋꯥꯔꯣꯏꯄꯣꯠ ꯍꯥꯏꯗꯣꯛꯏꯁꯦ ꯃꯃꯥꯏꯗ ꯏꯀꯥꯏꯗ꯭ꯔꯣ? ꯑꯁ, ꯄꯥꯕ, ꯃꯇꯝ ꯈꯔ ꯉꯥꯏꯅꯕ ꯈꯛꯇꯅꯤ꯫ ꯃꯤꯉꯣꯟꯗ ꯑꯗꯨꯝ ꯍꯥꯏꯔꯤ ꯀꯩꯒꯤꯅꯣ? ꯄꯥꯕ, ꯑꯩꯗꯤ ꯀꯩꯁꯨ ꯀꯥꯏꯗꯦꯗ꯫ ꯏꯁ, ꯃꯃꯥꯏꯁꯤ ꯀꯌꯥ ꯀꯜꯂꯤꯅꯣ ꯌꯦꯡꯉꯣ ꯇꯧꯔꯤꯁꯦ꯫ ꯋꯥꯔꯣꯏꯄꯣꯠ ꯆꯥꯝꯃ ꯍꯥꯏꯗꯣꯛꯂꯕꯁꯨ ꯑꯩꯈꯣꯏ ꯅꯣꯡꯃ ꯁꯣꯏꯗꯅ ꯂꯨꯍꯣꯡꯒꯅꯤ꯫ ꯃꯇꯝ ꯈꯔ ꯉꯥꯏꯅꯁꯦ ꯍꯥꯏꯕꯕꯨ ꯀꯔꯤꯒꯤ ꯏꯀꯥꯏꯐꯝ ꯊꯣꯛꯄꯒꯦ? ꯄꯥꯕ, ꯉꯁꯤꯁꯦ ꯑꯩꯒꯤ ꯇꯣꯂꯣꯞ ꯐꯪꯕ꯫ ꯄꯥꯕꯒꯤꯁꯨ ꯑꯆꯥ ꯑꯊꯛ ꯈꯔ ꯂꯩꯔꯛꯄꯅꯦ꯫ ꯃꯥꯏꯁꯦ ꯇꯣꯂꯣꯞ ꯊꯩꯕ ꯂꯥꯛꯏꯅꯤꯅꯦ꯫ ꯏꯅꯝꯃꯒꯤ ꯃꯅꯥꯛ ꯆꯪꯉꯝꯃꯤ꯫ ꯏꯅꯝꯃꯒꯤ ꯑꯣꯄꯔꯦꯁꯟ ꯇꯧꯅꯕ ꯗꯥꯛꯇꯔ ꯂꯤꯟꯊꯣꯏꯗꯨꯁꯨ ꯉꯁꯤ ꯄꯦꯔꯤꯁꯇꯒꯤ ꯊꯨꯡꯂꯔꯦ꯫ ꯃꯍꯥꯛ ꯑꯩꯒꯤ ꯕꯦꯁ ꯐ꯭ꯔꯦꯟꯅꯦ꯫ ꯑꯗꯨꯒꯤ ꯎꯅꯔꯨꯕ꯫ ꯄꯥꯕ, ꯐꯨꯔꯤꯠꯁꯤꯁꯨ ꯄꯥꯕꯒꯤꯅꯦ꯫ ꯂꯧꯁꯤꯟꯕꯤꯌꯨ, ꯄꯥꯕ꯫ ꯄꯥꯕ, ꯂꯧꯁꯤꯟꯕꯤꯌꯨ꯫ ꯀꯩꯗꯧꯔꯒꯦ, ꯄꯥꯕ? ꯃꯤꯠ ꯃꯥꯏꯒ ꯂꯣꯏ ꯈꯨꯝꯖꯤꯜꯂꯤꯗꯨꯕꯨ ꯃꯤꯅ ꯀꯔꯤ ꯈꯟꯈꯤꯗꯣꯏꯅꯣ? ꯏꯕꯦꯝꯃ! ꯀꯩ ꯍꯥꯏꯒꯦ, ꯄꯥꯕ? ꯑꯩꯁꯤ ꯅꯄꯥꯅꯤꯅꯦꯍꯦ꯫ ꯆꯨꯝꯃꯤ꯫ ꯂꯨꯍꯣꯡꯂꯕ ꯃꯇꯨꯡꯗꯒꯤꯗꯤ ꯑꯩꯒꯤ ꯏꯄꯥꯃꯛꯅꯤ ꯈꯜꯂꯒ ꯊꯧꯒꯟꯖꯒꯗꯧꯔꯤꯕꯅꯤ꯫ ꯅꯤꯉꯣꯜꯒꯤꯗꯤ ꯑꯔꯦꯞꯄ ꯌꯨꯝꯅꯥꯛ ꯁꯥꯒꯩ ꯂꯩꯇꯦ ꯍꯥꯏꯅꯔꯤꯕꯅꯤ꯫ ꯑꯄꯣꯛꯄ ꯏꯄꯥꯗꯤ ꯌꯥꯝꯅ ꯊꯥꯞꯅꯈ꯭ꯔꯅꯤ꯫ ꯇꯞꯅ ꯇꯞꯅ ꯂꯣꯏꯅ ꯀꯥꯎꯈ꯭ꯔꯗꯣꯏꯅꯦ, ꯄꯥꯕ꯫ ꯑꯩ ꯀꯥꯎꯕꯩꯅꯦ꯫ ꯄꯥꯕꯨꯡ꯫ ꯐꯔꯦ, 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 ꯐꯔꯦ꯫ ꯅꯨꯡꯉꯥꯏꯔꯦ, ꯅꯨꯡꯉꯥꯏꯔꯦ, ꯅꯨꯡꯉꯥꯏꯔꯦ꯫ ꯍꯧꯒꯠꯂꯣ, ꯍꯧꯒꯠꯂꯣ, ꯍꯧꯒꯠꯂꯣ꯫ ꯑꯣꯖꯥ, ꯏꯄꯥ ꯏꯆꯥ ꯄꯨꯟꯅ ꯂꯥꯛꯑꯝꯃꯦ, ꯁꯤ ꯃꯤꯉꯣꯟꯗ ꯍꯥꯏꯗꯣꯛꯄꯤꯔꯨꯀꯣ, ꯑꯣꯖꯥ꯫ ꯍꯥꯏꯖꯔꯣꯏ, ꯍꯥꯏꯖꯔꯣꯏ, ꯍꯥꯏꯖꯔꯣꯏ꯫ ꯀꯅꯥꯝꯇ ꯍꯥꯏꯖꯔꯣꯏ꯫ ꯑꯩꯒꯤ ꯏꯆꯥꯁꯤꯡꯁꯤꯗꯤ ꯀꯦꯠ ꯐꯦꯁꯀꯤ ꯀꯦꯠ ꯐꯦꯁ ꯉꯥꯛ ꯉꯥꯏꯔꯦ ꯇꯧꯔꯤꯁꯤꯗꯤ꯫ ꯄꯥꯕꯨꯡ꯫ ꯍꯥꯎꯅꯦꯍꯦ, ꯅꯪꯅ ꯀꯧꯔꯛꯄꯁꯦ ꯈꯨꯝꯅꯤꯡꯕꯅ ꯏꯁꯥꯁꯦ ꯃꯔꯦꯡ ꯃꯔꯦꯡ ꯍꯦꯛ ꯆꯠꯂꯤꯍꯦ ꯑꯋꯣꯏꯕ꯫ ꯃꯥꯗꯤ ꯆꯪꯉꯨꯔꯣ ꯍꯥꯏꯖꯕꯅꯤ, ꯑꯩꯅ ꯅꯝꯗꯅ ꯄꯨꯁꯤꯜꯂꯛꯄꯅꯤ꯫ ꯌꯥ, ꯅꯝꯗꯅ ꯑꯝꯇ ꯊꯤꯟꯗꯣꯛꯀꯣ꯫ ꯏꯕꯦꯝꯃ, ꯏꯄꯥ ꯏꯆꯥꯕꯨ ꯀꯃꯥꯏꯅ ꯇꯧꯁꯦ ꯍꯥꯏꯕꯅꯣ ꯇꯧꯔꯤꯁꯤꯕꯣ? ꯌꯨꯝꯗ ꯍꯜꯂꯁꯤ, ꯄꯥꯕꯨꯡ꯫ ꯑꯩꯅ ꯂꯥꯏꯟ ꯕꯁꯇ ꯂꯥꯛꯆꯔꯒꯦ꯫ ꯅꯪ ꯑꯩꯒꯤ ꯀꯥꯔꯁꯦ ꯊꯧꯔ ꯆꯠꯂꯝꯃꯣ꯫ ꯑꯒꯣꯔ ꯃꯃꯣꯟꯁꯦ ꯃꯆꯥꯅꯨꯄꯤꯁꯦ ꯌꯣꯜꯂꯤ ꯃꯥꯅꯦꯅ ꯍꯥꯏꯅꯈ꯭ꯔꯅꯤꯀꯣ꯫ ꯌꯨꯝꯗ ꯆꯠꯂꯁꯤ, ꯄꯥꯕꯨꯡ꯫ ꯄꯥꯕꯨꯡꯁꯨ ꯌꯥꯎꯔꯕꯅꯤꯅ ꯆꯥꯛ ꯆꯥꯔꯒ ꯅꯨꯃꯤꯠ ꯇꯥꯔꯒ ꯀꯣꯟꯅ ꯇꯞꯅ ꯍꯟꯕꯗ꯫ ꯍꯥꯏꯒꯨꯝꯗꯅ ꯑꯣꯖꯥ, ꯍꯥꯎꯕ ꯍꯥꯎꯇꯕ ꯆꯥꯛ ꯆꯐꯨ ꯑꯝꯇꯪ ꯆꯥꯕꯤꯔꯒ ꯅꯨꯃꯤꯗꯥꯡ ꯋꯥꯏꯔꯝ ꯑꯣꯏꯅ ꯍꯟꯕꯤꯕꯗ꯫ ꯍꯣꯏꯅꯦ, ꯆꯥꯛꯁꯨ ꯌꯥꯝ ꯂꯥꯝꯃꯤꯅꯦ ꯇꯧꯔꯤꯁꯦ꯫ ꯏꯕꯦꯝꯃ, ꯅꯨꯃꯤꯠ ꯇꯥꯔꯒꯗꯤ ꯃꯤꯅꯁꯨ ꯎꯔꯣꯏ, ꯑꯗꯨꯅ ꯐꯔꯗ꯭ꯔꯥ ꯇꯧꯔꯤꯁꯤꯕꯣ? ꯑꯗꯨꯅꯤ꯫ ꯅꯥꯇꯩ ꯆꯥꯔꯣꯏꯗ ꯄꯥꯕꯨꯡ꯫ ꯀꯩꯗꯧꯕꯒꯤ ꯏꯀꯥꯏꯗꯣꯏꯅꯣ? ꯑꯗꯨ ꯑꯣꯏꯔꯒꯅ ꯑꯩ ꯑꯅꯥꯕ ꯁꯥꯔꯒ ꯀꯥꯔ ꯃꯅꯤꯡꯁꯤꯗ ꯍꯤꯞꯄꯨꯔꯒꯦ꯫ ꯅꯪ ꯊꯧꯔꯒꯦꯔꯣ ꯑꯗꯨꯗꯤ, ꯍꯥ? ꯑꯁ, ꯅꯪ ꯁꯤꯗꯤꯕ꯫ ꯏꯃꯨꯡꯐꯥꯎ ꯆꯪꯗ꯭ꯔꯤ꯫ ꯇꯍꯥ ꯇꯍꯥ꯫ ꯌꯨꯝꯂꯩ ꯈꯔꯩ ꯅꯥꯇꯩ ꯆꯥꯗꯕꯁꯤꯗ ꯆꯪꯅꯤꯡꯗ꯭ꯔꯕꯣ? ꯑꯁ, ꯑꯗꯨꯒꯤ ꯅꯠꯇꯦꯕ꯫ ꯑꯁ, ꯑꯗꯨ ꯑꯁ, ꯑꯣꯖꯥ! ꯑꯁꯦꯡꯕꯅꯦ꯫ ꯑꯣꯖꯥꯁꯨ ꯏꯀꯥꯏꯕ ꯈꯪꯃꯟꯗ꯭ꯔꯕ ꯍꯥꯏꯗꯨꯅꯤꯗ꯫ ꯑꯉꯥꯡꯁꯤꯡꯁꯤꯅ ꯑꯣꯏꯅꯔꯦ ꯈꯪꯉꯗꯤ ꯈꯨꯠꯁꯤ ꯄꯥꯏꯔ ꯆꯤꯡꯁꯤꯜꯂꯣꯅꯦ, ꯑꯣꯖꯥ! ꯑꯩꯗꯤꯅꯦ, ꯏꯀꯥꯏꯕꯅ꯫ ꯑꯦ, ꯀꯩ ꯏꯀꯥꯏꯅꯣ? ꯑꯩꯈꯣꯏ ꯄꯥꯕꯨꯡꯁꯦ ꯅꯥꯇꯩ ꯌꯥꯝ ꯆꯥꯗꯕꯁꯤꯗꯅꯦ꯫ ꯍꯣꯏ, ꯍꯣꯏ, ꯄꯥꯕꯨꯡꯁꯦ ꯌꯥꯝ ꯐꯕ ꯃꯤꯅꯤꯀꯣ꯫ ꯐꯕꯒꯤ ꯆꯣꯞꯄꯦꯗꯅ꯫ ꯋꯥꯔꯣꯏꯄꯣꯠ ꯍꯥꯏꯗꯣꯛꯄꯒꯤ ꯄꯥꯎ ꯇꯥꯕꯗꯨꯗ ꯆꯤꯡꯅꯕ ꯈꯤꯇꯪꯗꯤ ꯂꯩꯔꯝꯒꯅꯤ꯫ ꯃꯗꯨꯒꯤ ꯆꯥꯡꯌꯦꯡ ꯑꯣꯏꯅ ꯌꯦꯡꯕ ꯂꯥꯛꯄ ꯑꯣꯏꯔꯝꯒꯅꯤ꯫ ꯕꯦꯝ, ꯏꯆꯦꯒꯤꯗꯃꯛ ꯅꯪꯅ ꯉꯥꯏꯕꯤꯕꯁꯦ ꯑꯩꯅ ꯀꯌꯥꯝ ꯍꯔꯥꯎꯏ ꯈꯪꯕ꯭ꯔꯥ? ꯀꯔꯤꯒꯨꯝꯕ ꯅꯨꯡꯁꯤꯕꯤ ꯅꯪꯅ ꯋꯥꯔꯧꯈ꯭ꯔꯕꯗꯤ ꯈꯜꯂꯨꯕꯗ ꯑꯍꯤꯡ ꯀꯌꯥ ꯇꯨꯝꯕ ꯌꯥꯗꯦ꯫ ꯍꯣꯏ ꯏꯕꯨꯡꯉꯣ, ꯅꯪꯅ ꯂꯨꯍꯣꯡꯕ ꯇꯣꯛꯂꯁꯤ ꯍꯥꯏꯔꯕꯁꯨꯅꯦ, ꯑꯩꯅ ꯌꯥꯕꯤꯒꯗꯕ ꯅꯠꯇꯤꯌꯦ꯫ ꯅꯈ꯭ꯋꯥꯡ ꯀꯣꯜꯂ ꯐꯥꯎꯗ ꯉꯥꯏꯗꯣꯏꯅꯦ꯫ ꯂꯦꯝꯅ ꯈꯛ ꯊꯥꯔꯣꯏ꯫ ꯏꯆꯦꯒꯤꯁꯦ ꯀꯟꯗꯤꯁꯟ ꯂꯨꯏ꯫ ꯗꯦꯂꯤꯚꯔꯤꯒꯤ ꯃꯇꯝꯗ ꯑꯁ, ꯌꯥꯔꯦꯁꯦ꯫ ꯗꯣꯛꯇꯔꯅꯕꯨ ꯑꯗꯨꯛ ꯌꯥꯝꯅ ꯄꯨꯛꯅꯤꯡ ꯁꯣꯟꯊꯔꯗꯤ ꯑꯅꯥꯕ ꯀꯃꯥꯏꯅ ꯂꯥꯌꯦꯡꯗꯣꯏꯅꯣ? Hello, doctor. Okay, I am coming. ꯀꯅꯥꯅꯣ? ꯗꯣꯛꯇꯔ ꯌꯥꯏꯐꯕꯅꯦ꯫ ꯏꯆꯦꯒꯤ ꯑꯅꯥꯕꯗꯣ ꯍꯧꯔꯦ ꯍꯥꯏꯌꯦ꯫ ꯗꯣꯛꯇꯔ ꯂꯤꯟꯊꯣꯏꯁꯨ ꯉꯁꯤꯅ ꯊꯨꯡꯉꯕꯅꯤꯅ ꯏꯕꯥꯏꯒ ꯁꯛꯈꯪꯅꯗ꯭ꯔꯤ꯫ ꯑꯩ ꯌꯥꯎꯗꯦ, ꯂꯣꯏ ꯉꯥꯎꯅꯔꯝꯃꯅꯤ꯫ ꯆꯠꯁꯦ꯫ ꯇꯥꯏꯕꯪꯕꯨ ꯁꯦꯝꯕꯤꯔꯤꯕ ꯇꯦꯡꯕꯥꯡꯒꯤ ꯃꯄꯨ ꯂꯥꯏꯅꯤꯡꯊꯧ ꯏꯕꯨꯡꯉꯣ, ꯑꯩꯒꯤ ꯏꯃꯧꯕꯨ ꯑꯁꯣꯏ ꯑꯉꯥꯝ ꯌꯥꯎꯍꯟꯕꯤꯒꯅꯨꯀꯣ꯫ ꯇꯦꯛꯇ ꯀꯥꯏꯗꯅ ꯏꯃꯧꯒꯤ ꯃꯃꯤꯠꯇ ꯅꯨꯡꯁꯤꯕ ꯃꯆꯥ ꯑꯃ ꯐꯪꯍꯟꯕꯤꯌꯨꯀꯣ, ꯂꯥꯏꯅꯤꯡꯊꯧ꯫ ꯄꯥꯕꯨꯡ, ꯑꯣꯄꯔꯦꯁꯟꯁꯨ ꯍꯧꯈ꯭ꯔꯦ꯫ ꯑꯩ ꯒꯦꯠꯁꯤꯗ ꯍꯤꯗꯥꯛ ꯑꯝꯇ ꯂꯩꯖꯔꯨꯒꯦ꯫ ꯄꯥꯕꯨꯡ ꯉꯥꯛꯇ ꯉꯥꯏꯕꯤꯔꯝꯃꯨꯀꯣ꯫ ꯍꯥꯏ, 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 ꯉꯥꯏꯈꯣ, ꯉꯥꯏꯈꯣ꯫ ꯍꯤꯗꯥꯛꯇꯤ ꯉꯔꯥꯡꯅ ꯁꯨꯔꯦ ꯍꯥꯏꯗꯥꯏꯅꯦ? ꯄꯥꯕꯨꯡ, ꯍꯧꯖꯤꯛꯇ ꯏꯕ ꯍꯤꯗꯥꯛꯅꯤ, ꯁꯤ ꯃꯅꯨꯡꯁꯤꯗꯗꯤ ꯐꯪꯗ꯭ꯔꯕ ꯑꯗꯨꯒꯤꯅꯤ꯫ ꯑꯗꯣ ꯄꯥꯕꯨꯡ ꯉꯥꯛꯇ ꯉꯥꯏꯕꯤꯔꯝꯃꯣ, ꯑꯩ ꯍꯥꯏ, ꯍꯥꯏ, ꯇꯥꯟꯖꯥꯁꯤꯗ ꯏꯄꯥ ꯅꯪꯕꯨ ꯆꯠꯊꯣꯛꯍꯟꯅꯤꯡꯈꯤꯗ꯭ꯔꯦꯗ꯫ ꯌꯥꯅꯤ, ꯍꯥꯏ, ꯉꯥꯏꯈꯣ, ꯄꯥꯕꯨꯡ꯫ ꯑꯩ ꯏꯄꯥ ꯆꯠꯀꯦ, ꯈꯔ, ꯈꯔ꯫ ꯌꯥꯅꯤ, ꯌꯥꯅꯤ, ꯄꯥꯕꯨꯡ꯫ ꯑꯩꯈꯣꯏ ꯏꯕꯦꯝꯃꯒ ꯉꯥꯏꯍꯥꯛ ꯆꯥꯎꯕꯁꯨ ꯂꯥꯛꯑꯅꯤ, ꯑꯩꯉꯣꯟꯗ ꯍꯧꯖꯤꯛꯇ ꯐꯣꯟ ꯇꯧꯔꯛꯑꯝꯕꯅꯦ꯫ ꯑꯗꯣ, ꯄꯥꯕꯨꯡ ꯉꯥꯛꯇ ꯉꯥꯏꯕꯤꯔꯝꯃꯨꯀꯣ, ꯑꯩ ꯀꯨꯏꯔꯛꯑꯣꯏꯗ꯫ ꯍꯥꯏ, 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 ꯊꯨꯅ ꯍꯜꯂꯛꯎꯀꯣ, ꯊꯨꯅ ꯍꯜꯂꯛꯎꯀꯣ꯫ ꯑꯩꯒꯤ ꯏꯆꯥꯅꯨꯄꯤꯗꯨꯒ ꯏꯃꯥ ꯅꯨꯄꯥꯗꯣ ꯀꯩꯗꯧ ꯂꯩꯔꯤꯅꯣ ꯍꯧꯖꯤꯛꯐꯥꯎ ꯂꯥꯛꯇ꯭ꯔꯤꯁꯤꯅ? ꯃꯤ ꯂꯩꯇꯦ ꯍꯥꯏꯕꯁꯦ ꯃꯈꯣꯏ ꯈꯪꯉꯤꯕꯅꯤ ꯍꯧꯖꯤꯛ꯫ ꯏꯅꯝꯃ ꯄꯨꯁꯟꯈ꯭ꯔꯕꯣ? ꯍꯩ, ꯅꯈꯣꯏꯕꯨ ꯈꯔ ꯉꯟꯇꯥ ꯂꯥꯛꯄ ꯌꯥꯗ꯭ꯔꯣ? ꯍꯥ? ꯄꯨꯁꯟꯈ꯭ꯔꯦ, ꯄꯨꯁꯟꯈ꯭ꯔꯦ꯫ ꯃꯤ ꯂꯩꯇꯦ ꯍꯥꯏꯕꯁꯤ ꯅꯕꯨꯡ ꯑꯁꯤꯅ ꯃꯇꯣꯝꯗ ꯀꯣꯏꯆꯦꯟ ꯆꯦꯟꯅ ꯍꯣꯠꯅꯔꯤꯕꯁꯤ ꯃꯤ ꯂꯩꯇꯦ ꯍꯥꯏꯕꯁꯤ ꯅꯈꯣꯏ ꯈꯪꯉꯤꯕ ꯅꯠꯇ꯭ꯔꯣ? ꯗꯣꯛꯇꯔ ꯅꯣꯡꯌꯥꯏꯗꯤ ꯄꯥꯕꯨꯡ? ꯃꯍꯥꯛꯇꯤ ꯑꯣꯄꯔꯦꯁꯟ ꯊꯤꯌꯦꯇꯔ ꯃꯅꯨꯡꯒꯤ ꯃꯊꯧꯅꯤ꯫ ꯃꯥꯅ ꯃꯅꯨꯡꯗ ꯃꯆꯦꯕꯨ ꯆꯦꯛꯁꯤꯟꯅ ꯁꯦꯟꯅꯔꯤꯕꯅꯤ꯫ ꯍꯤꯗꯥꯛ ꯂꯥꯡꯊꯛꯀꯤ ꯑꯋꯥꯠꯄ ꯑꯃꯠꯇ ꯂꯩꯔꯛꯄꯗ ꯅꯕꯨꯡ ꯑꯁꯤꯅ ꯃꯇꯣꯝꯗ ꯀꯣꯏꯆꯦꯟ ꯆꯦꯟꯅ ꯍꯣꯠꯅꯔꯤ꯫ ꯅꯈꯣꯏ ꯂꯩꯔꯒꯗꯤ ꯅꯈꯣꯏꯅ ꯃꯇꯦꯡ ꯄꯥꯡꯁꯤꯟꯕ ꯌꯥꯏꯗꯅ, ꯍꯥ? ꯍꯩ, ꯅꯕꯨꯡ ꯑꯁꯦ ꯑꯩꯈꯣꯏꯅ ꯂꯥꯏꯅ ꯈꯟꯕꯩ ꯋꯥꯅꯤ꯫ ꯗꯥꯏꯔꯦꯛꯇꯔꯅꯤ, ꯗꯤꯄꯥꯔꯠꯃꯦꯟ ꯑꯃꯒꯤ ꯃꯀꯣꯛ꯫ ꯃꯥꯗꯤ ꯃꯤꯉꯣꯟꯗ ꯍꯥꯏꯖꯕ ꯅꯣꯟꯖꯕ, ꯃꯤꯉꯣꯟꯗ ꯊꯧꯗꯥꯕ ꯍꯩꯇꯦ ꯍꯥꯏꯕꯁꯤ ꯅꯈꯣꯏ ꯈꯪꯉꯤꯕ ꯅꯠꯇ꯭ꯔꯣ? ꯍꯥ? ꯆꯠ ꯆꯠ, ꯅꯈꯣꯏ ꯋꯥꯈꯜ ꯇꯥꯃꯟꯗꯦ, ꯅꯈꯣꯏ ꯋꯥꯈꯜ ꯇꯥꯃꯟꯗꯦꯀꯣ, ꯅꯈꯣꯏ ꯋꯥꯈꯜ ꯇꯥꯃꯟꯗꯦ꯫ ꯍꯩꯃꯥ, ꯑꯣ, ꯁꯣꯝꯗ ꯂꯩꯔꯦ꯫ ꯁꯣꯝꯗ ꯀꯔꯤ ꯅꯨꯄꯥꯅꯣ ꯈꯪꯗꯦ ꯃꯤ꯫ ꯃꯥꯒꯤ ꯗꯨꯀꯥꯟꯒꯤ ꯕꯣꯏꯒꯤ ꯍꯤꯁꯥꯞ ꯁꯨꯔꯤꯉꯩꯗ ꯊꯦꯡꯉꯤꯅꯦ ꯄꯥꯕꯨꯡ꯫ ꯃꯥꯒꯤ ꯒꯥꯔꯤꯁꯦ ꯃꯤꯅ ꯍꯨꯗ ꯍꯨꯔꯥꯟꯈꯤꯗꯧ ꯁꯨꯝ ꯉꯥꯏꯈ꯭ꯔꯦ꯫ ꯃꯐꯝ ꯆꯥꯏꯒ ꯆꯥꯗꯦꯒ꯫ ꯑꯗꯨꯗꯤ ꯈꯣꯏꯗꯧ ꯁꯥꯎꯅꯤꯡꯃꯟꯗꯅ ꯃꯥꯒꯤ ꯒꯥꯔꯤꯁꯦ ꯀꯨꯝꯊꯔ ꯈꯣꯡꯅ ꯄ꯭ꯔꯞ ꯄ꯭ꯔꯞ ꯍꯦꯛ ꯂꯥꯛꯄ꯫ ꯑꯃ ꯆꯠꯂꯤꯑꯕ꯫ ꯌꯥꯔꯦ, ꯌꯥꯔꯦ, ꯊꯝꯃꯣ, ꯊꯝꯃꯣ꯫ ꯑꯩꯒꯤ ꯗꯨꯀꯥꯟ ꯌꯥꯎꯔꯤꯕ ꯑꯉꯥꯡꯁꯤꯡꯁꯨꯕ, ꯑꯩꯅ ꯌꯥꯅꯤꯡꯕ ꯑꯉꯥꯡ ꯑꯝꯇ ꯌꯥꯎꯗꯦꯕ꯫ ꯗꯨꯀꯥꯟꯗꯒꯤ ꯄꯣꯠ ꯌꯦꯞꯇꯧꯔꯤꯒ ꯁꯦꯟ ꯍꯨꯔꯥꯟꯗꯧꯔꯤꯒ ꯑꯗꯨꯃꯥꯏꯅꯗ ꯇꯧ ꯂꯩꯕ꯫ ꯑയ്ꯌꯥ꯫ ꯄꯥꯕꯨꯡ, ꯈꯨꯔꯨꯝꯖꯔꯤ ꯄꯥꯕꯨꯡ꯫ ꯑꯌꯥ, ꯎꯍꯧꯗꯤꯌꯦ꯫ ꯌꯥꯔꯦ, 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 ꯌꯥꯔꯦ꯫ ꯗꯨꯀꯥꯟ ꯐꯝꯕ ꯍꯥꯏꯕꯁꯤꯗꯤ ꯎꯆꯤ ꯐꯥꯕ ꯍꯩꯕ ꯑꯁꯤꯡꯕ ꯍꯧꯗꯣꯡ ꯑꯣꯏꯕ ꯇꯥꯏ ꯀꯣ꯫ ꯄꯥꯕꯨꯡ, ꯁꯤꯒꯤ ꯊꯕꯛꯁꯤꯗꯤꯅꯦ, ꯃꯤꯠ ꯁꯤꯡꯅꯕ ꯃꯤꯅ ꯇꯧꯕ ꯌꯥꯕ ꯊꯕꯛ ꯅꯠꯇꯦꯗ꯫ ꯂꯣꯏ ꯃꯥꯡꯗꯅ ꯇꯣꯛꯀꯅꯤ꯫ ꯗꯨꯀꯥꯟ ꯌꯥꯎꯔꯤꯕ ꯑꯉꯥꯡꯗꯨꯅ ꯔꯨꯄꯤꯁ 290 ꯄꯤꯕ LED ꯕꯜꯕꯇꯣ 9ꯗꯨꯒꯤ ꯃꯍꯨꯠꯇ 0 ꯑꯣꯟꯊꯣꯛꯑꯒ ꯏꯁꯜꯂꯦꯗꯅ, ꯑꯗꯨꯒ ꯈꯨꯗꯛꯇ ꯔꯨꯄꯤꯁ 90 ꯍꯥꯏꯍꯜꯂꯝꯕꯩ ꯋꯥꯅꯦꯕ꯫ ꯋꯥꯔꯦꯟꯇꯤ ꯂꯩꯕ ꯄꯣꯠꯅꯦ, ꯃꯔꯛꯇ ꯆꯥꯛꯄ ꯈꯣꯠꯄ ꯌꯥꯎꯔꯣ, ꯑꯩꯅ ꯑꯍꯟꯕ ꯑꯃꯃꯨꯛ ꯁꯤꯡꯗꯣꯏꯕ꯫ ꯄꯥꯕꯨꯡ, ꯑꯩꯁꯦ ꯑꯩꯕꯨ ꯄꯣꯛꯄ ꯄꯟꯊꯧꯅ ꯃꯍꯧꯁꯥ ꯀꯦꯠ ꯐꯦꯁ ꯑꯅ ꯊꯣꯟꯈꯤꯑꯕ꯫ ꯃꯇꯝꯗꯨꯗ ꯑꯩ ꯌꯥꯝ ꯁꯥꯎꯅꯤꯡꯉꯦꯕ꯫ ꯍꯧꯖꯤꯛꯇꯤ ꯑꯩꯒ ꯆꯥꯟꯅꯕ ꯃꯤꯡꯅꯦꯅ ꯈꯜꯂꯦꯗ꯫ ꯆꯥꯟꯅꯕ꯭ꯔꯥ, ꯄꯥꯕꯨꯡ? ꯆꯥꯟꯅꯩ, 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 ꯆꯥꯟꯅꯩ꯫ ꯁꯛꯇꯝꯁꯤꯁꯨ ꯆꯥꯟꯅꯩ꯫ ꯌꯥꯔꯦ ꯍꯦ! ꯃꯐꯝꯁꯦ ꯍꯣꯁꯄꯤꯇꯥꯜꯅꯤ꯫ ꯅꯪꯒꯤ ꯗꯨꯀꯥꯟꯒꯤ ꯋꯥꯔꯤ ꯁꯥꯐꯝ ꯅꯠꯇꯦ, ꯈꯪꯉꯕ? ꯑയ്ꯌꯥ꯫ ꯍꯣꯏꯗ, ꯍꯣꯏꯗ, ꯍꯣꯏꯗ꯫ ꯃꯥꯅ ꯌꯥꯝ ꯆꯦꯛꯁꯤꯟꯅ ꯍꯣꯠꯅꯖꯕꯗꯨꯗ ꯏꯆꯝ ꯆꯝꯅ ꯍꯥꯏꯖꯔꯤꯕꯖꯥꯠꯅꯤ꯫ ꯐꯩ, ꯐꯩ, ꯐꯩ꯫ ꯊꯕꯛ ꯇꯧꯕ ꯍꯥꯏꯁꯤꯗꯤ ꯌꯥꯝ ꯆꯦꯛꯁꯤꯟꯒꯗꯕꯅꯤ꯫ ꯆꯦꯛꯁꯤꯜꯂꯒ ꯆꯦꯛꯀꯤ ꯌꯨꯝ ꯁꯥꯏ, ꯐꯥꯗꯣꯛꯑꯒꯅ ꯐꯗꯤ ꯐꯔꯥ ꯁꯥꯏ ꯍꯥꯏꯅꯔꯤꯅꯤ ꯀꯣ꯫ ꯅꯆꯥꯅꯨꯄꯤꯁꯤꯗꯤ ꯀꯩꯝ ꯈꯪꯗꯕꯅꯤ꯫ ꯑꯁ, ꯀꯗꯥꯏꯗꯩꯅꯣꯗ ꯄꯥꯕꯨꯡ? ꯆꯦꯛꯁꯤꯜꯂꯤꯕꯅꯤ ꯍꯥꯏꯗꯨꯅꯕꯨ ꯅꯣꯡ ꯐꯥꯗꯣꯛ ꯏꯃꯨꯡꯒꯤ ꯑꯀꯨꯞꯄꯗ ꯂꯩꯕ ꯐꯥꯎꯕꯗ ꯃꯥꯒꯤ ꯁꯦꯜꯗꯣ ꯃꯇꯤꯟ ꯊꯥꯔꯒ ꯁꯠꯂꯤ꯫ ꯑꯔꯨꯕꯤ꯫ ꯑꯉꯥꯡꯒꯤ ꯕꯣꯔꯗꯤꯡꯒꯤ, ꯂꯩꯀꯥꯏꯒꯤ ꯁꯦꯡꯒꯥꯏ ꯊꯨꯒꯥꯏ ꯄꯨꯝꯅꯃꯛ ꯄꯥꯕꯨꯡꯅ ꯍꯣꯠꯅꯕ ꯉꯥꯛꯇꯅꯤ꯫ ꯍꯥꯏꯖꯤꯜꯂꯨꯔꯝꯅꯤ꯫ ꯃꯥꯒꯤ ꯄꯥꯛꯁꯤ ꯁꯣꯗꯣ ꯑꯩꯉꯣꯟꯗ ꯐꯥꯎ ꯍꯟꯗꯦ ꯄꯥꯕꯨꯡ꯫ ꯑꯁ, ꯃꯁꯤ ꯅꯨꯄꯥꯁꯤ ꯀꯩꯅꯣꯝꯅꯤꯗ ꯄꯥꯕꯨꯡ ꯑꯩ꯫ ꯍꯨꯠ! ꯅꯨꯄꯥ ꯀꯩꯅꯣꯝꯁꯤ ꯅꯪꯅ ꯄꯥꯝꯖꯅ ꯆꯦꯟꯖꯈꯤꯕ ꯅꯠꯇꯔꯣ? ꯄꯥꯕꯨꯡ, ꯃꯥꯅ ꯐꯣꯟꯗ ꯂꯥꯛꯑꯣꯅ ꯀꯧꯔꯛꯑꯒ ꯆꯦꯜꯂꯤꯅꯦ ꯄꯥꯕꯨꯡ꯫ ꯇꯧꯔꯤꯅꯦ ꯍꯧꯖꯤꯛ꯫ ꯄꯥꯕꯨꯡ, ꯑꯩ ꯑꯩꯁꯦ ꯃꯍꯧꯁꯥ ꯑꯩꯈꯣꯏ ꯄꯥꯕꯨꯡꯗꯒꯤ ꯁꯦꯟ ꯅꯤꯔꯒ ꯁꯤꯖꯤꯟꯅꯉꯥꯏ ꯃꯇꯝꯗꯨꯗꯗꯤꯅꯦ, ꯂꯨꯄꯥ ꯂꯥꯛ ꯂꯥꯛꯀꯤ ꯗꯤꯃꯥꯟꯅꯦ ꯑꯩꯈꯣꯏ ꯄꯥꯕꯨꯡꯗꯩ ꯇꯧꯔꯤꯁꯦ꯫ ꯄꯥꯕꯨꯡ, ꯂꯨꯄꯥ ꯂꯥꯛ 10 ꯈꯛꯇ ꯄꯤꯌꯨ꯫ ꯑꯗꯨ ꯌꯥꯝꯕ ꯁꯦꯟꯐꯝꯗꯨꯗꯤ ꯅꯪꯗꯤ ꯀꯩꯗ ꯁꯤꯖꯤꯟꯅꯗꯣꯔꯤꯕ? ꯃꯍꯧꯁꯥ ꯑꯩꯅ ꯑꯩꯈꯣꯏ ꯄꯥꯕꯨꯡꯗ ꯍꯥꯏꯈꯤꯕꯗꯣ ꯁꯨꯝ ꯇꯝꯖꯕꯅꯤꯗ꯫ ꯑꯁ꯫ ꯄꯥꯕꯨꯡ, ꯑꯩꯅ ꯁꯨꯝ ꯈꯜꯂꯛꯏꯅꯦ, ꯁꯦꯟꯒꯤ ꯚꯦꯂꯨꯁꯦ ꯁꯨꯝ ꯋꯥꯡꯈꯠꯂꯛꯑꯕꯅꯤꯅꯅꯦ, ꯁꯦꯟꯁꯦ ꯑꯃꯨꯛ ꯍꯟꯅ ꯄꯤꯌꯨ ꯍꯥꯏꯔꯛꯇꯅꯕ ꯊꯥꯡ ꯊꯧꯗꯣꯝ ꯑꯃ ꯄꯥꯏꯔꯦꯗꯅ, ꯑꯗꯨꯒ ꯃꯆꯤꯟꯗ ꯆꯕꯠ ꯆꯕꯠ ꯌꯥꯟꯒꯦꯅ ꯈꯜꯂꯤ꯫ ꯌꯥꯔꯦ, ꯆꯠꯂꯨ ꯂꯥꯎ ꯅꯪ, ꯂꯥꯎ꯫ ꯄꯥꯕꯨꯡ꯫ ꯉꯥꯡ ꯂꯩ ꯅꯪ꯫ ꯍꯣꯏꯅꯦ ꯏꯕꯨꯡꯉꯣ, ꯅꯪꯒꯤ ꯗꯨꯀꯥꯟꯗꯣ ꯀꯨꯏꯅ ꯊꯥꯗꯣꯛꯄ ꯐꯔꯣꯏ, ꯅꯪ ꯈꯔ ꯍꯥꯜꯂꯝꯃꯒꯦꯔꯣ? ꯄꯥꯕꯨꯡ, ꯑꯩ ꯉꯁꯤꯁꯦ ꯇꯉꯥꯏ ꯐꯗꯅ ꯏꯕꯥꯏꯒꯁꯨ ꯎꯅꯅꯤꯡꯕ꯫ ꯌꯥꯔꯦ, ꯑꯩꯈꯣꯏ ꯇꯥꯆꯧꯒ ꯑꯃꯠꯇ ꯎꯅꯕꯤꯔꯣꯅꯨ꯫ ꯆꯠꯂꯨ ꯂꯥꯎꯕ ꯁꯨꯝ꯫ ꯍꯥꯏ, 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 ꯏꯕꯦꯝꯃ, ꯉꯥꯏꯈꯣ, ꯉꯥꯏꯈꯣ, ꯉꯥꯏꯈꯣ꯫ ꯃꯕꯥꯏꯗꯨ ꯎꯅꯔꯒ ꯃꯕꯥꯏꯗ ꯀꯔꯤ ꯀꯩꯅꯣ ꯈꯔ ꯃꯇꯦꯡ ꯄꯥꯡꯖꯅꯤꯡꯇꯧꯔꯤꯕ ꯑꯣꯏꯔꯝꯒꯅꯤ꯫ ꯂꯩꯖꯔꯁꯅꯨ, ꯂꯩꯖꯔꯁꯅꯨ, ꯉꯥꯏꯍꯥꯛ ꯂꯩꯖꯔꯁꯅꯨ, ꯑꯗꯨꯅꯦꯕ, ꯉꯥꯏꯍꯥꯛ ꯂꯩꯖꯔꯁꯅꯨ꯫ ꯅꯪꯅ ꯐꯤꯡꯒꯠꯈꯤꯕꯁꯤꯅ꯫ ꯀꯨꯏꯔꯕꯅꯦ ꯏꯕꯥꯏꯅ ꯑꯩ ꯑꯣꯐꯤꯁꯇ ꯂꯥꯛꯑꯣ ꯂꯥꯛꯑꯣꯅ ꯀꯧꯔꯤꯁꯦ꯫ ꯑꯗꯨꯒ ꯅꯪꯗꯤ ꯉꯍꯥꯟꯈꯩ ꯀꯩꯗꯧ ꯂꯩꯔꯤꯕ? ꯄꯥꯕꯨꯡ, ꯉꯁꯤ ꯍꯣꯁꯄꯤꯇꯥꯜꯗ ꯎꯅꯔꯁꯨ ꯆꯞ ꯃꯥꯟꯅꯩꯀꯣ꯫ ꯍꯣ, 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 ꯍꯣꯏ, ꯍꯥꯏ, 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 ꯅꯕꯥꯏ ꯂꯥꯛꯑꯦ, ꯅꯕꯥꯏ ꯂꯥꯛꯑꯦ, ꯅꯕꯥꯏ ꯂꯥꯛꯑꯦ꯫ ꯑꯌꯥ, ꯏꯕꯥꯏ, ꯈꯨꯔꯨꯝꯖꯔꯤ ꯏꯕꯥꯏ꯫ ꯑꯌꯥ, ꯑꯃꯨꯛꯀꯁꯨ ꯎꯍꯧꯗꯦ꯫ ꯑꯣ, ꯌꯥꯔꯦ, ꯌꯥꯔꯦ, ꯌꯥꯔꯦ꯫ ꯈꯨꯔꯨꯝꯕꯗꯤ ꯄꯩꯁꯥ ꯇꯤꯡꯗꯦ ꯈꯪꯗꯅ ꯑꯣꯟꯊꯣꯡ ꯊꯨꯔꯦꯗ꯫ ꯏꯕꯨꯡꯉꯣ, ꯅꯪꯅ ꯍꯤꯗꯥꯛ ꯂꯩꯕ ꯆꯠꯈꯤꯕꯗꯨꯕꯨ ꯍꯤꯗꯥꯛ ꯐꯪꯉꯕ꯭ꯔꯥ, ꯀꯃꯥꯏꯅ ꯇꯧꯔꯦ? ꯍꯣꯏ ꯄꯥꯕꯨꯡ, ꯑꯩ ꯍꯧꯖꯤꯛꯇ ꯄꯤꯁꯟꯖꯔꯝꯃꯕꯅꯤ꯫ ꯑꯣ, ꯐꯔꯦ, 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 ꯐꯔꯦ꯫ ꯅꯣꯏꯅꯤ ꯂꯥꯛꯄ ꯌꯥꯝ ꯅꯨꯡꯉꯥꯏꯔꯦꯀꯣ꯫ ꯐꯔꯦ, ꯐꯔꯦ꯫ ꯏꯕꯥꯏ, ꯑꯉꯥꯡ ꯄꯣꯛꯄꯒꯤ ꯃꯇꯥꯡꯁꯤꯗꯤ ꯊꯣꯏꯅ ꯋꯥꯅꯤꯡꯉꯥꯏ ꯑꯣꯏꯗꯦꯗ꯫ ꯗꯣꯛꯇꯔꯅ ꯑꯗꯨꯝ ꯄꯣꯛꯆꯔꯗꯧꯅꯤ꯫ ꯒꯩꯅꯤꯒꯤ ꯗꯣꯛꯇꯔ ꯃꯌꯥꯝ ꯂꯩꯔꯤꯁꯦ ꯑꯉꯥꯡ ꯄꯣꯛꯅꯕ ꯉꯥꯛꯇꯅꯦ ꯏꯕꯥꯏ꯫ ꯍꯣꯏ, ꯍꯣꯏ, ꯍꯣꯏ꯫ ꯂꯥꯏꯒꯤ ꯅꯣꯡꯗꯝꯕꯗꯣ ꯌꯦꯡ ꯇꯥꯔꯦꯗꯅꯀꯣ꯫ ꯂꯥꯏꯅ ꯁꯣꯏ ꯆꯥꯟꯕꯤꯅꯤ ꯏꯕꯥꯏ꯫ ꯇꯥꯆꯧꯗ ꯄꯩꯁꯥ ꯄꯤꯈ꯭ꯔꯣ꯫ ꯈꯪꯉꯦ꯫ ꯃꯤ ꯑꯩ ꯉꯔꯥꯡꯗꯩ ꯊꯧꯔꯥꯡ ꯇꯧꯔ ꯂꯥꯛꯑꯝꯅꯦ, ꯁꯤ ꯃꯌꯥꯝꯁꯤ ꯎꯗ꯭ꯔꯣ ꯁꯦ? ꯏꯕꯥꯏ, ꯍꯣꯁꯄꯤꯇꯥꯜꯗ ꯂꯩꯕ ꯍꯥꯏꯁꯤꯗꯤ ꯁꯨꯂꯥꯞ ꯃꯅꯨꯡ ꯆꯪꯕ ꯀꯩꯗꯧꯕ ꯑꯆꯣꯏ ꯑꯔꯥꯛꯁꯨ ꯈꯔ ꯃꯊꯧ ꯇꯥꯅꯤ ꯏꯕꯥꯏ꯫ ꯁꯤ ꯃꯇꯦꯡ ꯃꯇꯦꯡ ꯑꯣꯏꯅꯕ ꯏꯕꯥꯏ, ꯏꯕꯥꯏ ꯁꯤ ꯄꯥꯏꯁꯤꯟꯕꯤꯌꯨ ꯏꯕꯥꯏ꯫ ꯍꯥꯏ, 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 ꯀꯔꯤꯒꯤ ꯁꯦꯟꯅꯣ? ꯌꯥꯔꯦꯁꯦ, ꯅꯉꯣꯟꯗ ꯑꯗꯨꯝ ꯊꯝꯖꯟꯖꯔꯣ꯫ ꯌꯥꯔꯦ, ꯌꯥꯔꯦ, ꯌꯥꯔꯦ꯫ ꯏꯕꯥꯏꯒꯨꯝꯕ ꯗꯥꯏꯔꯦꯛꯇꯔꯗꯕꯨꯗꯤ ꯀꯩꯁꯨ ꯃꯃꯜ ꯂꯩꯇꯕ, ꯗꯨꯀꯥꯟ ꯇꯧꯖꯕ ꯑꯩꯈꯣꯏꯗꯗꯤ ꯁꯦꯜ ꯑꯆꯣꯏꯕꯁꯤꯡꯁꯦ ꯑꯣꯟꯊꯣꯛꯅ ꯃꯃꯜ ꯌꯥꯝꯈ꯭ꯔꯕ ꯏꯕꯥꯏ꯫ ꯏꯕꯥꯏ, ꯁꯤ ꯃꯇꯦꯡ ꯃꯇꯦꯡ ꯑꯣꯏꯅꯕ ꯏꯕꯥꯏ, ꯄꯥꯏꯁꯤꯟꯕꯤꯌꯨ, ꯌꯥꯔꯦ, ꯏꯕꯥꯏ꯫ ꯌꯥꯔꯦ, ꯍꯩ, ꯄꯥꯏꯁꯤꯟꯕꯤꯌꯨ, ꯍꯩ, ꯏꯕꯥꯏ꯫ ꯅꯉꯣꯟꯗ ꯄꯥꯏꯁꯤꯟꯕꯤꯌꯨ, ꯌꯥꯔꯦ꯫ ꯄꯥꯏꯁꯤꯟꯕꯤꯌꯨ, ꯄꯥꯏꯁꯤꯟꯕꯤꯌꯨ꯫ ꯄꯤꯈ꯭ꯔꯦ꯫ ꯍꯣꯏ, ꯍꯣꯏ, ꯍꯣꯏ꯫ ꯅꯪꯒꯤ ꯃꯇꯦꯡꯁꯦ ꯑꯩꯅ ꯄꯨꯟꯁꯤ ꯆꯨꯞꯄꯒꯤ ꯑꯣꯏꯅ ꯀꯥꯎꯔꯣꯏꯀꯣ꯫ ꯏꯕꯦꯝꯃ, ꯁꯤꯁꯇꯔꯁꯤꯅ ꯀꯩ ꯀꯩ ꯍꯥꯏꯒꯦꯗꯣ ꯅꯪ ꯉꯥꯛꯇ ꯇꯥꯔꯨꯒꯦꯔꯣ? ꯆꯠꯂꯣ, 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 ꯅꯪ ꯑꯝꯇ ꯆꯪꯉꯒꯦ, ꯆꯪꯉꯝꯃꯣ, ꯆꯪꯉꯝꯃꯣ, ꯆꯪꯉꯝꯃꯣ꯫ ꯁꯤ ꯁꯨꯝ ꯂꯩꯕꯁꯤ ꯅꯨꯡꯉꯥꯏꯒꯗ꯭ꯔꯥ? ꯔꯨꯝꯁꯤꯗ ꯉꯥꯛꯇ ꯔꯦꯁ ꯇꯧꯕꯤꯒꯦꯔꯥ? ꯀꯩꯁꯨ ꯀꯥꯏꯗꯦ, ꯀꯩꯁꯨ ꯀꯥꯏꯗꯦ꯫ ꯏꯃꯧꯅ ꯃꯃꯦꯟ ꯃꯃꯥꯏ ꯍꯦꯛ ꯄꯥꯡꯗ꯭ꯔꯤ ꯐꯥꯎꯕꯗꯤ ꯏꯄꯥꯁꯦ ꯄꯣꯊꯥꯐꯝ ꯈꯪꯉꯣꯏꯗꯣꯔꯤꯕꯅꯤꯅꯦ꯫ ꯄꯥꯕꯨꯡ, ꯄꯥꯕꯨꯡ꯫ ꯍꯥꯏ, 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 ꯏꯕꯦꯝꯃ, ꯍꯥꯏ, ꯀꯩꯅꯣꯅꯦ ꯍꯦ? ꯀꯔꯤꯅꯣꯅꯦ? ꯃꯤ ꯃꯃꯥꯡꯁꯤꯗ ꯑꯣꯟꯊꯣꯛꯅ ꯅꯨꯡꯉꯥꯏꯔꯦꯗꯀꯣ ꯅꯣꯏ꯫ ꯀꯔꯤꯅꯣ ꯅꯣꯏꯅ ꯇꯧꯅꯩꯗꯨꯕꯣ? ꯄꯥꯕꯨꯡ, ꯁꯤꯗꯤ ꯃꯤꯑꯣꯏꯕꯒꯤ ꯆꯠꯅꯕꯤꯅꯤꯗ꯫ ꯑꯁ, ꯁꯤꯅ ꯃꯔꯨ ꯑꯣꯏꯅ ꯀꯩꯁꯨ ꯊꯣꯏꯅ ꯋꯥꯅꯤꯡꯉꯥꯏ ꯑꯣꯏꯗꯦꯅ ꯈꯜꯂꯦ꯫ ꯑꯔꯨꯕꯤꯅ ꯅꯁꯨ ꯅꯨꯄꯥ ꯄꯣꯛꯈꯤꯕꯗꯣ ꯗꯥꯛꯇꯔꯅ ꯂꯦꯡꯅꯤ ꯍꯥꯏꯕꯗꯨꯗ ꯑꯩ ꯌꯥꯝ ꯄꯥꯈꯠꯂꯦꯕ꯫ ꯑꯩ ꯌꯥꯝ ꯋꯥꯅ ꯃꯄꯥꯟꯗ ꯉꯥꯏꯔꯒ ꯂꯩꯌꯦꯕ꯫ ꯑꯗꯨ ꯀꯩꯝꯇ ꯋꯥꯗꯅ ꯉꯥꯏꯈꯤꯕ ꯑꯩꯈꯣꯏ ꯄꯥꯕꯨꯡꯒ ꯑꯗꯨꯝ ꯆꯞ ꯃꯥꯟꯅꯩꯗ꯫ ꯐꯔꯦꯍꯦ! ꯅꯪꯒꯤ ꯋꯥꯗꯣ ꯃꯇꯥꯡ ꯌꯥꯝ ꯆꯥꯈꯤꯗ꯭ꯔꯦ꯫ ꯅꯪꯁꯦ ꯗꯨꯀꯥꯟ ꯐꯝꯍꯜꯂꯨꯕꯗꯒꯤꯅꯦ ꯅꯀꯣꯝ ꯇꯧꯔꯕꯅꯦ ꯅꯪ꯫ ꯌꯥꯏ, ꯂꯥꯎ, ꯆꯠꯂꯨ ꯂꯥꯎ, ꯂꯥꯎ꯫ ꯍꯥꯏ, ꯏꯕꯦꯝꯃ, ꯉꯥꯏꯈꯣ, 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 ꯉꯥꯏꯈꯣ꯫ ꯃꯕꯥꯏꯁꯦ ꯇꯣꯏꯅ ꯎꯅꯗꯕꯗꯨꯗ ꯃꯕꯥꯏꯗ ꯀꯔꯤ ꯀꯩꯅꯣ ꯈꯔ ꯍꯥꯏꯖꯅꯤꯡ ꯇꯧꯔꯤꯕ ꯑꯣꯏꯔꯝꯒꯅꯤ꯫ ꯍꯥꯏꯔꯣ, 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 ꯅꯪ ꯍꯥꯏꯗꯧꯗꯣ ꯍꯥꯏꯔꯣ꯫ ꯍꯥꯏ, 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 ꯉꯥꯏꯈꯣ꯫ ꯅꯪꯅ ꯍꯥꯏꯗꯣꯔꯤꯕ ꯋꯥꯗꯨ ꯑꯩꯈꯣꯏ ꯃꯌꯥꯝ ꯄꯨꯟꯅ ꯇꯥꯃꯤꯟꯅꯕ ꯌꯥꯕ ꯋꯥꯗꯤ ꯋꯥꯅꯤꯀꯣ꯫ ꯄꯥꯕꯨꯡꯅ ꯋꯤꯠꯅꯦꯁ ꯑꯣꯏꯕꯤꯌꯨ, ꯄꯥꯕꯨꯡ꯫ ꯑꯣ, ꯍꯣ, ꯍꯣ, ꯑꯣꯏꯔꯒꯦ, ꯑꯣꯏꯔꯒꯦ꯫ ꯍꯥꯏꯔꯣ, ꯍꯥꯏꯔꯣ꯫ ꯑꯣ, ꯍꯥꯏꯔꯣꯁꯦ, ꯍꯥꯏꯔꯣꯁꯦ, ꯀꯩꯅꯣ ꯍꯥꯏꯔꯣꯁꯦ꯫ ꯏꯕꯥꯏ꯫ ꯗꯨꯀꯥꯟ ꯐꯝꯃꯤꯅꯦꯅ ꯇꯧꯔꯤꯁꯦ, ꯄꯥꯕꯨꯡꯗꯒꯤ ꯁꯦꯟ ꯍꯥꯏꯔꯒ ꯁꯨꯝ ꯄꯣꯠ ꯍꯥꯞꯄꯗꯤ ꯑꯩꯁꯨ ꯉꯝꯗ꯭ꯔꯕ꯫ ꯃꯍꯧꯁꯥ ꯑꯔꯨꯕꯤꯅ ꯂꯩꯁꯥꯔꯤꯉꯩꯗ ꯁꯨꯕ ꯍꯧꯔꯝꯕ ꯊꯤꯀꯥꯗꯣ ꯏꯕꯥꯏꯅ ꯂꯣꯏꯁꯤꯟꯕꯤꯔꯦ ꯍꯥꯏꯕꯗꯣ, ꯑꯗꯨꯒꯤ ꯕꯤꯜꯗꯨ ꯐꯪꯗꯧ ꯋꯥꯠꯂꯤꯕꯣ, ꯏꯕꯥꯏ? ꯍꯦ, ꯃꯁꯤ ꯍꯣꯁꯄꯤꯇꯥꯜꯅꯤꯅꯦꯍꯦ꯫ ꯅꯪꯒꯤ ꯋꯥꯗꯣ ꯍꯌꯦꯡ ꯍꯣꯁꯄꯤꯇꯥꯜꯁꯤꯗꯒꯤ ꯌꯨꯝꯗ ꯍꯜꯂꯕ ꯃꯇꯨꯡꯗ ꯏꯪꯅ ꯇꯞꯅ ꯈꯟꯅꯔꯁꯤꯀꯣ꯫ ꯑꯩꯅ ꯁꯨꯝ ꯈꯟꯕꯗ ꯅꯪ ꯍꯧꯖꯤꯛ ꯍꯧꯖꯤꯛ ꯁꯦꯟ ꯊꯨꯝꯒꯤ ꯑꯣꯏꯕ ꯄ꯭ꯔꯣꯕ꯭ꯂꯦꯝ ꯈꯔ ꯂꯩꯔꯝꯒꯗꯧꯕ ꯃꯥꯜꯂꯦ꯫ ꯍꯣꯏ, ꯏꯕꯥꯏ꯫ ꯍꯥꯏꯗꯤ ꯗꯨꯀꯥꯟꯒꯤ ꯄꯣꯠ ꯆꯩ ꯁꯣꯏ ꯍꯥꯞꯅꯤꯡꯉꯝꯒꯅꯦꯕ꯫ 500 ꯆꯞꯄꯤ, 1000 ꯆꯞꯄꯤꯁꯤꯡꯗꯣ ꯍꯥꯟꯅꯒꯤ ꯑꯔꯤꯕꯁꯤꯡꯗꯣ ꯃꯣꯆꯤꯅ ꯆꯠꯅꯔꯣꯏ ꯂꯥꯎꯊꯣꯛꯈꯤꯕꯗꯒꯤ ꯑꯆꯣꯏꯕꯁꯤꯡꯗꯨꯁꯨ ꯗꯔꯀꯥꯔꯕꯨꯗꯤ ꯌꯥꯝ ꯂꯩꯕ꯫ ꯃꯣꯆꯤꯒ ꯁꯣꯅꯣꯁꯤꯗꯤ꯫ ꯃꯣꯗꯤ ꯍꯥꯏꯒꯦ ꯇꯧꯕꯗ ꯁꯣꯏꯗꯣꯛꯈꯤꯕ꯫ ꯍꯣꯏ, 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 ꯍꯣꯏ꯫ ꯃꯣꯆꯤꯕꯨ ꯍꯥꯏꯒꯦꯔꯥ, ꯃꯣꯗꯤꯒꯤꯕꯨ ꯍꯥꯏꯒꯦꯔꯥ, ꯄꯪꯍꯥꯏꯗ ꯍꯥꯏꯔꯣꯁꯦ꯫ ꯑꯩꯅ ꯁꯨꯝ ꯈꯟꯕꯗ ꯅꯪ ꯍꯧꯖꯤꯛ ꯍꯧꯖꯤꯛ, ꯑꯩꯒꯤ ꯑꯣꯏꯅꯗꯤ ꯁꯦꯟ ꯊꯨꯝꯒꯤ ꯑꯣꯏꯕ ꯄ꯭ꯔꯣꯕ꯭ꯂꯦꯝ ꯂꯩꯇꯦ꯫ ꯍꯌꯦꯡ ꯂꯩꯔꯀꯥꯟꯗ ꯅꯪꯒꯤ 10 ꯆꯞꯄꯤꯁꯦ ꯅꯉꯣꯟꯗ ꯑꯃꯨꯛ ꯍꯥꯏꯔꯛꯀꯦꯁꯦ꯫ ꯄꯥꯏꯁꯤꯜꯂꯨ, ꯄꯥꯏꯁꯤꯜꯂꯨ꯫ ꯁꯤ, ꯑꯩ ꯑꯩ ꯑꯃꯨꯛ ꯂꯧꯔꯣ ꯍꯥꯏꯔꯣ, ꯏꯕꯥꯏ? ꯍꯣꯏ, ꯍꯣꯏ, ꯅꯪꯒꯤ 10 ꯆꯞꯄꯤ ꯕꯟꯗꯟꯗꯣ ꯗꯨꯀꯥꯟꯒꯤ ꯄꯣꯠ ꯆꯩ ꯂꯣꯏ ꯍꯥꯞꯅꯔꯣ꯫ ꯑꯌꯥ, ꯏꯕꯥꯏꯁꯦ ꯌꯥꯝ ꯐꯩꯌꯦ꯫ ꯑꯌꯥ꯫ ꯕꯦꯝꯃ! ꯄꯥꯒꯤ ꯕꯦꯝꯃ! ꯄꯥꯕꯨꯡꯁꯨ ꯐꯩꯌꯦ꯫ ꯅꯪꯗꯤ ꯐꯠꯇꯦ꯫ ꯅꯪꯗꯤ ꯂꯥꯏꯔꯤꯛꯁꯨ ꯍꯩꯇꯕꯗꯣ꯫ ꯏꯕꯥꯏꯅ ꯄ꯭ꯔꯣꯕ꯭ꯂꯦꯝ ꯂꯩꯇꯦ ꯍꯥꯏꯗꯣ, ꯁꯦꯟꯒꯤ ꯑꯋꯥꯠꯄ ꯂꯩꯇꯦ ꯍꯥꯏꯅꯦ, ꯑꯄꯪꯕꯤ, ꯂꯥꯏꯔꯤꯛ ꯍꯩꯇꯕꯤ꯫ ꯅꯨꯄꯥ, ꯅꯪꯅ ꯉꯁꯤ ꯇꯧꯔꯤꯕ ꯃꯑꯣꯡꯁꯤ ꯀꯩꯅꯣ? 12, ꯍꯥ? 13꯫ ꯅꯪꯅ ꯉꯁꯤ ꯇꯧꯔꯤꯕ ꯃꯑꯣꯡꯁꯤ ꯀꯩꯅꯣ? ꯑꯩ ꯀꯩꯗꯧꯔꯒꯦ, ꯔꯨꯕꯤ? ꯅꯪꯅ ꯉꯁꯤ ꯑꯩꯒꯤ ꯏꯕꯨꯡ ꯑꯃꯗꯤ ꯑꯩꯈꯣꯏ ꯇꯥꯆꯧꯒꯤ ꯃꯃꯥꯡꯗ ꯎꯠꯂꯤꯕ ꯅꯪꯒꯤ ꯃꯑꯣꯡꯁꯤ ꯀꯩꯅꯣ? ꯅꯪꯅ ꯏꯕꯥꯏꯗ ꯁꯦꯜ ꯄꯥꯡꯉꯨ ꯍꯥꯏ, ꯑꯩꯅ 10 ꯆꯞꯄꯤ ꯕꯟꯗꯟꯁꯤꯃ ꯄꯨꯂꯞ ꯄꯥꯡꯊꯣꯛꯄꯅꯦ꯫ ꯏꯕꯥꯏꯅ ꯄ꯭ꯔꯣꯕ꯭ꯂꯦꯝ ꯂꯩꯇꯦꯅ ꯍꯟꯗꯣꯛꯄꯗꯨꯗ ꯁꯨꯝ ꯂꯧꯁꯤꯜꯍꯧꯕꯅꯦ꯫ ꯁꯤꯕꯨ ꯀꯌꯥꯝ ꯀꯥꯏꯔꯒꯦꯅꯦ? ꯅꯨꯄꯥ, ꯅꯪꯁꯦ ꯃꯇꯤꯛ ꯌꯥꯝꯅ ꯆꯥꯗꯕ ꯃꯤꯅꯤ ꯍꯥꯏꯕꯁꯦ ꯅꯣꯡꯃ ꯅꯣꯡꯃꯒꯤ ꯃꯌꯦꯛ ꯁꯦꯡꯕ ꯁꯨꯝ ꯍꯦꯟꯒꯠꯂꯛꯏ꯫ ꯑയ്ꯌꯥ꯫ ꯉꯁꯤ ꯑꯩꯒꯤ ꯏꯃꯨꯡ ꯃꯅꯨꯡ ꯑꯃꯗꯤ ꯏꯅꯝꯃꯒꯤ ꯏꯃꯨꯡ ꯃꯅꯨꯡ ꯁꯨꯅ ꯇꯤꯜꯂꯕ ꯃꯐꯝ ꯑꯁꯤꯗ ꯅꯪ ꯑꯃ ꯌꯥꯎꯕ ꯍꯥꯏꯕꯁꯦ ꯑꯩ ꯃꯥꯏ ꯄꯥꯛꯀꯅꯤ ꯍꯥꯏꯕ ꯊꯥꯖꯔꯛꯇ꯭ꯔꯦ꯫ ꯑയ്ꯌꯥ꯫ ꯅꯪ ꯍꯥꯠꯂꯝꯃꯣ, ꯑꯩ ꯑꯣꯛꯇꯣꯗꯔ ꯀꯩꯅꯣꯝ ꯂꯥꯛꯆꯔꯒꯦ꯫ ꯑꯔꯨꯕꯤ! ꯑꯔꯨꯕꯤ! ꯅꯪꯒꯤꯗꯣ ꯑꯩꯉꯣꯟꯗ ꯁꯥꯎꯔꯤꯔꯣ? ꯑꯩ ꯁꯥꯎꯗꯦ꯫ ꯁꯥꯎꯗ꯭ꯔꯒ ꯀꯩꯒꯤ ꯅꯃꯤꯠꯇ ꯅꯄꯤ ꯏꯔꯥ ꯆꯦꯜꯂꯤꯕ? ꯍꯣꯁꯄꯤꯇꯥꯜꯁꯤꯗ ꯊꯦꯡꯅꯔꯤꯕ ꯃꯤꯑꯣꯏ ꯀꯅꯥ ꯅꯉꯣꯟꯗ ꯂꯥꯛꯆꯕ ꯌꯥꯎꯋꯦ? ꯑꯩꯁꯦ ꯑꯒꯣꯔ ꯃꯣꯃꯣꯟꯒꯤ ꯅꯥꯏꯇꯣꯝ ꯄꯣꯛꯆꯕ ꯃꯆꯥ ꯉꯥꯏꯍꯥꯛ ꯆꯥꯎꯅꯦ꯫ I'm cat face, understand? ꯂꯣꯏ ꯂꯩꯔ ꯍꯥꯠꯀꯦ꯫ ꯀꯅꯥꯅꯣ? ꯀꯅꯥ ꯀꯩ ꯍꯥꯏꯅꯣ? ꯑꯗꯨ, ꯑയ്ꯌꯣ꯫ ꯀꯔꯤꯒꯤ ꯑꯩꯌꯥ? ꯆꯠꯂꯣ! ꯑꯩꯒꯤ ꯂꯥꯏꯕꯛꯁꯦ ꯑꯣꯟꯊꯣꯛꯄꯒꯤ ꯂꯥꯏꯕꯛ ꯍꯥꯏꯕꯗꯨꯅꯤꯗꯀꯣ꯫ ꯍꯦ ꯂꯥꯏꯔꯤꯛ ꯍꯩꯇꯕ, ꯅꯪꯅ ꯈꯪꯗꯕꯁꯨ ꯑꯣꯟꯊꯣꯛꯅ ꯈꯪꯈꯤꯗ꯭ꯔꯦꯗ꯫ ꯃꯥꯃ꯫ ꯑꯦ, ꯅꯅꯝꯃꯩ ꯐꯤꯕꯝ ꯀꯝꯗꯧꯔꯦ? ꯀꯃꯥꯏ ꯇꯧꯔꯦ? ꯑꯣꯄꯔꯦꯁꯟ ꯂꯣꯏꯗ꯭ꯔꯤꯌꯦ, ꯃꯥꯃ꯫ ꯍꯥ? ꯑꯩꯈꯣꯏ ꯇꯥꯆꯧꯒ ꯄꯥꯕꯨꯡꯒꯁꯨ ꯑꯣꯄꯔꯦꯁꯟ ꯊꯤꯌꯦꯇꯔ ꯃꯃꯥꯡꯗ ꯂꯩꯔꯤꯌꯦ꯫ ꯑꯩ, ꯀꯝꯗꯧꯔꯦ? ꯕꯥꯕꯥ꯫ ꯀꯃꯥꯏ ꯇꯧꯔꯦ? ꯔꯨꯕꯤ, ꯏꯆꯦ ꯑꯣꯄꯔꯦꯁꯟ ꯂꯣꯏꯔꯦ꯫ ꯍꯥ? ꯑꯉꯥꯡ ꯅꯨꯄꯤ ꯐꯪꯉꯦ꯫ ꯑꯁꯦꯡꯕ? ꯅꯨꯡꯉꯥꯏꯔꯦꯗ꯫ ꯑꯩ, ꯏꯕꯦꯝꯃ, ꯆꯠꯂꯣ, ꯆꯠꯂꯣ꯫ ꯅꯆꯦꯒꯤ ꯐꯤꯕꯝ ꯀꯩꯁꯨ ꯇꯧꯗ꯭ꯔꯦꯀꯣ? ꯑꯣ, ꯕꯥꯕꯥ, ꯑꯩ ꯗꯣꯛꯇꯔ ꯎꯅꯒꯦ꯫ ꯑꯩ, ꯏꯕꯦꯝꯃ, ꯆꯠꯂꯣ, ꯆꯠꯂꯣ, ꯆꯠꯂꯣ꯫ ꯀꯩꯒꯤꯅꯣ ꯅꯪꯅ ꯕꯦꯗꯇ ꯔꯦꯁ ꯇꯧꯒꯦꯗꯤ ꯍꯥꯏꯗꯗꯅ ꯃꯄꯥꯟ ꯁ꯭ꯋꯥꯏꯁꯤꯗ ꯁꯨꯝ ꯂꯩꯁꯦꯅ ꯍꯥꯏꯁꯤ ꯀꯩꯒꯤꯅꯣ? ꯑꯩ ꯃꯄꯥꯟ ꯁ꯭ꯋꯥꯏꯁꯤꯗ ꯉꯥꯏꯍꯥꯛꯇꯪ ꯁꯨꯝ ꯍꯪꯆꯤꯠ ꯂꯥꯡꯕ ꯄꯥꯝꯕ꯫ ꯑꯣ, ꯍꯣꯏ꯫ ꯑꯗꯨꯅꯅꯦ꯫ ꯐꯔꯦ, ꯐꯔꯦ, ꯂꯥꯛꯑꯣ꯫ ꯑꯁꯤꯗ ꯑꯣꯏꯅ ꯐꯝꯃꯣ, ꯂꯥꯛꯑꯣ, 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 ꯇꯞꯅ ꯂꯥꯛꯑꯣ꯫ ꯂꯥꯛꯑꯣ, ꯇꯞꯅ ꯂꯥꯛꯑꯣ꯫ ꯇꯥꯃꯣ꯫ ꯁꯤꯗ ꯑꯣꯏꯅ ꯐꯝꯃꯣ, ꯂꯥꯛꯑꯣ꯫ ꯌꯥꯔꯅꯤ꯫ ꯑꯩ ꯁꯨꯝ ꯂꯦꯞꯀꯦꯕ꯫ ꯅꯪꯕꯨ ꯂꯦꯞꯄꯕꯨ ꯉꯝꯒꯗ꯭ꯔꯅꯦ? ꯉꯝꯒꯅꯤꯌꯦ꯫ ꯐꯔꯦ, ꯐꯔꯦ꯫ ꯑꯗꯣ ꯇꯥꯃꯣ꯫ ꯀꯩꯗꯧꯔꯦ? ꯍꯧꯖꯤꯛꯇꯤ ꯑꯩꯒꯤ ꯊꯕꯛꯁꯤꯁꯨ ꯂꯣꯏꯔꯕꯅꯤꯅ ꯇꯥꯃꯣ ꯍꯣꯏꯁꯨ ꯌꯥꯝ ꯋꯥꯔꯝꯂꯒꯅꯤ꯫ ꯄꯣꯊꯥꯅꯅꯕ ꯇꯧꯕꯤꯔꯣꯗꯅ꯫ ꯋꯥꯗꯦꯗ, ꯋꯥꯗꯦꯗ꯫ ꯀꯩꯗꯧꯕꯩ ꯋꯥꯗꯣꯏꯅꯣ? ꯋꯥꯗꯦꯁꯦ, ꯋꯥꯗꯦꯁꯦ꯫ ꯑꯗꯣ ꯇꯥꯃꯣ꯫ ꯀꯩꯗꯧꯔꯦ? ꯑꯩ ꯉꯁꯤꯗꯤ ꯇꯥꯃꯣꯗ ꯋꯥ ꯑꯃꯇ ꯍꯥꯏꯖꯒꯦ꯫ ꯍꯥꯏꯌꯣ, ꯀꯔꯤ ꯋꯥꯅꯣ? ꯇꯥꯃꯣꯅ ꯑꯩꯉꯣꯟꯗ ꯑꯕꯦꯝꯃꯒꯤ ꯃꯃꯥ ꯍꯥꯏꯅ ꯀꯧꯕꯗꯣ ꯑꯃꯨꯛꯇ ꯀꯧꯕꯤꯌꯨꯕ꯫ ꯑꯁꯦꯡꯕꯅꯦ, ꯑꯃꯨꯛꯇ ꯀꯧꯕꯤꯌꯨꯕ꯫ ꯀꯩꯒꯤꯅꯣ ꯉꯁꯤꯗꯤ ꯌꯥꯝꯅ ꯉꯥꯏꯉꯝꯃꯛꯇ꯭ꯔꯤꯗꯤ ꯀꯩꯗꯧꯔꯦ? ꯍꯥ? ꯌꯥꯝ ꯄꯛꯆꯕꯗꯨꯒꯤ ꯋꯥꯅꯤꯗ꯫ ꯑꯁꯦꯡꯕꯩꯔ ꯍꯥꯏꯁꯤꯕꯣ? ꯑꯣ, ꯑꯗꯨꯗꯤ ꯑꯩ ꯀꯧꯔꯒꯦꯀꯣ꯫ ꯍꯣꯏ꯫ ꯑꯣ, ꯑꯕꯦꯝꯃꯒꯤ ꯃꯃꯥ꯫ ꯀꯩ ꯍꯥꯏꯒꯦ? ꯑꯩꯅꯁꯨꯅꯦ ꯈꯪꯕ꯭ꯔꯥ, ꯑꯕꯦꯝꯃ, ꯅꯈꯣꯏꯒꯤ ꯄꯥꯕꯨꯡꯗꯣ ꯆꯥꯛ ꯂꯣꯏꯔꯦ, ꯆꯥꯛ ꯆꯥꯔꯨ ꯂꯥꯛꯑꯣꯅ ꯍꯥꯏꯗꯣꯏꯕ꯫ ꯅꯪꯅ ꯏꯆꯥꯗ ꯍꯥꯏꯗꯣꯏꯕ? ꯑꯗꯣ ꯇꯥꯃꯣ꯫ ꯀꯩꯗꯧꯔꯒꯦ? ꯑꯩ ꯏꯆꯥꯅ ꯀꯞꯈꯤꯕꯒꯤ ꯈꯣꯟꯖꯦꯜ ꯑꯃ ꯇꯥꯈꯤ꯫ ꯑꯩ ꯏꯆꯥꯗꯣ ꯑꯩ ꯌꯥꯝ ꯎꯅꯤꯡꯉꯦ, ꯇꯥꯃꯣ꯫ ꯑꯩꯈꯣꯏꯒꯤ ꯏꯆꯥꯗꯣ ꯑꯩꯈꯣꯏ ꯏꯕꯦꯝꯃꯅ ꯄꯣꯔꯛꯑꯅꯦꯅ ꯍꯥꯏꯕꯅꯤ꯫ ꯍꯥ? ꯑꯩꯈꯣꯏ ꯏꯕꯦꯝꯃꯅ? ꯂꯥꯛꯑꯣ, ꯂꯥꯛꯑꯣ, ꯁꯤꯗ ꯐꯝꯃꯣ꯫ ꯏꯅꯝꯃ꯫ ꯄꯣꯔꯛꯑꯦ꯫ ꯑꯉꯥꯡꯁꯤ ꯃꯁꯛ ꯈꯨꯐꯖ ꯑꯃ꯫ ꯀꯗꯥꯏ ꯏꯕꯦꯝꯃ? ꯏꯆꯥꯗꯣ ꯑꯩ ꯑꯃꯨꯛꯇ ꯄꯝꯖꯒꯦ꯫ ꯏꯅꯝꯃ, ꯅꯪꯕꯨ ꯄꯝꯕ ꯉꯝꯒꯗ꯭ꯔꯣ? ꯀꯩꯒꯤ ꯉꯝꯃꯣꯏꯗꯣꯔꯤꯕꯅꯣ? ꯅꯈꯣꯏꯁꯤꯡꯁꯤꯅ ꯄꯪꯋꯥꯗ ꯍꯦꯛ ꯋꯥꯔꯗꯅ꯫ ꯑꯕꯦꯝꯃ, ꯄꯄꯥꯅꯦ꯫ ꯌꯥ꯫ ꯏꯍꯦ, ꯑꯩꯗꯤ ꯏꯀꯥꯎ ꯀꯥꯎꯏꯅꯦꯍꯦ꯫ ꯏꯕꯦꯝꯃ, ꯑꯩꯅꯦ ꯒꯦꯠꯁꯤꯗ ꯍꯤꯗꯥꯛ ꯑꯝꯇ ꯂꯩꯔꯨꯈꯤꯒꯦ꯫ ꯅꯣꯏꯒꯤꯅꯦ ꯅꯅꯝꯃꯅ ꯁꯤꯗ ꯉꯥꯛꯇ ꯔꯦꯁ ꯇꯧꯍꯜꯂꯨꯀꯣ꯫ ꯑꯕꯦꯝꯃ꯫ ꯏꯕꯦꯝꯃ, ꯅꯨꯄꯤ ꯑꯣꯏꯕꯤ ꯑꯩꯈꯣꯏꯒꯤ ꯃꯄꯣꯛꯇ ꯈ꯭ꯋꯥꯏꯗꯒꯤ ꯃꯄꯨꯡ ꯐꯥꯖꯕ ꯃꯤꯡꯒꯧꯗꯤ ꯏꯃꯥ ꯍꯥꯏꯕꯁꯤꯅꯤ꯫ ꯏꯃꯥ ꯃꯤꯡꯊꯣꯜ ꯐꯪꯕꯗ ꯅꯨꯄꯤ ꯑꯣꯏꯕꯤꯁꯤꯡꯅ ꯆꯥꯎꯊꯣꯛꯅꯔꯤꯕꯅꯤ꯫ ꯑꯗꯨꯕꯨ ꯃꯆꯥ ꯄꯣꯛꯂꯤꯕꯤ ꯉꯥꯛꯇꯅ ꯃꯇꯤꯛ ꯆꯥꯕ ꯃꯃꯥ ꯑꯃ ꯑꯣꯏꯔꯕꯔꯥ ꯍꯥꯏꯕꯗꯨꯗꯤ ꯅꯠꯇꯦ꯫ ꯃꯃꯥ ꯃꯆꯥ ꯍꯥꯏꯕꯁꯦ ꯄꯣꯛꯅꯗ꯭ꯔꯕꯁꯨ ꯑꯣꯏꯕ ꯌꯥꯏ ꯍꯥꯏꯕ ꯅꯪ ꯈꯛ ꯀꯥꯎꯒꯅꯨꯀꯣ ꯏꯕꯦꯝꯃ꯫ ꯏꯅꯝꯃꯒꯤ ꯄꯥꯎꯇꯥꯛꯇꯅ ꯑꯩꯒꯤ ꯄꯨꯟꯁꯤ ꯂꯝꯕꯤꯒꯤ ꯃꯩꯔꯥ ꯑꯣꯏꯖꯔꯤ꯫ ꯏꯅꯝꯃꯒꯨꯝꯂꯕꯤ ꯃꯃꯜ ꯌꯥꯝꯂꯕꯤꯗꯤ ꯑꯩꯒꯤ ꯃꯄꯣꯛ ꯑꯁꯤꯗ ꯑꯃꯨꯛꯇꯁꯨ ꯊꯦꯡꯅꯗꯦ꯫ ꯑꯃꯨꯛꯁꯨ ꯅꯧꯍꯧꯅꯅ ꯈꯪꯍꯟꯕꯤꯔꯦ ꯃꯃꯥ ꯑꯃꯒꯤ ꯃꯇꯤꯛ ꯃꯌꯥꯏ꯫ ꯏꯕꯦꯝꯃ, ꯑꯩꯅ ꯇꯥꯏꯕꯪ ꯁꯦꯝꯕ ꯃꯄꯨꯗ ꯏꯃꯤꯠꯇ ꯏꯆꯥ ꯑꯃꯠꯇ ꯎꯍꯟꯕꯤꯌꯨ ꯍꯥꯏꯗꯅ ꯊꯃꯣꯏ ꯁꯦꯡꯅ ꯅꯤꯖꯈꯤ꯫ ꯑꯗꯨꯕꯨ ꯉꯁꯤꯗꯤ ꯅꯨꯡꯁꯤꯔꯕ ꯊꯋꯥꯏ ꯑꯁꯦ ꯑꯩꯒꯤ ꯃꯤꯠꯃꯥꯡ ꯑꯁꯤꯗ ꯂꯩꯔꯦ꯫ ꯑꯉꯥꯡ ꯑꯁꯤ ꯎꯖꯔꯒ ꯅꯈꯣꯏ ꯇꯥꯆꯧꯒꯤ ꯄꯨꯛꯅꯤꯡ ꯄꯣꯊꯥꯕ ꯉꯝꯕ ꯍꯥꯏꯕꯗꯨ ꯑꯣꯏꯔꯁꯅꯨ꯫ ꯏꯕꯦꯝꯃ, ꯑꯩꯅ ꯑꯉꯥꯡ ꯑꯁꯦ ꯅꯪꯒꯤ ꯅꯐꯝꯗ ꯁꯤꯟꯅꯕ ꯄꯥꯝꯃꯦ꯫ ꯑꯩꯉꯣꯟꯗ ꯁꯤꯟꯅꯗꯅ ꯀꯅꯥꯗ ꯁꯤꯟꯅꯒꯦ ꯍꯥꯏꯅꯣ, ꯏꯅꯝꯃ? ꯏꯕꯦꯝꯃ, ꯑꯩꯅ ꯑꯩꯒꯤ ꯅꯨꯡꯁꯤꯔꯕ ꯏꯆꯥꯁꯦ ꯃꯄꯣꯛꯁꯤꯃꯒꯤ ꯑꯣꯏꯅ ꯅꯪꯒꯤ ꯅꯐꯝꯗ ꯁꯤꯟꯅꯔꯒꯦ ꯍꯥꯏꯗꯅ ꯂꯦꯞꯂꯦ꯫ ꯀꯩꯅꯣ ꯏꯅꯝꯃꯅ ꯍꯥꯏꯔꯤꯁꯤꯕꯣ? ꯏꯕꯦꯝꯃ, ꯑꯩꯁꯦ ꯀꯟꯕ ꯉꯝꯂꯔꯣꯏꯗꯕ ꯂꯥꯏꯅꯥ ꯑꯃ ꯂꯣꯏꯅꯔꯕꯅꯦ꯫ ꯀꯔꯝꯕ ꯂꯥꯏꯅꯥꯅꯣ, ꯏꯅꯝꯃ? ꯅꯪ ꯃꯗꯨ ꯍꯪꯂꯒꯅꯨ꯫ ꯑꯩꯅ ꯑꯩꯒꯤ ꯑꯅꯥꯕꯁꯦ ꯅꯈꯣꯏ ꯑꯩꯒꯤ ꯇꯥꯆꯧꯗꯁꯨ ꯍꯥꯏꯗꯣꯛꯂꯔꯣꯏ꯫ ꯑꯩꯒꯤ ꯇꯥꯏꯕꯪꯄꯥꯟꯁꯤꯗ ꯈ꯭ꯋꯥꯏꯗꯒꯤ ꯅꯨꯡꯁꯤꯖꯕ ꯃꯤꯁꯛꯇꯤ ꯅꯈꯣꯏꯒꯤ ꯇꯥꯆꯧꯅꯦ꯫ ꯃꯍꯥꯛꯀꯤ ꯃꯥꯏꯊꯣꯡꯗ ꯅꯨꯡꯉꯥꯏꯇꯕ, ꯅꯤꯡꯉꯝꯗꯕꯒꯤ ꯁꯛꯇꯝ ꯑꯃꯠꯇ ꯑꯩ ꯎꯕ ꯄꯥꯝꯗꯦ꯫ ꯅꯈꯣꯏ ꯇꯥꯆꯧꯒꯤ ꯅꯨꯡꯁꯤꯕꯅ ꯅꯥꯟꯊꯣꯛꯄ ꯉꯝꯗꯕ ꯃꯄꯣꯛ ꯑꯃ ꯍꯥꯏꯕꯗꯨꯁꯨ ꯑꯣꯏꯔꯦ꯫ ꯑꯕꯦꯝꯃ꯫ ꯑꯗꯨꯕꯨ ꯌꯦꯡꯉꯨ, ꯍꯧꯖꯤꯛꯇꯤ ꯃꯈꯣꯏꯅ ꯑꯩꯕꯨ ꯂꯧꯕ ꯂꯥꯛꯂꯦ꯫ ꯀꯩꯅꯣ ꯏꯅꯝꯃꯅ ꯍꯥꯏꯔꯤꯁꯤꯕꯣ? ꯄꯣꯊꯥꯁꯤ꯫ ꯉꯥꯏꯍꯥꯛꯇ ꯄꯣꯊꯥꯁꯤ꯫ ꯅꯣꯡꯌꯥꯏ, ꯅꯆꯦꯁꯦ ꯀꯩꯅꯣꯝ ꯇꯧꯔꯦ, ꯅꯣꯏꯕꯨ ꯂꯥꯛꯑꯣ꯫ ꯅꯣꯡꯌꯥꯏ, ꯅꯆꯦꯁꯦ ꯀꯩꯅꯣꯝ ꯇꯧꯔꯦ, ꯅꯣꯏꯕꯨ ꯂꯥꯛꯑꯣ꯫ ꯁꯣꯔꯤ꯫ ꯑꯉꯥꯡꯗꯨ ꯀꯗꯥꯏꯗꯅꯣ? ꯑꯉꯥꯡꯗꯨ ꯀꯗꯥꯏꯗꯅꯣ? ꯑꯉꯥꯡꯗꯨ ꯀꯗꯥꯏꯗꯅꯣ? ꯔꯨꯕꯤ, ꯑꯉꯥꯡꯗꯣ ICUꯗ ꯊꯝꯗꯕ ꯌꯥꯔꯣꯏꯌꯦ꯫ ꯑꯦ, ꯃꯦꯝꯇꯣꯝꯕꯤ! ꯇꯣꯝꯕꯤ! ꯅꯪ ꯑꯩꯅ ꯀꯧꯕ ꯈꯨꯝꯃꯔꯣꯏꯗ꯭ꯔꯣ, ꯃꯦꯝꯇꯣꯝꯕꯤ? ꯅꯪ ꯅꯪꯕꯨ ꯍꯧꯖꯤꯛꯇ ꯑꯩꯉꯣꯟꯗ ꯅꯣꯡꯃꯤ ꯅꯣꯡꯃꯤ ꯋꯥꯔꯤ ꯁꯥꯔꯝꯗꯥꯏꯅꯦ? ꯅꯪꯒꯤ ꯅꯣꯡꯃꯤ ꯅꯣꯡꯃꯤ ꯃꯃꯥꯏꯊꯣꯡꯗꯣ ꯅꯪ ꯀꯔꯤꯒꯤ ꯄꯨꯔ ꯆꯠꯂꯤꯅꯣ, ꯃꯦꯝꯇꯣꯝꯕꯤ? ꯑꯦ, ꯃꯦꯝꯇꯣꯝꯕꯤ, ꯅꯪ ꯑꯗꯨꯃꯥꯏꯅ ꯇꯧꯅꯨ, ꯅꯪ ꯑꯩꯉꯣꯟꯗ ꯐꯥꯒꯤ ꯇꯧꯅꯨ ꯍꯥꯏꯁꯤꯅꯤ ꯅꯪ꯫ ꯃꯦꯝꯇꯣꯝꯕꯤ! ꯍꯥꯏ! ꯅꯪꯅ ꯅꯣꯛꯆꯕ ꯃꯥꯏꯊꯣꯡꯕꯨ ꯀꯔꯤꯒꯤ ꯄꯨꯗꯨꯅ ꯆꯠꯂꯤꯕ? ꯑꯩꯅ ꯂꯣꯠꯆꯕ ꯅꯨꯡꯁꯤꯕ ꯀꯔꯤꯒꯤ ꯃꯨꯟꯗꯨꯅ ꯄꯨꯔꯤꯕ? ꯑꯁꯤꯔꯥ ꯅꯣꯡꯗꯝꯕ ꯅꯪꯒꯤ ꯈꯨꯠꯁꯦ? ꯅꯈꯣꯏ ꯀꯅꯥꯝꯇ ꯏꯅꯥꯛ ꯆꯠꯂꯣ! ꯅꯈꯣꯏꯅ ꯃꯥꯕꯨ ꯄꯣꯊꯥꯍꯜꯂꯣꯅ ꯍꯥꯏꯗꯥꯏꯅꯦ? ꯇꯧꯌꯥꯏ, ꯅꯆꯦꯁꯦ ꯄꯣꯊꯥꯔꯤꯅꯦ꯫ ꯃꯦꯝꯇꯣꯝꯕꯤꯅ ꯑꯩꯅ ꯀꯧꯕꯁꯤ ꯑꯝꯇ ꯈꯨꯝꯃꯨꯕ ꯅꯪꯕꯣ꯫ ꯃꯦꯝꯇꯣꯝꯕꯤ! ꯁꯤꯅ ꯑꯩꯅ ꯀꯧꯕꯁꯤ ꯑꯝꯇ ꯈꯨꯝꯃꯨꯁꯦ, ꯑꯝꯇ ꯈꯨꯝꯃꯣ, ꯃꯦꯝꯇꯣꯝꯕꯤ! ꯏꯆꯥ ꯍꯥꯏꯕꯗꯨꯅꯤꯀꯣ꯫ ꯏꯆꯥ ꯅꯨꯄꯥ ꯑꯄꯪꯕ ꯄꯣꯛꯇꯣꯏ ꯁꯔꯨꯛꯄꯨꯗꯤ ꯏꯆꯥ ꯄꯣꯛꯂꯝꯗꯕꯅ ꯐꯩꯀꯣ, ꯏꯆꯥ ꯄꯣꯛꯂꯝꯗꯕꯅ ꯐꯩ꯫ ꯅꯠꯇꯦ, ꯃꯤꯅ ꯅꯥꯔꯤꯉꯩ ꯃꯇꯝꯗꯅ ꯂꯨꯄꯥ 10 ꯆꯞꯄꯤ ꯕꯟꯗꯟ ꯄꯤꯕ, ꯂꯩꯇ꯭ꯔꯕ ꯃꯇꯝꯗ ꯁꯣꯔꯥꯠꯇꯅ 500 ꯆꯞꯄꯤ ꯊꯥꯕꯁꯤꯕꯨ ꯀꯅꯥꯅ ꯆꯠꯅꯒꯦꯕ ꯁꯤꯕꯨ? ꯁꯤ ꯂꯥꯎ, ꯁꯤ ꯂꯥꯎ, ꯁꯤ ꯂꯥꯎ꯫ ꯂꯥꯎ, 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 ꯂꯥꯎ꯫ ꯄꯥꯕꯨꯡꯕꯨ ꯀꯣꯛ ꯉꯥꯎꯏꯌꯦ꯫ ꯍꯣꯁꯄꯤꯇꯥꯜꯗ BP check ꯇꯧꯕ ꯆꯠꯁꯦ ꯍꯥꯏꯗꯥꯏꯅꯦ? ꯑꯗꯨꯒ ꯌꯨꯝꯂꯣꯝꯗ ꯑꯣꯏꯅ ꯒꯥꯔꯤ ꯊꯧꯅ ꯊꯧꯔꯛꯏꯁꯤꯕꯨ ꯀꯩꯒꯤꯅꯣ? ꯑꯁꯣꯝꯗꯅ ꯁꯣꯔꯥꯠ ꯂꯣꯏꯍꯧꯕꯁꯨ ꯅꯠꯇ꯭ꯔꯤ꯫ ꯁꯣꯔꯥꯠ ꯁꯣꯜꯂꯤꯗꯣ ꯅꯃꯧ ꯅꯨꯄꯤꯒꯤ ꯃꯄꯥꯝꯅꯦ꯫ ꯑꯩꯈꯣꯏ ꯄꯥꯕꯨꯡꯁꯦ ꯉꯥꯎꯔꯕ ꯈꯪꯗꯦꯅꯦ꯫ ꯃꯁꯦ, ꯃꯁꯦ꯫ ꯀꯩꯅꯣ, ꯄꯥꯕꯨꯡꯕꯨ ꯉꯥꯎꯔꯕꯣ? ꯉꯥꯎꯔꯦ, ꯑꯩ ꯉꯥꯎꯔꯦ꯫ ꯃꯤꯁꯦ ꯉꯥꯎꯔꯤꯉꯩ ꯃꯇꯝꯗ ꯈꯥꯝꯕꯤꯅꯤꯡꯉꯥꯏ ꯂꯩꯇꯕꯅꯤ꯫ ꯈꯥꯝꯕꯤꯅꯤꯡꯉꯥꯏ ꯂꯩꯇ꯭ꯔꯤꯉꯩꯁꯤꯗ ꯅꯪꯗ ꯍꯥꯠꯍꯧꯔꯒꯦꯅꯦ꯫ ꯀꯞꯄꯨ! ꯅꯪꯒꯤ ꯅꯃꯥ ꯀꯧꯔ ꯀꯞꯄꯨ, ꯑꯗꯨꯅ ꯃꯇꯤꯛ ꯆꯥꯏ, ꯀꯞꯄꯨ! ꯑꯗ ꯑꯩ ꯀꯔꯤ ꯂꯥꯜꯂꯒꯦ ꯍꯥꯏꯕ? ꯅꯪ ꯁꯦꯝꯗꯣꯛꯅꯕ ꯍꯣꯠꯅꯕꯗ ꯑꯩ ꯅꯃꯥꯒꯤ ꯃꯅꯥꯛꯇ ꯆꯠꯄ ꯁꯪꯗ꯭ꯔꯕꯅꯤꯅꯦ ꯑꯩꯁꯦ꯫ ꯃꯤꯉꯣꯟꯗꯕꯨ ꯁꯥ ꯁꯟꯗꯧꯅ ꯂꯤꯆꯩꯁꯤꯅ ꯍꯦꯛꯇ ꯀꯟꯕ꯫ ꯁꯟꯅ ꯆꯩ ꯆꯥꯔꯤꯗꯣ ꯁꯟ ꯑꯣꯏꯕꯩꯅꯦ꯫ ꯅꯪꯅ ꯆꯩ ꯆꯥꯔꯤꯁꯤꯁꯨ ꯁꯟ ꯑꯣꯏꯕꯩꯅꯦ꯫ ꯑꯗꯣ ꯑꯩ ꯀꯔꯤ ꯑꯁꯣꯏꯕ ꯊꯕꯛ ꯇꯧꯈ꯭ꯔꯒꯦꯕ? ꯅꯪꯉꯣꯟꯗ ꯄꯂꯥꯗ ꯂꯨꯄꯥ 500 ꯆꯞꯄꯤ ꯊꯥꯎ ꯍꯥꯏꯕꯁꯤ ꯀꯅꯥꯅ ꯏꯟꯁꯤꯜꯂꯛꯏ? ꯃꯤ ꯑꯗꯨꯕꯨꯗꯤ ꯑꯩꯁꯦ ꯅꯤꯉꯣꯜ ꯃꯋꯥꯅꯦ ꯍꯥꯏꯕꯨ ꯇꯥꯛꯄꯩ ꯋꯥꯅꯤ ꯀꯩꯅꯣ꯫ ꯑꯩꯅ 500 ꯆꯞꯄꯤ ꯊꯥꯕꯗꯨꯗ ꯃꯌꯥꯝꯅ ꯉꯔꯪ ꯉꯔꯪ ꯉꯥꯡꯅꯔꯛꯏꯗꯣ ꯄꯥꯕꯨꯡ ꯇꯥꯗ꯭ꯔꯣ? 500 ꯆꯞꯄꯤ ꯑꯅꯧꯕ ꯊꯥꯏꯁꯦ ꯑꯒꯨꯔꯃꯣꯍꯟ ꯃꯆꯥꯅꯤ, ꯑꯒꯨꯔꯃꯣꯍꯟ ꯃꯆꯥꯅꯤꯅ ꯃꯤ ꯂꯣꯏ ꯍꯥꯏꯅꯔꯤꯗꯨꯗꯤ꯫ ꯃꯤꯅ ꯅꯥꯔꯤꯉꯩ ꯃꯇꯝꯗꯅ ꯂꯨꯄꯥ 10 ꯆꯞꯄꯤ ꯕꯟꯗꯟ ꯄꯤꯔꯒ ꯑꯒꯣꯔ ꯃꯣꯃꯣꯟꯕꯨ ꯌꯣꯟꯕ, ꯂꯩꯇ꯭ꯔꯕ ꯃꯇꯝꯗꯅ ꯁꯣꯔꯥꯠꯇ ꯀꯂꯦꯖꯥ ꯇꯧꯗꯅ 500 ꯆꯞꯄꯤ ꯊꯥꯖꯤꯜꯂꯒ ꯑꯒꯣꯔ ꯃꯣꯃꯣꯟꯕꯨ ꯌꯣꯟꯕ꯫ ꯁꯦꯟꯖꯥꯕꯨ ꯀꯩ ꯀꯥꯏꯒꯦ, ꯄꯥꯕꯨꯡ? ꯃꯗꯨ ꯆꯠꯅꯕꯤ ꯅꯠꯇꯦꯅꯦ꯫ ꯅꯪꯅ 500 ꯆꯞꯄꯤ ꯊꯥꯕꯗꯒꯤ 10 ꯆꯞꯄꯤ ꯊꯥꯒꯦ ꯈꯟꯕ ꯃꯌꯥꯝꯗꯨ ꯃꯥꯝꯇꯣꯞ ꯃꯌꯥꯏꯗ ꯆꯪꯉꯛꯄ ꯉꯝꯃꯤꯕ꯭ꯔꯥ? ꯀꯅꯥꯝ ꯆꯪꯉꯛꯇꯔꯦ, ꯄꯥꯕꯨꯡ꯫ ꯀꯅꯥꯝ ꯆꯪꯉꯛꯇꯔꯦ ꯑꯗꯨꯗꯤ꯫ ꯑꯦ, ꯃꯤꯅ ꯁꯦꯟ ꯊꯥꯕ ꯆꯪꯉꯛꯇꯕ ꯍꯥꯏꯕꯁꯦ ꯁꯣꯔꯥꯠꯇꯣ ꯅꯪꯅ ꯊꯨꯒꯥꯏꯔꯕꯅꯤ꯫ ꯁꯣꯔꯥꯠꯀꯤ ꯐꯖꯕ ꯍꯥꯏꯕꯁꯤꯗꯤ ꯍꯤꯌꯥꯡꯗꯥꯡ ꯕꯣꯔ ꯂꯥꯏ ꯈꯣꯏꯔꯝꯕꯗꯧꯅ ꯀ꯭ꯌꯨ ꯂꯦꯞꯄꯗꯨꯅꯤ꯫ ꯅꯪꯅ 500 ꯆꯞꯄꯤ ꯊꯥꯕꯗꯒꯤ 10 ꯆꯞꯄꯤ ꯊꯥꯒꯦ ꯈꯟꯕ ꯃꯌꯥꯝꯗꯣ ꯃꯥꯝꯇꯣꯞ ꯃꯌꯥꯏꯗ ꯆꯪꯉꯛꯄ ꯏꯀꯥꯏꯔꯦꯗꯅ꯫ ꯅꯪꯅ 500 ꯆꯞꯄꯤ ꯊꯥꯕꯗꯨꯗ 500 ꯆꯞꯄꯤ ꯊꯥꯔꯤꯁꯦ ꯑꯒꯣꯔ ꯃꯣꯃꯣꯟ ꯃꯆꯥꯅꯤ, ꯑꯒꯣꯔ ꯃꯣꯃꯣꯟ ꯃꯆꯥꯅꯦꯅ ꯈꯨꯗꯣꯝꯕꯤ ꯊꯤꯟ ꯊꯤꯟꯗꯅ ꯃꯃꯤꯠ ꯃꯌꯥꯝꯗꯨꯅ ꯌꯣꯝꯗꯅ ꯑꯩꯉꯣꯟꯗ ꯌꯦꯡꯉꯛꯄꯗꯒꯤ ꯑꯩꯅ ꯃꯥꯏꯁꯦ ꯊꯝꯐꯝ ꯂꯩꯇ꯭ꯔꯗꯅ BP ꯋꯥꯡꯈꯠꯂꯦ ꯍꯥꯏꯖꯤꯜꯂꯒ ꯅꯪꯕꯨ ꯌꯨꯝꯗ ꯄꯨꯔ ꯐꯨꯒꯦꯅ ꯄꯣꯔꯛꯏ꯫ ꯅꯪ ꯃꯤꯒꯤ ꯁꯣꯔꯥꯠꯇꯨꯗꯤ, ꯁꯣꯔꯥꯠꯇꯨ ꯑꯃꯨꯛ ꯍꯟꯅ ꯁꯣꯟꯕ ꯌꯥꯈꯤꯗ꯭ꯔꯥ, ꯍꯥ? ꯄꯥꯕꯨꯡꯒꯤ ꯁꯣꯔꯥꯠꯇꯨꯗꯤ 10 ꯆꯞꯄꯤ ꯉꯥꯛꯇ ꯊꯥꯔꯛꯀꯦꯕ꯫ ꯑꯩ ꯃꯤꯅꯥꯏ ꯃꯆꯥ, ꯃꯤꯅꯥꯏ ꯃꯆꯥ꯫ ꯄꯥꯕꯨꯡꯅ ꯑꯩꯉꯣꯟꯗ ꯆꯩꯕꯗꯨꯃꯛ ꯃꯤꯅꯥꯏ ꯍꯥꯏ꯫ ꯑꯩꯕꯨ ꯃꯤꯅꯥꯏꯗꯧꯅꯗꯤ ꯂꯩꯍꯜꯂꯛꯇꯦ꯫ ꯑꯣ, ꯂꯩꯀꯥꯏ, ꯂꯩꯀꯥꯏ꯫ ꯏꯅꯥꯛ ꯈꯨꯟꯕꯒꯤ ꯏꯃꯨꯡꯗ ꯄꯣꯛꯅꯤꯡꯉꯨꯅꯨ꯫ ꯈꯪꯗꯕꯒꯤ ꯈꯪꯗꯕ ꯉꯥꯛꯇ, ꯍꯩꯇꯕꯒꯤ ꯍꯩꯇꯕ ꯉꯥꯛꯇꯅꯦ꯫ ꯉꯁꯤ ꯑꯩꯅ ꯈꯪꯗ꯭ꯔꯤꯕꯁꯦ ꯄꯥꯕꯨꯡꯅ ꯑꯩꯕꯨ ꯑꯋꯥꯠꯄ ꯑꯃꯗ ꯂꯩꯔꯛꯇꯕꯗꯒꯤ ꯈꯪꯗ꯭ꯔꯤꯕ ꯉꯥꯛꯇꯅꯦ꯫ ꯏꯁ, ꯑꯩꯉꯣꯟꯗꯒ ꯑꯣꯟꯁꯤꯟꯗꯅ ꯇꯧꯏꯅꯦ, ꯃꯁꯥ꯫ ꯑꯣꯟꯁꯤꯟꯗꯣꯏꯅꯦ꯫ ꯃꯁꯥ꯫ ꯄꯥꯕꯨꯡꯅ ꯑꯩꯉꯣꯟꯗ ꯃꯇꯝ ꯆꯥꯅ ꯂꯩꯕꯥꯛꯀꯤ ꯆꯠꯅꯕꯤ ꯇꯥꯛꯄꯤꯔꯛꯄ꯭ꯔꯣ? ꯈꯪꯗꯧꯕ ꯍꯩꯗꯧꯕ ꯃꯇꯝꯗꯗꯤ ꯑꯩꯕꯨ ꯕꯣꯔꯗꯤꯡꯗ ꯑꯗꯨꯝ ꯊꯝꯖꯤꯜꯂꯦ꯫ ꯑꯌꯨꯛ ꯅꯨꯡꯊꯤꯟ ꯄꯥꯗꯅ ꯑꯗꯨꯝ ꯇꯨꯏꯁꯟ ꯆꯠꯍꯜꯂꯦ꯫ ꯉꯁꯤ ꯑꯩꯅ ꯈꯪꯗ꯭ꯔꯤꯕꯁꯦ ꯄꯥꯕꯨꯡꯅ ꯑꯩꯕꯨ ꯃꯇꯝ ꯆꯥꯅ ꯇꯥꯛꯄꯤ ꯇꯝꯕꯤꯔꯛꯇꯕꯗꯒꯤ ꯈꯪꯗ꯭ꯔꯤꯕ ꯉꯥꯛꯇꯅꯦ꯫ ꯀꯔꯤ, ꯑꯩꯅ ꯂꯥꯟꯕ ꯇꯥꯔꯕ꯭ꯔꯥ? ꯂꯥꯜꯂꯤ, ꯄꯥꯕꯨꯡꯅ ꯂꯥꯜꯂꯤ꯫ ꯀꯔꯤ? ꯄꯥꯕꯨꯡꯅ ꯂꯥꯟꯗ꯭ꯔꯗꯤ ꯂꯥꯏ ꯑꯣꯏꯈ꯭ꯔꯕ ꯏꯃꯥꯅ ꯂꯥꯜꯂꯦ ꯍꯥꯏꯒꯗ꯭ꯔꯣ? ꯑꯁꯤ ꯌꯦꯡꯉꯨꯅꯦ꯫ ꯂꯥꯜꯂꯦ ꯍꯥꯏꯕꯤꯌꯨ, ꯄꯥꯕꯨꯡ꯫ ꯂꯥꯜꯂꯦ ꯍꯥꯏꯕꯤꯌꯨ, ꯄꯥꯕꯨꯡ꯫ ꯄꯥꯕꯨꯡꯅ ꯑꯩꯉꯣꯟꯗ ꯃꯔꯝ ꯆꯥꯗꯅ ꯐꯨꯈꯤꯕ ꯃꯌꯥꯝꯗꯣ ꯑꯩ ꯉꯥꯛꯄꯤꯒꯦ꯫ ꯂꯥꯜꯂꯦ ꯍꯥꯏꯕꯤꯌꯨ, ꯄꯥꯕꯨꯡ꯫ ꯍꯩ, ꯂꯩꯀꯥꯏ ꯇꯥꯅꯤꯅꯦ, ꯍꯩ꯫ ꯂꯩꯀꯥꯏ ꯇꯥꯔꯒ ꯅꯪꯁꯦ ꯑꯉꯥꯎꯕꯅꯦꯅ ꯍꯥꯏꯔꯅꯤꯅꯦ ꯅꯪꯕꯥ꯫ ꯇꯥꯒꯦ ꯇꯥꯁꯅꯨ꯫ ꯄꯥꯕꯨꯡꯅ ꯑꯩꯉꯣꯟꯗ ꯁꯟ ꯑꯗꯨ ꯑꯗꯥ ꯀꯦꯠ ꯐꯦꯁ ꯑꯅ ꯀꯧꯕꯗꯤ ꯂꯩꯀꯥꯏ ꯇꯥꯅꯕ ꯂꯥꯎꯕ ꯏꯀꯥꯏꯗ꯭ꯔꯒ ꯉꯁꯤ ꯑꯩꯅ ꯁꯣꯏꯔꯤꯕꯁꯦ ꯄꯥꯕꯨꯡꯅ ꯃꯇꯤꯛ ꯆꯥꯗꯕ ꯃꯄꯥ ꯑꯃ ꯑꯣꯏꯔꯝꯕꯗꯒꯤ ꯁꯣꯏꯔꯤꯕ ꯉꯥꯛꯇꯅꯦ ꯍꯥꯏꯗꯨꯅ ꯑꯩꯅ ꯈꯨꯗꯝ ꯄꯤꯔꯒ ꯍꯥꯏꯕꯗꯅ ꯄꯥꯕꯨꯡꯅ ꯏꯀꯥꯏꯔꯤꯗꯣ꯫ ꯏꯁ, ꯏꯁ, ꯏꯁ꯫ ꯅꯔꯥꯟ ꯖꯥꯖꯔꯤꯅꯤ ꯈꯪꯉꯤ꯫ ꯏꯁ, ꯃꯆꯜ ꯑꯁꯦ ꯀꯌꯥ ꯊꯤꯔꯤꯅꯦ ꯌꯦꯡꯉꯨꯅꯦ꯫ ꯄꯥꯕꯨꯡꯅ ꯑꯩꯉꯣꯟꯗ ꯑꯉꯥꯡ ꯑꯣꯏꯔꯤꯉꯩꯗꯒꯤ ꯐꯨꯕꯁꯦ ꯂꯤꯆꯩ 500 600 ꯍꯦꯜꯂꯝꯃꯅꯤ꯫ ꯀꯌꯥꯗꯤ ꯌꯦꯡꯉꯨꯅꯦ꯫ ꯂꯤꯆꯩ ꯑꯍꯨꯝ ꯇꯨꯝꯈ꯭ꯔꯕ ꯅꯠꯇ꯭ꯔꯣ? ꯌꯦꯡꯉꯨꯅꯦ, ꯃꯁꯦ꯫ ꯉꯁꯤꯗꯤ ꯃꯆꯥꯗ ꯆꯠꯅꯕꯤ ꯇꯥꯛꯄꯤꯕ ꯍꯩꯇꯕ ꯃꯇꯤꯛ ꯆꯥꯗꯕ ꯃꯄꯥꯁꯦ ꯅꯆꯥꯅ ꯋꯥꯔꯛꯆꯕ ꯇꯥꯔꯦ꯫ ꯄꯥꯕꯨꯡ ꯂꯤꯆꯩꯗꯨ ꯑꯩꯉꯣꯟꯗ ꯄꯤꯌꯨ꯫ ꯄꯥꯕꯨꯡ ꯂꯤꯆꯩꯗꯨ ꯑꯩꯉꯣꯟꯗ ꯄꯤꯌꯨ꯫ ꯄꯥꯕꯨꯡ ꯂꯤꯆꯩꯗꯨ ꯄꯤꯌꯨ ꯑꯩꯉꯣꯟꯗ꯫ ꯏꯆꯥ ꯑꯉꯥꯎꯕꯁꯤꯅ ꯉꯥꯡꯉꯤꯁꯤ ꯑꯆꯨꯝꯕ ꯈꯔꯗꯤ ꯌꯥꯎꯔꯤꯅꯦ꯫ ꯏꯆꯥꯕꯨ ꯐꯨꯕ ꯉꯥꯛꯇꯅ ꯏꯆꯥꯕꯨ ꯑꯆꯨꯝꯕ ꯂꯝꯕꯤꯗ ꯄꯨꯔꯛꯄ ꯌꯥꯔꯣꯏ꯫ ꯏꯆꯥꯕꯨ ꯂꯥꯏꯔꯤꯛ ꯈꯛ ꯇꯝꯍꯟꯕꯅ ꯏꯆꯥꯕꯨ ꯃꯄꯨꯡ ꯐꯥꯕ ꯌꯥꯔꯣꯏ꯫ ꯈꯨꯟꯅꯥꯏꯒꯤ ꯆꯠꯅꯕꯤ, ꯏꯆꯥꯁꯤꯡꯗ ꯑꯩꯈꯣꯏꯅ ꯃꯇꯝ ꯆꯥꯅ ꯆꯥꯅ ꯈꯨꯅꯧꯅꯕ ꯆꯪꯉꯤ꯫ ꯈꯨꯟꯅꯥꯏꯒꯤ ꯆꯠꯅꯕꯤ ꯅꯠꯇꯅ ꯏꯆꯥꯁꯤꯡꯗ ꯑꯩꯈꯣꯏꯅ ꯂꯥꯏꯁꯨ ꯌꯥꯎꯅ ꯇꯥꯛꯄꯤꯕ ꯆꯪꯉꯤ꯫ ꯉꯁꯤ ꯃꯄꯥ ꯑꯃ ꯑꯣꯏꯅ ꯑꯩꯒꯤ ꯏꯆꯥꯗ ꯈꯨꯟꯅꯥꯏꯒꯤ ꯆꯠꯅꯕꯤ ꯈꯪꯍꯜꯍꯧꯗꯕꯗꯒꯤ ꯑꯩꯒꯤ ꯏꯆꯥꯅ ꯁꯣꯏꯔꯤꯕꯅꯤ꯫ ꯏꯕꯨꯡꯉꯣ, ꯅꯪꯅ ꯑꯗꯨꯃꯥꯏꯅ ꯀꯞꯄꯒ ꯏꯄꯥꯅ ꯅꯨꯡꯉꯥꯏꯔꯝꯒꯅꯦꯅ ꯈꯟꯕ꯭ꯔꯅꯦꯍꯦ? ꯏꯄꯥꯒꯤꯁꯨ ꯑꯁꯣꯏꯕ ꯃꯌꯥꯝ ꯑꯃ ꯂꯩꯔꯝꯃꯦ꯫ ꯏꯄꯥ ꯏꯆꯥ ꯍꯧꯅ ꯍꯧꯅꯗꯅ ꯁꯦꯝꯗꯣꯛꯃꯤꯟꯅꯈꯤꯁꯤ, ꯉꯥꯏꯈꯣ꯫ ꯃꯦꯝꯇꯣꯝꯕꯤ! ꯏꯄꯥꯗꯤ ꯂꯣꯏꯔꯦꯗꯅ꯫ ꯀꯨꯝ ꯑꯃꯒꯤ ꯅꯤꯉꯣꯜ ꯆꯥꯛꯀꯧꯕ ꯂꯥꯛꯄ ꯈꯨꯗꯤꯡ, "ꯕꯥꯕꯥ, ꯑꯩ ꯂꯥꯛꯑꯦ" ꯍꯥꯏꯗꯨꯅ ꯑꯩꯒꯤ ꯃꯥꯡꯗ ꯂꯦꯞꯂꯕꯗꯣ ꯂꯥꯛꯂꯔꯣꯏꯀꯣ꯫ ꯅꯪꯅ ꯏꯁꯣꯔꯒꯤꯗꯃꯛꯇ ꯂꯥꯡꯖꯔꯝꯕ ꯐꯤꯖꯣꯜꯁꯦ ꯏꯄꯥ ꯊꯤꯟꯒꯦꯀꯣ, ꯏꯄꯥ꯫ ꯕꯥꯕꯥ, ꯑꯩꯅ ꯍꯣꯔꯦꯟ ꯆꯠꯄꯗ ꯄꯤꯔꯝꯕ ꯌꯥꯅꯤꯗ꯫ ꯅꯣꯡꯌꯥꯏ, ꯑꯩ ꯏꯁꯨ ꯑꯣꯏꯅꯤꯡꯉꯤꯅꯦ꯫ ꯀꯔꯤꯒꯤꯅꯣ ꯅꯈꯣꯏꯅ ꯑꯉꯥꯡ ꯑꯗꯨ ꯍꯧꯖꯤꯛ ꯐꯥꯎꯕ ꯍꯣꯁꯄꯤꯇꯥꯜꯗꯒꯤ ꯄꯨꯊꯔꯛꯇ꯭ꯔꯤꯕꯁꯤꯕꯨ ꯀꯔꯤꯒꯤꯅꯣ? ꯕꯥꯕꯥ, ꯑꯉꯥꯡ ꯑꯗꯣ ꯊꯥ ꯁꯨꯗꯅ ꯄꯣꯛꯄꯅꯤ꯫ ꯃꯁꯤꯅ ꯑꯉꯥꯡ ꯑꯃꯒꯤ ꯑꯣꯏꯐꯝ ꯊꯣꯛꯄ ꯄꯨꯝꯅꯃꯛ ꯋꯥꯠꯂꯤ꯫ ꯑꯗꯨꯕꯨ ꯍꯧꯖꯤꯛꯇꯤ ꯗꯣꯛꯇꯔ ꯂꯤꯟꯊꯣꯏ ꯃꯁꯥꯃꯛꯅ ꯅꯤꯡꯊꯤꯅ ꯀꯦꯌꯔ ꯂꯧꯕꯤꯗꯨꯅ ꯑꯉꯥꯡ ꯑꯗꯨ ꯃꯄꯨꯡ ꯐꯥꯔꯦ꯫ ꯁꯣꯏꯗꯅ ꯑꯩꯈꯣꯏ ꯁꯤꯟꯅꯔꯅꯤ꯫ ꯐꯔꯦ, ꯅꯣꯡꯌꯥꯏ, ꯅꯪꯕꯨ ꯅꯕꯥꯏꯅ ꯈꯔ ꯋꯥꯔꯧꯕ ꯃꯥꯜꯂꯤꯀꯣ, ꯅꯕꯥꯏꯅ ꯋꯥꯔꯧꯕ ꯃꯥꯜꯂꯤ꯫ ꯃꯔꯝꯕꯨ ꯀꯩꯅꯣ, ꯄꯥꯕ? ꯑꯦ, ꯅꯕꯥꯏꯗ ꯅꯠꯇꯦꯅꯦ, ꯑꯩꯁꯨ ꯄꯦꯟꯗꯦꯅꯦ꯫ ꯅꯪꯅ ꯗꯥꯛꯇꯔ ꯑꯃ ꯑꯣꯏꯔꯒ ꯅꯆꯦꯒꯤ ꯄꯨꯟꯁꯤ ꯐꯥꯎꯕ ꯀꯟꯕ ꯉꯝꯗꯦ꯫ ꯄꯥꯕ, ꯗꯣꯛꯇꯔꯅ ꯃꯤꯕꯨ ꯀꯟꯕ ꯉꯝꯕ ꯅꯠꯇꯦ꯫ ꯑꯩꯈꯣꯏꯒꯤ ꯂꯝꯗꯝꯁꯤꯗ ꯄꯦꯁꯦꯟꯒꯤ ꯄꯥꯔꯇꯤꯅ ꯑꯅꯥꯕꯗꯨ ꯁꯣꯏꯔꯛꯄꯗ ꯗꯣꯛꯇꯔꯗ ꯇꯥꯏꯅꯕꯒꯤ ꯆꯠꯅꯕꯤ ꯑꯃ ꯂꯩ꯫ ꯃꯁꯤꯅ ꯗꯣꯛꯇꯔꯁꯤꯡꯒꯤ ꯄꯨꯟꯁꯤꯗ ꯆꯥꯎꯅ ꯑꯀꯤ ꯇꯨꯖꯨꯡ ꯄꯣꯛꯍꯜꯂꯤ꯫ ꯍꯣꯏ, ꯀꯔꯤꯒꯨꯝꯕꯗ ꯗꯣꯛꯇꯔꯒꯤ ꯃꯤꯁꯇꯦꯛ ꯌꯥꯎꯗꯕꯗꯤ ꯅꯠꯇꯦ꯫ ꯃꯁꯤꯗꯤ ꯗꯣꯛꯇꯔ ꯈꯛꯇ ꯅꯠꯇꯦ, ꯃꯤꯑꯣꯏꯕꯁꯦ ꯑꯁꯣꯏꯕꯒꯤ ꯃꯅꯥꯏꯅ ꯍꯥꯏꯗꯨꯅꯤ, ꯄꯥꯕ꯫ ꯅꯆꯦꯗꯣ ꯃꯃꯤꯠꯇ ꯃꯆꯥ ꯎꯖꯔꯕ ꯃꯇꯨꯡꯗ ꯇꯒꯠ ꯇꯒꯠ ꯇꯦꯛꯅ ꯏꯄꯥꯒꯤ ꯃꯤꯠꯁꯤꯅ ꯎꯏꯅꯦ꯫ ꯏꯕꯦꯝꯃ! ꯄꯥꯕ, ꯏꯆꯦ ꯀꯦꯁ ꯑꯗꯣ ꯑꯔꯨꯕꯅꯤ꯫ ꯑꯉꯥꯡ ꯈꯥꯎꯗ ꯀ꯭ꯔꯣꯅꯤꯛ ꯑꯣꯏꯕ ꯑꯅꯥꯕ ꯑꯃ ꯂꯩ꯫ ꯑꯅꯥꯕꯗꯣ ꯍꯥꯟꯅ ꯌꯦꯡꯊꯣꯛꯇꯕꯗꯒꯤ ꯑꯆꯧꯕ ꯁꯣꯏꯕ ꯑꯣꯏꯕꯅꯤ꯫ ꯏꯆꯦꯅ ꯑꯅꯥꯕꯗꯣ ꯀꯅꯥꯝꯇꯗ ꯍꯥꯏꯗꯦ꯫ ꯑꯅꯥꯕꯗꯣ ꯂꯩꯅ ꯂꯩꯅ ꯑꯉꯥꯡ ꯑꯃ ꯃꯤꯇꯝꯈꯤꯗꯨꯁꯨ ꯑꯉꯛꯄꯅꯦ꯫ ꯄꯥꯕ, ꯏꯆꯦꯒꯤ ꯑꯅꯥꯕꯗꯣ ꯋꯨꯝ ꯀꯦꯟꯁꯔꯅꯤꯅꯦ, ꯄꯥꯕ꯫ ꯏꯕꯦꯝꯃ, ꯂꯥꯏꯔꯕ ꯑꯣꯄꯔꯦꯁꯟ ꯊꯤꯌꯦꯇꯔꯗ ꯂꯩꯔꯤꯕ ꯗꯣꯛꯇꯔ ꯂꯤꯟꯊꯣꯏ ꯃꯁꯥꯃꯛꯅ ꯃꯃꯥ ꯅꯠꯇ꯭ꯔꯒ ꯃꯆꯥ ꯑꯃꯗꯤ ꯁꯣꯏꯕ ꯌꯥꯏ ꯍꯥꯏꯗꯨꯅ ꯑꯩꯉꯣꯟꯗ ꯐꯣꯟꯗ ꯍꯥꯏꯔꯛꯈ꯭ꯔꯕꯅꯤ꯫ ꯃꯇꯝ ꯑꯗꯨꯗ ꯑꯩꯒꯤ ꯄꯥꯎꯈꯨꯝ ꯍꯥꯏꯕꯕꯨ ꯗꯣꯛꯇꯔꯒꯤ ꯕꯦꯁ ꯂꯦꯚꯦꯜ ꯍꯣꯠꯅꯕꯤꯌꯨ꯫ ꯃꯍꯥꯛ ꯑꯩꯒꯤ ꯈ꯭ꯋꯥꯏꯗꯒꯤ ꯅꯨꯡꯁꯤꯖꯕꯤ ꯑꯅꯤ ꯁꯨꯗ꯭ꯔꯕ ꯏꯆꯦꯅꯤ ꯍꯥꯏꯖꯈꯤꯕꯅꯦ, ꯄꯥꯕ꯫ ꯅꯆꯦꯗꯣ, ꯕꯦꯝꯃ, ꯏꯆꯥꯒꯤ ꯃꯄꯣꯛꯇ ꯃꯣꯃꯣꯟ ꯅꯣꯛꯄ ꯃꯤꯅꯣꯝꯗꯒꯤ ꯄꯥꯟꯕ ꯎꯍꯧꯗ꯭ꯔꯦꯅꯦ꯫ ꯑꯗꯨ ꯀꯩꯗꯧꯅꯤ? ꯄꯥꯕ, ꯏꯆꯦꯗꯨ ꯆꯠꯈ꯭ꯔꯦ꯫ ꯏꯆꯦꯅ ꯊꯝꯃꯝꯃꯤꯕ ꯑꯉꯥꯡ ꯑꯁꯦ ꯃꯇꯤꯛ ꯆꯥꯕ ꯃꯤ ꯑꯣꯏꯅꯕ ꯁꯦꯝꯕ ꯇꯥꯕꯅꯤ꯫ ꯑꯩ ꯆꯠꯀꯅꯤ꯫ ꯏꯁꯣꯔꯒꯤ ꯃꯅꯥꯛꯇ ꯆꯠꯀꯅꯤ꯫ ꯄꯥꯒꯤ ꯅꯥꯎꯌꯥꯏ, ꯗꯥꯛꯇꯔ ꯂꯤꯟꯊꯣꯏꯅ ꯑꯩꯒꯤ ꯏꯁꯨꯕꯨ ꯄꯝꯕꯗꯣ, ꯂꯩꯈꯤꯗ꯭ꯔꯕꯤ ꯅꯪꯒꯤ ꯅꯆꯦꯅ ꯑꯩꯒꯤ ꯏꯁꯨ ꯄꯝꯕꯒꯨꯝꯅ ꯏꯄꯥꯒꯤ ꯃꯤꯠꯁꯤꯅ ꯎꯏꯅꯦ꯫ ꯄꯥꯕꯅꯦ, ꯆꯪꯕ ꯌꯥꯔꯣꯏ꯫ ꯕꯦꯝꯃ! ꯑꯩꯒ ꯄꯨꯟꯅ ꯆꯠꯁꯦ꯫ ꯄꯥꯕ! ꯏꯆꯦ꯫ ꯅꯣꯡꯌꯥꯏ, ꯅꯤꯉꯣꯜ ꯆꯥꯛꯀꯧꯕ ꯍꯥꯏꯕꯁꯤꯗꯤ ꯀꯨꯝ ꯑꯃꯒꯤ ꯅꯨꯃꯤꯠꯁꯤꯅ ꯂꯥꯛꯄꯗ ꯅꯤꯉꯣꯜ ꯄꯤꯕꯥ ꯎꯅꯗꯨꯅ ꯆꯥꯛ ꯆꯔꯥ ꯑꯃ ꯍꯔꯥꯎ ꯍꯔꯥꯎ ꯆꯥꯃꯤꯟꯅꯕ, ꯅꯣꯛꯃꯤꯟꯅꯕ, ꯄꯥꯊꯔꯛꯂꯕ ꯅꯨꯡꯁꯤꯕ ꯃꯔꯤ ꯑꯗꯨꯕꯨ ꯃꯄꯥꯡꯒꯜ ꯍꯥꯞꯄ ꯑꯗꯨ ꯈꯛꯇꯅꯦ꯫ ꯈꯨꯗꯣꯜ ꯆꯥꯎꯕ ꯄꯤꯛꯄꯒ ꯉꯁꯤꯒꯤ ꯅꯨꯡꯁꯤꯔꯕ ꯆꯠꯅꯕꯤ ꯑꯁꯤꯒ ꯃꯔꯤ ꯁꯝꯅꯍꯟꯒꯦ ꯍꯥꯏꯗꯅ ꯈꯟꯒꯅꯨꯀꯣ, ꯏꯆꯦꯒꯤ ꯕꯨꯡꯉꯣ꯫ ꯏꯆꯦ, ꯀꯨꯝꯁꯤꯒꯤ ꯅꯤꯉꯣꯜ ꯆꯥꯛꯀꯧꯕꯗꯗꯤ ꯏꯆꯦꯒꯤ ꯅꯨꯡꯁꯤꯔꯕ ꯁꯛꯇꯝ ꯑꯗꯨ ꯎꯕ ꯐꯪꯉꯔꯣꯏꯗꯀꯣ, ꯏꯆꯦ꯫ ꯔꯨꯕꯤ, ꯅꯪ ꯂꯩꯔꯥ? ꯆꯪꯉꯨ꯫ ꯗꯣꯛꯇꯔ, ꯑꯩꯒꯤ ꯏꯅꯝꯃꯒꯤ ꯃꯆꯥꯗꯣ ꯀꯩꯗꯧꯉꯩ ꯍꯣꯁꯄꯤꯇꯥꯜꯗꯒꯤ ꯑꯩꯈꯣꯏꯗ ꯁꯤꯟꯅꯒꯅꯤ? ꯑꯩ ꯉꯁꯤ ꯗꯣꯛꯇꯔ ꯂꯤꯟꯊꯣꯏ ꯎꯅꯒꯅꯤ꯫ ꯗꯣꯛꯇꯔ, ꯑꯩꯈꯣꯏ ꯇꯥꯆꯧꯗꯣ ꯑꯉꯥꯎꯕꯒ ꯆꯞ ꯃꯥꯟꯅꯔꯦ꯫ ꯑꯣꯐꯤꯁ ꯆꯠꯀꯅꯤ ꯈꯪꯈꯤꯗ꯭ꯔꯦ꯫ ꯑꯉꯥꯡꯗꯨꯒꯤ ꯃꯁꯛ ꯎꯔꯕꯗꯤ ꯑꯩꯈꯣꯏ ꯇꯥꯆꯧꯒꯤ ꯄꯨꯛꯅꯤꯡ ꯈꯔꯗ ꯑꯣꯏꯔꯕꯁꯨ ꯐꯥꯊꯔꯛꯀꯗ꯭ꯔꯥ ꯈꯜꯂꯤ꯫ ꯔꯨꯕꯤ, ꯏꯕꯥꯏ ꯃꯇꯧꯗꯨꯗ ꯑꯉꯥꯡ ꯁꯤꯟꯅꯕꯁꯦ ꯔꯤꯁꯛ ꯂꯩꯒꯅꯤ ꯍꯥꯏꯅ ꯗꯣꯛꯇꯔ ꯂꯤꯟꯊꯣꯏꯅ ꯈꯜꯂꯤ꯫ ꯑꯗꯨꯕꯨ ꯍꯧꯖꯤꯛꯇꯤ ꯑꯉꯥꯡ ꯑꯗꯨꯒꯤ ꯐꯤꯕꯝ ꯃꯄꯨꯡ ꯐꯥꯔꯦ꯫ ꯁꯣꯏꯗꯅ ꯑꯩꯈꯣꯏ ꯁꯤꯟꯅꯔꯅꯤ꯫ ꯉꯁꯤꯗꯤ ꯑꯩ ꯗꯣꯛꯇꯔꯗ ꯋꯥꯍꯪ ꯈꯔ ꯍꯪꯕ ꯄꯥꯝꯃꯤ꯫ ꯔꯨꯕꯤ, ꯅꯈꯣꯏꯅ ꯏꯆꯦ ꯀꯥꯏꯅꯕꯗ ꯐꯪꯂꯤꯕ ꯑꯋꯥꯕꯗꯨꯃꯛ ꯑꯩꯉꯣꯟꯗꯁꯨ ꯐꯪꯂꯤꯕꯅꯤ꯫ ꯍꯧꯖꯤꯛꯇꯁꯨ ꯄꯥꯕꯅ ꯋꯥꯍꯪ ꯃꯈꯜ ꯃꯊꯦꯜ ꯍꯪꯂꯝꯃꯤ꯫ ꯆꯨꯝꯃꯤ, ꯃꯅꯨꯡ ꯃꯇꯝ ꯆꯥꯗꯅ ꯂꯩꯈꯤꯗ꯭ꯔꯕ ꯏꯆꯦꯗꯨꯕꯨ ꯍꯛꯊꯦꯡꯅ ꯑꯩꯈꯣꯏ ꯗꯣꯛꯇꯔꯁꯤꯡꯗ ꯋꯥꯍꯪ ꯍꯪꯕ ꯍꯪꯐꯝ ꯊꯣꯛꯄꯅꯤ꯫ ꯑꯩꯅ ꯉꯁꯤ ꯍꯪꯒꯗꯧꯔꯤꯕ ꯋꯥꯍꯪ ꯑꯁꯤꯗꯤ ꯄꯨꯝꯅꯃꯛꯇꯒꯤ ꯇꯣꯉꯥꯟꯒꯅꯤ꯫ ꯅꯪꯒꯤ ꯀꯔꯝꯕ ꯇꯣꯉꯥꯟꯕ ꯋꯥꯍꯪ? ꯅꯪ ꯅꯪꯒꯤ ꯅꯆꯦꯕꯨ ꯀꯌꯥꯃꯨꯛ ꯅꯨꯡꯁꯤꯕꯒꯦ? ꯑꯩꯅ ꯏꯆꯦꯕꯨ ꯅꯨꯡꯁꯤꯕ? ꯑꯩꯒꯤ ꯏꯅꯝꯃꯗꯣ ꯃꯥꯒꯤ ꯏꯔꯦꯝꯈꯛꯀꯤ ꯃꯧꯄ꯭ꯋꯥ ꯅꯤꯄꯥ ꯗꯣꯛꯇꯔ ꯅꯣꯡꯌꯥꯏꯅ ꯀꯌꯥꯃꯨꯛ ꯅꯨꯡꯁꯤꯕꯒꯦ? ꯔꯨꯕꯤ, ꯑꯩꯅ ꯏꯆꯦꯕꯨ ꯅꯨꯡꯁꯤꯕꯗꯤ ꯇꯥꯏꯕꯪ ꯑꯁꯤꯗ ꯆꯥꯡꯗꯝꯅꯕ ꯌꯥꯕ ꯄꯣꯠꯁꯛ ꯑꯃꯠꯇ ꯂꯩꯇꯦ꯫ ꯏꯃꯥꯒꯤ ꯅꯨꯡꯁꯤꯕꯁꯨ ꯏꯆꯦꯅꯤ꯫ ꯏꯄꯥꯅ ꯂꯥꯏꯔꯕ ꯃꯤꯁꯛ ꯑꯣꯏꯈꯤꯕꯅ ꯃꯥꯗ ꯑꯩꯒꯤ ꯄꯨꯟꯁꯤꯗ ꯃꯩꯔꯥ ꯑꯣꯏꯈꯤ꯫ ꯏꯆꯦꯅ ꯑꯩꯒꯤ ꯎꯔꯨꯝꯅꯤ, ꯄꯨꯝꯅꯃꯛꯅꯤ꯫ ꯑꯗꯨꯕꯨ ꯀꯩꯗꯧꯅꯤ? ꯄꯨꯝꯅꯃꯛ ꯑꯗꯨ ꯆꯠꯈ꯭ꯔꯦ꯫ ꯏꯆꯦꯅ ꯊꯝꯃꯝꯃꯤꯕ ꯑꯉꯥꯡ ꯑꯁꯦ ꯃꯇꯤꯛ ꯆꯥꯕ ꯃꯤ ꯑꯣꯏꯅꯕ ꯁꯦꯝꯕ ꯇꯥꯕꯅꯤ꯫ ꯑꯗꯨꯗꯤ ꯅꯪ ꯏꯆꯦꯒꯤꯗꯃꯛ, ꯏꯆꯦꯅ ꯍꯨꯟꯗꯣꯛꯄꯤꯔꯝꯂꯤꯕ ꯑꯉꯥꯡ ꯑꯁꯤꯒꯤꯗꯃꯛ ꯀꯗꯥꯏ ꯐꯥꯎꯕ ꯀꯠꯊꯣꯛꯄ ꯉꯝꯒꯅꯤ? ꯑꯩꯅ ꯑꯉꯥꯡ ꯑꯗꯨꯕꯨ ꯇꯥꯏꯕꯪꯗ ꯃꯁꯦꯛ ꯃꯉꯥꯜꯂꯕ ꯃꯤꯁꯛ ꯑꯃ ꯁꯣꯏꯗꯅ ꯑꯣꯏꯍꯟꯕ ꯉꯝꯒꯅꯤ꯫ ꯅꯪ ꯋꯥꯁꯛꯄ ꯉꯝꯕ꯭ꯔꯥ? ꯔꯨꯕꯤ, ꯅꯈꯣꯏꯅ ꯊꯥꯖꯗ꯭ꯔꯤꯕ ꯀꯔꯤꯒꯤꯅꯣ? ꯑꯩꯅ ꯅꯃꯥꯡꯗ ꯋꯥꯁꯛꯂꯤ ꯑꯃꯗꯤ ꯂꯥꯏ ꯈꯨꯔꯨꯝꯕꯤ ꯏꯆꯦ ꯄꯟꯗꯅ ꯋꯥꯁꯛꯂꯤ꯫ ꯑꯉꯥꯡꯗꯨ ꯑꯋꯥꯠꯄ ꯑꯃꯠꯇ ꯂꯩꯍꯜꯂꯣꯏ꯫ ꯑꯩꯒꯤ ꯃꯄꯣꯛ ꯅꯨꯃꯤꯠ ꯂꯥꯏ ꯂꯤꯁꯤꯡ ꯑꯣꯏꯔꯕꯁꯨ ꯑꯩꯅ ꯑꯉꯥꯡ ꯑꯗꯨ ꯍꯣꯠꯅꯒꯅꯤ꯫ ꯅꯪꯅ ꯋꯥꯁꯛꯇꯨꯅ ꯑꯉꯥꯡ ꯑꯁꯤꯒꯤ ꯑꯋꯥꯠ ꯑꯄꯥ ꯑꯃꯠꯇ ꯂꯩꯔꯣꯏ ꯍꯥꯏꯔꯕꯁꯨ, ꯍꯧꯖꯤꯛꯇꯤ ꯃꯥꯒꯤ ꯑꯋꯥꯠꯄ ꯑꯃ ꯂꯩꯔꯦ꯫ ꯀꯔꯝꯕ ꯑꯋꯥꯠꯄ? ꯑꯉꯥꯡ ꯑꯁꯤꯅ "ꯏꯃꯥ, ꯏꯃꯥ" ꯍꯥꯏꯅ ꯀꯧꯗꯨꯅ ꯀꯞꯂꯛꯄ ꯃꯇꯝꯗ ꯅꯪ ꯃꯥꯒꯤ ꯃꯃꯥ ꯄꯤꯕ ꯉꯝꯕ꯭ꯔꯥ? ꯗꯣꯛꯇꯔꯅ ꯍꯧꯖꯤꯛꯇ ꯋꯥꯁꯛꯈꯤꯕꯗꯥꯏ, ꯑꯉꯥꯡ ꯑꯁꯤꯒꯤ ꯑꯋꯥꯠ ꯑꯄꯥ ꯑꯃꯠꯇ ꯂꯩꯍꯜꯂꯣꯏ ꯍꯥꯏꯅ꯫ ꯀꯗꯥꯏ? ꯑꯉꯥꯡ ꯑꯁꯤꯒꯤ ꯃꯃꯥ ꯄꯤꯌꯣ꯫ ꯔꯨꯕꯤ, ꯅꯪ ꯋꯥꯐꯝꯗꯨꯗ ꯑꯃꯨꯛ ꯍꯟꯅ ꯄꯟꯕꯤꯒꯅꯨ꯫ ꯗꯣꯛꯇꯔꯅ ꯁꯤꯈ꯭ꯔ ꯃꯤ ꯑꯝꯇ ꯍꯤꯡꯍꯜꯍꯟꯕ ꯉꯝꯗꯦ꯫ ꯃꯤꯑꯣꯏꯕꯗꯤ ꯁꯤꯕ ꯅꯥꯏꯕ ꯃꯄꯣꯛꯅꯤ ꯈꯟꯕꯤꯗꯨꯅ ꯋꯥꯐꯝꯗꯨꯗ ꯑꯅꯤꯁꯨꯅ ꯄꯟꯕꯤꯔꯅꯨ꯫ ꯑꯗꯨꯗꯤ ꯅꯪꯅ ꯅꯪꯒꯤ ꯅꯆꯦꯕꯨ ꯅꯨꯡꯁꯤ ꯍꯥꯏꯔꯤꯕꯗꯣ ꯅꯝꯊꯥꯛꯅꯤ꯫ ꯆꯤꯝꯕꯥꯜ ꯊꯨꯝꯗ ꯅꯨꯡꯁꯤꯕ ꯁꯥꯕ, ꯊꯃꯣꯏ ꯌꯥꯎꯗꯕ ꯅꯨꯡꯁꯤꯕꯗꯨꯅ ꯃꯧꯄꯥ ꯗꯣꯛꯇꯔ ꯑꯃꯒꯤ ꯂꯝꯖꯤꯡ ꯃꯈꯥꯗ ꯂꯥꯌꯦꯡꯈꯤꯕ ꯑꯩꯒꯤ ꯏꯅꯝꯃꯒꯤ ꯄꯨꯟꯁꯤ ꯂꯣꯏꯈꯤꯕꯅꯤ꯫ ꯔꯨꯕꯤ! ꯇꯧꯁꯤꯟꯅꯒꯅꯨ꯫ ꯑꯩ ꯏꯅꯝꯃꯒꯤꯗꯃꯛꯇ ꯇꯧꯁꯤꯟꯅꯕ ꯃꯤꯅꯨꯡꯁꯤ ꯑꯩ ꯄꯥꯝꯗꯦ꯫ ꯉꯥꯏꯈꯣ ꯔꯨꯕꯤ꯫ ꯅꯪꯅ ꯍꯥꯏꯅꯤꯡꯂꯤꯕꯗꯣ ꯃꯌꯦꯛ ꯁꯦꯡꯉꯨ꯫ ꯑꯩꯕꯨ ꯊꯥꯖꯕꯤꯌꯨ꯫ ꯑꯩꯅ ꯏꯆꯦꯕꯨ ꯅꯨꯡꯁꯤꯕ ꯃꯤꯅꯝꯕ ꯅꯠꯇꯦ꯫ ꯑꯩꯅ ꯑꯃꯨꯛꯀꯁꯨ ꯋꯥꯁꯛꯂꯤ, ꯏꯆꯦ ꯃꯒꯨꯝ ꯌꯦꯡꯖꯒꯗꯕ ꯑꯉꯥꯡ ꯑꯗꯨꯕꯨ ꯑꯩꯅ ꯃꯥꯒꯤ ꯄꯨꯟꯁꯤꯗ ꯄꯤꯔꯥꯡ ꯑꯃꯇ ꯁꯤꯟꯊꯍꯜꯂꯣꯏ꯫ ꯑꯗꯨꯗꯤ ꯅꯪ ꯑꯉꯥꯡ ꯑꯁꯤꯕꯨ ꯃꯕꯨꯛ ꯊꯣꯛꯀꯤ ꯃꯆꯥꯃꯛꯅꯤ ꯈꯟꯕ ꯉꯝꯕꯤ ꯃꯃꯥ ꯑꯃ ꯄꯤꯌꯣ꯫ ꯃꯃꯥ, ꯑꯗꯨꯛ ꯂꯨꯝꯕ ꯄꯣꯠꯂꯨꯝ ꯑꯃ꯫ ꯃꯁꯦ ꯇꯥꯏꯕꯪ ꯀꯅꯥ ꯑꯃꯠꯇꯅ ꯉꯝꯗ꯭ꯔꯕꯁꯨ ꯅꯪꯅꯗꯤ ꯁꯣꯏꯗꯅ ꯉꯝꯒꯅꯤ꯫ ꯑꯩꯅ ꯉꯝꯒꯗꯕ ꯍꯥꯏꯌꯣ ꯔꯨꯕꯤ꯫ ꯑꯩꯅ ꯉꯝꯒꯗꯕ ꯊꯕꯛ ꯑꯣꯏꯔꯕꯗꯤ ꯑꯩꯉꯣꯟꯗ ꯈꯨꯗꯣꯝꯕꯤ ꯊꯤꯟꯗꯨꯅ ꯇꯧ꯫ ꯃꯤꯁꯛ ꯑꯗꯨꯗ ꯑꯩ ꯃꯈꯣꯡ ꯀꯣꯟꯅ ꯍꯥꯏꯖꯒꯦ꯫ ꯀꯅꯥꯅꯣ? ꯑꯩꯈꯣꯏ ꯄꯨꯝꯅꯃꯛꯅ ꯑꯉꯥꯡ ꯑꯗꯨꯒ ꯐꯕꯤ ꯃꯃꯥ ꯑꯃ ꯁꯦꯝꯁꯦ꯫ ꯃꯍꯥꯛ ꯑꯗꯨ ꯑꯇꯩ ꯀꯅꯥꯁꯨ ꯅꯠꯇꯦ, ꯅꯪꯒ ꯂꯨꯍꯣꯡꯒꯗꯧꯔꯤꯕꯤ ꯏꯕꯦꯝꯃꯅꯦ꯫ ꯃꯥꯅꯦ, ꯑꯩꯒꯤ ꯏꯆꯟꯅꯨꯄꯤ ꯏꯕꯦꯝꯃꯅꯦ꯫ ꯃꯥꯅ ꯑꯩꯒꯤ ꯄꯨꯟꯁꯤꯕꯨ ꯃꯤꯑꯣꯏꯕ ꯃꯄꯣꯛ ꯑꯃ ꯑꯣꯏꯅ ꯁꯤꯟꯅꯈꯤ꯫ ꯉꯁꯤ ꯅꯪꯅ ꯗꯣꯛꯇꯔ ꯑꯣꯏꯔꯤꯕ ꯁꯤꯟꯐꯝ ꯑꯁꯤꯁꯨ ꯃꯍꯥꯛꯅ ꯁꯦꯝꯈꯤꯕꯅꯤ꯫ ꯑꯩꯈꯣꯏꯒꯤ ꯑꯃꯠꯇ ꯉꯥꯏꯔꯕ ꯊꯧꯗꯥꯡꯗꯤ ꯑꯉꯥꯡ ꯑꯁꯤꯒꯤ ꯑꯐꯕ ꯃꯃꯥ ꯑꯃ ꯁꯦꯝꯒꯠꯄꯗꯨꯅꯤ꯫ ꯃꯁꯦ ꯅꯪꯅ ꯅꯪꯒꯤ ꯊꯃꯣꯏꯗ ꯂꯦꯞꯆꯒꯗꯕ ꯐꯤꯔꯦꯞꯅꯤ꯫ ꯉꯁꯤ ꯑꯩꯅ ꯍꯥꯏꯔꯤꯕ ꯋꯥꯐꯝ ꯑꯁꯦ ꯅꯪꯅ ꯀꯅꯥꯒꯨꯝꯕ ꯃꯤꯑꯣꯏ ꯑꯃꯒꯤ ꯃꯐꯝꯗ ꯑꯩꯒꯤ ꯋꯥꯍꯩ ꯑꯣꯏꯅ ꯈꯪꯍꯜꯂꯛꯂꯕꯗꯤ, ꯅꯪꯅ ꯅꯪꯒꯤ ꯅꯆꯦꯕꯨ ꯅꯨꯡꯁꯤ ꯍꯥꯏꯔꯤꯕꯗꯣ ꯅꯝꯊꯥꯛꯅꯤ꯫ ꯅꯪꯅ ꯅꯆꯦꯕꯨ, ꯑꯉꯥꯡ ꯑꯁꯤꯕꯨ ꯅꯨꯡꯁꯤꯔꯕꯗꯤ, ꯏꯕꯦꯝꯃ ꯑꯃꯗꯤ ꯅꯪꯒꯤ ꯂꯨꯍꯣꯡꯕꯁꯦ ꯇꯣꯛꯂꯁꯤ ꯍꯥꯏꯗꯨꯅ ꯅꯪꯅ ꯏꯕꯦꯝꯃꯒꯤ ꯃꯐꯝꯗ ꯆꯠꯂꯒ ꯍꯥꯏꯗꯣꯛꯂꯨꯒꯗꯕꯅꯤ꯫ ꯔꯨꯕꯤ! ꯃꯗꯨꯒꯤ ꯃꯈꯥ ꯇꯥꯕꯗꯤ ꯑꯩꯒꯤ ꯏꯊꯧꯅꯤ꯫ ꯋꯥꯁꯛ! ꯀꯠꯊꯣꯛꯄ! ꯃꯃꯥ! ꯏꯆꯦ! ꯀꯔꯤꯒꯤꯅꯣ ꯅꯪꯅ ꯅꯁꯥꯒꯤ ꯑꯅꯥꯕ ꯂꯩ ꯈꯪꯅ ꯈꯪꯅ ꯏꯃꯥ ꯀꯧꯕꯗ ꯊꯋꯥꯏ ꯑꯗꯨꯕꯨꯅꯤ ꯅꯪꯅ ꯇꯥꯏꯕꯪꯗ ꯍꯨꯟꯗꯣꯛꯇꯨꯅ ꯊꯅꯝꯂꯦ꯫ ꯑꯩꯕꯨ ꯀꯩꯅꯣ ꯍꯥꯏꯕ? ꯇꯥꯃꯣ, ꯇꯥꯃꯣꯅ ꯑꯩꯉꯣꯟꯗ ꯑꯕꯦꯝꯃꯒꯤ ꯃꯃꯥ ꯍꯥꯏꯅ ꯀꯧꯕꯗꯣ ꯑꯃꯨꯛꯇ ꯀꯧꯕꯤꯌꯨꯕ꯫ ꯑꯕꯦꯝꯃꯒꯤ ꯃꯃꯥ ꯍꯥꯏꯔꯣꯏ, ꯀꯧꯔꯣꯏ! ꯑꯩꯉꯣꯟꯗꯒꯤ ꯂꯣꯟꯅ ꯆꯠꯈ꯭ꯔꯕꯤ ꯅꯪꯕꯨ ꯑꯩꯅ ꯑꯩꯒꯤ ꯏꯆꯥꯒꯤ ꯃꯃꯥ ꯀꯔꯝꯅ ꯀꯧꯒꯅꯤ? ꯏꯆꯥꯅ ꯏꯃꯥ, ꯏꯃꯥ ꯍꯥꯏꯅ ꯀꯧꯕꯗ ꯄꯥꯎꯈꯨꯝ ꯑꯃꯠꯇꯁꯨ ꯄꯤꯈꯤꯗ꯭ꯔꯤꯕꯤ ꯅꯪꯕꯨ ꯑꯩꯅ ꯀꯔꯝꯅ ꯊꯥꯖꯒꯅꯤ? ꯑꯣ, ꯃꯦꯝꯇꯣꯝꯕꯤ꯫ ꯇꯥꯃꯣ꯫ ꯀꯩꯒꯤꯅꯣ ꯇꯥꯃꯣꯅ ꯍꯛꯆꯥꯡ ꯍꯛꯆꯥꯡ ꯁꯣꯛꯅꯕ ꯊꯕꯛ ꯇꯧꯕꯤꯔꯤꯕꯗꯨꯕꯨ? ꯍꯥꯏꯕꯤꯌꯨ ꯇꯥꯃꯣ, ꯀꯩꯒꯤꯅꯣ? ꯃꯁꯤ ꯑꯩꯒꯤ ꯑꯄꯥꯝꯕꯅꯦ, ꯑꯩꯒꯤ ꯔꯥꯏꯠꯅꯦ꯫ ꯇꯥꯃꯣ, ꯑꯩꯅ ꯉꯁꯤ ꯎꯔꯤꯕ ꯇꯥꯃꯣꯒꯤ ꯁꯛꯇꯝ ꯑꯁꯤ ꯑꯃꯨꯛꯇ ꯐꯥꯎꯕ ꯎꯈꯤꯗ꯭ꯔꯤ꯫ ꯑꯩꯅ ꯄꯥꯝꯖꯗꯕ ꯁꯛꯇꯝꯅꯦ ꯍꯥꯏꯕꯁꯨ ꯇꯥꯃꯣꯅ ꯃꯌꯦꯛ ꯁꯦꯡꯅ ꯈꯪꯕꯤꯈꯤ꯫ ꯅꯪꯒꯤ ꯈꯥꯡꯖꯤꯟꯕ, ꯂꯣꯠꯁꯤꯟꯕꯅ ꯇꯧꯗꯨꯅ ꯉꯁꯤ ꯑꯩꯒꯤ ꯁꯛꯇꯝꯁꯤ ꯑꯣꯏꯍꯜꯂꯛꯈꯤꯕꯅꯦ꯫ ꯅꯪꯅ ꯑꯅꯥꯕ ꯄꯨꯝꯅꯃꯛ ꯂꯣꯠꯁꯤꯟꯈꯤꯕꯒꯤ ꯃꯍꯩ ꯅꯪ ꯑꯩ ꯄꯨꯟꯁꯤ ꯂꯝꯈꯥꯏꯁꯤꯗ ꯂꯦꯞꯃꯤꯟꯅꯔꯤꯕꯅꯦ꯫ ꯇꯥꯃꯣ, ꯑꯩꯗꯤ ꯇꯥꯃꯣꯒꯤ ꯇꯧꯕ ꯌꯦꯡꯖꯈꯤꯒꯅꯤ꯫ ꯂꯝꯕꯤ ꯂꯝꯈꯥꯏ ꯑꯁꯤꯗ ꯂꯦꯞꯇꯨꯅ ꯇꯥꯃꯣꯒꯤ ꯑꯋꯥ ꯅꯨꯡꯉꯥꯏ ꯈꯨꯗꯤꯡꯃꯛ ꯈꯨꯅꯤꯡ ꯀꯥꯡ ꯀꯥꯡꯗꯨꯅ ꯌꯦꯡꯖꯈꯤꯒꯅꯤꯌꯦ, ꯇꯥꯃꯣ꯫ ꯇꯧꯁꯤꯟꯅꯕ ꯁꯛꯇꯝꯗꯨꯅ ꯑꯩꯕꯨ ꯀꯔꯦꯝꯅꯔꯛꯀꯅꯣ꯫ ꯑꯩ ꯅꯪ ꯑꯩꯕꯨ ꯅꯨꯡꯁꯤꯗꯦ ꯈꯟꯅ ꯊꯥꯗꯣꯛꯇꯨꯅ ꯆꯠꯈ꯭ꯔꯕ ꯅꯠꯇ꯭ꯔꯥ? ꯑꯩꯅ ꯃꯤꯀꯨꯞ ꯈꯖꯤꯛꯇꯪ ꯂꯥꯞꯊꯣꯛꯄ ꯃꯤꯀꯨꯞꯇ ꯅꯪꯅ ꯑꯩꯉꯣꯟꯗꯒꯤ ꯂꯣꯟꯅ ꯆꯠꯈꯤꯕ ꯅꯠꯇ꯭ꯔꯥ? ꯇꯥꯃꯣ, ꯃꯜꯂꯕ ꯍꯛꯆꯥꯡ ꯄꯣꯂꯥꯡ ꯑꯁꯤ ꯈꯛꯇꯅꯤ ꯇꯥꯃꯣꯒꯤ ꯃꯐꯝꯗ ꯁꯤꯟꯅꯕ ꯉꯝꯗꯕ꯫ ꯑꯗꯨꯕꯨ ꯃꯄꯣꯛꯁꯤꯃꯒꯤꯗꯤ ꯇꯥꯃꯣꯒꯤ ꯅꯨꯡꯁꯤꯕꯒꯤ ꯁꯝꯕꯜ ꯃꯅꯨꯡꯗ ꯑꯗꯨꯃꯛ ꯂꯦꯡꯗꯅ ꯂꯩꯈꯤꯒꯅꯤꯌꯦ, ꯇꯥꯃꯣ꯫ ꯃꯤꯅꯝꯕ ꯋꯥꯉꯥꯡꯗꯨꯅ ꯑꯩꯕꯨ ꯍꯟꯅ ꯍꯟꯅ ꯀꯞꯍꯜꯂꯅꯣ, ꯑꯩꯕꯨ ꯀꯞꯍꯜꯂꯅꯨ꯫ ꯇꯥꯃꯣ, ꯑꯩꯅ ꯇꯥꯃꯣꯕꯨ ꯅꯨꯡꯁꯤꯕꯗ ꯃꯤꯅꯝꯕ ꯑꯃꯠꯇ ꯌꯥꯎꯗꯦ꯫ ꯇꯥꯃꯣꯅꯁꯨ ꯍꯥꯏꯕꯤꯈꯤꯕꯗꯥꯏ, ꯅꯪꯅ ꯑꯩꯕꯨ ꯅꯨꯡꯁꯤꯕꯗꯨꯅ ꯑꯩꯅ ꯅꯪꯕꯨ ꯅꯨꯡꯁꯤꯕꯗꯒꯤ ꯍꯦꯟꯒꯗꯕꯁꯨ ꯅꯠꯇꯦ ꯍꯥꯏꯗꯅ꯫ ꯍꯥꯏꯈꯤ, ꯑꯩꯅ ꯍꯥꯏꯈꯤ, ꯉꯁꯤꯁꯨ ꯍꯥꯏꯔꯦ꯫ ꯅꯪ ꯑꯃꯨꯛ ꯅꯨꯡꯁꯤꯕ ꯑꯅꯤ ꯁꯨꯗꯦꯗꯀꯣ, ꯃꯦꯝꯇꯣꯝꯕꯤ꯫ ꯑꯗꯨꯒ ꯀꯔꯤꯒꯤꯅꯣ ꯑꯩꯅ ꯍꯥꯏꯖꯕ ꯋꯥ ꯑꯃꯗ ꯇꯥꯃꯣꯅ ꯇꯥꯕꯤꯗ꯭ꯔꯤꯕꯁꯤꯕꯣ? ꯅꯪꯒꯤ ꯀꯔꯝꯕ ꯋꯥ? ꯍꯥꯏꯌꯣ, ꯅꯪꯒꯤ ꯀꯔꯝꯕ ꯋꯥ? ꯇꯥꯃꯣ, ꯑꯉꯥꯡ ꯑꯗꯨꯒꯤꯗꯃꯛ ꯈꯟꯕꯤꯔꯒ ꯑꯐꯕ ꯃꯄꯥ ꯑꯃ ꯑꯣꯏꯕꯤꯌꯨ꯫ ꯃꯃꯥ ꯀꯥꯏꯅꯕꯒꯤ ꯑꯋꯥ ꯃꯩꯁꯥꯛ ꯑꯃꯠꯇ ꯏꯆꯥ ꯑꯗꯨꯒꯤ ꯃꯐꯝꯗ ꯊꯦꯡꯅꯍꯟꯕꯤꯒꯅꯨ꯫ ꯑꯩꯒꯤ ꯏꯆꯥ꯫ ꯑꯩꯒꯤ ꯃꯄꯣꯛ ꯑꯁꯤꯅ ꯈ꯭ꯋꯥꯏꯗꯒꯤ ꯊꯥꯖꯕꯗꯤ ꯇꯥꯃꯣꯅꯤ꯫ ꯌꯦꯡꯕꯤꯌꯨ, ꯍꯣꯁꯄꯤꯇꯥꯜꯒꯤ ꯐꯃꯨꯡ ꯑꯁꯤꯗ ꯏꯆꯥꯅ ꯑꯩꯈꯣꯏ ꯑꯅꯤꯒꯤ ꯏꯇꯧ ꯌꯦꯡꯉꯒ ꯅꯣꯛꯆꯔꯤꯕ ꯑꯁꯤ ꯅꯨꯡꯁꯤꯗ꯭ꯔꯥ? ꯀꯗꯥꯏ? ꯀꯗꯥꯏ ꯑꯩꯒꯤ ꯏꯆꯥ? ꯍꯥꯏꯌꯣ ꯃꯦꯝꯇꯣꯝꯕꯤ, ꯀꯗꯥꯏ? ꯀꯗꯥꯏ ꯑꯩꯒꯤ ꯏꯆꯥ? ꯍꯥꯏꯌꯣ ꯃꯦꯝꯇꯣꯝꯕꯤ꯫ ꯍꯥꯏ! ꯑꯣ ꯃꯦꯝꯇꯣꯝꯕꯤ! ꯃꯦꯝꯇꯣꯝꯕꯤ! ꯆꯠꯈ꯭ꯔꯦ꯫ ꯑꯃꯝꯕꯗ ꯀꯨꯐꯦꯠ ꯀꯥꯐꯦꯠ ꯉꯥꯜꯂꯝꯕ ꯇꯟꯗꯟꯗꯣ ꯀꯅꯥꯁꯨ ꯎꯔꯣꯏꯗꯕ ꯃꯐꯝꯗ ꯃꯍꯥꯛ ꯆꯠꯈ꯭ꯔꯦ꯫ ꯆꯠꯈ꯭ꯔꯣ ꯇꯟꯗꯟ, ꯄꯥꯏꯈ꯭ꯔꯣ꯫ ꯅꯈꯣꯏꯅ ꯑꯩꯒꯤ ꯈꯣꯡꯒꯨꯜ ꯂꯤꯕ ꯑꯣꯏꯊꯣꯛꯇꯦ꯫ ꯁꯤꯠꯈ꯭ꯔꯣ ꯅꯣꯡꯂꯩ ꯅꯨꯡꯁꯤꯠ ꯅꯍꯥꯛꯁꯨ ꯑꯩꯒꯤ ꯏꯐꯝꯗꯒꯤ ꯑꯃꯠꯇ ꯈꯥꯛꯇꯅ꯫ ꯅꯪꯒꯤ ꯈꯣꯟꯖꯦꯜꯅ ꯑꯩꯕꯨ ꯍꯟꯅ ꯍꯟꯅ ꯆꯩꯅꯥ ꯄꯤꯔꯅꯨ꯫ ꯈꯣꯟꯖꯦꯜ ꯄꯨꯝꯅꯃꯛ ꯃꯥꯡꯈ꯭ꯔꯣ, ꯈꯣꯟꯖꯦꯜ ꯄꯨꯝꯅꯃꯛ ꯃꯥꯡꯈ꯭ꯔꯣ꯫ ꯀꯩꯅꯣ ꯇꯥ ꯇꯧꯕꯤꯔꯤꯁꯦ? ꯄꯥꯕꯨꯡ ꯂꯩꯔꯤꯁꯤꯕꯨ ꯀꯩꯝꯇ ꯈꯟꯗꯕ꯭ꯔꯣ? ꯑꯉꯥꯡꯗꯨꯒꯤꯗꯃꯛꯇ ꯀꯩꯝꯇ ꯈꯟꯗ꯭ꯔꯤꯕꯁꯤ ꯀꯔꯤꯒꯤꯅꯣ? ꯑꯩ ꯗꯣꯛꯇꯔ ꯅꯣꯡꯌꯥꯏ ꯎꯅꯔꯨꯕꯅꯤ, ꯇꯥꯆꯧ꯫ ꯆꯧꯕ, ꯏꯃꯧꯅ ꯃꯅꯨꯡ ꯃꯇꯝ ꯆꯥꯗꯅ ꯂꯩꯈꯤꯗꯕꯗ ꯑꯩꯈꯣꯏ ꯈꯨꯗꯤꯡꯃꯛꯀꯤ ꯊꯃꯣꯏꯗꯁꯨ ꯆꯩꯅꯥ ꯐꯥꯎꯅꯔꯤꯕ ꯉꯥꯛꯇꯅꯤ꯫ ꯑꯗꯨꯕꯨ ꯅꯪꯅ ꯃꯥꯕꯨ ꯁꯨꯝ ꯈꯟꯗꯨꯅ ꯂꯩꯕꯁꯦ ꯆꯨꯝꯗꯦꯅꯦꯍꯦ ꯏꯕꯨꯡꯉꯣ꯫ ꯌꯦꯡꯉꯣꯏ, ꯃꯤꯑꯣꯏꯕ ꯑꯩꯈꯣꯏꯁꯦ ꯅꯣꯡꯃ ꯅꯠꯇ꯭ꯔꯒ ꯅꯣꯡꯃꯗꯤ ꯂꯣꯏꯅ ꯁꯤꯒꯗꯕ ꯉꯥꯛꯇꯅꯤꯅꯦ꯫ ꯆꯨꯝꯃꯦ ꯄꯥꯕꯨꯡ, ꯑꯩꯈꯣꯏ ꯃꯤꯑꯣꯏꯕ ꯈꯨꯗꯤꯡꯃꯛ ꯂꯣꯏꯅ ꯁꯤꯒꯗꯕ ꯉꯥꯛꯇꯅꯤ꯫ ꯑꯗꯨꯕꯨ ꯄꯥꯕꯨꯡ, ꯃꯥꯅ ꯌꯨꯝꯁꯤꯗ ꯍꯦꯛ ꯂꯥꯛꯈꯤꯕ ꯃꯤꯀꯨꯞꯇꯒꯤ ꯑꯩꯉꯣꯟꯗ ꯍꯥꯏꯗꯣꯛꯇꯕ ꯂꯣꯠꯁꯤꯟꯕ ꯋꯥ ꯀꯌꯥ ꯑꯃ ꯊꯝꯈꯤ꯫ ꯁꯤꯕꯨ ꯀꯔꯤꯅꯣꯅꯦ ꯄꯥꯕꯨꯡ? ꯆꯨꯝꯃꯦ ꯆꯧꯕ, ꯂꯩꯃꯤꯟꯅꯔꯕꯗꯤ ꯑꯄꯦꯟ ꯄꯦꯟꯗ ꯀꯌꯥ ꯂꯩꯐꯝ ꯊꯣꯛꯏ꯫ ꯑꯗꯨꯕꯨ ꯉꯁꯤ ꯃꯥꯒ ꯀꯥꯏꯅꯕꯁꯤꯗꯗꯤ ꯑꯩꯈꯣꯏ ꯈꯨꯗꯤꯡꯃꯛ ꯂꯣꯏꯅ ꯀꯞꯄꯤ꯫ ꯃꯁꯦ ꯇꯧꯁꯤꯟꯅꯕ ꯅꯠꯇꯦ, ꯇꯥꯠ ꯅꯠꯇꯦ꯫ ꯆꯧꯕ, ꯏꯄꯥꯁꯨ ꯅꯃꯥ ꯅꯧꯅ ꯀꯥꯏꯅꯈꯤ꯫ ꯅꯃꯥ ꯀꯥꯏꯅꯕꯗ ꯐꯪꯈꯤꯕ ꯑꯋꯥꯕꯁꯤꯡ ꯑꯗꯨꯗꯒꯤ ꯉꯁꯤ ꯏꯃꯧ ꯀꯥꯏꯅꯕꯗ ꯐꯪꯂꯤꯕ ꯆꯩꯅꯥ ꯑꯁꯤꯅ ꯃꯁꯤꯡ ꯊꯤꯉꯝꯗꯅ ꯍꯦꯜꯂꯤꯅꯦꯍꯦ, ꯏꯄꯥꯒꯤ ꯏꯕꯨꯡꯉꯣ꯫ ꯃꯇꯝꯗꯤ ꯍꯧꯈꯤꯕ ꯈꯪꯍꯧꯔꯣꯏ꯫ ꯍꯌꯦꯡ ꯏꯁꯨꯅ ꯆꯥꯎꯔꯛꯂꯒ ꯏꯃꯥ ꯄꯥꯕ ꯄꯨꯄꯨ ꯀꯧꯕ ꯍꯩꯔꯛꯂꯕ ꯃꯇꯝꯗ ꯀꯅꯥꯗ ꯏꯃꯥ ꯀꯧꯒꯗꯒꯦ ꯈꯜꯂꯨꯕꯗ ꯏꯄꯥꯁꯨ ꯑꯍꯤꯡ ꯇꯨꯝꯕ ꯌꯥꯗ꯭ꯔꯤꯕꯅꯤꯅꯦꯍꯦ, ꯏꯄꯥꯒꯤ ꯏꯆꯧꯕ꯫ ꯍꯥꯏꯕꯤꯌꯨ ꯄꯥꯕꯨꯡ, ꯑꯩꯒꯤ ꯏꯆꯥꯗꯣ ꯑꯩꯉꯣꯟꯗ ꯀꯔꯤ ꯅꯨꯃꯤꯠꯇ ꯁꯤꯟꯅꯔꯛꯀꯗꯒꯦ ꯍꯥꯏꯕꯤꯌꯨ ꯄꯥꯕꯨꯡ꯫ ꯑꯩꯒꯤ ꯏꯆꯥꯗꯣ ꯑꯩꯉꯣꯟꯗ ꯀꯔꯤ ꯅꯨꯃꯤꯠꯇ ꯁꯤꯟꯅꯔꯛꯀꯗꯒꯦ ꯍꯥꯏꯕꯤꯌꯨ ꯄꯥꯕꯨꯡ꯫ ꯏꯄꯥꯒꯤ ꯏꯆꯧꯕ, ꯄꯨꯝꯅꯃꯛꯁꯦ ꯇꯥꯏꯕꯪꯕꯨ ꯁꯦꯝꯕꯤꯔꯤꯕ ꯃꯄꯨ ꯃꯥꯒꯤ ꯊꯧꯁꯤꯜ ꯉꯥꯛꯇꯅꯤ꯫ ꯌꯦꯡꯉꯣꯏ, ꯏꯁꯨꯗꯣ ꯑꯊꯨꯕ ꯃꯇꯝꯗ ꯁꯤꯟꯅꯔꯛꯀꯅꯤ꯫ ꯑꯉꯥꯡ ꯑꯗꯨꯕꯨ ꯀꯤꯌꯥꯔ ꯂꯧꯔꯤꯕ ꯗꯣꯛꯇꯔ ꯂꯤꯟꯊꯣꯏꯒ ꯗꯣꯛꯇꯔ ꯅꯣꯡꯌꯥꯏꯒ ꯄꯥꯎ ꯀꯟꯅ ꯐꯥꯎꯅꯔꯤ꯫ ꯏꯁꯨꯗꯣ ꯊꯨꯅ ꯁꯤꯟꯅꯔꯅꯤ, ꯊꯨꯅ ꯁꯤꯟꯅꯔꯅꯤꯀꯣ꯫ ꯑꯩꯈꯣꯏꯒꯤ ꯅꯣꯡꯌꯥꯏꯅ꯫ ꯑꯩꯈꯣꯏꯒꯤ ꯅꯣꯡꯌꯥꯏꯅ꯫ ꯅꯧꯖꯔꯤꯕ ꯏꯆꯥꯒꯤ ꯊꯃꯣꯏꯗ ꯑꯁꯨꯛ ꯇꯝꯊꯤꯕ ꯆꯩꯅꯥ ꯄꯤꯔꯒꯕꯨ ꯀꯔꯝꯕ ꯊꯃꯣꯏꯅ ꯈꯥꯡꯕ ꯉꯝꯒꯅꯤ? ꯍꯥꯏ, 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 ꯆꯧꯕ! ꯍꯥꯏ, ꯂꯥꯞꯅ ꯆꯠꯊꯣꯛꯈꯤꯅꯨꯀꯣ! ꯄꯥꯕꯨꯡ, ꯑꯩꯈꯣꯏ ꯇꯥꯆꯧꯁꯦ ꯍꯧꯖꯤꯛꯁꯨ ꯑꯩꯕꯨ ꯋꯥꯔꯧꯔꯤ ꯃꯥꯜꯂꯦ꯫ ꯃꯁꯤ ꯀꯔꯝꯅ ꯀꯣꯛꯀꯅꯤ, ꯄꯥꯕꯨꯡ? ꯕꯦꯝꯃ, ꯃꯕꯨꯡꯅ ꯃꯆꯟꯅ ꯋꯥꯔꯧꯕꯕꯨ ꯀꯌꯥ ꯀꯨꯏꯅ ꯋꯥꯔꯧꯅꯤ ꯍꯥꯏꯕꯒꯦ? ꯇꯞꯅ ꯇꯞꯅ ꯃꯔꯥꯏꯅ ꯐꯖꯔꯛꯀꯅꯤꯗ ꯏꯆꯥꯁꯤꯗꯤ꯫ ꯍꯌꯦꯡꯋꯥꯏ ꯏꯄꯥ ꯏꯆꯥꯅ ꯅꯣꯡꯃ ꯇꯥꯟꯅꯈꯤꯕ, ꯅꯅꯝꯃꯒꯤ ꯐꯤꯔꯣꯏ ꯂꯣꯏꯔꯕ ꯃꯇꯨꯡꯗ ꯅꯪꯒꯤ ꯇꯥꯆꯧꯒꯤ ꯄꯨꯛꯅꯤꯡ ꯐꯥꯊꯕ ꯉꯝꯒꯗꯕꯤ ꯑꯐꯕ ꯅꯨꯄꯤ ꯑꯃ ꯌꯦꯡꯁꯦꯅ ꯍꯥꯏꯅꯈꯤꯕꯗꯨꯕꯨ ꯀꯝꯗꯧꯕ ꯇꯥꯔꯕ? ꯊꯧꯔꯥꯡ ꯑꯗꯣ ꯑꯩꯅ ꯁꯣꯏꯗꯅ ꯄꯥꯡꯊꯣꯛꯀꯅꯤ, ꯄꯥꯕꯨꯡ꯫ ꯍꯩ, ꯅꯪꯅ ꯍꯥꯏꯈꯤꯕ ꯊꯧꯔꯥꯡ ꯑꯗꯨꯗꯤ ꯅꯪꯒꯤ ꯇꯥꯆꯧꯅ ꯍꯔꯥꯎ ꯍꯔꯥꯎ ꯌꯥꯔꯛꯀꯅꯤ ꯊꯥꯖꯗꯦꯅꯦ꯫ ꯍꯩ, ꯃꯥꯒꯤ ꯃꯁꯦꯟ ꯅꯨꯄꯥꯒ ꯍꯥꯏꯅ ꯁꯤꯡꯅꯔꯤꯕ ꯅꯨꯄꯤ ꯑꯃꯕꯨ, ꯃꯗꯨ ꯑꯣꯏꯊꯣꯛꯑꯣꯏꯗ ꯏꯄꯥꯒꯤ ꯏꯕꯦꯝꯃ, ꯃꯗꯨ ꯑꯣꯏꯊꯣꯛꯑꯣꯏ꯫ ꯑꯣꯏꯊꯣꯛꯀꯅꯤꯌꯦ, ꯄꯥꯕꯨꯡ꯫ ꯃꯁꯦ ꯗꯣꯛꯇꯔ ꯅꯣꯡꯌꯥꯏ ꯃꯁꯥꯃꯛꯅ ꯊꯃꯣꯏ ꯁꯦꯡꯅ ꯂꯦꯞꯄ ꯐꯤꯔꯦꯞꯅꯤ꯫ ꯏꯕꯦꯝꯃꯕꯨ ꯑꯉꯥꯡꯗꯨꯒꯤ ꯃꯃꯥ ꯑꯣꯏꯍꯟꯕ ꯍꯥꯏꯕꯁꯦ ꯃꯥꯒꯤ ꯄꯥꯝꯖꯕ ꯋꯥꯐꯝꯅꯤ, ꯄꯥꯕꯨꯡ꯫ ꯑꯣ, ꯐꯔꯦ, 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 ꯐꯔꯦ꯫ ꯃꯈꯣꯏ ꯃꯁꯥ ꯃꯁꯥ ꯌꯥꯅꯖꯔꯒꯗꯤ ꯏꯄꯥꯒꯤꯗꯤ ꯀꯩꯁꯨ ꯀꯥꯏꯕ ꯂꯩꯇꯦ꯫ ꯗꯣꯛꯇꯔ ꯅꯣꯡꯌꯥꯏꯅꯁꯨ ꯃꯆꯦꯕꯨ ꯅꯨꯡꯁꯤꯖꯕꯗꯒꯤ ꯑꯃꯗꯤ ꯑꯉꯥꯡ ꯑꯗꯨꯕꯨꯁꯨ ꯑꯇꯣꯞꯄ ꯂꯝꯂꯥꯟꯕꯤ ꯅꯨꯄꯤ ꯑꯃꯕꯨ ꯃꯃꯥ ꯑꯣꯏꯍꯟꯕ ꯄꯥꯝꯗꯕꯗꯒꯤ ꯅꯣꯡꯌꯥꯏꯅ ꯀꯠꯊꯣꯛꯄꯒꯤ ꯐꯤꯔꯦꯞꯁꯦ ꯂꯧꯔꯛꯄ ꯁꯣꯏꯗꯅ ꯑꯣꯏꯔꯝꯒꯅꯤ꯫ ꯀꯌꯥꯗ ꯄꯨꯛꯆꯦꯜ ꯆꯥꯎꯈ꯭ꯔꯕ ꯃꯤꯁꯛꯅꯣ꯫ ꯑꯩꯒꯤ ꯏꯆꯟꯅꯨꯄꯤ ꯏꯕꯦꯝꯃꯁꯨ ꯄꯨꯛꯆꯦꯜ ꯆꯥꯎꯕ ꯃꯤꯅꯤ꯫ ꯅꯣꯡꯌꯥꯏꯅ ꯍꯥꯏꯕ ꯋꯥꯐꯝ ꯈꯨꯗꯤꯡꯃꯛ ꯃꯥꯅ ꯉꯁꯤ ꯐꯥꯎꯕ ꯏꯟꯗꯕ ꯇꯧꯗꯦ꯫ ꯑꯗꯨꯒ ꯑꯃꯔꯣꯝꯗ ꯏꯕꯦꯝꯃꯁꯨ ꯌꯨꯅꯤꯚꯔꯁꯤꯇꯤꯒꯤ ꯄ꯭ꯔꯣꯐꯦꯁꯔꯅꯤ꯫ ꯂꯥꯏꯔꯤꯛ ꯂꯥꯏꯁꯨ ꯍꯩꯔꯕ ꯃꯈꯣꯏ ꯃꯁꯦꯟꯗ ꯀꯠꯊꯣꯛꯄ ꯍꯥꯏꯕꯁꯤꯗꯤ ꯂꯨꯕ ꯅꯠꯇꯦ꯫ ꯑꯗꯨꯒ ꯗꯣꯛꯇꯔ ꯂꯤꯟꯊꯣꯏ ꯍꯥꯏꯔꯤꯕꯁꯤꯁꯨ ꯏꯕꯦꯝꯃꯒꯤ ꯃꯃꯥꯟꯅꯕꯤ ꯑꯣꯏꯕꯅꯤꯅ ꯃꯥꯗꯤ ꯉꯁꯤ ꯐꯥꯎꯕ ꯑꯉꯥꯡꯗꯨꯒꯤ ꯃꯅꯥꯛꯇ ꯆꯠꯂꯤ꯫ ꯍꯥꯟꯅꯗꯒꯤ ꯑꯉꯥꯡꯗꯨꯒꯤ ꯃꯤꯅꯨꯡꯁꯤ ꯂꯩꯔꯕꯅꯤꯅ ꯃꯁꯤ ꯁꯣꯏꯗꯅ ꯑꯣꯏꯊꯣꯛꯀꯅꯤꯌꯦ, ꯄꯥꯕꯨꯡ꯫ ꯑꯗꯨꯕꯨ ꯏꯄꯥꯒꯤ ꯏꯕꯦꯝꯃ, ꯊꯧꯔꯥꯡ ꯑꯁꯦ, ꯊꯧꯁꯤꯜ ꯑꯁꯦ ꯇꯔꯥꯏ ꯇꯔꯥꯏꯕꯗꯤ ꯅꯠꯇꯦꯀꯣ꯫ ꯄꯨꯝꯅꯃꯛꯁꯦ ꯗꯣꯛꯇꯔ ꯅꯣꯡꯌꯥꯏꯒꯤ ꯃꯈꯨꯠꯇ ꯂꯩꯔꯦ꯫ ꯗꯣꯛꯇꯔ ꯅꯣꯡꯌꯥꯏꯅ ꯀꯔꯝꯕ ꯈꯣꯡꯊꯥꯡ ꯊꯥꯡꯂꯛꯄꯒꯦ ꯍꯥꯏꯕꯗꯣ ꯏꯄꯥ ꯏꯆꯥꯅ ꯌꯦꯡꯕ ꯇꯥꯕꯅꯤ꯫ ꯌꯦꯡꯉꯣꯏ, ꯅꯪꯒꯤ ꯇꯥꯆꯧꯁꯦ ꯆꯥꯛ ꯏꯁꯤꯡ ꯆꯥꯗꯕ ꯅꯨꯃꯤꯠ ꯃꯁꯤꯡ ꯌꯥꯝ ꯁꯨꯔꯛꯂꯦ꯫ ꯏꯄꯥ ꯏꯆꯥꯅ ꯊꯦꯝꯅꯔꯒꯅꯦ, ꯀꯔꯤ ꯀꯔꯤꯅꯣ ꯈꯔ ꯄꯤꯖꯕ ꯌꯥꯕ꯭ꯔꯥ ꯌꯦꯡꯁꯤ꯫ ꯂꯥꯎ, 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 ꯆꯪꯉꯣ, ꯂꯥꯎ꯫ ꯇꯥꯆꯧ, ꯉꯁꯤ ꯅꯆꯜꯅ ꯁꯤꯟꯖꯔꯤꯕ ꯊꯧꯔꯥꯡ ꯑꯁꯤꯅ ꯃꯥꯏ ꯄꯥꯛꯄ ꯃꯤꯀꯨꯞꯇꯒꯤꯗꯤ ꯇꯥꯆꯧꯒꯤ ꯊꯃꯣꯏꯗ ꯂꯩꯔꯤꯕ ꯄꯦꯟꯗꯕ, ꯅꯤꯡꯉꯝꯗꯕ ꯄꯨꯝꯅꯃꯛ ꯀꯣꯛꯄ ꯑꯣꯏꯕꯤꯌꯨꯀꯣ꯫ ꯑꯄꯪꯕꯤ ꯅꯆꯜ ꯑꯩꯒꯤꯗꯤ ꯃꯁꯤ ꯅꯠꯇꯕ ꯊꯧꯔꯥꯡ ꯑꯅꯤ ꯁꯨꯅ ꯈꯪꯖꯗꯦ꯫ ꯑꯣꯏꯔꯔꯣꯏ, ꯑꯣꯏꯔꯔꯣꯏ꯫ ꯁꯦꯟ ꯊꯤꯕꯗꯐꯥꯎꯗ ꯃꯇꯤꯟ ꯊꯥꯛ ꯊꯥꯛꯇꯅ ꯁꯦꯟ ꯊꯤꯔꯤꯕ ꯃꯥꯅ ꯀꯅꯥꯅ ꯏꯟꯖꯜꯂꯛꯇꯅꯅꯣ ꯚꯣꯠ ꯂꯦꯞꯅꯦꯅ ꯇꯧꯔꯛꯏꯅꯦ ꯇꯧꯔꯤꯁꯦ꯫ ꯑꯩꯅꯗꯤ ꯁꯣꯝꯗ ꯁꯦꯟꯖꯥꯎ ꯄꯥꯏꯕꯁꯤꯡ ꯚꯣꯠ ꯂꯦꯞꯄꯒꯤ ꯃꯍꯨꯠꯇ ꯂꯥꯏꯔꯕ ꯑꯐꯕ ꯑꯉꯥꯡ ꯁꯦꯝꯒꯠꯁꯦꯅ ꯂꯥꯎꯔꯤ꯫ ꯈꯨꯟꯅꯥꯏ ꯑꯁꯤ ꯃꯤꯀꯞ ꯊꯣꯛꯅꯅꯕ꯫ ꯑꯗꯨꯒ ꯑꯩꯒꯤ ꯏꯆꯥ ꯑꯁꯤꯗꯤ ꯃꯤꯀꯞ ꯊꯣꯛꯄꯗꯤ ꯂꯥꯏꯔꯅ ꯃꯃꯪ ꯀꯟꯅ ꯃꯪꯉꯤꯅꯦ ꯇꯧꯔꯤꯁꯦ꯫ ꯄꯨꯅꯦꯝꯖꯔꯤ ꯄꯟꯊꯧ ꯑꯄꯣꯛꯄ꯫ ꯅꯆꯥ, ꯇꯤꯀꯦꯠ ꯇꯥꯟꯅꯕ ꯆꯠꯆꯔꯨꯕꯅꯤ꯫ ꯄꯥꯕꯨꯡꯅ ꯏꯆꯥꯅꯨꯄꯥ ꯁꯅꯥꯖꯥꯎꯕꯒꯤ ꯃꯅꯥꯛꯇ ꯕꯣꯔꯗꯤꯡꯗ ꯂꯦꯡꯕꯤꯔꯨꯕꯕꯨ ꯀꯣꯂꯣꯏ ꯀꯔꯤ ꯃꯄꯥꯎ ꯄꯨꯔꯛꯄꯒꯦ? ꯇꯥꯛꯄꯤꯌꯨꯗꯣ ꯅꯆꯥꯗ꯫ ꯏꯁ, ꯚꯣꯠ ꯂꯦꯞꯇꯣꯔꯦ ꯑꯗꯨ ꯑꯣꯏꯔ ꯃꯥꯜꯂꯦꯅꯦꯍꯦ꯫ ꯐꯣꯛꯇꯒ ꯉꯥꯡꯉꯦꯅ ꯇꯧꯔꯤꯁꯦ꯫ ꯄꯥꯕꯨꯡ, ꯃꯁꯤ ꯃꯥꯜꯍꯟꯕ ꯑꯃꯅꯤ꯫ ꯑꯩꯈꯣꯏꯒꯤ ꯂꯝꯗꯝ ꯑꯁꯤꯗ ꯈ꯭ꯋꯥꯏꯗꯒꯤ ꯃꯥꯜꯍꯟꯕ ꯍꯩꯕ ꯃꯤꯁꯛ ꯑꯗꯨꯅ ꯚꯣꯠ ꯀꯥꯏ, ꯄꯥꯕꯨꯡ꯫ ꯍꯥꯏ, ꯍꯥꯏ, ꯅꯪ ꯚꯣꯠ ꯈꯣꯝꯕ ꯆꯠꯇꯣꯏ ꯅꯠꯇ꯭ꯔꯥ? ꯌꯥꯔꯦ, ꯆꯠꯂꯣ, ꯌꯥꯔꯦ꯫ ꯄꯟꯊꯧ ꯑꯄꯣꯛꯄ꯫ ꯑꯩꯅ ꯏꯁꯨꯒꯤ ꯃꯅꯥꯛꯇ ꯆꯠꯂꯨꯕꯅꯤ꯫ ꯌꯥꯝ ꯀꯞꯍꯧꯏ꯫ ꯃꯅꯦꯝ ꯂꯩꯈꯤꯗꯕꯒꯤ ꯄꯥꯎ ꯍꯥꯏꯔꯛꯇꯦꯅ ꯁꯨꯇꯤ ꯊꯥꯕꯒ ꯂꯧꯕ ꯂꯥꯛꯎ, ꯃꯅꯦꯝ ꯍꯟꯅ ꯍꯨꯟꯗꯣꯛꯑꯝꯕ ꯑꯉꯥꯡꯗꯣ ꯄꯝꯗꯣꯏꯅꯦꯅ ꯍꯥꯏꯍꯧꯋꯤ꯫ ꯃꯅꯦꯝ ꯍꯟꯗꯣ ꯀꯧ ꯀꯧ ꯀꯞꯄꯛꯄꯗꯨꯗ ꯑꯩꯁꯨ ꯈꯔ ꯀꯞꯊꯣꯛꯎꯔꯦ꯫ ꯌꯥꯋꯥ ꯑꯗꯨꯕꯨ ꯀꯔꯤꯒꯤ ꯉꯟꯅ ꯁꯤꯡꯒꯣꯏꯅꯕꯤꯗꯕꯅꯣ ꯑꯄꯣꯛꯄ? ꯅꯨꯡꯉꯥꯏꯔꯣꯏꯗꯣꯔꯤꯗ ꯑꯣꯏꯕ꯫ ꯑꯩꯈꯣꯏ ꯏꯃꯨꯡ ꯑꯍꯨꯝꯒꯤ ꯅꯨꯡꯁꯤꯅꯕ ꯏꯆꯦꯜ ꯄꯤꯛꯂꯤꯕ ꯑꯉꯥꯡ ꯑꯗꯨꯒꯤ ꯊꯃꯣꯏꯗ ꯃꯃꯤ ꯇꯥꯔꯤ ꯍꯥꯏꯕꯒꯤ ꯃꯇꯧꯅꯤ꯫ ꯑꯃꯌꯦꯛꯁꯨꯡ! ꯏꯁ, ꯑꯃꯌꯦꯛꯁꯨꯡꯒ ꯍꯥꯏꯅꯦꯍꯦ꯫ ꯉꯁꯤ ꯅꯆꯥꯅ ꯏꯊꯧ ꯍꯣꯡꯖꯔꯤꯕꯁꯤ ꯄꯥꯕꯨꯡꯅ ꯇꯥꯛꯄꯤꯕ ꯂꯤꯛꯂꯝꯗ ꯆꯠꯂꯤꯕꯅꯤꯗꯣ꯫ ꯍꯣꯏ, ꯍꯣꯏ, ꯑꯩ ꯅꯉꯣꯟꯗ ꯚꯣꯠ ꯂꯦꯞꯄꯣꯅ ꯏꯟꯖꯟꯈꯤꯗꯦꯀꯣ꯫ ꯀꯥꯎꯕꯤꯔꯕꯔꯥ ꯄꯟꯊꯧ ꯑꯄꯣꯛꯄ? ꯑꯁ, ꯅꯨꯡꯉꯥꯏꯔꯣꯏꯗꯣꯔꯤꯗ ꯑꯣꯏꯕ꯫ ꯅꯣꯔꯃꯦꯜꯗ ꯉꯥꯡꯅꯁꯤ ꯀꯩꯗꯧꯔꯒꯦ? ꯅꯨꯡꯉꯥꯏꯔꯛꯈꯤꯒꯅꯤ꯫ ꯌꯥꯋꯥ ꯃꯈꯥ ꯇꯥꯖꯒꯦ꯫ ꯅꯍꯥꯟ ꯅꯣꯡ ꯀꯣꯔꯧ ꯑꯃꯗ ꯄꯥꯕꯨꯡꯅ ꯄꯣꯔꯛꯈꯤ ꯉꯀ꯭ꯔꯥ ꯈꯣꯏ꯫ ꯅꯪ ꯑꯗꯨ ꯎꯗꯤ ꯎꯍꯧꯕ꯭ꯔꯥ? ꯂꯩꯀꯪ ꯊꯣꯡꯗ ꯊꯦꯠꯈꯤꯕꯁꯨ ꯎꯖꯍꯧꯏꯗꯣ꯫ ꯑꯃꯌꯦꯛꯁꯨꯡ! ꯏꯁ, ꯑꯃꯌꯦꯛꯁꯨꯡꯅ ꯋꯥꯏ ꯆꯥꯏꯔꯦꯍꯦ! ꯌꯥꯋꯥ ꯑꯁꯨꯝꯅ ꯇꯥꯛꯄꯤꯈꯤꯗꯣ꯫ ꯑꯩꯈꯣꯏ ꯃꯤꯌꯥꯝꯁꯦ ꯂꯨꯄꯥꯅ ꯈꯣꯏꯆꯥꯛ ꯑꯣꯏꯗꯨꯅ ꯄꯣꯂꯤꯇꯤꯛꯁ ꯀꯧꯕ ꯆꯍꯤ 5ꯒꯤ ꯂꯦꯡꯕ ꯌꯥꯔꯔꯣꯏꯗꯕ ꯈꯣꯏ ꯑꯃꯗ ꯊꯨꯔꯗꯨꯅ ꯂꯩꯔꯒꯗꯕꯅꯤ꯫ ꯑꯗꯨꯅꯤ, ꯄꯣꯂꯤꯇꯤꯛꯁ ꯀꯧꯕ ꯄꯣꯠꯁꯤꯅ ꯈꯣꯏꯆꯥꯛ ꯑꯣꯏꯔꯒ ꯍꯤꯡꯅ ꯍꯤꯡꯅ ꯁꯤꯕ ꯃꯤ ꯌꯥꯎꯔꯛꯀꯗꯧꯔꯤꯕꯅꯤ꯫ ꯑꯦꯛ ꯆꯠꯅꯍꯟꯁꯤ, ꯁꯤꯁꯇꯦꯝ ꯆꯠꯅꯍꯟꯁꯤꯅ ꯃꯈꯧ ꯄꯣꯡꯅ ꯂꯥꯎꯔꯝꯕ ꯀꯌꯥꯁꯨ ꯃꯆꯤꯟꯗ ꯁꯦꯟꯕꯨꯟ ꯀꯌꯥ ꯑꯃꯅ ꯃꯦꯟꯈꯤꯕꯗꯒꯤ ꯍꯤꯡꯅ ꯍꯤꯡꯅ ꯁꯤꯕ ꯍꯥꯏꯕꯗꯨ ꯑꯣꯏꯔꯛꯀꯗꯧꯔꯤꯕꯅꯤ꯫ ꯀꯩꯅꯣ ꯀꯥꯟ ꯆꯥꯗꯅ ꯈꯨꯕꯥꯛ ꯈꯨꯔꯛꯏꯁꯤꯅ? ꯄꯥꯕꯨꯡ, ꯅꯆꯥꯒꯤ ꯚꯣꯠꯀꯤ ꯋꯥꯉꯥꯡꯂꯣꯏ ꯑꯣꯏꯕꯤꯌꯨ꯫ ꯄꯥꯕꯨꯡꯅ ꯑꯩꯒꯤ ꯋꯥꯉꯥꯡ ꯂꯣꯏꯔꯕꯗꯤ ꯅꯆꯥꯅ ꯚꯣꯠ ꯀꯥꯕ ꯁꯣꯏꯗ꯭ꯔꯦ, ꯄꯥꯕꯨꯡ꯫ ꯑꯩꯐꯥꯎ ꯊꯥꯗꯔꯣꯏ꯫ ꯑꯁꯦꯡꯕꯔꯥ, ꯄꯥꯕꯨꯡ? ꯍꯣꯏ, ꯀꯦꯠ ꯐꯦꯁꯀꯤ ꯃꯥꯏ ꯄꯥꯟꯕ ꯅꯪꯅ ꯚꯣꯠ ꯂꯦꯞꯄꯒ ꯂꯩꯕꯥꯛꯁꯤꯒꯤ ꯀꯔꯤ ꯀꯥꯟꯅꯕ ꯄꯣꯔꯛꯇꯧꯔꯤ, ꯍꯥ? ꯄꯥꯕꯨꯡ, ꯄꯥꯕꯨꯡꯅ ꯅꯆꯥꯗ ꯀꯦꯠ ꯐꯦꯁ ꯍꯥꯏꯅ ꯃꯤꯡꯒꯧꯕꯤꯕꯁꯤ ꯉꯁꯤꯗꯤ ꯅꯆꯥꯗ ꯊꯧꯅꯥ ꯑꯃ ꯄꯣꯛꯂꯦꯗꯣ꯫ ꯑꯁ, ꯃꯥꯗꯤ ꯍꯔꯥꯎꯔꯤꯅꯦ ꯇꯧꯔꯤꯁꯦ꯫ ꯃꯔꯝꯗꯤ ꯑꯩꯈꯣꯏꯒꯤ ꯂꯝꯗꯝ ꯑꯁꯤꯗ ꯉꯁꯤ ꯚꯣꯠ ꯂꯦꯞꯂꯤꯕ ꯃꯤꯑꯣꯏꯁꯤꯡ ꯑꯁꯤ ꯀꯦꯠ ꯐꯦꯁꯀꯤ ꯀꯦꯠ ꯐꯦꯁ ꯉꯥꯛꯇꯅꯤ꯫ ꯃꯥꯗꯧ ꯂꯣꯏ ꯇꯧꯕꯣꯏ ꯅꯤꯡꯉꯤ꯫ Yes, I am cat face. ꯂꯦꯝꯃꯦꯍꯦ, ꯂꯦꯝꯃꯦꯍꯦ꯫ ꯄꯥꯕꯨꯡ, ꯅꯆꯥꯅ ꯚꯣꯠ ꯂꯦꯞꯆꯒꯗꯧꯔꯤꯕꯁꯤ ꯃꯤꯌꯥꯝꯒꯤ ꯅꯠꯇꯦ, ꯑꯩ ꯏꯁꯥꯒꯤ ꯕꯤꯖꯤꯅꯦꯁꯀꯤꯅꯤ, ꯄꯥꯕꯨꯡ꯫ ꯍꯣꯏ, ꯍꯣꯏ, ꯍꯣꯏ꯫ ꯅꯪ ꯚꯣꯠ ꯀꯥꯕꯗ ꯂꯥꯏꯅ ꯂꯩꯀꯥꯏꯅ ꯌꯨꯝ ꯃꯩ ꯊꯥꯔꯅꯤꯀꯣ ꯅꯪ ꯀꯣ꯫ ꯚꯣꯠ ꯈꯣꯝꯕꯗ ꯑꯁꯦꯡ ꯑꯁꯦꯡꯕ ꯍꯥꯏꯔꯒ ꯈꯣꯝꯖꯕ ꯉꯥꯏꯍꯥꯛ ꯆꯧ꯫ ꯀꯃꯥꯏ ꯇꯧꯅꯤ ꯁꯤꯗꯤ? ꯃꯤꯑꯣꯏꯕꯅ ꯍꯤꯡꯕ ꯍꯥꯏꯕꯁꯤꯗ ꯁꯦꯜ ꯀꯧꯕ ꯊꯣꯡ ꯑꯃ ꯂꯥꯜꯂꯤ꯫ ꯍꯥꯏꯔꯤꯕ ꯊꯣꯡ ꯑꯁꯤꯕꯨ ꯌꯥꯎꯗ꯭ꯔꯕꯗꯤ ꯍꯤꯡꯕꯒꯤ ꯋꯥꯍꯟꯊꯣꯛ ꯂꯩꯅꯗꯦ꯫ ꯈ꯭ꯋꯥꯏꯗꯒꯤ ꯁꯦꯜ ꯇꯣꯡꯕ ꯕꯤꯖꯤꯅꯦꯁꯇꯤ ꯚꯣꯠꯅꯦ ꯄꯥꯕꯨꯡ꯫ ꯃꯅꯤꯄꯨꯔꯒꯨꯝꯕ ꯍꯔꯥꯎ ꯀꯨꯝꯍꯩꯇꯕꯨ ꯄꯥꯝꯖꯕ ꯂꯝꯗꯝ ꯑꯁꯤꯗꯗꯤ ꯏꯂꯦꯛꯁꯟꯒꯨꯝꯕ ꯐꯦꯁꯇꯤꯚꯦꯜ ꯑꯃ ꯂꯥꯛꯀꯅꯤ ꯈꯟꯕꯗ ꯋꯥꯅ ꯉꯥꯏꯅꯔꯤꯕ ꯃꯤꯌꯥꯝꯅꯤ꯫ ꯑꯩ ꯚꯣꯠ ꯀꯥꯕ ꯂꯥꯏ꯫ ꯏꯄꯥ ꯑꯒꯣꯔ ꯃꯣꯃꯣꯅꯤ꯫ ꯏꯁ, ꯅꯨꯡꯉꯥꯏꯕꯤꯔꯤ ꯃꯥ꯫ ꯀꯣꯏꯆꯥꯛ ꯁꯦꯝꯐꯨ ꯃꯌꯦꯡ ꯇꯥꯗ꯭ꯔꯤ꯫ ꯀꯣꯛꯐꯥꯏ ꯀꯥꯅꯕ ꯄꯩꯁꯤꯜꯂꯤꯕ ꯁꯦꯅꯥꯝꯁꯤꯡ, ꯚꯣꯠꯀꯤ ꯚꯣꯇꯔ ꯐꯥꯕꯗ ꯀꯣꯏꯆꯥꯛ ꯑꯣꯏꯅ ꯁꯤꯖꯤꯟꯅꯁꯤ꯫ ꯂꯟ ꯊꯨꯝꯁꯦ ꯂꯣꯏ ꯂꯣꯏꯗꯣꯔꯤꯅꯦ꯫ ꯉꯥꯏꯍꯥꯛ ꯆꯪꯂꯣ, ꯃꯤꯅꯤꯁꯇꯔ ꯑꯣꯏꯔꯕꯗꯤ ꯏꯄꯥꯕꯨꯁꯨ ꯏꯁꯀꯣꯔꯠꯅ ꯉꯥꯛ ꯁꯦꯜꯍꯟꯖꯒꯅꯤ꯫ ꯍꯥꯏ, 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 ꯅꯪ ꯆꯠꯍꯧꯔꯣꯀꯣ, ꯅꯪꯀꯣ꯫ ꯅꯪꯁꯦ ꯐꯨꯃꯟꯗꯅꯅꯦ, ꯈꯨꯠꯁꯦ ꯐꯤꯖꯤꯑꯣꯊꯦꯔꯥꯄꯤ ꯇꯧꯅꯔꯝꯃꯤ ꯑꯩꯀꯣ꯫ ꯄꯥꯕꯨꯡꯒꯤ ꯌꯥꯊꯪ ꯍꯦꯛꯇꯣꯛꯆꯔꯣ꯫ ꯑꯩꯒꯤ ꯅꯨꯄꯤꯁꯨ ꯏꯕꯥ ꯏꯕꯨꯡꯉꯣꯒꯤ ꯑꯋꯥꯕꯗ ꯀꯟꯅ ꯆꯦꯟ ꯆꯣꯡꯏ꯫ ꯏꯆꯥꯅꯨꯄꯥ ꯁꯅꯥꯖꯥꯎꯕ ꯃꯄꯨꯕꯣꯛꯅ ꯁꯦꯟꯅꯔꯤ꯫ ꯏꯆꯥꯅꯨꯄꯤ MAꯒꯤ ꯗꯣꯛꯇꯔꯦꯠ, ꯌꯨꯅꯤꯚꯔꯁꯤꯇꯤꯒꯤ ꯑꯣꯖꯥ ꯑꯣꯏꯔꯤ꯫ ꯑꯁꯤꯒꯨꯝꯂꯕ ꯅꯨꯡꯉꯥꯏ ꯌꯥꯏꯐꯔꯕ ꯏꯃꯨꯡ ꯑꯁꯤꯗ ꯑꯩ ꯑꯃꯅ ꯏꯂꯦꯛꯁꯟꯗ ꯂꯥꯏꯕꯛ ꯌꯦꯡꯕꯗꯤ ꯀꯔꯤꯁꯨ ꯃꯥꯡꯖꯒꯗꯕ ꯂꯩꯇꯦ꯫ ꯀꯥꯎꯕꯤꯔꯒꯅꯨ, ꯅꯅꯥꯏ ꯉꯥꯏꯍꯥꯛꯆꯥꯎꯒꯤ ꯃꯔꯀꯥꯗꯤ ꯉꯀ꯭ꯔꯥ ꯈꯣꯏ ꯌꯦꯛꯄꯅꯤ, ꯂꯤꯁꯤꯡ ꯆꯠꯄꯤꯅ ꯈꯣꯏꯆꯥꯛ ꯑꯣꯏꯖꯒꯅꯤ꯫ ꯂꯤꯁꯤꯡ ꯆꯠꯄꯤ ꯆꯠꯅꯈꯤꯗ꯭ꯔꯦ꯫ 2000 ꯆꯠꯄꯤꯅ ꯈꯣꯏꯆꯥꯛ ꯑꯣꯏꯖꯒꯅꯤ꯫ ꯃꯩꯇꯥꯜ ꯃꯩꯐꯨ ꯀꯝꯄꯜ ꯑꯦꯛꯁꯇ꯭ꯔꯥ ꯑꯣꯏꯅ ꯍꯥꯞꯆꯒꯅꯤ꯫ ꯚꯣꯠ ꯋꯥꯠꯂꯤꯉꯩ ꯃꯇꯝꯗꯗꯤ ꯃꯤꯌꯥꯝꯒꯤ ꯅꯅꯥꯏꯒꯨꯝ ꯂꯩꯖꯒꯅꯤ꯫ ꯚꯣꯠ ꯀꯥꯔꯕ ꯃꯇꯨꯡꯗꯒꯤꯗꯤ ꯃꯤꯌꯥꯝꯕꯨ ꯏꯅꯥꯏꯒꯨꯝ ꯁꯤꯖꯤꯟꯅꯒꯅꯤ꯫ ꯀꯥꯎꯕꯤꯔꯒꯅꯨ, ꯅꯅꯥꯏ ꯉꯥꯏꯍꯥꯛꯆꯥꯎꯒꯤ ꯃꯔꯀꯥꯗꯤ ꯉꯀ꯭ꯔꯥ ꯈꯣꯏ ꯌꯦꯛꯄꯅꯤ꯫ ꯀꯥꯎꯕꯤꯔꯒꯅꯨ, ꯀꯥꯎꯕꯤꯔꯒꯅꯨ, ꯅꯅꯥꯏ ꯉꯥꯏꯍꯥꯛꯆꯥꯎꯒꯤ ꯃꯔꯀꯥ꯫ ꯑꯩꯗꯤ ꯀꯥꯎꯕꯤꯅꯤ꯫ ꯄꯥꯕꯨꯡ! ꯏꯕꯦꯝꯃ, ꯄꯥꯕꯨꯡꯁꯦ ꯀꯩꯅꯣꯝ ꯇꯧꯔꯦ꯫ ꯄꯥꯕꯨꯡꯁꯦ ꯁꯤꯗꯧꯔ ꯃꯥꯜꯂꯦ꯫ ꯑꯩ ꯂꯩꯀꯥꯏ ꯃꯤ ꯈꯔ ꯄꯥꯎ ꯍꯥꯏꯔꯨꯒꯦ꯫ ꯄꯥꯕꯨꯡ, ꯁꯤꯔꯗꯤ ꯁꯣꯔꯥꯠꯀꯤꯗꯣ 10 ꯆꯠꯄꯤ ꯍꯥꯏꯕ ꯅꯠꯇ꯭ꯔꯥ? ꯏꯕꯦꯝꯃ, ꯅꯪꯁꯨ ꯄꯥꯕꯨꯡꯒꯤ ꯁꯣꯔꯥꯠꯀꯤ 10 ꯆꯠꯄꯤ ꯈꯔ ꯊꯧꯔꯥꯡ ꯇꯧꯁꯜꯂꯣ꯫ ꯑꯩ ꯃꯤ ꯈꯔ ꯍꯥꯏꯔꯨꯒꯦ꯫ ꯑꯁ, ꯀꯥꯎꯕꯗ ꯄꯥꯜꯍꯧꯗ꯭ꯔꯤꯕꯅꯤꯅꯦꯍꯦ꯫ ꯀ꯭ꯔꯥꯡꯁꯦ ꯁꯦꯒꯥꯏꯈ꯭ꯔꯕ ꯀꯩꯅꯣꯝ ꯇꯧꯔꯦꯅꯦ꯫ ꯑꯩꯈꯣꯏ ꯄꯥꯕꯨꯡꯒ ꯇꯥꯆꯧꯒꯁꯤꯗꯤꯅꯦ, ꯉꯥꯏꯍꯥꯛꯇ ꯎꯅꯕ ꯁꯨꯛꯌꯥ ꯌꯥꯗꯦ꯫ ꯑꯁꯤꯅ ꯚꯣꯠ ꯂꯦꯞꯅꯦꯅ ꯇꯧꯔꯤꯁꯦ꯫ ꯅꯪꯗꯤ ꯅꯃꯥꯏꯗꯣ ꯏꯀꯥꯏꯗ꯭ꯔꯣ? ꯑꯩꯗꯤ ꯃꯥꯏꯁꯦ ꯊꯝꯐꯝ ꯂꯩꯇ꯭ꯔꯦꯅꯦ ꯑꯩꯗꯤ꯫ ꯄꯥꯕꯨꯡ, ꯃꯤꯁꯦ ꯋꯥꯔꯛꯃꯜꯂꯕꯁꯨ ꯍꯦꯟꯅ ꯍꯦꯟꯅ ꯅꯥꯇꯩ ꯆꯥꯗꯕ ꯂꯩ꯫ ꯅꯠꯇꯦꯅꯦ, ꯄꯥꯕꯨꯡꯅ ꯇꯥꯆꯧ ꯐꯨꯗꯕ ꯅꯨꯃꯤꯠ ꯑꯃꯠꯇꯕꯨ ꯌꯥꯎꯗ꯭ꯔꯤꯅꯦ꯫ ꯑꯁꯤꯅ ꯁꯦꯟꯒ ꯌꯦꯟꯁꯤꯟꯕꯗꯒꯤ ꯁꯣꯏꯗꯅ ꯚꯣꯠꯀ ꯀꯥꯔꯛꯑꯗꯤ ꯂꯣꯏꯔꯦꯅꯦ, ꯂꯩꯕꯥꯛꯁꯦ ꯄꯨꯡꯂꯣꯏ ꯂꯣꯏꯔꯦ꯫ ꯍꯣꯏꯕ, ꯇꯥꯆꯧꯒꯤ ꯑꯄꯥꯝꯕꯗꯣ ꯑꯗꯨꯝ ꯇꯧꯖꯔꯁꯅꯣꯕ꯫ ꯑꯗꯣ ꯄꯥꯕꯨꯡ, ꯐꯣꯟ ꯑꯃꯨꯛꯇꯪ ꯄꯥꯏꯒꯦꯔꯥ? ꯀꯔꯤ ꯐꯣꯟ? ꯀꯅꯥꯒꯤ ꯐꯣꯟꯅꯣ? ꯃꯥꯒꯤꯅꯦ꯫ ꯃꯥꯗꯤ ꯃꯣꯟꯗ ꯂꯩꯕꯗꯣ꯫ ꯑꯁ, ꯑꯃꯗꯣ꯫ ꯑꯃꯗꯣꯗꯤ, ꯑꯃꯗꯣ꯫ ꯗꯥꯛꯇꯔ ꯅꯣꯡꯌꯥꯏꯒꯤ ꯑꯣꯏꯔꯤꯅꯤ꯫ ꯍꯣꯏꯕ, ꯆꯨꯝꯃꯦꯕ꯫ ꯁꯦꯜ ꯌꯥꯝ ꯆꯠꯂꯝꯃꯅꯤꯌꯦ꯫ ꯀꯔꯤ, ꯁꯦꯟ ꯆꯠꯂꯝꯃꯅꯤꯌꯦ? ꯑꯗꯨꯗꯤ ꯆꯠꯇꯅꯕ ꯃꯨꯊꯠꯂꯦ꯫ ꯃꯥꯒꯤ ꯅꯝꯕꯔꯗꯤ ꯑꯩꯉꯣꯟꯗꯁꯨ ꯌꯥꯎꯖꯕꯗꯣ꯫ ꯑꯩꯒꯤꯁꯤꯗꯤ ꯍꯟꯗꯛ ꯑꯅꯧꯕ ꯊꯣꯔꯛꯄ ꯁꯦꯟ ꯆꯠꯇꯕ ꯖꯤꯑꯣꯒꯤ ꯅꯝꯕꯔ ꯑꯗꯨꯅꯤ꯫ ꯂꯥꯏꯐꯀꯤ ꯃꯣꯕꯥꯏꯜꯅꯤ꯫ ꯑꯩꯈꯣꯏ ꯄꯥꯕꯨꯡꯁꯤꯗꯤ ꯃꯊꯣꯡ ꯌꯥꯝ ꯆꯥꯗꯦ꯫ ꯑꯩ ꯃꯊꯣꯡ ꯆꯥꯗꯕ ꯅꯠꯇꯦ, ꯁꯦꯟ ꯆꯠꯍꯟꯅꯤꯡꯗ ꯇꯧꯔꯤꯃꯤꯅꯦ꯫ ꯍꯜꯂꯣ, ꯏꯕꯨꯡꯉꯣ꯫ ꯃꯥꯅꯦ, ꯃꯥꯅꯦ, ꯄꯥꯕꯨꯡꯅꯦ꯫ ꯑꯩꯈꯣꯏ ꯁꯣꯝꯒꯤ ꯑꯃꯁꯤꯅ ꯐꯣꯟ ꯄꯥꯏꯌꯨ ꯍꯥꯏꯔꯛꯄ꯫ ꯑꯩꯅ ꯀꯛꯊꯠꯂꯒ ꯑꯩꯉꯣꯟꯗꯒꯤ ꯇꯧꯔꯛꯏꯕꯖꯥꯠꯅꯤ꯫ ꯃꯥꯅꯦ, ꯃꯥꯅꯦ, ꯖꯤꯑꯣ ꯅꯝꯕꯔꯅꯦ꯫ ꯑꯍꯤꯡꯒ ꯇꯨꯝꯄꯣꯟꯇ꯭ꯔꯦꯗ ꯏꯟꯇꯔꯅꯦꯠ ꯄꯥꯏꯕꯗ꯫ ꯀꯔꯤꯌꯥ? ꯑꯩꯒ ꯋꯥꯔꯤ ꯁꯥꯕ ꯄꯥꯝꯃꯦ? ꯂꯨꯍꯣꯡꯕꯒꯤ ꯃꯇꯥꯡꯂꯣ? ꯑꯁ, ꯄꯥꯕꯨꯡ, ꯃꯤꯁꯨ ꯈꯔ ꯉꯥꯡꯍꯜꯂꯨꯕ꯫ ꯀꯔꯤꯌꯥ? ꯑꯩꯈꯣꯏꯗ ꯂꯥꯛꯀꯦ? ꯄꯨꯡ ꯀꯌꯥꯗꯅꯣ? ꯍꯧꯖꯤꯛ? ꯀꯔꯤ ꯊꯣꯡꯒꯥꯟꯗ ꯂꯩꯔꯦ? ꯂꯩꯌꯦ, ꯂꯩꯌꯦ, ꯄꯥꯕꯨꯡ ꯂꯩꯌꯦ꯫ ꯆꯪꯉꯣ, ꯆꯪꯉꯣ꯫ ꯍꯥꯏ, ꯃꯥꯗꯤ ꯊꯣꯡꯒꯥꯟꯗ ꯂꯩꯔꯦ ꯍꯥꯏꯔꯤꯅꯦ꯫ ꯍꯥꯏ, ꯅꯪꯕꯨ ꯆꯪꯉꯨꯅꯦ꯫ ꯅꯪꯒꯤ ꯐꯦꯁꯟꯒꯗꯣ ꯈꯔ ꯍꯦꯟꯒꯠꯂꯨꯗꯣ, ꯆꯠꯂꯨꯅꯦ ꯅꯪꯕꯨ꯫ ꯄꯥꯕꯨꯡ, ꯑꯃꯨꯛꯇ ꯎꯗꯕꯁꯤ ꯉꯥꯏꯈ꯭ꯔꯦ꯫ ꯍꯥꯏ, ꯇꯣꯏꯅ ꯎꯔꯁꯨ ꯑꯎ ꯈꯨꯗꯤꯡꯒꯤ ꯖꯤꯡ ꯖꯤꯡ ꯂꯥꯎꯍꯟꯒꯗꯕꯅꯦ꯫ ꯑꯁꯦꯡꯕꯩꯅꯦ, ꯄꯥꯕꯨꯡ꯫ ꯑꯁꯦꯡꯕꯅꯦ꯫ ꯑꯩꯕꯨ ꯔꯤꯇꯁ ꯑꯃꯨꯛꯇꯪ ꯇꯧꯔꯨꯒꯦꯁꯅꯦ꯫ ꯆꯠꯂꯣ, ꯔꯤꯇꯁ ꯇꯧꯁꯜꯂꯨꯆꯣ, ꯆꯠꯂꯨꯅꯦ ꯅꯪꯕꯣ꯫ ꯏꯍꯦ, ꯔꯤꯇꯁ ꯅꯪꯗ꯭ꯔꯦ꯫ ꯌꯥꯔꯦ, ꯌꯥꯔꯦ, ꯌꯥꯔꯦ꯫ ꯅꯣꯏꯅ ꯁꯨꯃꯥꯏꯅꯅꯦ ꯊꯧꯒꯜꯂꯣꯟ ꯈꯪꯉꯛꯄꯁꯤꯅꯅꯦ, ꯑꯩꯗꯤ ꯉꯥꯏ ꯉꯝꯗ꯭ꯔꯦꯅꯦ꯫ ꯑꯩꯗꯤ ꯅꯣꯏꯒꯤ ꯂꯨꯍꯣꯡꯕꯁꯦ ꯈꯔ ꯊꯨꯖꯅꯤꯡꯉꯕꯅꯤꯅꯦ꯫ ꯑꯗꯨꯗ ꯅꯆꯦꯅ ꯂꯩꯈꯤꯗ꯭ꯔꯕꯅꯤꯅ ꯂꯨꯍꯣꯡꯕꯗꯤ ꯌꯥꯔꯔꯣꯏꯗꯣ꯫ ꯐꯤꯔꯣꯏ ꯂꯣꯏꯗ꯭ꯔꯤ ꯐꯥꯎꯕꯗꯤ ꯂꯨꯍꯣꯡꯕꯁꯦ ꯑꯣꯏꯔꯔꯣꯏꯗꯣ꯫ ꯅꯆꯦꯅ ꯂꯩꯈꯤꯗꯕꯁꯤ ꯑꯣꯛꯇꯣꯕꯔꯒꯤ ꯇꯥꯡ 4ꯅꯤ꯫ ꯑꯗꯨꯅ ꯃꯊꯪ ꯆꯍꯤꯒꯤ ꯑꯣꯛꯇꯣꯕꯔꯒꯤ ꯇꯥꯡ 4 ꯌꯧꯗ꯭ꯔꯤ ꯐꯥꯎꯕ ꯂꯨꯍꯣꯡꯕꯁꯦ ꯌꯥꯔꯔꯣꯏꯁꯦ ꯑꯩꯅ ꯈꯪꯉꯗꯅ ꯌꯦꯡꯉꯨ꯫ ꯑꯩꯅ ꯀꯦꯂꯦꯟꯗꯔꯗꯅꯦ ꯔꯦꯗ ꯃꯥꯔꯛꯅ ꯈꯣꯠꯂꯒ ꯊꯝꯃꯤꯁꯤ ꯌꯦꯡꯉꯨ꯫ ꯀꯩꯗꯧꯔꯦ? ꯀꯔꯤꯒꯤꯅꯣ ꯀꯞꯄꯤꯗꯨꯕꯨ? ꯌꯦꯡꯉꯣꯏ, ꯑꯩꯈꯣꯏꯅ ꯂꯩꯈꯤꯗꯕꯁꯤꯡꯒꯤ ꯋꯥꯈꯜꯗ ꯁꯨꯝ ꯅꯤꯡꯁꯤꯡꯗꯨꯅ ꯂꯩꯔꯗꯤ ꯃꯤꯑꯣꯏꯕ ꯑꯩꯈꯣꯏꯁꯤ ꯀꯝꯗꯧꯅ ꯄꯣꯊꯥꯒꯅꯤ? ꯀꯥꯎꯊꯣꯛꯄ ꯍꯥꯏꯕꯁꯦ ꯑꯩꯈꯣꯏ ꯈꯔ ꯈꯔ ꯇꯝꯕ ꯐꯩꯀꯣ꯫ ꯏꯕꯦꯝꯃ, ꯅꯕꯨꯡꯒ ꯅꯅꯝꯃꯒ ꯆꯠꯊꯣꯛꯈꯤꯕꯅꯤꯅ ꯑꯩ ꯆꯥ ꯁꯦꯝꯃꯛꯀꯦ꯫ ꯐꯔꯦ, ꯅꯣꯏꯅꯤ ꯋꯥꯔꯤ ꯁꯥꯔꯝꯃꯨꯀꯣ, ꯋꯥꯔꯤ ꯁꯥꯔꯝꯃꯨ꯫ ꯄꯥꯕꯨꯡ, ꯁꯤ ꯑꯃꯨꯛꯇ꯫ ꯀꯩꯅꯣ ꯑꯗꯨꯕꯨ? ꯄꯥꯕꯨꯡꯒꯤ, ꯏꯕꯥꯏꯒꯤ, ꯏꯕꯦꯝꯃꯒꯤ, ꯁꯅꯥꯖꯥꯎꯕꯒꯤꯁꯨ ꯐꯨꯔꯤꯠ ꯐꯤꯔꯣꯜ ꯁꯨꯅꯕ ꯌꯥꯎꯔꯕꯅꯤ꯫ ꯀꯔꯤ? ꯑꯩꯈꯣꯏ ꯃꯌꯥꯝꯒꯤ ꯐꯤꯔꯣꯜ ꯂꯩꯔꯛꯏꯕ? ꯄꯥꯕꯨꯡ꯫ ꯅꯪꯅ ꯑꯩꯈꯣꯏ ꯏꯃꯨꯡꯁꯤꯕꯨ ꯄꯨꯟꯅ ꯃꯀꯨ ꯁꯤꯟꯗꯣꯛꯑꯒꯦꯅ ꯈꯜꯂꯕ꯭ꯔꯅꯦ, ꯏꯕꯨꯡꯉꯣ? ꯄꯥꯕꯨꯡ, ꯑꯩ ꯉꯁꯤ ꯇꯣꯂꯣꯞ ꯐꯪꯉꯤ꯫ ꯑꯣ, ꯑꯣ, ꯇꯣꯂꯣꯞ ꯐꯪꯕꯗꯨꯗ ꯁꯣꯝꯒꯤ ꯍꯥꯟ ꯄꯣꯔꯛꯏꯕꯅꯤꯅꯦ꯫ ꯌꯥꯏ, ꯌꯥꯏ, ꯌꯥꯏ꯫ ꯍꯦ, ꯃꯤ ꯋꯥꯈꯜ ꯅꯨꯡꯉꯥꯏꯇꯦ ꯈꯪꯉꯗꯤ ꯋꯥꯔꯤꯗꯨ ꯈꯔ ꯍꯧꯖꯤꯜꯂꯨꯅꯦ ꯅꯪꯕꯣ꯫ ꯄꯥꯕꯨꯡ꯫ ꯋꯥꯔꯤ ꯁꯥꯎ, ꯋꯥꯔꯤ ꯁꯥꯎ꯫ ꯑꯩꯈꯣꯏ ꯄꯥꯕꯨꯡꯗ ꯀꯔꯤ ꯍꯥꯏꯒꯦ ꯇꯧꯕꯅꯣ? ꯄꯥꯕꯨꯡ ꯎꯅꯕ ꯂꯥꯛꯄ ꯑꯣꯏꯔꯒꯅ ꯆꯥꯗꯣ ꯑꯩ ꯂꯣꯜꯂꯨꯔꯒꯦ꯫ ꯑꯩꯈꯣꯏ ꯄꯥꯕꯨꯡꯒ ꯑꯔꯨꯕ ꯋꯥꯔꯤ ꯑꯃ ꯂꯩꯕ ꯃꯥꯜꯂꯦ꯫ ꯄꯥꯕꯨꯡꯁꯨꯅꯦ, ꯗꯣꯛꯇꯔ ꯂꯥꯛꯀꯅꯤ ꯇꯥꯕꯗ ꯌꯥꯝꯅ ꯍꯔꯥꯎꯖꯈꯤꯕꯅꯦ꯫ ꯀꯩꯒꯤꯅꯣ ꯑꯗꯨ ꯃꯨꯟꯅ ꯌꯦꯡꯉꯤꯗꯨꯕꯣ? ꯉꯁꯤꯗꯤ ꯅꯪꯒꯤ ꯁꯛꯇꯝꯁꯦ ꯃꯤꯠ ꯀꯨꯞꯇꯅ ꯌꯦꯡꯅꯤꯡꯉꯤ꯫ ꯑꯁꯤꯕꯨ ꯋꯥꯅꯦꯅ꯫ ꯇꯥꯏꯕꯪꯕꯨ ꯁꯦꯝꯕꯤꯔꯤꯕ ꯃꯄꯨ ꯃꯥꯅꯗꯤ ꯁꯣꯏꯗꯅ ꯈꯪꯂꯝꯒꯅꯤ꯫ ꯑꯩꯅ ꯅꯪꯕꯨ ꯀꯌꯥꯗ ꯅꯨꯡꯁꯤꯕ꯫ ꯀꯩꯗꯧꯔꯒꯦ ꯅꯪꯕꯣ? ꯉꯁꯤ ꯑꯩꯒꯤ ꯀꯣꯛꯇ ꯄꯨꯗꯨꯅ ꯂꯥꯛꯂꯤꯕ ꯄꯣꯠꯂꯨꯝ ꯑꯁꯤ ꯊꯧꯖꯥꯜꯅ ꯊꯜꯂꯕ ꯏꯃꯨꯡ ꯑꯁꯤꯅ ꯁꯣꯏꯗꯅ ꯊꯥꯡꯊꯕꯤꯒꯅꯤ ꯍꯥꯏꯅ ꯑꯩꯅ ꯆꯦꯠꯅ ꯊꯥꯖꯩ꯫ ꯑꯁ, ꯆꯨꯝꯅ ꯆꯨꯝꯅ ꯋꯥꯔꯤ ꯁꯥꯁꯤꯕ꯫ ꯄ꯭ꯔꯣꯕ꯭ꯂꯦꯝ ꯂꯩꯔꯕꯁꯨ ꯄꯥꯕꯨꯡ ꯏꯆꯝ ꯆꯝꯅ ꯇꯥꯟꯅꯕ ꯌꯥꯏ꯫ ꯄꯨꯟꯁꯤꯁꯦ ꯌꯥꯝꯅ ꯁꯤꯔꯤꯌꯁ ꯑꯣꯏꯁꯤꯜꯂꯕꯁꯨ ꯀꯥꯟꯅꯗꯕ ꯃꯌꯥꯝ ꯑꯃ ꯌꯥꯎꯕꯅꯦ꯫ ꯕꯦꯝ, ꯅꯪ ꯑꯩꯕꯨ ꯅꯨꯡꯁꯤꯕ꯭ꯔꯥ? ꯋꯥꯍꯪꯗꯨꯕꯨ ꯀꯔꯤꯅꯣ? ꯉꯁꯤꯗꯤ ꯅꯪꯒꯤ ꯊꯃꯣꯏ ꯁꯦꯡꯕ ꯄꯥꯎꯈꯨꯝ ꯑꯃ ꯑꯩ ꯌꯥꯝ ꯇꯥꯅꯤꯡꯉꯤ꯫ ꯀꯌꯥꯔꯛ ꯈꯨꯝꯈꯣ ꯍꯥꯏꯕꯅꯣ? ꯅꯨꯃꯤꯠꯊꯥ ꯊꯋꯥꯟꯃꯤꯆꯥꯛꯀꯤ ꯈꯣꯡꯆꯠꯅ ꯍꯣꯡꯈ꯭ꯔꯕꯁꯨ, ꯑꯩꯅ ꯅꯪꯕꯨ ꯅꯨꯡꯁꯤꯕꯗꯤ ꯀꯩꯗꯧꯅꯨꯡꯗ ꯍꯣꯡꯂꯔꯣꯏꯌꯦ꯫ ꯑꯩꯒꯤ ꯃꯄꯣꯛꯁꯦ ꯅꯪꯅ ꯁꯦꯝꯕꯤꯕꯅꯤꯀꯣ꯫ ꯅꯪꯒ ꯊꯦꯡꯅꯔꯝꯗ꯭ꯔꯗꯤ ꯑꯩ ꯑꯁꯨꯝꯅ ꯑꯣꯏꯔꯝꯂꯣꯏ꯫ ꯀꯩꯒꯤꯅꯣ ꯑꯗꯨꯛ ꯌꯥꯝꯅ ꯁꯦꯔꯤꯌꯁ ꯑꯣꯏꯔꯤꯕꯗꯨꯕꯣ? ꯑꯩꯅꯁꯨ ꯍꯥꯟꯅ ꯍꯥꯏꯈ꯭ꯔꯦ, ꯁꯦꯔꯤꯌꯁ ꯑꯣꯏꯅ ꯁꯤꯟꯕꯗꯒꯤ ꯀꯥꯟꯅꯗꯕ ꯃꯌꯥꯝ ꯑꯃ ꯄꯣꯛꯍꯜꯂꯤ꯫ ꯅꯪ ꯉꯁꯤ ꯑꯩꯅ ꯍꯥꯏꯕ ꯋꯥꯐꯝ ꯑꯃ ꯌꯥꯕ ꯉꯝꯒꯅꯦꯅ ꯋꯥꯁꯛꯄ ꯉꯝꯒꯗ꯭ꯔꯥ? ꯍꯣꯏ ꯏꯕꯨꯡꯉꯣ, ꯆꯦꯜꯂꯁꯤꯗꯤ ꯍꯥꯏꯔꯛꯈꯤꯅꯨꯀꯣ꯫ ꯑꯉꯥꯡ ꯃꯆꯥꯁꯨ ꯅꯠꯇꯅ ꯆꯦꯟꯕ ꯆꯣꯡꯕ ꯀꯥꯏꯗꯣ ꯌꯥꯝ ꯏꯀꯥꯏꯖꯩ꯫ ꯑꯇꯩꯗꯤ ꯅꯪꯒꯤ ꯋꯥ ꯑꯩꯅ ꯌꯥꯗꯅꯇ ꯂꯥꯛꯏ꯫ ꯑꯩꯅ ꯍꯥꯏꯕ ꯋꯥꯁꯨ ꯅꯪꯅ ꯌꯥꯗꯅꯇ ꯂꯥꯛꯏꯅ꯫ ꯉꯁꯤꯁꯨ ꯌꯥꯒꯅꯤ ꯍꯥꯏꯅ ꯑꯃꯨꯛꯀ ꯋꯥꯁꯛꯎ꯫ ꯂꯥꯏꯔꯤꯛ ꯍꯩꯇꯅ ꯃꯥꯡꯒꯦ ꯍꯥꯏꯗꯨꯅ ꯋꯥꯁꯛꯎꯔꯣ? ꯅꯠꯇ꯭ꯔꯒ ꯏꯃꯥ ꯏꯄꯥ ꯈꯝꯃꯤꯉꯧ ꯆꯥꯒꯦ ꯍꯥꯏꯔꯨꯔꯣ? ꯀꯩꯗꯧꯔꯒꯦ ꯅꯪꯕꯣ? ꯅꯪ ꯑꯩꯕꯨ ꯊꯥꯖꯗ꯭ꯔꯕꯣ? ꯑꯩꯗꯤ ꯅꯪꯒꯤ ꯅꯨꯡꯉꯥꯏꯕ ꯈꯣꯡꯆꯠꯇꯕꯨ ꯌꯦꯡꯖꯔꯤꯕꯅꯤ꯫ ꯅꯪꯒꯤ ꯑꯋꯥꯕꯅ ꯑꯩꯅ ꯍꯦꯟꯅ ꯁꯔꯨꯛ ꯆꯥꯝꯃ ꯆꯥꯝꯃ ꯍꯦꯟꯅ ꯋꯥꯖꯔꯤꯕꯅꯤ꯫ ꯄꯨꯟꯁꯤꯁꯤꯕꯨ ꯆꯤꯡꯅꯕ ꯑꯃꯠꯇ ꯌꯥꯎꯗꯅ ꯋꯥꯁꯛꯂꯤ꯫ ꯅꯪꯅ ꯍꯥꯏꯕ ꯈꯨꯗꯤꯡꯃꯛ ꯑꯩ ꯌꯥꯒꯅꯤꯌꯦ꯫ ꯚꯤꯝ, ꯅꯪ ꯑꯩꯒꯤ ꯏꯆꯦꯅ ꯍꯨꯟꯗꯣꯛꯂꯝꯕ ꯑꯉꯥꯡ ꯑꯗꯨꯒꯤ ꯃꯃꯥ ꯑꯣꯏꯕꯤꯌꯨ꯫ ꯑꯩꯒꯤ ꯏꯕꯥꯏ ꯗꯥꯏꯔꯦꯛꯇꯔ ꯆꯤꯡꯈꯩꯉꯥꯟꯕꯒ ꯅꯪ ꯂꯨꯍꯣꯡꯕꯤꯌꯨ꯫ ꯀꯩꯒꯤꯅꯣ? ꯀꯩꯒꯤꯅꯣ ꯅꯪꯅ ꯑꯗꯨꯝꯅ ꯐꯥꯒꯤ ꯇꯧꯔꯤꯕꯗꯨꯕꯣ? ꯄꯥꯕꯨꯡ ꯈꯣꯏ ꯇꯥꯔꯒ ꯐꯠꯇꯅ ꯂꯧꯈꯤꯔꯣꯏꯗ꯭ꯔꯣ? ꯑꯩꯒꯤ ꯋꯥꯁꯦ ꯐꯥꯒꯤ ꯅꯠꯇꯦ꯫ ꯑꯩꯅ ꯊꯕꯛ ꯑꯁꯤ ꯁꯣꯏꯗꯅ ꯄꯥꯡꯊꯣꯛꯀꯅꯤ ꯍꯥꯏꯗꯅ ꯑꯩꯅ ꯋꯥꯁꯛꯈꯤ꯫ ꯃꯁꯦ ꯑꯩꯒꯤ ꯋꯥꯁꯛꯅꯦ꯫ ꯃꯗꯨꯕꯨ ꯁꯛꯄ ꯌꯥꯕ ꯋꯥꯁꯛꯂꯣ? ꯑꯩ ꯑꯁꯤꯕꯨ ꯐꯤꯖꯦꯠ ꯐꯤꯒꯥꯏꯅ ꯁꯦꯝꯕ ꯂꯥꯏ ꯐꯗꯕꯤ ꯑꯣꯏꯅ ꯎꯔꯕꯣ? ꯅꯪꯅ ꯑꯩꯕꯨ ꯅꯨꯡꯁꯤ ꯍꯥꯏꯈꯤꯕꯗꯥꯏ? ꯅꯪꯕꯨ ꯑꯩꯅ ꯑꯩ ꯋꯥꯐꯝ ꯌꯥꯒꯅꯤ ꯍꯥꯏꯈꯤꯕꯗꯥꯏ? ꯅꯪꯒꯤ ꯅꯨꯡꯁꯤꯕꯗꯣ ꯂꯣꯟꯅꯕꯅꯤ, ꯅꯝꯊꯥꯛꯅꯤ꯫ ꯕꯦꯝ, ꯑꯩ ꯍꯟꯗꯛ ꯃꯕꯣꯛ ꯑꯁꯤꯒꯤ ꯂꯨꯍꯣꯡꯂꯔꯣꯏ ꯂꯦꯞꯈ꯭ꯔꯦ꯫ ꯅꯪ ꯑꯩꯕꯨ ꯋꯥꯔꯧ꯫ ꯊꯣꯡꯌꯥꯏ! ꯀꯔꯤꯅꯣ ꯅꯪꯅ ꯈꯜꯂꯤꯕꯗꯨꯕꯣ? ꯍꯜꯂꯣ, ꯂꯤꯟꯊꯣꯏ, ꯅꯪ ꯍꯣꯁꯄꯤꯇꯥꯜꯗ ꯂꯩꯕ꯭ꯔꯣ? ꯀꯩꯁꯨ ꯇꯧꯗꯦ꯫ ꯑꯩ ꯅꯪꯒꯤ ꯅꯥꯛꯇ ꯂꯥꯛꯀꯦ꯫ ꯑꯩ ꯌꯨꯝꯁꯤꯗ ꯂꯥꯛꯑꯒ ꯑꯩꯒꯤ ꯏꯆꯥꯅꯨꯄꯤꯗ ꯄꯨꯝꯅꯃꯛꯁꯦ ꯑꯥꯒꯣꯔ ꯃꯃꯣꯟꯕꯨ ꯁꯤꯠꯇꯕꯅꯦ꯫ ꯑꯥꯒꯣꯔ ꯃꯃꯣꯟꯕꯨ ꯁꯤꯠꯇꯕꯅꯦ꯫ ꯅꯄꯥ ꯅꯆꯥꯒꯤ ꯅꯊꯛꯇ ꯑꯥꯒꯣꯔ ꯃꯃꯣꯟꯅ ꯀꯔꯤ ꯇꯧꯕ ꯉꯝꯕꯒꯦ ꯍꯥꯏꯕꯁꯦ ꯅꯃꯤꯠ ꯊꯦꯡꯅ ꯌꯦꯡꯉꯣ꯫ ꯅꯣꯡꯌꯥꯏ! ꯅꯣꯡꯌꯥꯏ! ꯉꯥꯏꯈꯣ, ꯉꯥꯏꯈꯣ, ꯏꯁꯦ꯫ ꯚꯥꯏ, ꯃꯗꯨ ꯑꯣꯏꯊꯣꯛꯄ ꯌꯥꯔꯣꯏꯗꯧꯕ ꯋꯥꯐꯝꯅꯤ꯫ ꯉꯥꯏꯈꯣꯅꯦ, ꯏꯁꯦ, ꯇꯞꯅ ꯏꯪꯅ ꯈꯟꯁꯤ ꯀꯩꯗꯧꯒꯦ? ꯆꯨꯝꯃꯤ, ꯏꯕꯥꯏꯁꯨ ꯉꯛꯏꯕꯅꯤ꯫ ꯑꯗꯨꯕꯨ ꯗꯣꯛꯇꯔ ꯅꯣꯡꯌꯥꯏꯅ ꯃꯆꯦꯕꯨ ꯅꯨꯡꯁꯤꯖꯕꯗꯒꯤ ꯑꯃꯗꯤ ꯑꯉꯥꯡ ꯑꯗꯨꯕꯨꯁꯨ ꯑꯇꯣꯞꯄ ꯂꯝꯂꯥꯟꯕꯤ ꯅꯨꯄꯤꯕꯨ ꯃꯃꯥ ꯑꯣꯏꯍꯟꯕ ꯄꯥꯝꯗꯕꯗꯒꯤ ꯅꯣꯡꯌꯥꯏꯅ ꯀꯠꯊꯣꯛꯄꯒꯤ ꯐꯤꯔꯦꯞꯁꯦ ꯂꯧꯔꯛꯄ ꯑꯣꯏꯔꯝꯕ ꯌꯥꯏ ꯈꯟꯗꯨꯅ ꯋꯥꯐꯝꯁꯦ ꯏꯆꯦꯒ ꯇꯥꯟꯅꯖꯒꯦ ꯂꯥꯛꯆꯔꯤꯕꯅꯤ꯫ ꯃꯥꯃ, ꯅꯣꯡꯌꯥꯏ ꯃꯁꯥꯃꯛꯅ ꯑꯩꯈꯣꯏꯗ ꯂꯥꯛꯂꯒ ꯂꯨꯍꯣꯡꯕꯁꯦ ꯍꯥꯏꯗꯣꯛꯂꯝꯕꯅꯤ꯫ ꯏꯕꯦꯝꯃ, ꯃꯗꯨ ꯑꯣꯏꯕ ꯌꯥꯔꯣꯏꯗꯧꯕ ꯋꯥꯐꯝꯅꯤ꯫ ꯃꯄꯥ ꯑꯒꯣꯔ ꯃꯣꯃꯣꯟꯅ ꯋꯥꯐꯝ ꯑꯗꯨ ꯇꯔꯥꯏ ꯌꯥꯐꯝ ꯊꯣꯛꯇꯦꯅꯦ, ꯏꯕꯦꯝꯃ꯫ ꯏꯁꯦꯟ, ꯉꯥꯏꯈꯣ, ꯉꯥꯏꯈꯣ, ꯉꯥꯏꯈꯣ꯫ ꯋꯥꯐꯝꯁꯦ ꯗꯣꯛꯇꯔ ꯅꯣꯡꯌꯥꯏ ꯃꯁꯥ ꯌꯥꯎꯗ꯭ꯔꯒꯗꯤ ꯑꯩꯈꯣꯏ ꯈꯛꯇꯅ ꯁꯨꯝ ꯈꯟꯅꯕ ꯅꯠꯇꯦ, ꯑꯆꯨꯝꯕ ꯄꯨꯊꯣꯛꯄ ꯉꯝꯃꯔꯣꯏ꯫ ꯅꯣꯡꯌꯥꯏꯅ ꯑꯩꯈꯣꯏꯕꯨ ꯌꯨꯝ ꯑꯁꯤꯗ ꯂꯥꯛꯑꯣꯅ ꯐꯣꯟꯗ ꯀꯧꯕꯗꯒꯤ ꯑꯩꯈꯣꯏ ꯃꯐꯝ ꯑꯁꯤꯗ ꯂꯥꯛꯄꯅꯤ꯫ ꯍꯧꯖꯤꯛ ꯃꯍꯥꯛ ꯃꯁꯥ ꯀꯗꯥꯏ ꯆꯠꯈꯤ? ꯃꯍꯥꯛ ꯃꯁꯥ ꯀꯗꯥꯏ ꯆꯠꯈꯤ? ꯚꯥꯏ, ꯄꯪꯂꯥꯞ ꯂꯥꯞꯅ ꯆꯠꯊꯣꯛꯑꯝꯃꯣꯏ꯫ ꯏꯕꯥꯏ ꯍꯣꯏ ꯂꯦꯡꯕꯤꯔꯛꯀꯅꯤ ꯄꯥꯎꯗꯤ ꯑꯩꯉꯣꯟꯗ ꯇꯝꯃꯤ꯫ ꯑꯗꯨꯒ ꯋꯥꯐꯝꯁꯤꯒꯤꯅꯤ ꯍꯥꯏꯕꯗꯤ ꯑꯩꯗꯤ ꯈꯪꯖꯗꯦ꯫ ꯍꯣꯏ, ꯆꯨꯝꯃꯤ꯫ ꯂꯩꯈꯤꯗ꯭ꯔꯕꯤ ꯃꯍꯥꯛ ꯑꯗꯣ ꯑꯩꯒꯤ ꯃꯔꯥꯏꯕꯛ ꯊꯤꯔꯕ ꯑꯩꯒꯤ ꯏꯆꯥ ꯅꯤꯉꯣꯜꯅꯤ꯫ ꯃꯔꯥꯏꯕꯛ ꯊꯤꯖꯔꯨꯕ ꯏꯁꯨꯁꯤꯒꯤꯗꯃꯛꯇ ꯑꯐꯕ ꯃꯃꯥ ꯑꯃ ꯁꯦꯝꯒꯠꯄꯗꯤ ꯊꯋꯥꯏ ꯍꯛꯆꯥꯡ ꯌꯥꯎꯅ ꯌꯥꯖꯅꯤꯡꯏ꯫ ꯑꯗꯨꯒ ꯑꯁꯤꯒꯨꯝꯕ ꯇꯅꯤꯡ ꯇꯃꯥꯡ ꯑꯣꯟꯅꯕ ꯊꯧꯗꯣꯛꯁꯤꯗꯤ ꯀꯅꯥꯒꯨꯝꯕ ꯑꯃꯒꯤ ꯊꯧꯏꯟꯁꯤꯅꯤ ꯍꯥꯏꯕꯁꯦ ꯅꯁꯦꯟ ꯈꯪꯖꯩ, ꯏꯕꯥꯏ꯫ ꯑꯦꯔꯥ, ꯀꯔꯤ ꯋꯥꯅꯣꯗ ꯏꯁꯦꯟ? ꯑꯩꯈꯣꯏꯕꯨ ꯌꯨꯝ ꯑꯁꯤꯗ ꯀꯧꯔꯒ ꯏꯀꯥꯏꯕ ꯄꯤꯔꯤꯕ ꯍꯥꯏꯗꯨꯔꯣ? ꯚꯥꯏ, ꯑꯩꯕꯨ ꯂꯥꯟꯅ ꯂꯧꯕꯤꯅꯨ꯫ ꯏꯕꯥꯏꯗꯤ ꯏꯀꯥꯏꯅ ꯋꯥ ꯑꯩ ꯍꯥꯏꯖꯈꯤꯗꯦ, ꯏꯕꯥꯏ꯫ ꯑꯩꯕꯨ ꯂꯥꯟꯅ ꯂꯧꯕꯤꯅꯨ꯫ ꯑꯣ, ꯅꯆꯥꯅꯨꯄꯥ ꯂꯥꯛꯑꯦ꯫ ꯅꯆꯥꯅꯨꯄꯥꯗ ꯍꯪꯉꯨ꯫ ꯋꯥꯐꯝꯁꯦ ꯅꯆꯥꯅꯨꯄꯥꯗꯤ ꯂꯣꯏꯅ ꯈꯪꯕꯅꯤ꯫ ꯍꯪꯉꯨ, ꯅꯆꯥꯅꯨꯄꯥꯗ ꯍꯪꯉꯨ꯫ ꯑꯦ, ꯅꯪꯅ ꯂꯨꯍꯣꯡꯕ ꯍꯥꯏꯗꯣꯛꯑꯝꯃꯦ ꯍꯥꯏꯁꯤ ꯆꯨꯝꯕ꯭ꯔꯥ? ꯈꯨꯝꯃꯣ! ꯅꯪꯅ ꯏꯕꯦꯝꯃꯕꯨ ꯑꯉꯥꯡ ꯑꯁꯤꯒꯤ ꯃꯃꯥ ꯑꯣꯏꯕꯤꯌꯨ ꯍꯥꯏꯔꯝꯃꯦ ꯍꯥꯏꯁꯤ ꯆꯨꯝꯕ꯭ꯔꯣ? ꯈꯨꯝꯃꯣ! ꯅꯆꯤꯟꯗꯨ ꯈꯨꯝꯃꯣ! ꯆꯨꯝꯕ꯭ꯔꯥ? ꯑꯆꯨꯝꯕꯅꯤ, ꯕꯥꯕꯥ꯫ ꯀꯔꯤ? ꯍꯦ! ꯁꯥ ꯉꯥꯅ ꯆꯠꯀꯗꯕ ꯂꯤꯆꯠ ꯁꯥꯖꯠ! ꯕꯥꯕꯥ, ꯑꯩꯈꯣꯏꯅ ꯏꯆꯦꯒꯤꯗꯃꯛ ꯀꯔꯤꯁꯨ ꯇꯧꯕ ꯉꯝꯈꯤꯗꯦ꯫ ꯀꯔꯤ? ꯏꯆꯦꯅ ꯄꯥꯝꯖꯅ ꯁꯦꯝꯒꯠꯂꯛꯈꯤꯕ ꯗꯣꯛꯇꯔ ꯍꯥꯏꯕ ꯁꯤꯟꯐꯝ ꯑꯁꯤꯅ ꯏꯆꯦꯒꯤ ꯄꯨꯟꯁꯤꯕꯨꯗꯤ ꯀꯟꯕ ꯉꯝꯈꯤꯗꯦ꯫ ꯏꯆꯦꯅ ꯊꯝꯃꯝꯃꯤꯕ ꯑꯉꯥꯡ ꯑꯁꯦ ꯃꯁꯤꯒꯤ ꯈ꯭ꯋꯥꯏꯗꯒꯤ ꯃꯇꯤꯛ ꯆꯥꯕ ꯃꯃꯥꯗꯤ ꯏꯕꯦꯝꯃꯅꯦ ꯍꯥꯏꯕꯁꯦ ꯃꯤꯄꯨꯝ ꯈꯨꯗꯤꯡꯒꯤ ꯋꯥꯐꯝꯅꯤ꯫ ꯍꯣꯏ, ꯅꯣꯏ ꯅꯄꯥ ꯅꯆꯥ ꯀꯌꯥꯝ ꯐꯥꯎꯕ ꯃꯤꯅꯣ, ꯍꯥ? ꯑꯥꯒꯣꯟ ꯃꯃꯣꯟꯁꯦ ꯌꯥꯅꯔꯒꯗꯤ ꯏꯊꯛꯇ ꯀꯥꯗꯨꯅ ꯁꯥꯟꯅꯕ ꯌꯥꯕ ꯃꯤꯅꯤ꯫ ꯑꯗꯨꯕꯨ ꯑꯥꯒꯣꯟ ꯃꯃꯣꯟꯕꯨ ꯁꯤꯠꯇ꯭ꯔꯕꯗꯤ ꯑꯥꯒꯣꯟ ꯃꯃꯣꯟꯅ ꯀꯅꯥꯕꯨꯁꯨ ꯂꯦꯝꯅ ꯊꯥꯗꯦ꯫ ꯋꯥ ꯃꯈꯥ ꯇꯥꯒꯅꯨ꯫ ꯑꯩꯒꯤ ꯃꯔꯤ ꯃꯇꯥ ꯀꯅꯥꯝꯇ ꯂꯩꯇꯦ꯫ ꯑꯩ ꯐꯔꯁꯨ ꯐꯠꯇꯁꯨ ꯏꯝꯐꯥꯜ ꯃꯆꯥꯅꯤꯅꯦꯍꯦ꯫ ꯑꯩꯒꯤ ꯏꯆꯥꯅꯨꯄꯤ ꯑꯦꯁꯤꯁꯇꯦꯟ ꯄ꯭ꯔꯣꯐꯦꯁꯔ, ꯗꯥꯛꯇꯔ ꯃꯆꯥ ꯄꯦꯠ ꯄꯦꯠ ꯂꯥꯎꯕ ꯑꯝꯗ ꯌꯥꯝ ꯉꯥꯎꯒꯗꯕ ꯅꯨꯄꯥ ꯅꯠꯇꯦ꯫ ꯋꯥ ꯃꯈꯥ ꯇꯥꯒꯅꯨ ꯂꯩꯈꯣꯝ꯫ ꯂꯩꯈꯣꯝꯒꯨꯝꯅ ꯄꯦꯠꯂꯤꯕ ꯅꯪꯕꯨ ꯑꯩꯒꯤ ꯏꯆꯥꯅꯨꯄꯤꯅ ꯅꯨꯡꯁꯤꯔꯨꯕꯒꯤ ꯅꯪꯕꯨ ꯃꯦꯠ ꯃꯦꯠꯇꯅ ꯁꯦꯝꯃꯛꯄꯒꯤ ꯃꯍꯩꯔꯣ? ꯅꯣꯡꯃꯇ ꯃꯤꯉꯣꯟꯗ ꯏꯀꯥꯏꯖꯗ꯭ꯔꯕ ꯏꯆꯥꯅ ꯉꯁꯤ ꯏꯀꯥꯏ ꯐꯤꯔꯨꯛ ꯈꯨꯝꯃꯤꯕ꯫ ꯑꯩꯒꯤ ꯏꯆꯥꯒꯤ ꯃꯔꯥꯜ ꯀꯔꯤꯅꯣ? ꯑꯩ ꯏꯆꯥꯒꯤ ꯃꯔꯥꯜ ꯀꯔꯤꯅꯣ? ꯑꯝꯇ ꯇꯞꯊꯕꯤꯌꯨ, ꯑꯣꯖꯥ, ꯑꯝꯇ ꯃꯥꯃ꯫ ꯇꯞꯊꯕꯤꯌꯨ, ꯑꯣꯖꯥ꯫ ꯅꯣꯡꯌꯥꯏ꯫ ꯚꯥꯏ꯫ ꯉꯁꯤ ꯑꯩꯅ ꯇꯥꯔꯤ ꯄꯥꯎꯁꯤꯡꯁꯤ ꯀꯩꯅꯣ? ꯉꯁꯤ ꯑꯩꯅ ꯇꯥꯔꯤ ꯄꯥꯎꯁꯤꯡꯁꯤ ꯀꯩꯅꯣ? ꯃꯪꯒꯨꯝꯂꯕ ꯄꯥꯎꯁꯤꯡ ꯑꯗꯨꯕꯨ ꯑꯩꯅ ꯇꯔꯥꯏ ꯇꯔꯥꯏ ꯌꯥꯔꯦꯅ ꯈꯟꯕ꯭ꯔꯣ? ꯑꯩꯁꯤꯕꯨ ꯅꯈꯣꯏ ꯃꯌꯥꯝꯅ ꯆꯦꯗ ꯌꯦꯛꯄ ꯂꯥꯏ ꯑꯣꯏꯅ ꯎꯕ꯭ꯔꯣ? ꯑꯩꯒꯤ ꯏꯆꯥꯕꯨ ꯑꯩꯅ ꯌꯣꯛꯆꯕ, ꯑꯩꯅ ꯁꯦꯝꯖꯕ ꯍꯥꯏꯕꯁꯤ ꯃꯄꯥ ꯑꯩꯒꯤ ꯔꯥꯏꯠꯅꯤ꯫ ꯃꯃꯥ ꯂꯩꯇꯕ ꯃꯆꯥ ꯀꯌꯥ ꯑꯃ ꯃꯄꯥꯅ ꯌꯣꯛꯏ꯫ ꯃꯄꯥ ꯂꯩꯇꯕ ꯃꯆꯥ ꯀꯌꯥ ꯑꯃ ꯃꯃꯥꯅ ꯌꯣꯛꯏ꯫ ꯑꯩ ꯐꯔꯁꯨ ꯐꯠꯇ꯭ꯔꯁꯨ ꯗꯤꯄꯥꯔꯠꯃꯦꯟ ꯑꯃꯒꯤ ꯗꯥꯏꯔꯦꯛꯇꯔꯅꯤ꯫ ꯑꯁꯨꯛ ꯐꯖꯈ꯭ꯔꯕ ꯏꯃꯨꯡ ꯑꯃꯒꯤ ꯁꯛꯇꯝ ꯑꯁꯤ ꯊꯨꯒꯥꯏꯅꯕ ꯍꯣꯠꯅꯕꯗꯤ, ꯍꯣꯏ! ꯃꯗꯨ ꯁꯤꯜꯂꯨꯗꯨ ꯀꯅꯥ ꯀꯅꯥꯅꯣ ꯍꯥꯏꯌꯨ꯫ ꯅꯆꯦꯅ ꯍꯦꯛ ꯂꯩꯈꯤꯗꯕ ꯃꯤꯀꯨꯞꯇꯒꯤ ꯉꯁꯤ ꯐꯥꯎꯕ ꯑꯩ ꯍꯣꯁꯄꯤꯇꯥꯜ ꯆꯠꯂꯒ ꯑꯩꯒꯤ ꯏꯆꯥꯕꯨ ꯃꯁꯛ ꯌꯦꯡꯂꯨꯗ꯭ꯔꯤ꯫ ꯀꯔꯤꯒꯤꯗꯃꯛ ꯗꯣꯛꯇꯔ ꯂꯤꯟꯊꯣꯏꯅ ꯑꯩꯒꯤ ꯏꯆꯥꯕꯨ ꯑꯩꯉꯣꯟꯗ ꯁꯤꯟꯅꯗꯕꯅꯣ? ꯑꯩ ꯃꯥꯒꯁꯨ ꯉꯁꯤ ꯐꯥꯎꯕ ꯊꯦꯡꯅꯗ꯭ꯔꯤ꯫ ꯑꯩ ꯉꯁꯤꯗꯤ ꯃꯥꯒꯤ ꯃꯅꯥꯛꯇ ꯆꯠꯀꯅꯤ꯫ ꯑꯩꯒꯤ ꯏꯆꯥꯕꯨ ꯃꯥꯒꯤ ꯃꯅꯥꯛꯇ ꯑꯩꯅ ꯂꯧꯔꯨꯒꯅꯤ꯫ ꯅꯈꯣꯏ ꯀꯅꯥꯁꯨ ꯎꯗ꯭ꯔꯕ ꯃꯐꯝꯗ ꯏꯄꯥ ꯏꯆꯥ ꯆꯠꯈ꯭ꯔꯅꯤ꯫ ꯏꯄꯥ ꯏꯆꯥꯕꯨ ꯅꯈꯣꯏ ꯃꯌꯥꯝꯅ ꯁꯤꯔꯦ ꯈꯜꯂꯣ꯫ ꯄꯥꯕꯨꯡ, ꯑꯩꯕꯨ ꯑꯃꯨꯛꯇ ꯉꯥꯛꯄꯤꯔꯝꯈꯣ꯫ ꯄꯨꯝꯅꯃꯛ ꯑꯩꯅ ꯊꯣꯛꯍꯟꯈꯤꯕ ꯉꯥꯛꯇꯅꯤ꯫ ꯏꯅꯝꯃꯅ ꯃꯅꯨꯡ ꯃꯇꯝ ꯆꯥꯗꯅ ꯂꯩꯈꯤꯗꯕꯁꯨ ꯑꯩꯒꯤ ꯈꯟꯊꯍꯧꯗꯕ ꯂꯤꯆꯠꯅꯅꯤ꯫ ꯏꯅꯝꯃꯕꯨ ꯅꯨꯡꯁꯤꯕꯅ ꯉꯥꯎꯔꯕ ꯋꯥꯈꯜ ꯑꯁꯤꯅ ꯑꯣꯏꯊꯣꯛꯄ ꯑꯣꯏꯊꯣꯛꯇꯕ ꯈꯟꯊꯕ ꯇꯧꯗꯅ ꯑꯩꯅ ꯗꯣꯛꯇꯔ ꯅꯣꯡꯌꯥꯏꯒꯤ ꯃꯐꯝꯗ ꯋꯥꯁꯛꯍꯟꯈꯤ꯫ ꯀꯔꯝꯕ ꯋꯥꯁꯛ? ꯏꯕꯦꯝꯃ ꯑꯃꯗꯤ ꯗꯣꯛꯇꯔꯒꯤ ꯂꯨꯍꯣꯡꯕ ꯇꯣꯛꯄꯤꯌꯨ ꯍꯥꯏꯗꯨꯅ ꯑꯩꯅ ꯗꯣꯛꯇꯔ ꯅꯣꯡꯌꯥꯏꯒꯤ ꯃꯐꯝꯗ ꯍꯥꯏꯖꯈꯤ꯫ ꯑꯩꯈꯣꯏ ꯄꯨꯝꯅꯃꯛꯅ ꯈ꯭ꯋꯥꯏꯗꯒꯤ ꯊꯥꯖꯕꯤ ꯑꯩꯒꯤ ꯏꯆꯟꯅꯨꯄꯤ ꯏꯕꯦꯝꯃꯕꯨ ꯃꯔꯥꯏꯕꯛ ꯊꯤꯍꯧꯔꯕꯤ ꯑꯉꯥꯡ ꯑꯁꯤꯒꯤ ꯃꯃꯥ ꯑꯣꯏꯅꯕꯒꯤꯗꯃꯛ ꯑꯩꯅ ꯗꯣꯛꯇꯔ ꯅꯣꯡꯌꯥꯏꯒꯤ ꯃꯐꯝꯗ ꯋꯥꯁꯛꯍꯟꯈꯤꯕꯅꯦ, ꯄꯥꯕꯨꯡ꯫ ꯏꯃꯧ ꯏꯕꯦꯝꯃ, ꯀꯔꯤ ꯋꯥꯈꯜꯅꯣ ꯅꯪꯅ ꯈꯜꯂꯨꯔꯤꯁꯤꯕꯣ? ꯃꯤꯑꯣꯏꯕꯒꯤ ꯃꯤꯅꯨꯡꯁꯤ ꯍꯥꯏꯕꯁꯤꯗꯤ ꯏꯃꯥ ꯄꯥꯕꯨꯡ ꯍꯥꯏꯅ ꯀꯧꯕꯗꯨ ꯈꯛꯇ ꯅꯠꯇꯦꯅꯦ꯫ ꯄꯥꯕꯨꯡꯅ ꯄꯤꯕꯤꯅꯤꯡꯕ ꯆꯩꯔꯥꯛ ꯑꯗꯨ ꯄꯤꯕꯤꯔꯣ꯫ ꯉꯁꯤꯗꯤ ꯑꯩꯒꯤ ꯋꯥꯍꯩꯅ ꯑꯆꯥꯛꯄ ꯃꯩꯗ ꯘꯤ ꯍꯩꯕ ꯑꯣꯏꯅ ꯊꯣꯛꯈ꯭ꯔꯦ꯫ ꯑꯩ ꯑꯁꯦ ꯏꯃꯨꯡ ꯑꯍꯨꯝ ꯑꯁꯤꯒꯤ ꯐꯠꯇꯅꯕ ꯄꯣꯛꯂꯛꯄꯤꯅꯦ꯫ ꯑꯩ ꯍꯤꯡꯗꯨꯅ ꯂꯩꯕ ꯄꯥꯝꯗ꯭ꯔꯦ, ꯄꯥꯕꯨꯡ꯫ ꯅꯠꯇꯦ, ꯅꯠꯇꯦ, ꯏꯃꯧ ꯏꯕꯦꯝꯃ꯫ ꯑꯩ ꯍꯤꯡꯗꯨꯅ ꯂꯩꯕ ꯅꯠꯇꯦ, ꯅꯠꯇꯦ, ꯇꯞꯊꯈꯣ, ꯏꯃꯧ ꯏꯕꯦꯝꯃ꯫ ꯑꯝꯇ ꯇꯞꯊꯈꯣ꯫ ꯗꯣꯛꯇꯔ, ꯗꯣꯛꯇꯔ ꯂꯤꯟꯊꯣꯏ, ꯗꯣꯛꯇꯔ ꯂꯤꯟꯊꯣꯏ, ꯊꯣꯡ ꯑꯝꯇ ꯍꯥꯡꯕꯤꯌꯣ꯫ ꯑꯩ ꯆꯤꯡꯈꯩꯅꯦ꯫ ꯑꯩ ꯏꯆꯥꯕꯨ ꯂꯧꯕ ꯂꯥꯛꯄꯅꯦ, ꯊꯣꯡ ꯑꯝꯇ ꯍꯥꯡꯕꯤꯌꯣ꯫ ꯗꯣꯛꯇꯔ, ꯗꯣꯛꯇꯔ ꯂꯤꯟꯊꯣꯏ, ꯊꯣꯡ ꯑꯝꯇ ꯍꯥꯡꯕꯤꯌꯣ꯫ ꯑꯩ ꯆꯤꯡꯈꯩꯅꯦ꯫ ꯃꯦꯝꯇꯣꯝꯕꯤ! ꯀꯩꯅꯣ ꯅꯪꯅ ꯉꯁꯤ ꯑꯩꯒꯤ ꯃꯤꯃꯥꯡꯗ ꯎꯠꯂꯤꯕ ꯁꯛꯇꯝ ꯑꯁꯦ? ꯍꯥꯏꯌꯨ, ꯃꯦꯝꯇꯣꯝ! ꯑꯩ ꯗꯣꯛꯇꯔ ꯂꯤꯟꯊꯣꯏꯅꯦ꯫ ꯑꯗꯣꯝꯒꯤ ꯅꯨꯄꯤ ꯃꯦꯝꯇꯣꯝꯕꯤ ꯅꯠꯇꯦ꯫ ꯑꯩꯗꯤ ꯑꯩꯒꯤ ꯃꯦꯝꯇꯣꯝꯕꯤ ꯑꯣꯏꯅ ꯈꯜꯂꯨꯔꯦꯗꯅ꯫ Sorry, doctor, sorry. It's okay. ꯑꯩꯒꯤ ꯏꯆꯥ꯫ ꯀꯩꯒꯤꯅꯣ ꯑꯗꯨ ꯌꯥꯝ ꯇꯥꯍꯥꯕꯤꯔꯤꯕꯗꯨꯕꯣ? ꯑꯩꯒꯤ ꯏꯆꯥ ꯑꯩꯅ ꯂꯧꯕ ꯂꯥꯛꯂꯤꯕꯅꯤ꯫ ꯑꯣ꯫ ꯍꯧꯖꯤꯛ ꯑꯉꯥꯡ ꯑꯁꯤꯒꯤ ꯐꯤꯕꯝ ꯑꯣꯜꯃꯣꯁ ꯐꯤꯠ ꯑꯣꯏꯔꯦ꯫ ꯑꯗꯨ ꯑꯣꯏꯔꯕꯗꯤ ꯑꯩꯒꯤ ꯈꯨꯠꯇ ꯑꯩꯒꯤ ꯏꯆꯥꯗꯣ ꯁꯤꯟꯅꯕꯤꯔꯣ꯫ ꯏꯆꯥꯅ ꯃꯔꯝ ꯑꯣꯏꯔꯒ ꯃꯤꯄꯨꯝ ꯈꯨꯗꯤꯡꯃꯛ ꯅꯨꯡꯉꯥꯏꯍꯟꯗ꯭ꯔꯦ꯫ ꯃꯗꯨꯗꯤ ꯑꯣꯏꯐꯝ ꯊꯣꯛꯇꯕ ꯑꯃꯅꯤ꯫ ꯁꯤꯒꯤ ꯃꯇꯥꯡꯗ ꯗꯣꯛꯇꯔꯅ ꯈꯪꯂꯣꯏꯗꯕ ꯈꯔꯁꯨ ꯂꯩ꯫ ꯍꯤꯔꯝ ꯑꯃꯠꯇꯅ ꯑꯉꯥꯡ ꯑꯁꯤꯗ ꯁꯥꯐꯨ ꯄꯤꯔꯛꯄꯗꯤ ꯌꯥꯔꯣꯏ꯫ ꯑꯩꯒꯤ ꯏꯆꯥꯕꯨ ꯑꯩꯅ ꯌꯣꯛꯆꯕ, ꯑꯩꯅ ꯁꯦꯝꯖꯕ ꯍꯥꯏꯕꯁꯤ ꯃꯄꯥ ꯑꯩꯒꯤ ꯔꯥꯏꯠ ꯅꯠꯇꯕ꯭ꯔꯥ? ꯔꯥꯏꯠ ꯑꯗꯨꯅ ꯆꯍꯤ ꯃꯄꯨꯡ ꯐꯥꯗ꯭ꯔꯤꯕꯤ ꯑꯉꯥꯡ ꯑꯃꯕꯨ ꯃꯨꯟꯗꯨꯅ ꯄꯨꯔꯒ ꯆꯠꯄꯗꯤ ꯀꯁꯇꯃꯔꯤ ꯂꯣꯅ ꯌꯥꯗꯦ, ꯏꯟꯗꯤꯌꯟ ꯄꯦꯅꯥꯜ ꯀꯣꯗꯅꯁꯨ ꯌꯥꯗꯦ꯫ ꯃꯃꯥ ꯂꯩꯇ꯭ꯔꯕ ꯃꯆꯥ ꯑꯃꯒꯤ ꯑꯃꯠꯇ ꯉꯥꯏꯔꯕ ꯔꯥꯏꯠꯇꯤ ꯃꯄꯥ ꯑꯩꯅꯤ꯫ ꯑꯩꯒꯤ ꯏꯆꯥꯕꯨ ꯑꯩꯅ ꯐꯪꯖꯕꯗ ꯄ꯭ꯔꯤꯊꯤꯕꯤꯒꯤ ꯂꯣ ꯑꯃꯠꯇꯅꯁꯨ ꯑꯩꯕꯨ ꯊꯤꯡꯕ ꯉꯝꯂꯣꯏ꯫ ꯆꯨꯝꯃꯤ, ꯑꯗꯣꯝꯅ ꯍꯥꯏꯕꯤꯔꯤꯕꯗꯣ꯫ ꯑꯗꯨꯕꯨ ꯍꯧꯖꯤꯛꯇꯤ ꯑꯉꯥꯡ ꯑꯁꯦ ꯅꯤꯡꯉꯥꯏꯗꯅ ꯄꯣꯊꯥꯖꯔꯤꯌꯦ꯫ ꯃꯗꯨꯗꯤ ꯃꯤꯀꯨꯞ ꯈꯔ ꯈꯛꯇꯒꯤ ꯋꯥꯅꯤ꯫ ꯃꯄꯣꯛꯁꯦ ꯃꯤꯒꯤ ꯄꯣꯊꯥꯖꯔꯁꯅꯣꯅ ꯍꯥꯏꯔꯛꯂꯕꯗꯤ, ꯗꯤꯔꯦꯛꯇꯔꯅ ꯑꯉꯥꯡ ꯑꯁꯤꯕꯨ ꯃꯨꯟꯗꯨꯅ ꯄꯨꯔꯒ ꯆꯠꯄ ꯉꯝꯒꯗꯣꯔꯤꯕ꯭ꯔꯥ? ꯀꯔꯤꯒꯤꯅꯣ? ꯀꯔꯤꯒꯤꯅꯣ ꯅꯈꯣꯏ ꯃꯌꯥꯝꯅ ꯑꯩꯒꯤ ꯏꯆꯥꯗꯨꯕꯨ ꯑꯩꯉꯣꯟꯗꯒꯤ ꯂꯣꯠꯅꯕ ꯍꯣꯠꯅꯔꯤꯕ? ꯃꯗꯨꯒꯤ ꯃꯔꯨꯝꯗ ꯁꯥꯟꯅꯔꯤꯕ ꯂꯤꯂꯥ ꯑꯗꯨ ꯅꯨꯡꯉꯥꯏꯔꯤꯕꯁꯤꯅ ꯀꯅꯥ? ꯂꯧ ꯇꯨꯅꯕ ꯍꯥꯏꯕꯁꯤ ꯑꯩꯒꯤ ꯌꯦꯛꯅꯕꯅꯤ꯫ ꯑꯩ ꯍꯧꯖꯤꯛꯃꯛ ꯑꯩꯒꯤ ꯏꯆꯥꯕꯨ ꯄꯨꯔ ꯆꯠꯀꯦ꯫ ꯅꯈꯣꯏ ꯀꯅꯥꯁꯨ ꯊꯤꯡꯕ ꯉꯝꯂꯣꯏ꯫ ꯅꯣꯡꯌꯥꯏ, ꯍꯣꯏ꯫ ꯑꯩꯒꯤ ꯂꯝꯕꯤ ꯊꯥꯗꯣꯛ꯫ ꯑꯝꯇ ꯉꯥꯏꯕꯤꯌꯨ, ꯏꯕꯥꯏ꯫ ꯆꯨꯝꯃꯤ꯫ ꯏꯕꯥꯏꯅ ꯏꯆꯥ ꯄꯨꯗꯨꯅ ꯆꯠꯄꯗ ꯀꯅꯥꯁꯨ ꯊꯤꯡꯕ ꯉꯝꯂꯣꯏ꯫ ꯃꯁꯦ ꯏꯕꯥꯏꯒꯤ ꯔꯥꯏꯠꯅꯤ꯫ ꯌꯦꯡꯕꯤꯌꯨ ꯏꯕꯥꯏ, ꯏꯕꯥꯏꯒꯤ ꯏꯆꯥ꯫ ꯑꯕꯦꯝꯃ, ꯄꯄꯥ ꯄꯝꯒꯦ ꯂꯥꯛꯑꯣ ꯁꯤ꯫ ꯂꯥꯛꯑꯣ꯫ ꯄꯄꯥꯒꯤ ꯊꯥꯅꯨꯡꯗ ꯆꯦꯠꯅ ꯀꯞꯀꯅꯨ꯫ ꯏꯆꯥꯗꯤ ꯃꯔꯝ ꯃꯣꯛꯄꯅꯦ, ꯀꯞꯀꯅꯨ꯫ ꯁꯦ, ꯏꯆꯥꯗꯤ ꯃꯔꯝ ꯃꯣꯛꯄꯅꯦ, ꯁꯦ, ꯄꯄꯥꯅꯦ, ꯁꯦ, ꯀꯞꯀꯅꯣꯕ, ꯁꯦ꯫ ꯁꯦ, ꯀꯞꯀꯅꯣ, ꯁꯦ꯫ ꯑꯣ, ꯃꯦꯝꯇꯣꯝꯕꯤ, ꯅꯪꯒꯤ ꯅꯆꯥꯅ ꯅꯪꯕꯨ ꯀꯧꯗꯨꯅ ꯀꯞꯂꯤꯕꯁꯤ ꯅꯪ ꯇꯥꯕ ꯉꯝꯂꯤꯕ꯭ꯔꯣ? ꯅꯪꯒꯤ ꯅꯆꯥꯁꯤ ꯑꯃꯨꯛꯇꯗꯤ ꯊꯦꯝꯂꯣ ꯂꯥꯛꯑꯣ, ꯃꯦꯝꯇꯣꯝꯕꯤ꯫ ꯕꯦꯝꯃ, ꯀꯞꯀꯅꯣ, ꯄꯄꯥꯅꯤꯁꯦ꯫ ꯑꯉꯥꯡꯗꯤ ꯌꯥꯝꯅ ꯀꯞꯄꯦ꯫ ꯑꯩꯉꯣꯟꯗ ꯑꯃꯨꯛꯇ ꯁꯦꯟꯅꯕꯤꯌꯨ꯫ ꯁꯦ ꯀꯗꯥꯏ? ꯑꯩꯉꯣꯟꯗ ꯑꯃꯨꯛꯇ ꯄꯤꯕꯤꯌꯨꯁꯦ꯫ ꯀꯗꯥꯏ? ꯌꯦꯡꯕꯤꯌꯨ, ꯍꯧꯖꯤꯛꯇꯤ ꯑꯉꯥꯡ ꯑꯁꯦ ꯑꯩꯅ ꯄꯝꯕꯗꯒꯤ ꯀꯞꯄ ꯇꯣꯛꯈ꯭ꯔꯦ꯫ ꯑꯉꯥꯡ ꯑꯁꯤꯒꯤ ꯏꯗ ꯆꯦꯛꯁꯤꯟꯗꯕ ꯌꯥꯗꯕ ꯑꯃꯈꯛ ꯂꯩ꯫ ꯃꯁꯤ ꯑꯩꯈꯣꯏꯅ ꯇꯔꯥꯏ ꯇꯔꯥꯏꯅ ꯍꯦꯛꯇ ꯂꯧꯕ ꯌꯥꯔꯣꯏ꯫ ꯑꯗꯨꯒ ꯃꯤꯑꯣꯏ ꯑꯃ ꯍꯦꯛꯇꯅ ꯑꯉꯥꯡ ꯑꯁꯤꯒꯤ ꯃꯃꯥ ꯑꯣꯏꯕꯁꯨ ꯌꯥꯔꯣꯏ꯫ ꯑꯩꯁꯨ ꯃꯤꯑꯣꯏꯕꯅꯤ꯫ ꯑꯩꯁꯨ ꯏꯃꯥ ꯃꯁꯛ ꯈꯪꯍꯧꯗꯦ꯫ ꯃꯤꯑꯣꯏꯕꯒꯤ ꯁꯦꯕꯥ ꯄꯥꯝꯖꯕꯒꯤꯗꯃꯛ ꯑꯩ ꯏꯁꯥ ꯗꯣꯛꯇꯔ ꯑꯃ ꯑꯣꯏꯔꯛꯈꯤ꯫ ꯑꯦꯁꯤꯁꯇꯦꯟꯠ ꯄ꯭ꯔꯣꯐꯦꯁꯔ ꯏꯕꯦꯝꯃ ꯑꯩꯒꯤ ꯕꯦꯁ ꯐ꯭ꯔꯦꯟꯅꯤ꯫ ꯃꯉꯣꯟꯗꯒꯤ ꯏꯃꯨꯡ ꯑꯍꯨꯝꯗ ꯊꯣꯛꯂꯤꯕ ꯊꯧꯗꯣꯛ ꯄꯨꯝꯅꯃꯛ ꯑꯩ ꯇꯥꯔꯦ꯫ ꯑꯩꯁꯨ ꯃꯤꯅꯤ꯫ ꯃꯔꯨꯞ꯫ ꯍꯧꯖꯤꯛ ꯇꯥꯍꯟꯖꯔꯤꯕ ꯁꯨꯃꯥꯡ ꯂꯤꯂꯥ ꯑꯁꯤꯒꯤ ꯃꯔꯛ ꯊꯠꯅ ꯅꯨꯃꯤꯗꯥꯡꯒꯤ ꯄꯨꯡ 7 ꯇꯥꯈꯤꯕꯒ ꯂꯣꯏꯅꯅ ꯍꯧꯖꯤꯛ ꯐꯥꯎꯕꯒꯤ ꯃꯔꯨꯑꯣꯏꯕ ꯄꯥꯎ ꯃꯤꯌꯥꯝꯗ ꯄꯤꯖꯔꯤ, ꯇꯥꯃꯤꯟꯅꯁꯤ꯫ ꯑꯍꯥꯟꯕꯗ ꯃꯔꯨꯑꯣꯏꯕ ꯄꯥꯎ꯫ ꯑꯦꯝꯁꯨꯅ ꯁꯤꯟꯗꯨꯅ 42ꯔꯛ ꯁꯨꯕ ꯃꯤꯀꯞ ꯊꯣꯛꯄ ꯅꯨꯃꯤꯠ ꯄꯥꯡꯊꯣꯛꯈ꯭ꯔꯦ꯫ ꯑꯃꯁꯨꯡ ꯏꯟꯗꯤꯌꯥꯗ ꯄꯨꯡ 24ꯒꯤ ꯃꯅꯨꯡꯗ ꯃꯤꯑꯣꯏ 1150 ꯄꯣꯖꯤꯇꯤꯚ ꯑꯣꯏꯔꯦ, ꯃꯔꯤ ꯂꯩꯈꯤꯗ꯭ꯔꯦ꯫ ꯀꯣꯚꯤꯗ-19ꯗꯒꯤ ꯉꯥꯛꯊꯣꯛꯅꯕ ꯃꯤꯌꯥꯝꯅ ꯁꯥꯄꯣꯟꯅ ꯇꯣꯏꯅ ꯈꯨꯠ ꯍꯥꯝꯕꯤꯌꯨ꯫ To protect from COVID-19, wash your hands with soap frequently. ꯃꯥꯁꯛ ꯅꯤꯡꯊꯤꯅ ꯅꯤꯌꯣꯝ ꯆꯨꯝꯅ ꯎꯞꯄꯤꯌꯨ꯫ Whenever you go out of your house, wear mask properly. ꯑꯃꯗꯤ ꯃꯤ ꯑꯃꯒ ꯃꯤ ꯑꯃꯒꯒꯤ ꯃꯔꯛꯇ ꯐꯤꯠ 6 ꯂꯥꯞꯅ ꯐꯝꯕꯤꯌꯨ꯫ Always keep 6 feet distance from other people. ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯂꯝꯗꯝ ꯑꯁꯤꯗꯒꯤ ꯃꯤꯇꯣꯞꯁꯤꯡ ꯍꯟꯈꯤꯒꯗꯕꯅꯤ ꯑꯃꯗꯤ ꯄꯣꯠ ꯆꯩꯒꯤ ꯃꯃꯜ ꯃꯤꯇꯣꯞꯅ ꯂꯦꯞꯄ ꯌꯥꯔꯣꯏ ꯍꯥꯏꯕ ꯈꯣꯡꯖꯪꯗ ꯂꯩꯈꯤꯗ꯭ꯔꯕ ꯃꯍꯩꯔꯣꯏ ꯑꯅꯤ, ꯍꯨꯏꯗ꯭ꯔꯣꯝ ꯂꯣꯀꯦꯟꯗ꯭ꯔ ꯑꯃꯗꯤ ꯄꯣꯠꯁꯪꯕꯝ ꯂꯨꯈꯣꯏꯕꯨ ꯅꯤꯡꯁꯤꯡꯗꯨꯅ ꯑꯦꯝꯁꯨꯅ ꯅꯨꯃꯤꯠ ꯑꯁꯤꯕꯨ ꯃꯤꯀꯞ ꯊꯣꯛꯄ ꯅꯨꯃꯤꯠ ꯍꯥꯏꯅ ꯊꯧꯔꯝ ꯄꯥꯡꯊꯣꯛꯇꯨꯅ ꯂꯥꯛꯂꯤ꯫ ꯉꯁꯤꯁꯨ ꯑꯦꯝꯁꯨꯅ ꯁꯤꯟꯗꯨꯅ ꯄꯤꯁꯨꯝ ꯆꯤꯉꯥ ꯃꯆꯥꯗ ꯂꯩꯕ ꯃꯍꯩꯔꯣꯏꯁꯤꯡꯒꯤ ꯅꯤꯡꯁꯤꯡ ꯈꯨꯕꯝꯗ ꯃꯤꯌꯥꯝ ꯑꯃꯗꯤ ꯃꯍꯩꯔꯣꯏꯁꯤꯡꯅ ꯂꯩꯁꯨ ꯀꯠꯇꯨꯅ ꯂꯩꯈꯤꯗ꯭ꯔꯕ ꯃꯍꯩꯔꯣꯏ ꯑꯅꯤꯒꯤ ꯃꯐꯝꯗ ꯏꯀꯥꯏ ꯈꯨꯝꯅꯕ ꯎꯠꯈ꯭ꯔꯦ꯫ ꯊꯧꯔꯝ ꯄꯥꯡꯊꯣꯛꯐꯝꯗ Manipur Land Revenue and Land Reformation Act 1960 ꯂꯧꯊꯣꯛꯀꯗꯕꯅꯤ, ꯃꯤꯇꯣꯞꯅ ꯂꯝꯒꯤ ꯃꯄꯨ ꯑꯣꯏꯕ ꯌꯥꯔꯣꯏ, ꯏꯟꯗꯤꯌꯥ ꯒꯚꯔꯟꯃꯦꯟꯠꯅ ꯂꯝꯗꯝ ꯑꯁꯤꯗ ꯗꯤꯚꯥꯏꯗ ꯑꯦꯟ ꯔꯨꯜ ꯄꯣꯂꯤꯁꯤ ꯁꯥꯟꯅꯕ ꯌꯥꯔꯣꯏ, ꯃꯅꯤꯄꯨꯔꯒꯤ ꯂꯝ ꯏꯟꯆꯤ 1 ꯐꯥꯎꯕ ꯃꯥꯡꯍꯟꯕ ꯌꯥꯔꯣꯏ ꯍꯥꯏꯕ ꯕꯦꯅꯔ ꯀꯌꯥꯁꯨ ꯊꯦꯠꯈꯤ꯫ ꯇꯨꯡꯗ ꯃꯍꯩꯔꯣꯏꯁꯤꯡꯅ ꯄꯤꯁꯨꯝ ꯆꯤꯉꯥꯃꯆꯥꯗꯒꯤ ꯃꯅꯤꯄꯨꯔ ꯀꯣꯂꯦꯖ ꯐꯥꯎꯕ ꯃꯤꯌꯥꯝꯒꯤ ꯈꯣꯡꯆꯠ ꯑꯃꯁꯨ ꯆꯠꯈꯤ꯫ ꯈꯣꯡꯆꯠ ꯑꯗꯨꯗ ꯃꯤꯇꯣꯞꯅ ꯄꯣꯠ ꯆꯩꯒꯤ ꯃꯃꯜ ꯂꯦꯞꯄ ꯌꯥꯔꯣꯏ, ꯃꯅꯤꯄꯨꯔꯗ ILP ꯃꯄꯨꯡ ꯐꯥꯅ ꯆꯠꯅꯍꯜꯂꯨ ꯍꯥꯏꯕ ꯈꯣꯜꯂꯥꯎ ꯀꯌꯥꯁꯨ ꯂꯥꯎꯈꯤ꯫ ꯉꯁꯤꯒꯤ ꯃꯤꯀꯞ ꯊꯣꯛꯄ ꯅꯨꯃꯤꯠ ꯑꯗꯨꯒ ꯃꯔꯤ ꯂꯩꯅꯅ ꯑꯦꯝꯁꯨꯒꯤ ꯄ꯭ꯔꯁꯤꯗꯦꯟꯠ ꯍꯥꯎꯕꯤꯖꯝ ꯆꯂꯥꯝꯕꯅ 1980ꯗ ꯃꯍꯩꯔꯣꯏ ꯑꯅꯤꯅ ꯂꯝꯗꯝꯁꯤꯗꯒꯤ ꯃꯤꯇꯣꯞ ꯃꯤꯌꯥꯟꯆꯥꯁꯤꯡ ꯍꯜꯍꯟꯈꯤꯒꯗꯕꯅꯤ ꯍꯥꯏꯕ ꯏꯍꯧꯗ ꯂꯩꯈꯤꯗꯕ ꯑꯗꯨ ꯉꯁꯤꯒꯤ ꯃꯤꯔꯣꯜ ꯑꯁꯤꯒꯤꯗꯃꯛꯅꯤ꯫ ꯉꯁꯤꯒꯤ ꯃꯤꯌꯥꯝꯅ ꯃꯅꯤꯄꯨꯔꯒꯤ ꯍꯧꯖꯤꯛ ꯂꯩꯔꯤꯕ ꯐꯤꯕꯝ ꯑꯁꯤ ꯈꯟꯊꯕ ꯃꯇꯝ ꯑꯣꯏꯔꯦ꯫ ꯌꯦꯜꯍꯧ ꯐꯨꯔꯨꯞꯁꯤꯡꯕꯨ ꯀꯟꯖꯅꯕ ꯆꯠꯍꯟꯈꯤꯕ ILP ꯂꯩꯉꯥꯛ ꯄꯥꯏꯔꯤꯕꯁꯤꯡꯅ ꯊꯃꯣꯏ ꯁꯦꯡꯅ ꯊꯕꯛ ꯇꯧꯗꯕꯒꯤ ꯃꯃꯤ ꯇꯥꯔꯤ꯫ ꯑꯁꯤꯒꯨꯝꯕ ꯐꯤꯕꯝ ꯑꯁꯤꯗ ꯂꯝꯗꯝ ꯑꯁꯤꯒꯤ ꯃꯤꯌꯥꯝꯅ ꯄꯦꯟꯊꯣꯛꯇꯨꯅ ꯂꯩꯕꯒꯤ ꯃꯇꯝ ꯅꯠꯇꯦ ꯍꯥꯏꯈꯤ꯫ ꯑꯩꯈꯣꯏ ꯂꯩꯔꯤꯕ ꯍꯧꯔꯛꯀꯗꯧꯔꯤꯕ ꯃꯅꯤꯄꯨꯔ ꯑꯃꯒꯤꯗꯃꯛꯇ ꯏꯆꯥ ꯏꯁꯨꯁꯤꯡ ꯑꯁꯤꯅ ꯑꯩꯈꯣꯏꯒꯤ ꯃꯅꯤꯡ ꯃꯈꯥ ꯇꯝꯅ ꯑꯩꯈꯣꯏꯒꯤ ꯀꯅꯥꯒꯤꯁꯨ ꯃꯤꯈꯥ ꯄꯣꯟꯗꯅ, ꯑꯗꯨꯒ ꯏꯁꯥ ꯂꯝꯗꯝꯁꯤꯗ ꯂꯩꯖꯔꯤꯕ ꯑꯩꯈꯣꯏꯁꯦ ꯌꯦꯜꯍꯧꯃꯤ ꯑꯃ ꯑꯣꯏꯅ ꯌꯥꯝꯅ ꯆꯥꯎꯊꯣꯛꯆꯅ ꯍꯤꯡꯕ ꯉꯝꯅꯅꯕ ꯑꯗꯨꯒꯨꯝꯕ ꯈꯣꯡꯖꯪ ꯑꯁꯤ ꯆꯪꯁꯤꯜꯂꯛꯂꯤꯕ ꯈꯣꯡꯖꯪ ꯃꯌꯥꯝ ꯑꯁꯤꯗ ꯑꯩꯈꯣꯏꯅ JCLPS ꯃꯊꯟꯇꯅ, ꯑꯗꯨ ꯑꯦꯝꯁꯨ ꯃꯊꯟꯇꯅ, ꯑꯗꯨꯒ ꯂꯩꯔꯤꯕ ꯑꯣꯔꯒꯅꯥꯏꯖꯦꯁꯟ CSOꯁꯤꯡ ꯈꯛꯇꯪꯗꯒꯤ ꯃꯊꯧ ꯅꯠꯇꯦ꯫ ꯂꯝꯗꯝꯁꯤꯗ ꯂꯩꯕꯤꯔꯤꯕ ꯍꯤꯔꯝ ꯈꯨꯗꯤꯡꯃꯛꯇ ꯂꯩꯕꯤꯔꯤꯕ ꯄ꯭ꯔꯖꯥ ꯁꯦꯛꯁꯟ ꯈꯨꯗꯤꯡꯃꯛꯇ ꯂꯩꯕꯤꯔꯤꯕ ꯏꯆꯤꯟ ꯏꯅꯥꯎ ꯈꯨꯗꯤꯡꯃꯛꯀꯤ ꯑꯩꯈꯣꯏꯒꯤ ꯌꯥꯝꯅ ꯆꯥꯎꯔꯕ ꯊꯧꯗꯥꯡ ꯑꯃꯈꯛ ꯂꯩ꯫ ꯉꯁꯤ ꯑꯩꯈꯣꯏꯅ ꯊꯋꯥꯏ ꯑꯃ ꯀꯠꯊꯣꯛꯑꯝꯕꯅ ꯇꯨꯡꯒꯤ ꯃꯅꯤꯄꯨꯔ ꯑꯃ ꯀꯟꯕ ꯉꯝꯒꯗꯧꯔꯤꯕꯅꯤ ꯍꯥꯏꯕ ꯋꯥꯈꯜꯂꯣꯟꯁꯦ ꯊꯝꯃꯀꯥꯟꯗ, ꯃꯌꯥꯝ ꯄꯨꯝꯅꯃꯛ ꯆꯪꯁꯤꯟꯃꯤꯟꯅꯔꯒ ꯑꯩꯈꯣꯏꯅ ꯃꯤꯇꯣꯞ ꯃꯤꯌꯥꯟꯆꯥꯁꯤꯡ ꯃꯤꯔꯝꯗ ꯍꯟꯈꯤꯅꯕ, ꯑꯗꯨꯒ ꯂꯝꯗꯝ ꯑꯁꯤꯒꯤ ꯌꯦꯜꯍꯧꯃꯤꯁꯤꯡꯅ ꯃꯄꯥꯡꯒꯜ ꯀꯟꯅ ꯑꯩꯈꯣꯏꯒꯤ ꯁꯥꯐꯨ ꯀꯟꯅ ꯂꯩꯕ ꯉꯝꯅꯅꯕ ꯄꯨꯝꯅꯃꯛ ꯍꯣꯠꯅꯃꯤꯟꯅꯁꯤ ꯍꯥꯏꯕ ꯋꯥꯐꯝꯗꯣ ꯑꯩꯈꯣꯏ ꯉꯁꯤꯒꯤ ꯊꯧꯔꯝ ꯑꯁꯤꯒ ꯃꯔꯤ ꯂꯩꯅꯅ ꯂꯝꯗꯝ ꯑꯁꯤꯗ ꯂꯩꯕꯤꯔꯤꯕ ꯃꯤꯌꯥꯝꯒꯤ ꯃꯐꯝꯗ ꯑꯦꯝꯁꯨꯒꯤ ꯃꯍꯨꯠ ꯁꯤꯟꯖꯔꯒ ꯅꯣꯜꯂꯨꯛꯅ ꯊꯝꯖꯒꯦ꯫ ꯊꯧꯔꯝ ꯑꯗꯨꯒ ꯃꯔꯤ ꯂꯩꯅꯅ ꯃꯤꯌꯥꯝꯒꯤ ꯑꯣꯏꯕ ꯃꯤꯐꯝ ꯑꯃ ꯃꯅꯤꯄꯨꯔ ꯀꯣꯂꯦꯖꯇ ꯄꯥꯡꯊꯣꯛꯈꯤ꯫ ꯊꯧꯔꯝ ꯑꯗꯨꯗ ꯐꯣꯔꯃꯔ ꯄ꯭ꯔꯁꯤꯗꯦꯟꯠ ꯑꯦꯝꯁꯨ ꯕꯤꯔꯦꯟꯗ꯭ꯔ ꯆꯤꯉꯥꯈꯝ, ꯑꯦꯝꯁꯨꯒꯤ ꯄ꯭ꯔꯁꯤꯗꯦꯟꯠ ꯍꯥꯎꯕꯤꯖꯝ ꯆꯂꯥꯝꯕ ꯃꯩꯇꯩ, ꯀꯣ-ꯀꯟꯚꯤꯅꯔ JCILPS Manipur ꯋꯥꯔꯦꯞꯄꯝ ꯁꯦꯀꯦꯟ ꯑꯃꯗꯤ ꯃꯤꯑꯣꯏ ꯀꯌꯥꯅ ꯁꯔꯨꯛ ꯌꯥꯈꯤ꯫ ꯃꯇꯝ ꯑꯗꯨꯗ ꯂꯩꯈꯤꯗ꯭ꯔꯕꯒꯤ ꯏꯃꯨꯡꯒꯤ ꯃꯤꯑꯣꯏꯁꯤꯡꯗ ꯑꯆꯝꯕ ꯈꯨꯗꯣꯜꯄꯣꯠ ꯄꯤꯗꯨꯅ ꯏꯀꯥꯏ ꯈꯨꯝꯅꯕꯁꯨ ꯎꯠꯈꯤ꯫ 42ꯔꯛ ꯃꯤꯀꯞ ꯊꯣꯛꯄ ꯅꯨꯃꯤꯠꯀ ꯃꯔꯤ ꯂꯩꯅꯅ Blood Donate for Mankind ꯍꯥꯏꯕ ꯊꯤꯝꯗ mega blood donation camp cum awareness campaign Manipur ꯀꯣꯂꯦꯖꯀꯤ ꯂꯦꯛꯆꯔ ꯍꯣꯜꯗ ꯄꯥꯡꯊꯣꯛꯈꯤ꯫ ꯏꯟꯗꯤꯌꯥꯗ ꯄꯨꯡ 24ꯒꯤ ꯃꯅꯨꯡꯗ ꯃꯤꯑꯣꯏ 1150 ꯄꯣꯖꯤꯇꯤꯚ ꯑꯣꯏꯔꯦ, ꯃꯤꯑꯣꯏ ꯃꯔꯤ ꯂꯩꯈꯤꯗ꯭ꯔꯦ꯫ ꯑꯄꯨꯟꯕ ꯑꯦꯛꯇꯤꯚ ꯀꯦꯁ 11,500 ꯂꯩꯔꯦ꯫ ꯃꯅꯤꯄꯨꯔꯒꯤ ꯑꯣꯏꯅ ꯉꯔꯥꯡ ꯅꯨꯃꯤꯗꯥꯡꯋꯥꯏꯔꯝ ꯐꯥꯎꯕꯗ ꯄꯨꯟꯅ ꯃꯤꯑꯣꯏ ꯃꯉꯥ ꯄꯣꯖꯤꯇꯤꯚ ꯑꯣꯏꯗꯨꯅ ꯑꯦꯛꯇꯤꯚ ꯀꯦꯁ 51 ꯌꯧꯈ꯭ꯔꯦ꯫ ꯂꯩꯉꯥꯛꯅ ꯃꯅꯤꯄꯨꯔꯒꯤ ꯂꯝꯕꯤ ꯈꯨꯗꯤꯡꯃꯛ ꯁꯦꯝꯂꯒꯅꯤ ꯍꯥꯏꯅ ꯂꯥꯎꯊꯣꯛꯈꯤꯕ ꯂꯩꯔꯕꯁꯨ, ꯃꯐꯝ ꯈꯔꯗꯗꯤ ꯊꯕꯛ ꯍꯧꯕꯒꯤ ꯃꯃꯤ ꯇꯥꯗ꯭ꯔꯤ꯫ ꯀ꯭ꯋꯥꯀꯩꯊꯦꯜ ꯇ꯭ꯔꯥꯐꯤꯛ ꯄꯣꯏꯟꯠꯇꯒꯤ ꯃꯃꯥꯡ ꯄꯥꯡꯅ ꯆꯠꯂꯤꯕ ꯃꯌꯥꯏ ꯂꯝꯕꯤ ꯑꯃꯗꯤ ꯑꯇꯣꯞꯄ ꯂꯝꯕꯤꯒ ꯁꯝꯅꯔꯤꯕ ꯌꯥꯝꯅ ꯃꯔꯨ ꯑꯣꯏꯕ ꯂꯝꯕꯤ ꯑꯁꯤꯒꯤ ꯂꯝꯕꯤ ꯃꯆꯤꯟꯗ ꯂꯝꯕꯤꯒꯤ ꯇꯪꯈꯥꯏ ꯍꯦꯟꯅ ꯀꯥꯏꯕ ꯌꯥꯎꯕꯗꯒꯤ ꯃꯤꯌꯥꯝꯅ ꯆꯠꯊꯣꯛ ꯆꯠꯁꯤꯟꯗ ꯈꯨꯗꯣꯡꯆꯥꯗꯕ ꯀꯌꯥ ꯃꯥꯌꯣꯛꯅꯔꯦ꯫ ꯂꯩꯉꯥꯛꯅ ꯀꯔꯝꯕ ꯃꯇꯝꯗ ꯂꯝꯕꯤ ꯑꯁꯤ ꯁꯦꯝꯂꯛꯄ ꯃꯤꯌꯥꯝꯅ ꯉꯥꯏꯔꯤ꯫ ꯍꯤꯔꯝ ꯑꯁꯤꯗ ꯄꯥꯎꯗꯝ ꯑꯃ꯫ ꯍꯧꯖꯤꯛ ꯑꯩꯈꯣꯏꯅ ꯂꯩꯔꯤꯕ ꯃꯐꯝ ꯑꯁꯤ ꯀ꯭ꯋꯥꯀꯩꯊꯦꯜ ꯀꯩꯊꯦꯜꯗꯒꯤꯅ ꯈꯥꯡꯉꯦꯝ ꯄꯜꯂꯤꯔꯣꯝꯗ ꯆꯪꯕꯒꯤ ꯂꯝꯕꯤ ꯃꯆꯤꯟꯗꯅꯤ꯫ ꯍꯥꯏꯔꯤꯕ ꯂꯝꯕꯤ ꯃꯆꯤꯟ ꯑꯁꯤꯃꯛꯇꯗ ꯍꯧꯖꯤꯛ ꯎꯔꯤꯕ ꯐꯤꯕꯝ ꯌꯦꯡꯕꯤꯌꯨ꯫ ꯂꯝꯕꯤ ꯑꯁꯤꯒꯤ ꯇꯪꯈꯥꯏ ꯌꯧꯅ ꯄꯣꯠꯍꯣꯜ ꯑꯆꯧ ꯑꯆꯧꯕ ꯂꯩꯗꯨꯅ, ꯄꯣꯠꯍꯣꯜꯁꯤ ꯌꯥꯝꯅ ꯂꯨꯕ ꯄꯣꯠꯍꯣꯜ ꯉꯥꯛꯇꯅꯤ꯫ ꯒꯥꯔꯤ ꯃꯆꯥꯒꯨꯝꯕ ꯀꯨꯝꯊꯕꯗ ꯑꯗꯨꯝ ꯈꯨꯗꯣꯡ ꯊꯤꯅꯤꯡꯉꯥꯏ ꯑꯣꯏꯕ꯫ ꯍꯥꯏꯔꯤꯕ ꯄꯣꯠꯍꯣꯜꯁꯤꯗ ꯀꯨꯝꯕ ꯃꯇꯝꯗ ꯀꯔꯤ ꯊꯣꯛꯀꯗꯒꯦ ꯍꯥꯏꯕꯒꯤ ꯇꯝꯕ ꯉꯝꯗꯕ, ꯌꯥꯝ ꯀꯨꯠꯄ꯫ ꯍꯧꯖꯤꯛꯇꯤ ꯏꯁꯤꯡ ꯇꯨꯡꯕꯅꯤꯅ ꯍꯥꯏꯔꯤꯕ ꯀꯣꯝꯁꯦ ꯀꯌꯥꯝ ꯂꯨꯕꯅꯣ ꯈꯪꯗꯕꯅꯤꯅ ꯊꯧꯔꯤꯕ ꯒꯥꯔꯤꯁꯤꯡ ꯌꯥꯝꯅ ꯈꯨꯗꯣꯡ ꯊꯤꯅꯤꯡꯉꯥꯏ ꯑꯣꯏꯕ ꯂꯝꯕꯤꯗ ꯐꯤꯕꯝꯗꯅꯤ ꯍꯧꯖꯤꯛ ꯂꯩꯔꯤꯕꯁꯦ꯫ ꯏꯝꯐꯥꯜ ꯃꯌꯣꯟꯗꯒꯤ 0 ꯃꯥꯏꯜꯒꯤ ꯃꯅꯨꯡ ꯆꯜꯂꯕ ꯑꯗꯨꯒꯨꯝꯕ ꯃꯐꯝ ꯑꯁꯤꯗ ꯂꯩꯕ ꯂꯝꯕꯤ ꯑꯁꯤꯅ ꯂꯩꯔꯤꯕ ꯐꯤꯕꯝ ꯑꯁꯤꯗ ꯂꯩꯔꯒꯗꯤ, ꯃꯐꯝ ꯑꯁꯤꯗꯒꯤ ꯆꯠꯊꯣꯛꯑꯕ ꯈꯨꯡꯒꯪꯒꯤ ꯂꯝ, ꯑꯗꯩ ꯆꯤꯡꯒꯤ ꯂꯝꯗꯗꯤ ꯀꯔꯤ ꯐꯤꯕꯝꯗ ꯂꯩꯔꯝꯒꯅꯤ ꯍꯥꯏꯕꯗꯨ ꯑꯩꯈꯣꯏꯅ ꯇꯤꯟ ꯌꯣꯠꯊꯗꯨꯅ ꯈꯟꯊꯕꯗ ꯑꯗꯨꯃꯛ ꯎꯕ ꯐꯪꯉꯤ ꯍꯥꯏꯕ ꯇꯥꯏ꯫ ꯑꯗꯣ ꯂꯩꯔꯤꯕ ꯐꯤꯕꯝ ꯑꯁꯤꯗ ꯂꯝꯕꯤ ꯑꯁꯤꯒꯤ ꯅꯥꯛ ꯌꯦꯠꯇ ꯂꯩꯕ ꯃꯤꯑꯣꯏꯁꯤꯡꯅ ꯀꯔꯤ ꯐꯥꯎꯏ ꯑꯃꯗꯤ ꯂꯝꯕꯤ ꯑꯁꯤꯗ ꯆꯠꯂꯤꯕ ꯃꯤꯑꯣꯏꯁꯤꯡꯅ ꯀꯔꯤ ꯐꯥꯎꯏ ꯍꯥꯏꯕꯗꯨ ꯑꯩꯈꯣꯏ ꯄꯥꯎꯗꯝꯖꯔꯛꯀꯦ꯫ ꯂꯝꯕꯦꯟꯁꯦ ꯃꯁꯤ ꯏꯁꯤꯇꯦꯟ ꯌꯥꯝ ꯊꯣꯛꯇꯥꯔꯦ꯫ ꯂꯝꯕꯦꯟꯁꯦ ꯌꯥꯝ ꯅꯨꯡꯉꯥꯏꯇꯔꯦ꯫ ꯀꯝꯗꯧꯔꯤꯅꯣ ꯁꯤꯕꯨ? ꯋꯥꯈꯜ ꯈꯔ ꯊꯥꯗꯕꯤꯌꯣ꯫ ꯂꯝꯕꯦꯟꯁꯦ ꯌꯥꯗ꯭ꯔꯦ ꯆꯠꯄ, ꯒꯥꯔꯤ ꯆꯠꯄ ꯌꯥꯗ꯭ꯔꯦ, ꯃꯤ ꯆꯠꯄ ꯌꯥꯗ꯭ꯔꯦ꯫ ꯂꯣꯏꯅ ꯉꯔꯥꯡꯒꯁꯤ ꯏꯁꯤꯇꯦꯟ ꯑꯅꯤꯔꯛ ꯑꯍꯨꯝꯂꯛꯅꯤ ꯅꯨꯄꯤ ꯅꯨꯄꯥ ꯊꯣꯛꯏꯕ꯫ ꯌꯥꯝꯁꯨ ꯃꯔꯨ ꯑꯣꯏꯕ ꯀꯩꯅꯣꯅꯦꯕꯀꯣ, ꯃꯐꯝꯅꯦꯕ꯫ ꯑꯗꯨꯅ ꯑꯊꯨꯕ ꯃꯇꯝꯗ ꯑꯩꯈꯣꯏꯒꯤ ꯌꯥꯝ ꯃꯔꯨ ꯑꯣꯏꯕ ꯃꯐꯝ ꯑꯣꯏꯕꯅꯤꯅ ꯁꯦꯝꯕꯤꯌꯨ ꯍꯥꯏꯒꯗꯣꯏꯁꯤꯕꯣꯕꯀꯣ꯫ ꯉꯁꯥꯏꯒꯤ ꯑꯁꯣꯏ ꯑꯉꯥꯝ ꯌꯥꯎꯗ꯭ꯔꯤꯉꯩ ꯃꯇꯝꯗꯀꯣ, ꯍꯌꯦꯡ ꯑꯁꯣꯏ ꯑꯉꯥꯝ ꯌꯥꯎꯔꯀꯥꯟꯗ ꯁꯦꯝꯒꯗꯣꯏ ꯁꯔꯨꯛꯄꯨꯗꯤ ꯑꯁꯣꯏ ꯑꯉꯥꯝ ꯌꯥꯎꯗ꯭ꯔꯤꯉꯩ ꯃꯇꯝꯁꯤꯗꯀꯣ ꯑꯊꯨꯕ ꯃꯇꯝꯗ ꯁꯦꯝꯕꯤꯌꯨ꯫ ꯁꯤꯅꯦ꯫ ꯍꯧꯖꯤꯛꯀꯤ ꯂꯩꯔꯤꯕ ꯂꯩꯉꯥꯛꯁꯤꯅ ꯂꯝꯕꯤ ꯅꯨꯡꯉꯥꯏꯕ ꯉꯥꯛꯇ ꯐꯪꯒꯅꯤꯅ ꯌꯥꯝ ꯀꯟꯅꯗꯤ ꯍꯥꯏꯕꯤꯔꯤꯕꯀꯣ꯫ ꯑꯗꯨ ꯁꯤꯁꯦ ꯌꯧꯍꯟꯅꯤꯡꯕ ꯑꯄꯥꯝꯕꯗꯤ ꯂꯩꯕꯤꯕ꯭ꯔꯥ? ꯍꯣꯏ, ꯍꯥꯏꯕꯗ ꯉꯁꯥꯏꯒꯤ ꯋꯥꯔꯤꯗꯤ ꯉꯁꯥꯏꯒꯤ ꯀꯩ ꯍꯥꯏꯇꯥꯔꯦ, ꯇꯣꯛꯁꯤ, ꯑꯩ ꯊꯕꯛ ꯑꯣꯏꯅ ꯉꯁꯥꯏꯒꯤ ꯄꯥꯡꯊꯣꯛꯄꯤꯌꯨ ꯑꯊꯨꯕ ꯃꯇꯝꯗ꯫ ꯂꯝꯕꯤ ꯃꯌꯥꯏꯗ ꯂꯩꯔꯤꯕ ꯄꯣꯠꯍꯣꯜꯁꯦ ꯑꯩꯈꯣꯏ ꯀꯌꯥꯝ ꯂꯨꯒꯦ ꯍꯥꯏꯕꯗꯨ ꯌꯦꯡꯃꯤꯟꯅꯁꯤ꯫ ꯏꯟꯆꯤ 6 ꯐꯥꯎꯕ ꯂꯨꯕ ꯃꯐꯝꯅꯦ ꯍꯧꯖꯤꯛ ꯂꯩꯔꯤꯕꯁꯦ꯫ ꯁꯤꯗꯒꯤ ꯍꯦꯟꯅ ꯃꯌꯥꯏꯁꯤꯅꯁꯨ ꯍꯦꯟꯅ ꯂꯨꯔꯤ, ꯑꯩꯈꯣꯏꯅ ꯒꯥꯔꯤ ꯆꯠꯄꯗ ꯈꯪꯉꯤ꯫ ꯑꯁꯤꯒꯨꯝꯕ ꯂꯝꯕꯤ ꯃꯌꯥꯏꯗ ꯂꯩꯔꯤꯕ ꯄꯣꯠꯍꯣꯜꯁꯤꯡꯁꯦ ꯊꯩꯔ ꯊꯩꯔ ꯆꯠꯄꯗ ꯑꯩꯈꯣꯏꯒꯤ ꯉꯥꯏꯍꯥꯛꯀꯤ ꯃꯃꯥꯡꯗ ꯎꯔꯤꯕ ꯚꯤꯗꯤꯑꯣꯗꯨꯁꯨ ꯑꯗꯨꯝ ꯃꯉꯥꯏ, ꯑꯩꯈꯣꯏ ꯁꯣꯝꯗ ꯒꯥꯔꯤ ꯈꯥꯝꯕ ꯃꯇꯝꯗ ꯁꯣꯝꯗ ꯂꯥꯛꯀꯗꯕ ꯒꯥꯔꯤꯗ ꯆꯠꯄ ꯈꯨꯗꯣꯡ ꯆꯥꯗꯕꯅ ꯃꯔꯝ ꯑꯣꯏꯔꯒ ꯑꯁꯣꯝꯗ ꯔꯣꯡ ꯁꯥꯏꯠꯇ ꯆꯪꯂꯒ ꯆꯠꯄꯒꯤ ꯐꯤꯕꯝ ꯑꯁꯤ ꯂꯩꯔꯤꯕꯅꯤ꯫ ꯂꯩꯔꯤꯕ ꯂꯩꯉꯥꯛ ꯑꯁꯤꯅ ꯂꯝꯕꯤ ꯑꯐꯕ, ꯂꯝꯕꯤ ꯈꯨꯗꯤꯡꯃꯛ ꯑꯐꯕ ꯑꯣꯏꯍꯟꯒꯅꯤ, ꯏꯝꯐꯥꯜ ꯃꯅꯨꯡꯗ ꯀꯪꯀ꯭ꯔꯤꯠꯀꯤ ꯑꯣꯏꯕ ꯂꯝꯕꯤ ꯁꯦꯝꯒꯅꯤ ꯍꯥꯏꯗꯨꯅ ꯄ꯭ꯔꯣꯒ꯭ꯔꯥꯝ ꯀꯌꯥꯗꯤ ꯑꯩꯈꯣꯏ ꯂꯥꯎꯊꯣꯛꯄꯤꯔꯤ꯫ ꯑꯗꯨꯕꯨ ꯐꯤꯜꯗ ꯆꯠꯄ ꯃꯇꯝꯗꯗꯤ ꯑꯁꯤꯒꯨꯝꯕ ꯐꯤꯕꯝ ꯁꯣꯛꯑꯕ ꯂꯝꯕꯤꯁꯦ ꯑꯁꯨꯛꯀꯤ ꯃꯇꯤꯛ ꯂꯩ꯫ ꯆꯤꯐ ꯃꯤꯅꯤꯁꯇꯔ ꯃꯁꯥꯅꯁꯨ ꯂꯩꯉꯥꯛꯅ ꯍꯥꯏꯗꯣꯛꯈꯤꯕ ꯑꯗꯨꯒꯨꯝꯂꯕ ꯋꯥꯐꯝꯁꯤꯡ ꯊꯕꯛꯇ ꯑꯣꯟꯊꯣꯛꯀꯅꯤ ꯍꯥꯏꯕ ꯂꯩꯕꯅꯤꯅ, ꯑꯁꯤꯒꯨꯝꯕ ꯂꯝꯕꯤ ꯁꯦꯝꯕꯒꯤ ꯊꯕꯛꯁꯤꯡ ꯅꯤꯡꯊꯤꯖꯅ ꯇꯧꯍꯟꯅꯤꯡꯕꯒꯤ ꯑꯄꯥꯝꯕꯁꯨ ꯂꯝꯗꯝ ꯑꯁꯤꯗ ꯂꯩꯕ ꯃꯤꯌꯥꯝꯅ ꯐꯣꯡꯗꯣꯔꯛꯂꯤ꯫ ISTVꯅꯁꯨ ꯍꯥꯏꯔꯤꯕ ꯃꯐꯝ ꯑꯁꯤꯈꯛꯇ ꯅꯠꯇꯅ ꯀꯔꯝ ꯀꯔꯝꯕ ꯂꯝꯕꯤ ꯐꯠꯇ꯭ꯔꯤꯕꯒꯦ, ꯀꯔꯝ ꯀꯔꯝꯕ ꯂꯝꯕꯤꯗ ꯈꯨꯗꯣꯡꯆꯥꯗꯕ ꯀꯌꯥ ꯊꯦꯡꯅꯔꯤ ꯍꯥꯏꯕꯗꯨ ꯃꯊꯪ ꯃꯊꯪ ꯄꯥꯎ ꯁꯦꯔꯤꯁꯇ ꯑꯣꯏꯅ ꯐꯣꯡꯖꯔꯛꯈꯤꯒꯅꯤ꯫ ꯂꯩꯉꯥꯛꯅꯁꯨ ꯊꯕꯛ ꯇꯧꯕꯤꯌꯨ꯫ ꯖꯤꯕꯟ ꯀꯣꯟꯁꯪꯒ ꯂꯣꯏꯅꯅ ꯄꯥꯎꯗꯝꯖꯔꯤꯕ ꯅꯤꯡꯊꯧꯈꯣꯝ ꯁꯅꯥꯖꯥꯎ ꯃꯤꯇꯩ, ꯀ꯭ꯋꯥꯀꯩꯊꯦꯜ ꯂꯝꯕꯤ ꯃꯆꯤꯟ, ISTV news. Imphal East District Police Narcotic Cellꯒꯤ ꯀꯥꯡꯕꯨ ꯑꯃꯅ ꯇꯤꯟꯁꯤꯠ ꯔꯣꯗꯇ ꯂꯩꯕ ꯀꯣꯝꯕꯤꯔꯩ ꯒꯥꯔꯗꯦꯟ ꯃꯅꯥꯛꯇꯒꯤ ꯃꯤꯑꯣꯏ ꯑꯃꯗꯒꯤ ꯀꯥꯅꯤ ꯒ꯭ꯔꯥꯝ 890 ꯐꯥꯔꯦ ꯍꯥꯏꯔꯤ꯫ ꯏꯝꯐꯥꯜ ꯏꯁ ꯗꯤꯁꯇ꯭ꯔꯤꯛ ꯄꯨꯂꯤꯁꯀꯤ SP M ꯄ꯭ꯔꯗꯤꯞꯀꯤ ꯃꯤꯠꯌꯦꯡ ꯃꯈꯥꯗ ꯅꯥꯔꯀꯣꯇꯤꯛ ꯁꯦꯜꯒꯤ OC Kh ꯗꯦꯕ ꯀꯨꯃꯥꯔ ꯑꯃꯗꯤ ꯌꯥꯗꯥꯒꯤ ꯊꯧꯃꯤꯁꯤꯡꯒꯤ ꯀꯥꯡꯕꯨ ꯑꯃꯅ ꯇꯤꯟꯁꯤꯠ ꯔꯣꯗ ꯀꯣꯝꯕꯤꯔꯩ ꯒꯥꯔꯗꯦꯟ ꯃꯅꯥꯛꯇ ꯑꯦꯛꯇꯤꯚꯥ ꯇꯣꯡꯗꯨꯅ ꯂꯥꯛꯄ ꯃꯤꯑꯣꯏ ꯑꯃ ꯆꯦꯛ ꯇꯧꯕꯗ ꯀꯥꯅꯤꯒ ꯀꯣꯟꯅꯅ ꯐꯥꯕꯅꯤ ꯍꯥꯏꯔꯤ꯫ ꯐꯥꯔꯕ ꯃꯤꯑꯣꯏ ꯑꯗꯨꯗꯤ ꯅꯣꯡꯄꯣꯛ ꯁꯟꯖꯦꯟꯕꯝꯗꯒꯤ ꯃꯨꯇꯨꯝ ꯊꯣꯏꯕ, ꯆꯍꯤ 43, ꯑꯄꯣꯛꯄ ꯂꯩꯈꯤꯗ꯭ꯔꯕ ꯃꯨꯇꯨꯝ ꯑꯆꯧ ꯀꯧꯏ꯫ ꯐꯥꯔꯕ ꯄꯣꯠꯂꯝꯁꯤꯡ ꯑꯗꯨꯒ ꯀꯣꯟꯅꯅ ꯃꯤꯑꯣꯏ ꯑꯗꯨ ꯃꯈꯥ ꯇꯥꯕ ꯑꯥꯏꯟꯒꯤ ꯑꯣꯏꯕ ꯊꯕꯛ ꯂꯧꯈꯠꯅꯅꯕ ꯄꯣꯔꯣꯝꯄꯥꯠ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ Manipur Home Guard Employees Welfare Associationꯒꯤ general body meeting ꯏꯕꯣꯌꯥꯏꯃ ꯁꯨꯃꯥꯡ ꯂꯤꯂꯥ ꯁꯪꯂꯦꯟ ꯄꯦꯂꯦꯁ ꯀꯝꯄꯥꯎꯟꯗ ꯄꯥꯡꯊꯣꯛꯈ꯭ꯔꯦ꯫ ꯑꯦꯁꯣꯁꯤꯌꯦꯁꯟ ꯑꯁꯤꯒꯤ ꯄ꯭ꯔꯁꯤꯗꯦꯟꯠ ꯋꯥꯏ ꯃꯪꯒꯤ, ꯗꯤꯁꯇ꯭ꯔꯤꯛꯁꯤꯡꯒꯤ ꯀꯝꯄꯅꯤ ꯀꯃꯥꯟꯗꯔꯁꯤꯡꯅ ꯄ꯭ꯔꯤꯁꯥꯏꯗꯤꯡ ꯃꯦꯝꯕꯔꯁꯤꯡ ꯑꯣꯏꯅ ꯁꯔꯨꯛ ꯌꯥꯈꯤ꯫ ꯃꯅꯤꯄꯨꯔ ꯂꯩꯉꯥꯛꯇ ꯍꯣꯝ ꯒꯥꯔꯗ ꯄꯔꯁꯅꯦꯜꯁꯤꯡꯒꯤ ꯔꯦꯁꯟ ꯃꯅꯤ, ꯃꯇꯝꯒ ꯆꯨꯅꯕ ꯔꯦꯡꯛ ꯄꯦ ꯄꯤꯕ, benefit scheme, dine harness scheme, streamline amendment of Act and rules, recruitment of shortage home guard personnel ꯑꯃꯗꯤ ꯃꯊꯧ ꯂꯩꯕꯁꯤꯡ ꯄꯤꯕꯤꯅꯕ ꯇꯛꯁꯤꯟꯈꯤ꯫ ꯊꯧꯔꯝꯒꯤ ꯃꯅꯨꯡ ꯆꯟꯅ ꯃꯊꯧꯗ ꯄꯨꯛꯅꯤꯡ ꯆꯪꯕ ꯑꯃꯗꯤ ꯀꯠꯊꯣꯛꯄꯒ ꯃꯔꯤ ꯂꯩꯅꯅ ꯊꯕꯛ ꯇꯧꯔꯤꯕ ꯍꯣꯝ ꯒꯥꯔꯗ ꯄꯔꯁꯅꯦꯜ ꯃꯔꯤꯗ ꯑꯆꯝꯕ ꯈꯨꯗꯣꯜꯄꯣꯠ ꯄꯤꯗꯨꯅ ꯄꯨꯛꯅꯤꯡ ꯊꯧꯒꯠꯈꯤ꯫ ꯋꯔꯛ ꯄ꯭ꯔꯣꯒ꯭ꯔꯥꯝꯗ ꯌꯥꯎꯈ꯭ꯔꯕ ꯌꯧꯔꯥꯕꯨꯡꯗꯒꯤ ꯈꯔꯥꯁꯟ ꯐꯥꯎꯔꯒ ꯁꯟꯖꯦꯟꯕꯝ ꯇꯥꯕ ꯂꯝꯕꯤ ꯁꯦꯝꯕꯒꯤ ꯊꯕꯛ ꯅꯤꯡꯊꯤꯅ ꯄꯥꯏꯈꯠꯂꯝꯗ꯭ꯔꯦ꯫ ꯑꯊꯨꯕꯗ ꯀꯣꯏꯂꯥ ꯊꯥꯒꯅꯤ ꯍꯥꯏꯅ ꯂꯝꯂꯥꯏ ꯀꯦꯟꯗ꯭ꯔꯒꯤ MLA Kh ꯏꯕꯣꯝꯆꯥꯅ ꯂꯝꯕꯤ ꯑꯁꯤꯒꯤ ꯍꯧꯖꯤꯛ ꯑꯣꯏꯔꯤꯕ ꯐꯤꯕꯝ ꯌꯦꯡꯁꯤꯟꯕ ꯆꯠꯄꯗ ꯐꯣꯡꯗꯣꯛꯈ꯭ꯔꯦ꯫ ꯈꯣꯡꯆꯠ ꯑꯗꯨꯗ PWDꯒꯤ EE Prakash, ꯁꯋꯣꯝꯕꯨꯡ ꯖꯤꯂꯥ ꯄꯔꯤꯁꯠꯀꯤ ꯍꯥꯟꯅꯒꯤ ꯃꯦꯝꯕꯔ ꯋꯥꯏ ꯏꯕꯣꯍꯜ, ꯁꯋꯣꯝꯕꯨꯡ ꯒ꯭ꯔꯥꯝ ꯄꯟꯆꯥꯌꯠꯀꯤ ꯄ꯭ꯔꯙꯥꯟ ꯑꯦꯟ ꯙꯅꯦꯁ꯭ꯋꯔꯅꯆꯤꯡꯕꯅ ꯁꯔꯨꯛ ꯌꯥꯈꯤ꯫ ꯈꯣꯡꯆꯠ ꯑꯗꯨꯒ ꯃꯔꯤ ꯂꯩꯅꯅ ꯏꯕꯣꯝꯆꯥꯅ ꯃꯈꯥ ꯇꯥꯈꯤꯕꯗ, ꯋꯔꯛ ꯄ꯭ꯔꯣꯒ꯭ꯔꯥꯝꯗ ꯌꯥꯎꯔꯕ ꯂꯝꯕꯤ ꯑꯁꯤ ꯂꯝꯂꯥꯏ ꯀꯦꯟꯗ꯭ꯔꯒꯤ ꯍꯥꯟꯅꯒꯤ MLAꯅ ꯋꯔꯛ ꯑꯣꯔꯗꯔ ꯄꯥꯏꯁꯤꯜꯂꯒ WBM ꯂꯧꯔꯝꯂꯒ ꯊꯕꯛ ꯅꯤꯡꯊꯤꯅ ꯇꯧꯔꯝꯗ꯭ꯔꯦ꯫ ꯍꯧꯖꯤꯛ ꯅꯣꯡ ꯇꯥꯔꯤꯕꯁꯤ ꯍꯦꯛ ꯍꯥꯡꯕꯒ ꯕ꯭ꯂꯦꯛ ꯇꯣꯞ ꯇꯧꯒꯅꯤ꯫ ꯂꯝꯕꯤ ꯑꯁꯤ ꯈꯛ ꯅꯠꯇꯅ ꯃꯍꯥꯛꯅ MLA ꯑꯣꯏꯅ ꯂꯩꯔꯤꯉꯩꯗ ꯂꯝꯂꯥꯏ ꯀꯦꯟꯗ꯭ꯔꯒꯤ ꯃꯅꯨꯡꯗ ꯂꯩꯕ ꯂꯝꯕꯤ ꯈꯨꯗꯤꯡꯃꯛ ꯄꯣꯠꯍꯣꯜ ꯑꯃꯠꯇ ꯂꯩꯇꯕ ꯂꯝꯕꯤ ꯉꯥꯛꯇ ꯑꯣꯏꯍꯜꯂꯒꯅꯤ, ꯂꯝꯕꯤ ꯅꯨꯡꯉꯥꯏꯇꯕ ꯑꯃꯠꯇ ꯂꯩꯍꯜꯂꯣꯏ ꯍꯥꯏꯈꯤ꯫ ꯑꯃ ꯎꯄꯥꯏ ꯑꯃ ꯅꯠꯇ꯭ꯔꯒ ꯑꯃ ꯇꯧꯔꯒ ꯁꯤ ꯑꯊꯨꯕ ꯃꯇꯝꯗ ꯍꯟꯗꯛꯀꯤ ꯍꯧꯖꯤꯛ ꯂꯩꯔꯤꯁꯤ ꯅꯨꯡꯁꯥ ꯍꯦꯛ ꯁꯥꯔꯛꯄꯒ ꯀꯣꯏꯂꯥꯁ ꯊꯥꯅꯤ꯫ ꯑꯗꯨꯅ ꯑꯩꯒꯤ ꯆꯍꯤ 5ꯒꯤ ꯃꯇꯝꯁꯦ ꯁꯤꯗꯩꯗ ꯂꯝꯂꯥꯏ ꯀꯦꯟꯗ꯭ꯔꯗ ꯑꯩꯈꯣꯏ ꯂꯝꯕꯦꯟꯗ ꯄꯣꯠꯍꯣꯜ ꯂꯩꯕ, ꯑꯗꯒꯤ ꯂꯝꯕꯦꯟ ꯀꯣꯏꯂꯥꯁ ꯊꯥꯗꯕ, ꯆꯠꯄ ꯌꯥꯗꯕꯁꯦ ꯑꯩ ꯑꯃꯠꯇ ꯊꯝꯃꯣꯏꯅ ꯈꯜꯂꯤ꯫ ꯑꯗꯨꯒꯤ ꯋꯥꯈꯜꯂꯣꯟꯗꯨꯒꯤ ꯃꯈꯥꯗꯅꯦ ꯑꯩꯅ ꯄꯥꯏꯈꯠꯂꯤꯁꯦ꯫ DMUꯅ ꯂꯧꯕ PG ꯊꯔꯗ ꯁꯦꯃꯦꯁꯇꯔꯒꯤ ꯑꯦꯛꯖꯥꯝ ꯑꯦꯄ꯭ꯔꯤꯜ 20ꯗꯒꯤ ꯑꯣꯐꯂꯥꯏꯟ ꯃꯣꯗꯇ ꯄꯥꯡꯊꯣꯛꯂꯒꯅꯤ꯫ ꯃꯍꯩꯔꯣꯏꯁꯤꯡꯅ ꯅꯧꯅ ꯑꯁꯥꯏꯟꯃꯦꯟꯠ ꯃꯣꯗꯇ ꯑꯦꯛꯖꯥꯝ ꯊꯥꯍꯟꯅꯕ ꯇꯧꯔꯛꯂꯤꯕ ꯗꯤꯃꯥꯟꯗ ꯆꯠꯅꯕ ꯌꯥꯔꯣꯏ ꯍꯥꯏꯅ DMUꯒꯤ ꯚꯥꯏꯁ ꯆꯥꯟꯁꯦꯂꯔ ꯄ꯭ꯔꯣꯐꯦꯁꯔ N ꯔꯥꯖꯃꯣꯍꯟꯅ ꯐꯣꯡꯗꯣꯛꯈ꯭ꯔꯦ꯫ ꯚꯥꯏꯁ ꯆꯥꯟꯁꯦꯂꯔ ꯑꯣꯐꯤꯁꯇ ꯄꯥꯎꯃꯤꯁꯤꯡꯒ ꯎꯅꯕꯗ ꯔꯥꯖꯃꯣꯍꯟꯅ ꯃꯈꯥ ꯇꯥꯅ UGCꯅ ꯐꯦꯕ꯭ꯔꯨꯋꯥꯔꯤ 11ꯗ ꯊꯣꯛꯈꯤꯕ ꯀꯣꯚꯤꯗ ꯃꯇꯨꯡꯗ ꯅꯧꯅ ꯃꯍꯩꯂꯣꯏꯁꯪ ꯍꯥꯡꯅꯕꯒꯤ ꯄꯊꯥꯞꯀꯤ ꯅꯣꯇꯤꯁ ꯑꯃꯒꯤ ꯃꯇꯨꯡ ꯏꯟꯅ ꯑꯣꯐꯂꯥꯏꯟ, ꯑꯣꯟꯂꯥꯏꯟ ꯅꯠꯇ꯭ꯔꯒ ꯕ꯭ꯂꯦꯟꯗꯦꯗ ꯃꯣꯗꯇ ꯀ꯭ꯂꯥꯁ ꯑꯃꯗꯤ ꯑꯦꯛꯖꯥꯝ ꯇꯧꯅꯕ ꯍꯥꯏꯔꯛꯄꯒꯤ ꯃꯇꯨꯡ ꯏꯟꯅ ꯃꯦ 9ꯗꯒꯤ ꯑꯦꯛꯖꯥꯝ ꯍꯧꯅꯕ ꯅꯣꯇꯤꯁ ꯊꯣꯛꯈꯤ꯫ ꯃꯍꯩꯔꯣꯏꯁꯤꯡꯒꯤ ꯃꯥꯏꯀꯩꯗꯒꯤ ꯑꯦꯄ꯭ꯔꯤꯜ 30 ꯐꯥꯎꯕꯒꯤ ꯃꯅꯨꯡꯗ ꯑꯦꯛꯖꯥꯝ ꯂꯣꯏꯁꯤꯟꯅꯕ ꯗꯤꯃꯥꯟꯗ ꯇꯧꯔꯛꯄꯗꯒꯤ ꯃꯍꯩꯔꯣꯏ ꯂꯨꯞꯁꯤꯡ ꯌꯥꯎꯅ ꯋꯥꯔꯤ ꯁꯥꯟꯅꯔꯕ ꯃꯇꯨꯡꯗ ꯑꯦꯄ꯭ꯔꯤꯜ 20ꯗꯒꯤ ꯑꯦꯛꯖꯥꯝ ꯍꯧꯅꯕ ꯌꯦꯠꯈꯠꯅꯈꯤꯕꯅꯤ꯫ ꯑꯦꯛꯖꯥꯝ ꯃꯇꯝ ꯅꯧꯅ ꯂꯦꯞꯂꯛꯂꯕꯗꯒꯤ ꯃꯍꯩꯔꯣꯏꯁꯤꯡꯒꯤ ꯃꯥꯏꯀꯩꯗꯒꯤ ꯑꯁꯥꯏꯟꯃꯦꯟꯠ ꯃꯣꯗꯇ ꯑꯦꯛꯖꯥꯝ ꯇꯧꯅꯕ ꯗꯤꯃꯥꯟꯗ ꯇꯧꯔꯛꯄꯅꯤ꯫ ꯑꯁꯥꯏꯟꯃꯦꯟꯠ ꯃꯣꯗ ꯍꯥꯏꯕꯁꯤ UGCꯅ ꯑꯌꯥꯕ ꯄꯤꯗꯕꯅ ꯃꯁꯤ ꯇꯧꯔꯨꯕꯗ ꯃꯍꯩꯔꯣꯏꯁꯤꯡꯗ ꯄꯤꯒꯗꯧꯔꯤꯕ ꯗꯤꯒ꯭ꯔꯤ ꯆꯠꯅꯕ ꯌꯥꯔꯣꯏꯗꯕꯅ ꯑꯁꯥꯏꯟꯃꯦꯟꯠ ꯃꯣꯗꯇꯗꯤ ꯑꯦꯛꯖꯥꯝ ꯁꯤꯜꯂꯣꯏ꯫ ꯑꯦꯄ꯭ꯔꯤꯜ 30 ꯐꯥꯎꯕꯒꯤ ꯃꯅꯨꯡꯗ ꯊꯔꯗ ꯁꯦꯃꯦꯁꯇꯔ ꯑꯦꯛꯖꯥꯝ ꯂꯣꯏꯁꯤꯜꯂꯒ ꯐꯣꯔꯊ ꯁꯦꯃꯦꯁꯇꯔ ꯑꯊꯨꯕꯗ ꯍꯧꯅꯕ ꯊꯧꯔꯥꯡ ꯂꯣꯏꯔꯦ꯫ ꯌꯨꯅꯤꯚꯔꯁꯤꯇꯤ ꯑꯁꯤꯅ ꯂꯧꯔꯛꯂꯤꯕ ꯐꯤꯔꯦꯞꯇ ꯃꯍꯩꯔꯣꯏ ꯑꯃꯗꯤ ꯃꯃꯥ ꯃꯄꯥꯁꯤꯡꯅ ꯋꯥꯈꯜ ꯇꯥꯕꯤꯌꯨ ꯍꯥꯏꯈꯤ꯫ ꯀꯔꯤꯒꯨꯝꯕ ꯑꯩꯈꯣꯏꯅ UGCꯒꯤ ꯒꯥꯏꯗꯂꯥꯏꯟꯁꯤꯒꯤ ꯋꯥꯡꯃꯗ ꯈꯤꯇꯪ ꯂꯥꯟꯊꯣꯛꯅ ꯑꯩꯈꯣꯏꯅ ꯄꯔꯤꯈꯥꯁꯤ ꯊꯥꯔꯨꯕ ꯃꯇꯝꯗ ꯑꯉꯥꯡꯁꯤꯡꯗꯨꯒꯤ ꯇꯨꯡꯒꯤ ꯀꯦꯔꯤꯌꯔꯗꯨꯗ ꯁꯣꯛꯍꯟꯕꯗ ꯅꯠꯇꯅ ꯌꯨꯅꯤꯚꯔꯁꯤꯇꯤꯗꯁꯨ ꯑꯃꯨꯕ ꯏꯃꯦꯖ ꯑꯃ ꯇꯥꯈꯤꯒꯗ꯭ꯔꯥ ꯍꯥꯏꯕꯒꯤ ꯑꯀꯤꯕ ꯂꯩꯕ ꯍꯥꯏꯇꯥꯔꯦ꯫ ꯄꯦꯔꯦꯟꯠꯁ ꯈꯨꯗꯤꯡꯃꯛꯇ, ꯁꯥꯇ꯭ꯔ ꯈꯨꯗꯤꯡꯃꯛꯇ꯫ ꯐꯨꯔꯨꯞꯅ ꯁꯥꯐꯣꯡꯂꯛꯄ ꯆꯍꯤ 50 ꯃꯄꯨꯡ ꯐꯥꯔꯛꯄꯒꯤ ꯒꯣꯜꯗꯟ ꯖꯨꯕꯤꯂꯤ ꯊꯧꯔꯝ ꯃꯣꯏꯔꯥꯡꯗ ꯂꯩꯕ INA ꯃꯥꯔꯇꯤꯌꯔꯁ ꯃꯦꯃꯣꯔꯤꯌꯦꯜ ꯍꯣꯜꯗ ꯄꯥꯡꯊꯣꯛꯈ꯭ꯔꯦ꯫ ꯊꯧꯔꯝ ꯑꯗꯨꯗ MLA ꯃꯣꯏꯔꯥꯡ ꯊꯣꯉꯥꯝ ꯁꯥꯟꯇꯤ, ꯃꯣꯏꯔꯥꯡ ꯊꯥꯡꯖꯤꯡ ꯌꯥꯒꯩꯔꯦꯜ ꯃꯔꯨꯞꯀꯤ ꯄ꯭ꯔꯁꯤꯗꯦꯟꯠ ꯅꯣꯗꯤꯌꯥ ꯉꯥꯉꯣꯏꯆꯥ, Retired Additional Director of Higher Education Manipur Doctor K ꯅꯕꯆꯟꯗ꯭ꯔ ꯑꯃꯗꯤ ꯊꯥꯡꯖꯤꯡ ꯐꯝꯅꯥꯏꯕ ꯆꯩꯔꯥꯞ ꯂꯣꯏꯁꯪ ꯃꯣꯏꯔꯥꯡꯒꯤ ꯏꯉꯨ ꯈꯗ꯭ꯔꯥꯛꯄꯝ ꯁꯂꯥꯝ ꯏꯕꯣꯆꯧꯕꯅ ꯃꯊꯪꯁꯤꯠꯅ ꯊꯧꯔꯝ ꯃꯄꯨꯁꯤꯡ ꯑꯣꯏꯅ ꯁꯔꯨꯛ ꯌꯥꯈꯤ꯫ MLA ꯊꯣꯉꯥꯝ ꯁꯥꯟꯇꯤꯅ ꯏꯁꯥꯅ ꯏꯁꯥꯒꯤ ꯀꯜꯆꯔ ꯉꯥꯛ ꯁꯦꯟꯗꯨꯅ ꯑꯃꯗꯤ ꯌꯣꯛꯈꯠꯇꯅ ꯊꯝꯗ꯭ꯔꯕꯗꯤ ꯀꯅꯥꯅꯁꯨ ꯂꯥꯛꯇꯨꯅ ꯑꯩꯈꯣꯏꯒꯤ ꯀꯜꯆꯔ ꯀꯜꯂꯒꯗꯕ ꯅꯠꯇꯦ꯫ ꯀꯜꯆꯔ ꯌꯣꯛꯈꯠꯇꯨꯅ ꯊꯝꯂꯕ ꯃꯇꯝꯗꯨꯗꯇ ꯈꯨꯟꯅꯥꯏ ꯑꯁꯤ ꯆꯥꯎꯈꯠꯄ ꯈꯨꯟꯅꯥꯏ ꯑꯃ ꯑꯣꯏꯕ ꯉꯝꯒꯗꯧꯔꯤꯕꯅꯤ꯫ ꯃꯣꯏꯔꯥꯡ ꯀꯪꯂꯩꯔꯣꯜ, ꯃꯣꯏꯔꯥꯡꯒꯤ ꯀꯜꯆꯔ ꯌꯣꯛꯈꯠꯅꯕ ꯍꯣꯠꯅꯕꯗ ꯑꯩꯈꯣꯏ ꯄꯨꯟꯅ ꯆꯪꯁꯤꯟꯃꯤꯟꯅꯗꯨꯅ ꯔꯥꯖꯅꯤꯇꯤꯒꯤ ꯋꯥꯈꯜꯂꯣꯟ ꯊꯥꯗꯣꯛꯇꯨꯅ ꯑꯃꯠꯇ ꯑꯣꯏꯅ ꯍꯣꯠꯅꯁꯤ꯫ ꯃꯣꯏꯔꯥꯡꯒꯤ ꯀꯜꯆꯔ ꯌꯣꯛꯈꯠꯅꯕ ꯂꯨꯞ ꯀꯥꯟꯅꯕ ꯆꯪꯁꯤꯜꯂꯛꯄ ꯈꯣꯡꯊꯥꯡ ꯈꯨꯗꯤꯡꯃꯛꯇ MLA ꯑꯃ ꯑꯣꯏꯅ ꯄꯥꯡꯕ ꯌꯥꯕ ꯃꯇꯦꯡ ꯄꯥꯡꯒꯅꯤ ꯍꯥꯏꯈꯤ꯫ ꯔꯥꯖꯅꯤꯇꯤꯒꯤ ꯋꯥꯈꯜ ꯊꯥꯗꯣꯛꯄꯤꯔꯒ ꯑꯩꯒꯤ ꯃꯣꯏꯔꯥꯡ ꯀꯪꯂꯩꯔꯣꯟ ꯀꯟꯗꯕ ꯌꯥꯗꯦ, ꯑꯩꯒꯤ ꯃꯣꯏꯔꯥꯡꯒꯤ ꯍꯤꯁꯇ꯭ꯔꯤ ꯉꯥꯛꯇꯕ ꯌꯥꯗꯦꯅ ꯃꯈꯣꯏꯒꯤ ꯄꯨꯛꯅꯤꯡꯗꯨꯗ ꯃꯣꯏꯔꯥꯡ ꯀꯟꯕꯒꯤ ꯋꯥꯈꯜꯗꯨꯗ ꯂꯩꯔꯝꯃꯤꯕ ꯖꯒꯥꯗꯣ ꯃꯆꯥ ꯑꯃꯃꯝꯗꯁꯨ ꯄꯤꯕꯤꯔꯒꯗꯤ ꯑꯩꯈꯣꯏꯅ ꯉꯁꯤ ꯃꯤꯌꯥꯝꯅ ꯃꯣꯏꯔꯥꯡ ꯀꯪꯂꯩꯔꯣꯟꯁꯦ ꯑꯩꯈꯣꯏꯒꯤ ꯗꯥꯛꯇꯔ ꯀꯃꯜꯒꯤ ꯃꯥꯙꯕꯤꯒ ꯆꯦꯂꯦꯟꯖ ꯇꯧꯔꯤꯕꯁꯦ ꯀꯩꯗꯧꯅꯨꯡꯗꯁꯨ ꯇꯧꯕ ꯉꯝꯃꯣꯏ ꯍꯥꯏꯕꯗꯨꯅꯤ ꯑꯩꯅ ꯃꯣꯏꯔꯥꯡ ꯀꯦꯟꯗ꯭ꯔꯒꯤ ꯄ꯭ꯔꯖꯥ ꯄꯨꯝꯅꯃꯛꯇ ꯑꯩꯒꯤ ꯁꯥꯏꯠꯇꯒꯤꯁꯨ ꯑꯄꯤꯜ ꯇꯧꯖꯔꯤ꯫ ꯇꯨꯡꯗ ꯉꯁꯤꯒꯤ ꯒꯣꯜꯗꯟ ꯖꯨꯕꯤꯂꯤ ꯁꯦꯂꯦꯕ꯭ꯔꯦꯁꯟ ꯑꯁꯤꯒꯤ ꯁꯔꯨꯛ ꯑꯃ ꯑꯣꯏꯅ ꯌꯥꯒꯩꯔꯦꯜ ꯃꯔꯨꯞꯅ ꯆꯍꯤ ꯈꯨꯗꯤꯡꯒꯤ ꯐꯣꯡꯕ 19ꯂꯛ ꯁꯨꯕ ꯆꯦꯐꯣꯡ ꯑꯃꯁꯨ ꯄꯨꯊꯣꯛꯈꯤꯕꯒ ꯂꯣꯏꯅꯅ ꯃꯍꯩꯔꯣꯏ ꯀꯌꯥꯅ ꯁꯔꯨꯛ ꯌꯥꯗꯨꯅ ꯄꯥꯡꯊꯣꯛꯈꯤꯕ ꯁꯩꯔꯦꯡ ꯆꯥꯡꯗꯝꯅꯕ ꯑꯃꯗꯤ ꯂꯥꯏ ꯌꯦꯛꯄ ꯆꯥꯡꯗꯝꯅꯕꯗ ꯃꯀꯣꯛ ꯃꯊꯪ ꯇꯥꯈ꯭ꯔꯕ ꯃꯍꯩꯔꯣꯏꯁꯤꯡꯗ ꯃꯅꯥ ꯃꯊꯨꯝ ꯀꯌꯥꯁꯨ ꯌꯦꯟꯊꯣꯛꯈꯤ꯫ ꯆꯥꯎꯈꯠꯍꯟꯕꯗ ꯑꯏꯕ ꯑꯏꯕꯤ ꯀꯌꯥꯒꯤ ꯆꯥꯎꯔꯕ ꯊꯧꯗꯥꯡ ꯂꯩ ꯍꯥꯏꯅ ꯂꯝꯂꯥꯏ ꯀꯦꯟꯗ꯭ꯔꯒꯤ MLA Kh ꯏꯕꯣꯝꯆꯥꯅ ꯍꯥꯏꯈ꯭ꯔꯦ꯫ ꯍꯤꯟꯗꯤ ꯄꯔꯤꯁꯠ ꯍꯣꯜꯗ ꯄꯥꯡꯊꯣꯛꯈꯤꯕ ꯑꯁꯩ ꯋꯥꯐꯣꯡ ꯌꯣꯛꯈꯠ ꯂꯨꯞꯀꯤ ꯇꯝ ꯅꯨꯡꯉꯣꯏꯒꯤ 29ꯂꯛ ꯁꯨꯕ ꯐꯥꯎꯟꯗꯦꯁꯟ ꯗꯦꯒꯤ ꯊꯧꯔꯝꯗ ꯋꯥꯐꯝ ꯑꯁꯤ ꯐꯣꯡꯗꯣꯛꯈꯤꯕꯅꯤ꯫ ꯊꯧꯔꯝ ꯑꯗꯨꯗ ꯄ꯭ꯔꯁꯤꯗꯦꯟꯠ AWYI ꯖꯤꯂꯥ ꯅꯦꯄ꯭ꯔꯝ, ꯇꯣꯉꯥꯟ ꯇꯣꯉꯥꯟꯕ ꯑꯏꯕ ꯑꯏꯕꯤ ꯀꯌꯥꯅ ꯁꯔꯨꯛ ꯌꯥꯈꯤ꯫ ꯂꯨꯞ ꯑꯁꯤꯒꯤ 16ꯁꯨꯕ ꯑꯣꯏꯅ ꯂꯥꯏꯇꯣꯝꯕꯤꯅ ꯏꯕ ꯁꯩꯔꯦꯡ ꯂꯥꯏꯔꯤꯛ ꯏꯃꯥꯅ ꯍꯥꯏ ꯀꯧꯕ ꯂꯥꯏꯔꯤꯛ ꯑꯃꯁꯨ ꯐꯣꯡꯈꯤ꯫ MLA Th ꯏꯕꯣꯝꯆꯥꯅ ꯑꯐꯕ ꯊꯕꯛ ꯇꯧꯕ ꯃꯤꯕꯨ ꯄꯨꯛꯅꯤꯡ ꯊꯧꯒꯠꯄ ꯑꯃꯗꯤ ꯃꯅꯤꯄꯨꯔꯕꯨ ꯆꯥꯎꯈꯠꯄ ꯂꯝꯕꯤꯗ ꯄꯨꯁꯤꯟꯅꯕ ꯍꯣꯠꯅꯕꯗ ꯃꯥꯏꯀꯩ ꯈꯨꯗꯤꯡꯗꯒꯤ ꯃꯇꯦꯡ ꯄꯥꯡꯕꯤꯌꯨ ꯍꯥꯏꯈꯤ꯫ ꯑꯩꯈꯣꯏꯒꯤ ꯂꯣꯟ ꯑꯗꯒꯤ ꯃꯌꯦꯛ, ꯁꯥꯍꯤꯇ꯭ꯌ ꯆꯥꯎꯈꯠꯍꯟꯕ ꯍꯥꯏꯕꯁꯤ ꯑꯩꯈꯣꯏ ꯂꯩꯕꯥꯛꯇꯨ ꯆꯥꯎꯈꯠꯅꯕ ꯍꯣꯠꯅꯕ ꯀꯥꯟꯗ ꯌꯥꯝ ꯃꯔꯨ ꯑꯣꯏꯕ ꯑꯩꯈꯣꯏ ꯊꯕꯛꯅꯤ꯫ ꯑꯩꯈꯣꯏ ꯂꯩꯕꯥꯛ ꯑꯃ ꯆꯥꯎꯈꯠꯅꯕ ꯍꯣꯠꯅꯕꯗ ꯂꯥꯏꯔꯤꯛ ꯂꯥꯏꯁꯨ, ꯁꯥꯍꯤꯇ꯭ꯌ ꯍꯥꯏꯁꯦ ꯒ꯭ꯌꯥꯟꯒꯤ ꯄꯨꯀꯩꯅꯤ ꯍꯥꯏ꯫ ꯑꯩꯈꯣꯏ ꯂꯩꯕꯥꯛꯁꯤ ꯆꯥꯎꯈꯠꯄ ꯀꯥꯟꯗ ꯂꯩꯕꯥꯛꯁꯤꯗ ꯂꯩꯔꯤꯕ ꯃꯤꯄꯨꯝ ꯈꯨꯗꯤꯡꯃꯛꯁꯤ ꯒ꯭ꯌꯥꯟ ꯂꯩꯕ ꯆꯪꯉꯤ꯫ ꯇꯧꯒꯗꯕ ꯈꯪꯕ ꯗꯔꯀꯥꯔ ꯂꯩ, ꯇꯧꯔꯣꯏꯗꯕꯁꯨ ꯈꯪꯕ ꯗꯔꯀꯥꯔ ꯂꯩ꯫ ꯑꯗꯨꯒꯨꯝꯕ ꯃꯌꯥꯝꯗꯨꯗꯤ ꯁꯥꯍꯤꯇ꯭ꯌꯗ ꯌꯥꯎꯗꯣꯏꯅꯤ꯫ ꯑꯗꯨꯅ ꯁꯤꯗ ꯑꯁꯩ ꯋꯥꯐꯣꯡ ꯌꯣꯛꯈꯠ ꯂꯨꯞ ꯍꯥꯏꯁꯤ ꯌꯥꯝ ꯏꯝꯄꯣꯔꯇꯦꯟ ꯂꯩ꯫ All Manipur Ethnical Social Cultural Organisation, ꯑꯃꯦꯁꯀꯣꯅ ꯆꯍꯤ ꯈꯨꯗꯤꯡꯒꯤ ꯄꯥꯡꯊꯣꯛꯄꯒꯨꯝ ꯁꯖꯤꯕꯨ ꯈꯨꯗꯣꯜ ꯇꯝꯕ ꯏꯒꯤ ꯈꯣꯡꯒꯨꯜ ꯂꯤꯕꯒꯤ ꯊꯧꯔꯝ ꯃꯅꯤꯄꯨꯔꯒꯤ ꯇꯣꯉꯥꯟ ꯇꯣꯉꯥꯟꯕ ꯃꯐꯝꯗ ꯆꯠꯇꯨꯅ ꯄꯥꯡꯊꯣꯛꯈ꯭ꯔꯦ꯫ ꯍꯟꯗꯛ ꯆꯍꯤꯒꯤ ꯑꯣꯏꯅ ꯀꯥꯡꯄꯣꯛꯄꯤ ꯗꯤꯁꯇ꯭ꯔꯤꯛꯀꯤ ꯁꯤꯅꯥꯝ ꯀꯣꯝ, ꯊꯧꯕꯥꯜ ꯗꯤꯁꯇ꯭ꯔꯤꯛꯀꯤ ꯂꯤꯂꯣꯡ ꯍꯥꯎꯔꯩꯕꯤ ꯃꯈꯥ ꯂꯩꯀꯥꯏꯗ ꯄꯥꯡꯊꯣꯛꯈ꯭ꯔꯕ ꯃꯇꯨꯡ, ꯉꯁꯤꯁꯨ ꯐꯨꯅꯥꯜ ꯃꯔꯤꯡ ꯚꯤꯂꯦꯖ ꯑꯣꯊꯣꯔꯤꯇꯤꯒ ꯑꯃꯦꯁꯀꯣꯒ ꯈꯨꯠꯁꯝꯅꯗꯨꯅ ꯁꯖꯤꯕꯨ ꯈꯨꯗꯣꯜ ꯇꯝꯕ ꯏꯒꯤ ꯈꯣꯡꯒꯨꯜ ꯂꯤꯕꯒꯤ ꯊꯧꯔꯝ ꯄꯥꯡꯊꯣꯛꯈ꯭ꯔꯦ꯫ ꯊꯧꯔꯝ ꯑꯁꯤꯗ ꯐꯨꯅꯥꯜ ꯃꯔꯤꯡ ꯚꯤꯂꯦꯖꯀꯤ ꯐꯣꯔꯃꯔ ꯆꯦꯌꯔꯃꯦꯟ ꯑꯦ ꯑꯝꯐꯨꯜ, ꯐꯨꯅꯥꯜ ꯃꯔꯤꯡ ꯚꯤꯂꯦꯖꯀꯤ ꯆꯦꯌꯔꯃꯦꯟ ꯄꯤ ꯃꯦꯕꯥ ꯑꯃꯗꯤ ꯑꯃꯦꯁꯀꯣꯒꯤ ꯋꯔꯀꯤꯡ ꯄ꯭ꯔꯁꯤꯗꯦꯟꯠ ꯑꯦꯜ ꯏꯕꯣꯇꯣꯝꯕꯤꯁꯨ ꯁꯔꯨꯛ ꯌꯥꯈꯤ꯫ ꯊꯧꯔꯝꯒ ꯃꯔꯤ ꯂꯩꯅꯅ ꯋꯥ ꯉꯥꯡꯈꯤꯕꯁꯤꯡꯅ ꯌꯦꯜꯍꯧꯉꯩꯗꯒꯤ ꯂꯩꯃꯤꯟꯅꯔꯛꯂꯕ ꯌꯦꯜꯍꯧ ꯐꯨꯔꯨꯞ ꯈꯨꯗꯤꯡꯃꯛꯅ ꯈꯥꯏꯕꯨꯡ ꯈꯥꯏꯕꯨꯡ ꯇꯥꯅꯕꯒꯤ ꯃꯍꯨꯠꯇ ꯂꯩꯃꯤꯟꯅꯔꯤꯕ ꯌꯦꯜꯍꯧ ꯐꯨꯔꯨꯞꯁꯤꯡ ꯄꯨꯟꯁꯤꯟꯅꯗꯨꯅ ꯉꯁꯤꯒꯤ ꯃꯤꯔꯣꯜꯅ ꯐꯨꯔꯨꯞꯁꯤꯡ ꯄꯨꯟꯁꯤꯟꯅꯗꯨꯅ ꯉꯁꯤꯒꯤ ꯃꯤꯔꯣꯜ ꯀꯟꯅꯅꯕ ꯍꯣꯠꯅꯕꯒꯤ ꯇꯉꯥꯏꯐꯗꯕ ꯀꯌꯥ ꯂꯩ꯫ ꯑꯩꯈꯣꯏ ꯈꯨꯗꯤꯡꯃꯛ ꯑꯃꯠꯇꯅꯤ꯫ ꯃꯤꯇꯣꯞ ꯃꯤꯌꯥꯟꯆꯥꯁꯤꯡꯅ ꯑꯩꯈꯣꯏꯒꯤ ꯍꯤꯡꯅꯕꯒꯤ ꯂꯝꯕꯤ ꯀꯌꯥ ꯉꯁꯤꯁꯨ ꯇꯞꯅ ꯇꯞꯅ ꯄꯥꯏꯁꯤꯜꯂꯛꯂꯤ꯫ ꯃꯁꯤꯗꯒꯤ ꯑꯩꯈꯣꯏ ꯈꯨꯗꯤꯡꯃꯛꯅ ꯄꯤꯔꯛꯂꯤꯕ ꯁꯥꯐꯨ ꯑꯁꯤ ꯊꯦꯡꯅꯍꯧꯅꯕ ꯑꯩꯈꯣꯏ ꯈꯨꯗꯤꯡꯃꯛꯅ ꯃꯔꯨꯑꯣꯏꯕ ꯊꯧꯗꯥꯡꯅꯤ ꯍꯥꯏꯈꯤ꯫ ꯁꯒꯣꯜ ꯀꯥꯡꯖꯩ ꯃꯁꯥꯟꯅ ꯑꯁꯤꯕꯨ ꯍꯧꯗꯣꯛꯂꯝꯕ ꯃꯅꯤꯄꯨꯔꯒꯤ ꯑꯍꯥꯟꯕ ꯅꯤꯡꯊꯧ ꯀꯥꯡꯕꯒꯤ ꯈꯨꯕꯝꯗ ꯏꯅꯤꯡꯊꯧ ꯀꯥꯡꯕ ꯐꯨꯐꯝ ꯁꯤꯟ ꯂꯨꯞꯅ ꯁꯤꯟꯗꯨꯅ ꯅꯤꯡꯁꯤꯡ ꯊꯧꯔꯝ ꯉꯁꯤ ꯄꯥꯡꯊꯣꯛꯈ꯭ꯔꯦ꯫ ꯆꯍꯤ ꯈꯨꯗꯤꯡꯒꯤ ꯁꯖꯤꯕꯨꯒꯤ 21ꯅꯤ ꯄꯥꯟꯕ ꯅꯨꯃꯤꯠ ꯑꯁꯤꯗ ꯏꯅꯤꯡꯊꯧ ꯀꯥꯡꯕꯒꯤ ꯈꯨꯕꯝ ꯑꯣꯏꯔꯤꯕ ꯏꯝꯐꯥꯜ ꯋꯦꯁ ꯀꯣꯟꯊꯧꯖꯝ ꯀꯦꯟꯗ꯭ꯔꯒꯤ ꯃꯅꯨꯡ ꯆꯟꯕ ꯀꯥꯃꯣꯡꯗ ꯏꯅꯤꯡꯊꯧ ꯀꯥꯡꯕ ꯅꯤꯡꯁꯤꯡ ꯅꯨꯃꯤꯠ ꯊꯧꯔꯝ ꯍꯥꯏꯅ ꯍꯩꯀꯠ ꯂꯩꯀꯠ ꯇꯝꯕꯒꯤ ꯊꯧꯔꯝ ꯂꯥꯛꯂꯤꯕ ꯑꯦꯄ꯭ꯔꯤꯜ 22ꯗ ꯄꯥꯡꯊꯣꯛꯀꯗꯧꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ Get any hair color, hair treatment only at Jessie Salon and Spa. What are you waiting for? Come on in. Best offer, best quality product, best service ꯐꯪꯕꯤꯔꯒꯅꯤ at affordable price. ꯑꯁꯤꯗꯁꯨ ꯅꯠꯇꯅ ꯑꯇꯣꯞꯄ ꯃꯅꯤꯄꯨꯔꯒꯤ ꯁꯦꯂꯣꯟ ꯑꯦꯟ ꯄꯥꯔꯂꯔꯗ ꯆꯪꯒꯗꯕ ꯀꯣꯁꯃꯦꯇꯤꯛ ꯑꯦꯟ ꯍꯦꯌꯔ ꯑꯥꯏꯇꯦꯝꯁꯤꯡ ꯗꯤꯁꯀꯥꯎꯟꯇꯦꯗ ꯔꯦꯠꯇ ꯐꯪꯕꯒꯤ ꯈꯨꯗꯣꯡꯆꯥꯕꯁꯨ ꯄꯤꯖꯔꯤ꯫ Spend more to save more. Jessie Salon and Spa for beautiful you. ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and ꯀꯦꯞꯁꯨꯜ꯫ ꯉꯁꯤ ꯃꯥꯒꯤ ꯕꯥꯔꯗꯦꯅꯤ, ꯑꯗꯨꯒ ꯃꯥꯅ ꯑꯣꯐꯤꯁꯇ꯫ ꯍꯧꯖꯤꯛꯅ ꯂꯥꯛꯀꯗꯧ ꯒꯦꯁ ꯃꯌꯥꯝ ꯑꯗꯨꯒꯤ ꯍꯣꯝ ꯗꯦꯂꯤꯚꯔꯤ ꯇꯧꯔꯝꯃꯣꯏꯌꯦ꯫ ꯊꯣꯏꯕꯤ, ꯃꯃꯥꯗ ꯁꯔꯄ꯭ꯔꯥꯏꯖ ꯑꯃ ꯄꯤꯔꯁꯤꯔꯥ? ꯉꯝꯒꯗ꯭ꯔꯣ? ꯁꯟꯔꯥꯏꯖ ꯃꯤꯠ ꯃꯁꯂꯥ꯫ ꯁꯥ ꯊꯣꯡꯕꯗ ꯁꯥꯊꯤꯅ ꯂꯥꯏꯔꯅꯤ꯫ ꯀꯔꯤꯅꯣ ꯇꯧꯔꯤ ꯃꯌꯥꯝꯗꯨꯅ? ꯉꯁꯤꯁꯦ ꯀꯅꯥꯅꯣꯝꯒꯤ ꯕꯥꯔꯗꯦ ꯇꯥꯏꯌꯦ꯫ ꯁꯟꯔꯥꯏꯖ ꯃꯤꯠ ꯃꯁꯂꯥ꯫ ꯁꯥ ꯊꯣꯡꯕꯗ ꯈ꯭ꯋꯥꯏꯗꯒꯤ ꯐꯔꯕ ꯃꯁꯂꯥ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯃꯅꯝ ꯈꯨꯅꯨꯡꯁꯤꯗꯤ, ꯏꯇꯩꯃ꯫ ꯑꯗꯨꯗꯤ ꯍꯥꯏꯔꯛꯂꯣꯗꯅ, ꯃꯤꯁꯇꯔ ꯗꯤꯇꯦꯛꯇꯤꯚ, ꯑꯩꯅ ꯊꯥꯛꯂꯤꯕ ꯃꯁꯥꯂꯥ ꯑꯁꯤ ꯀꯔꯝꯕꯅꯣ? ꯑꯦꯂꯥꯏꯆꯤꯒꯤ ꯃꯈꯜ ꯑꯃꯨꯕ, ꯑꯁꯪꯕ, ꯖꯥꯏꯐꯣꯜ, ꯎꯁꯤꯡꯁꯥ꯫ ꯑꯗꯣ ꯌꯥꯝꯅ ꯇꯣꯉꯥꯟꯕ ꯃꯁꯥꯂꯥ ꯑꯃꯗꯤ ꯁꯤꯖꯤꯟꯅꯔꯤꯌꯦ, ꯃꯌꯥꯝꯗꯒꯤ ꯏꯇꯣꯟ ꯇꯣꯉꯥꯟꯕ ꯁꯟꯔꯥꯏꯖ ꯁꯍꯤ ꯒꯔꯝ ꯃꯁꯥꯂꯥ꯫ ꯊꯣꯡꯕ ꯊꯥꯛꯄ ꯈꯨꯗꯤꯡ ꯇꯣꯉꯥꯟꯕ ꯃꯍꯥꯎ ꯑꯃ ꯄꯤꯔꯤꯕ꯫ ꯀꯔꯤꯅꯣ ꯇꯧꯔꯤꯁꯤꯕꯣ, ꯕꯤꯁ꯭ꯋꯀꯔꯃ? ꯌꯦꯡꯕꯤꯌꯨ, ꯂꯣ ꯀ꯭ꯋꯥꯂꯤꯇꯤ TMT ꯁꯤꯖꯤꯟꯅꯕꯒꯤ ꯐꯣꯜ꯫ ꯑꯗꯨꯗꯤ ꯀꯔꯤ ꯎꯄꯥꯏ ꯂꯩ? ꯎꯄꯥꯏ ꯂꯩ, ꯗꯦꯕꯦꯟꯗ꯭ꯔ꯫ ꯃꯤꯔꯝꯂꯦꯟꯗ ꯐꯪꯕ ꯑꯦꯗꯚꯥꯟꯁ ꯋꯥꯏꯌꯔ ꯔꯤꯞ ꯁꯨꯄꯔ ꯁꯛꯇꯤ TMT ꯕꯥꯔ꯫ ꯃꯁꯤꯅ ꯑꯆꯧ ꯑꯆꯧꯕ ꯕꯤꯜꯗꯤꯡ ꯃꯌꯥꯝ ꯑꯃ ꯑꯣꯏꯍꯜꯂꯤ ꯁꯨꯄꯔ ꯁ꯭ꯇ꯭ꯔꯣꯡ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯍꯧꯖꯤꯛ ꯃꯈꯥ ꯇꯥꯕ ꯄꯥꯎ ꯄꯤꯖꯔꯤ꯫ BJP Wangkhem ꯃꯟꯗꯜꯅ ꯁꯤꯟꯗꯨꯅ BJPꯒꯤ 42ꯁꯨꯕ ꯐꯥꯎꯟꯗꯦꯁꯟ ꯗꯦꯒ ꯃꯔꯤ ꯂꯩꯅꯅ ꯁꯣꯁꯤꯌꯦꯜ ꯁꯔꯚꯤꯁ ꯀꯦꯝꯞ ꯑꯃ ꯀꯤꯌꯥꯝ ꯁꯤꯐꯥꯏ ꯕꯥꯕꯨ ꯕꯖꯥꯔꯒꯤ ꯑꯀꯣꯏꯕꯗ ꯄꯥꯡꯊꯣꯛꯈ꯭ꯔꯦ꯫ ꯊꯧꯔꯝ ꯑꯗꯨꯗ ꯋꯥꯡꯈꯦꯝ ꯀꯦꯟꯗ꯭ꯔꯗ ꯃꯤꯔꯦꯞ ꯑꯣꯏꯈꯤꯕ Y Nabachandra ꯁꯤꯡ, BJP Thoubal ꯗꯤꯁꯇ꯭ꯔꯤꯛꯀꯤ ꯄ꯭ꯔꯁꯤꯗꯦꯟꯠ ꯌꯨꯝꯅꯥꯝ ꯀꯨꯃꯥꯔꯖꯤꯠ ꯌꯥꯎꯅ ꯄꯥꯔꯇꯤꯒꯤ ꯊꯧꯄꯨꯕ ꯀꯌꯥꯅ ꯁꯔꯨꯛ ꯌꯥꯈꯤ꯫ ꯃꯤꯅꯤꯁꯇꯔ ꯂꯦꯠꯄꯥꯎ ꯍꯥꯎꯀꯤꯞꯅ ꯉꯁꯤ ꯇꯕꯤꯊꯥ ꯆꯤꯜꯗ꯭ꯔꯦꯟ ꯍꯣꯝ ꯃꯟꯇ꯭ꯔꯤꯄꯨꯈ꯭ꯔꯤ, ꯄꯣꯏꯔꯩ ꯅꯋꯥꯀꯣꯜ ꯆꯤꯜꯗ꯭ꯔꯦꯟ ꯍꯣꯝ ꯑꯆꯥꯟꯕꯤꯒꯩꯗ ꯇꯦꯡꯕꯥꯡꯈ꯭ꯔꯦ꯫ ꯂꯥꯏꯁꯪꯗ ꯆꯠꯇꯨꯅ ꯂꯥꯏ ꯈꯨꯔꯨꯝꯕꯒꯤ ꯃꯍꯨꯠꯇ ꯀꯅꯥ ꯂꯩꯖꯗ꯭ꯔꯕ ꯑꯉꯥꯡꯁꯤꯡꯒꯤ ꯃꯅꯥꯛꯇ ꯆꯠꯇꯨꯅ ꯃꯇꯦꯡ ꯄꯥꯡꯕꯅ ꯏꯁ꯭ꯋꯔ ꯅꯤꯡꯕ ꯑꯣꯏꯒꯅꯤ ꯍꯥꯏꯈꯤ꯫ ꯁꯤꯒꯨꯝꯕ ꯁꯦꯜꯐꯂꯦꯁ ꯍꯥꯏꯕ ꯇꯥꯔꯦ, ꯗꯦꯗꯤꯀꯦꯁꯟ ꯀꯠꯊꯣꯛꯄꯤꯕ, ꯃꯁꯤ ꯑꯩ ꯌꯥꯝ ꯋꯥꯡꯅ ꯑꯩꯅ ꯊꯥꯒꯠꯅꯤꯡꯉꯤ꯫ ꯑꯩꯈꯣꯏ ꯃꯟꯇ꯭ꯔꯤ ꯑꯣꯏꯕ, MLA ꯑꯣꯏꯕ ꯑꯩꯈꯣꯏꯅ ꯐꯥꯎ ꯑꯁꯨꯃꯥꯏꯅ ꯑꯉꯥꯡ ꯃꯉꯥꯈꯛꯁꯨ 10ꯈꯛꯁꯨ ꯑꯩꯈꯣꯏꯅ ꯊꯥꯛꯄ ꯉꯝꯗꯕ ꯏꯆꯦꯁꯤꯡꯅ ꯇꯧꯕꯤꯔꯤꯁꯦ, ꯁꯤ ꯍ꯭ꯌꯨꯃꯦꯅꯤꯇꯤ ꯁꯥꯔꯚꯤꯁꯅꯤ, ꯈ꯭ꯋꯥꯏꯗꯒꯤ ꯑꯆꯧꯕ ꯁꯥꯔꯚꯤꯁ꯫ ꯂꯥꯏꯁꯪ ꯆꯠꯇꯅ ꯂꯩ, ꯀꯣꯇꯤ 100 ꯀꯠꯄ ꯁꯔꯨꯛꯇ ꯃꯃꯥ ꯃꯄꯥ ꯂꯩꯖꯗꯕ ꯑꯉꯥꯡꯁꯤꯡ ꯊꯥꯛꯄꯤꯕ, ꯂꯧꯁꯤꯟꯕꯤꯕ ꯍꯥꯏꯁꯦ, ꯁꯤꯗꯩ ꯍꯦꯟꯅ ꯋꯥꯡꯕ ꯍ꯭ꯌꯨꯃꯦꯅꯤꯇꯤ ꯁꯥꯔꯚꯤꯁ ꯂꯩꯔꯣꯏ꯫ ꯈꯨꯟꯅꯥꯏ ꯑꯁꯤꯒꯤ ꯌꯥꯡꯂꯦꯟ ꯁꯔꯨ ꯑꯣꯏꯔꯤꯕ ꯑꯦꯖꯨꯀꯦꯁꯟꯒꯤ ꯐꯤꯕꯝ ꯐꯒꯠꯅꯕꯒꯤꯗꯃꯛ ꯇꯃꯦꯡꯂꯣꯡꯒꯤ ꯍꯥꯡꯗꯨꯅ ꯂꯩꯔꯤꯕ ꯄꯣꯁꯠꯁꯤꯡ ꯃꯦꯟꯁꯤꯟꯅꯕ ꯍꯣꯠꯅꯒꯅꯤ ꯍꯥꯏꯅ MLA ꯖꯥꯝꯍꯦꯝꯂꯨꯡ ꯄꯥꯟꯃꯩꯅ ꯐꯣꯡꯗꯣꯛꯈ꯭ꯔꯦ꯫ ZEO ꯇꯃꯦꯡꯂꯣꯡꯒꯤ ꯑꯣꯐꯤꯁꯇ ZEO ꯑꯃꯁꯨꯡ ꯁ꯭ꯇꯥꯐꯁꯤꯡ ꯄꯨꯟꯅ ꯐꯝꯃꯤꯟꯅꯕꯒꯤ ꯊꯧꯔꯝꯗ MLAꯅ ꯋꯥꯐꯝ ꯑꯁꯤ ꯐꯣꯡꯗꯣꯛꯈꯤꯕꯅꯤ꯫ ZEOꯒꯤ ꯁ꯭ꯇꯥꯐꯁꯤꯡꯅ ꯇꯃꯦꯡꯂꯣꯡ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡꯗ ꯂꯩꯔꯤꯕ ꯁ꯭ꯀꯨꯜꯁꯤꯡꯗ ꯇꯣꯏꯅ ꯆꯠꯇꯨꯅ ꯌꯦꯡꯁꯤꯟꯅꯕ MLAꯅ ꯑꯄꯤꯜ ꯇꯧꯈꯤ꯫ ꯏꯁꯇꯔ ꯁꯟꯗꯦꯒꯤ ꯊꯧꯔꯝ ꯅꯣꯅꯦ ꯑꯃꯗꯤ ꯇꯃꯦꯡꯂꯣꯡ ꯗꯤꯁꯇ꯭ꯔꯤꯛꯀꯤ ꯃꯐꯝꯁꯤꯡꯗ ꯄꯥꯡꯊꯣꯛꯈ꯭ꯔꯦ꯫ ꯈ꯭ꯔꯤꯁꯇꯤꯌꯟ ꯀꯝꯃ꯭ꯌꯨꯅꯤꯇꯤꯒꯤ ꯌꯥꯝꯅ ꯃꯔꯨ ꯑꯣꯏꯕ ꯅꯨꯃꯤꯠ ꯑꯃ ꯑꯣꯏꯔꯤꯕ ꯏꯁꯇꯔ ꯁꯟꯗꯦ ꯅꯨꯃꯤꯠ ꯑꯁꯤꯗ ꯖꯤꯖꯁ ꯈ꯭ꯔꯥꯏꯁꯀꯤ ꯃꯇꯤꯛ ꯃꯒꯨꯟ ꯁꯤꯡꯊꯥꯕꯒ ꯂꯣꯏꯅꯅ ꯖꯤꯖꯁ ꯈ꯭ꯔꯥꯏꯁꯀꯤ ꯃꯐꯝꯗ ꯌꯥꯏꯐ ꯊꯧꯖꯥꯜ ꯊꯧꯅꯤꯈꯤ꯫ ꯏꯝꯐꯥꯜ ꯃ꯭ꯌꯨꯅꯤꯁꯤꯄꯥꯜꯅ ꯀꯣꯟꯕ ꯃꯐꯝꯁꯤꯡꯗ ꯂꯨꯅ ꯅꯥꯟꯅ ꯊꯝꯅꯕꯒꯤꯗꯃꯛ ꯅꯨꯃꯤꯠ 100ꯅꯤ ꯆꯪꯅ ꯑꯃꯣꯠ ꯑꯀꯥꯏ ꯁꯦꯡꯕꯒꯤ ꯊꯕꯛ ꯆꯠꯊꯔꯒꯅꯤ ꯍꯥꯏꯅ IMCꯒꯤ ꯀꯦꯌꯔꯇꯦꯀꯔ ꯃꯦꯌꯔ L ꯂꯣꯀꯦꯁ꯭ꯋꯔꯅ ꯐꯣꯡꯗꯣꯛꯈ꯭ꯔꯦ꯫ ꯋꯥꯐꯝ ꯑꯁꯤ ꯁ꯭ꯋꯆ ꯁꯔꯚꯦꯛꯁꯟꯒꯤ ꯁꯔꯨꯛ ꯑꯃ ꯑꯣꯏꯅ ꯂꯝꯐꯦꯜ ꯁꯨꯄꯔ ꯃꯥꯔꯀꯦꯠꯀꯤ ꯑꯀꯣꯏꯕꯗ ꯂꯩꯔꯤꯕ ꯑꯃꯣꯠ ꯑꯀꯥꯏꯁꯤꯡ ꯁꯦꯡꯗꯣꯛꯄꯒ ꯃꯔꯤ ꯂꯩꯅꯅ ꯐꯣꯡꯗꯣꯛꯈꯤꯕꯅꯤ꯫ IMCꯒꯤ ꯄꯕ꯭ꯂꯤꯛ ꯑꯦꯟ ꯁꯦꯅꯤꯇꯦꯁꯟ ꯀꯃꯤꯇꯤꯒꯤ ꯆꯦꯌꯔꯃꯦꯟ H ꯅꯨꯇꯟ ꯆꯟꯗ꯭ꯔ ꯑꯃꯗꯤ ꯑꯇꯩ ꯀꯦꯌꯔꯇꯦꯀꯔ ꯀꯥꯎꯟꯁꯤꯂꯔꯁꯤꯡ ꯌꯥꯎꯅ ꯑꯃꯣꯠ ꯑꯀꯥꯏ ꯁꯦꯡꯕ ꯑꯗꯨꯒ ꯃꯔꯤ ꯂꯩꯅꯅ ꯀꯦꯌꯔꯇꯦꯀꯔ ꯃꯦꯌꯔꯅ ꯃꯈꯥ ꯇꯥꯅ ꯃꯤꯌꯥꯝꯅ ꯌꯨꯝ ꯌꯨꯝꯗꯒꯤ ꯊꯣꯛꯂꯛꯄ ꯑꯃꯣꯠ ꯑꯀꯥꯏꯁꯤꯡ ꯃꯐꯝ ꯆꯥꯗꯅ ꯂꯪꯊꯣꯛꯄꯤꯒꯅꯨ꯫ ꯑꯃꯣꯠ ꯑꯀꯥꯏꯁꯤꯡ ꯁꯦꯡꯗꯣꯛꯄ ꯍꯥꯏꯕꯁꯤ IMC ꯈꯛꯇꯅ ꯍꯣꯠꯅꯔꯒ ꯉꯝꯂꯣꯏ꯫ ꯃꯁꯤ ꯃꯤꯌꯥꯝ ꯄꯨꯟꯅ ꯁꯔꯨꯛ ꯌꯥꯃꯤꯟꯅꯕ ꯆꯪꯏ꯫ NGOꯁꯤꯡꯅ ꯗꯣꯔ ꯇꯨ ꯗꯣꯔ ꯑꯃꯣꯠ ꯑꯀꯥꯏꯁꯤꯡ ꯂꯧꯕ ꯂꯥꯛꯄꯁꯤꯡꯗ ꯌꯥꯎꯁꯤꯟꯕꯤꯗꯨꯅ ꯃꯐꯝ ꯆꯥꯗꯅ ꯑꯃꯣꯠ ꯑꯀꯥꯏ ꯍꯨꯟꯗꯣꯛꯄꯒꯤ ꯊꯕꯛ ꯊꯥꯗꯣꯛꯄꯤꯌꯨ꯫ ꯀꯔꯤꯒꯨꯝꯕ ꯑꯃꯣꯠ ꯑꯀꯥꯏꯁꯤꯡ ꯈꯣꯝꯒꯠꯄ ꯂꯥꯛꯇ꯭ꯔꯕꯗꯤ IMCꯒꯤ ꯃꯣꯕꯥꯏꯜ ꯅꯝꯕꯔ 9862103144ꯗ ꯀꯝꯄ꯭ꯂꯦꯟ ꯇꯧꯕꯤꯌꯨ꯫ IMCꯒꯤ ꯕꯥꯏꯂꯣꯒꯤ ꯃꯇꯨꯡ ꯏꯟꯅ ꯑꯃꯣꯠ ꯑꯀꯥꯏ ꯃꯐꯝ ꯆꯥꯗꯅ ꯍꯨꯟꯗꯣꯛꯄꯁꯤꯡ ꯐꯥꯒꯠꯇꯨꯅ ꯂꯣꯒꯤ ꯑꯣꯏꯕ ꯊꯕꯛ ꯂꯧꯈꯠꯂꯒꯅꯤ꯫ ꯑꯃꯔꯣꯝꯗ, IMCꯒꯤ ꯃꯐꯝ ꯆꯥꯗꯅ ꯑꯃꯣꯠ ꯑꯀꯥꯏ ꯍꯨꯟꯗꯣꯛꯄ ꯐꯥꯒꯠꯅꯕ ꯁꯦꯝꯈꯤꯕ ꯇꯥꯁꯛ ꯐꯣꯔꯁ ꯁ꯭ꯇꯥꯐꯀꯤ ꯑꯋꯥꯠꯄ ꯂꯩꯕꯅ ꯃꯊꯧ ꯅꯤꯡꯊꯤꯅ ꯇꯧꯕ ꯉꯝꯗ꯭ꯔꯤ꯫ ꯃꯁꯤꯗ ꯃꯔꯤ ꯂꯩꯅꯕ ꯑꯣꯊꯣꯔꯤꯇꯤꯅ ꯃꯤꯠꯌꯦꯡ ꯆꯪꯕꯤꯌꯨ ꯍꯥꯏꯈꯤ꯫ ꯑꯩꯈꯣꯏꯒꯤ ꯄ꯭ꯔꯖꯥ ꯈꯨꯗꯤꯡꯃꯛꯇ ꯍꯥꯏꯖꯅꯤꯡꯕꯗꯤ, ꯏꯁꯥ ꯏꯁꯥꯒꯤ ꯑꯃꯣꯠ ꯑꯀꯥꯏ ꯑꯁꯤ ꯌꯥꯝꯅ ꯁꯤꯁꯇꯦꯃꯦꯇꯤꯛ ꯑꯣꯏꯅ ꯑꯩꯈꯣꯏꯒꯤ ꯗꯣꯔ ꯇꯨ ꯗꯣꯔ ꯀꯂꯦꯛꯁꯟ, NGOꯁꯤꯡꯒꯤ ꯗꯣꯔ ꯇꯨ ꯗꯣꯔ ꯀꯂꯦꯛꯁꯟ ꯌꯥꯎꯕꯤꯔꯒ, ꯃꯗꯨꯒꯤ ꯌꯨꯝ ꯌꯨꯝꯗ ꯁꯤꯖꯤꯟꯅꯔꯤꯕ ꯑꯃꯣꯠ ꯑꯀꯥꯏꯁꯤꯡ ꯊꯣꯛꯂꯛꯏꯕ ꯑꯁꯤ ꯑꯩꯈꯣꯏꯒꯤ ꯀꯂꯦꯛꯁꯟ ꯂꯥꯛꯄ ꯃꯇꯝꯗ ꯑꯣꯏꯅ ꯍꯥꯞꯄꯤꯌꯨ ꯍꯥꯏꯗꯅ ꯑꯄꯤꯜ ꯇꯧꯖꯔꯤ꯫ ꯂꯩꯔꯤꯕ ꯑꯩꯈꯣꯏꯒꯤ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯅ ꯀꯣꯜꯂꯤꯕ ꯖꯒꯥ ꯑꯁꯤꯒꯤ ꯌꯦꯡꯁꯤꯟꯅꯕ ꯃꯤꯁꯤ ꯑꯩꯈꯣꯏ ꯁ꯭ꯇꯥꯐꯁꯤꯡꯁꯤ ꯋꯥꯠꯂꯦ ꯍꯥꯏꯗꯅ ꯍꯥꯟꯅ ꯊꯝꯖꯒꯦ꯫ ꯃꯁꯤꯃꯒ ꯗꯔꯀꯥꯔ ꯂꯩꯕ ꯁ꯭ꯇꯥꯐꯁꯤꯡꯁꯤ ꯃꯁꯤꯡ ꯁꯨꯍꯟꯕꯤꯌꯨ ꯍꯥꯏꯗꯅ ꯑꯄꯤꯜ ꯇꯧꯖꯔꯤ꯫ ꯂꯥꯏꯐ ꯏꯟꯁꯨꯔꯦꯟꯁ ꯀꯣꯔꯄꯣꯔꯦꯁꯟ ꯑꯣꯐ ꯏꯟꯗꯤꯌꯥꯒꯤ ꯁ꯭ꯇꯥꯐ ꯑꯣꯏꯔꯝꯕꯗꯒꯤ ꯔꯤꯇꯥꯌꯔ ꯇꯧꯔꯕ ꯊꯥꯡꯒ ꯂꯋꯥꯏꯗꯒꯤ ꯆꯣꯡꯊꯥꯝ ꯂꯨꯈꯣꯏꯅ ꯃꯍꯥꯛꯀꯤ ꯀꯤꯗꯅꯤ ꯑꯃ ꯈꯨꯟꯅꯥꯏ ꯑꯁꯤꯒꯤꯗꯃꯛ ꯗꯣꯅꯦꯠ ꯇꯧꯅꯕ ꯐꯤꯔꯦꯞ ꯂꯧꯔꯦ ꯑꯃꯗꯤ ꯃꯍꯥꯛꯅ ꯂꯩꯈꯤꯗ꯭ꯔꯕ ꯃꯇꯨꯡꯗ ꯃꯍꯥꯛꯀꯤ ꯍꯛꯆꯥꯡ ꯇꯨꯡꯒꯤ ꯃꯤꯔꯣꯜꯒꯤꯗꯃꯛ ꯈꯜꯂꯒ ꯀꯥꯟꯅꯒꯗꯕ ꯍꯤꯔꯝꯗ ꯁꯤꯖꯤꯟꯅꯅꯕ ꯀꯠꯊꯣꯛꯅꯕ ꯐꯤꯔꯦꯞ ꯂꯧꯔꯦ ꯍꯥꯏꯅ CH ꯂꯨꯈꯣꯏ ꯃꯁꯥꯅ ꯄꯥꯎꯃꯤꯁꯤꯡꯗ ꯐꯣꯡꯗꯣꯛꯈ꯭ꯔꯦ꯫ ꯃꯍꯥꯛꯄꯨ ꯃꯇꯤꯛ ꯆꯥꯕ ꯃꯤꯑꯣꯏ ꯑꯃ ꯑꯣꯏꯅꯕ ꯁꯦꯝꯂꯛꯈꯤꯕ ꯂꯩꯈꯤꯗ꯭ꯔꯕ ꯄꯣꯠꯁꯪꯕꯝ ꯑꯣꯡꯕꯤ ꯇꯔꯨꯅꯤ ꯗꯦꯕꯤꯒꯤ ꯃꯤꯡꯗ ꯃꯣꯏꯔꯥꯡ ꯊꯝꯅꯥꯄꯣꯛꯄꯤꯗ ꯂꯩꯕ ꯒ꯭ꯂꯣꯔꯤ ꯆꯤꯜꯗ꯭ꯔꯦꯟ ꯍꯣꯝꯗ ꯃꯍꯥꯛꯀꯤ ꯏꯃꯨꯡ ꯃꯅꯨꯡꯅ ꯆꯥꯅ ꯊꯛꯅꯕ ꯑꯃꯗꯤ ꯕꯣꯏ ꯀꯣꯂꯣꯝꯅꯆꯤꯡꯕ ꯄꯣꯠꯂꯝꯁꯤꯡ ꯃꯇꯦꯡ ꯄꯤꯕꯒꯤ ꯊꯧꯔꯝꯗ ꯍꯥꯏꯈ꯭ꯔꯦ꯫ ꯑꯩꯒꯤ ꯄꯨꯟꯁꯤꯁꯤꯗꯩꯗ ꯑꯅꯤꯃꯛ ꯊꯝꯃꯒꯁꯨ ꯍꯤꯡꯕꯗꯤ ꯌꯥꯔꯣꯏ, ꯑꯣꯃꯣꯔꯗꯤ ꯑꯣꯏꯔꯣꯏ꯫ ꯑꯩ ꯀꯤꯗꯅꯤ ꯅꯥꯝꯃ ꯐꯥꯎꯕ ꯑꯩ ꯄꯤꯖꯔꯝꯒꯦ ꯍꯥꯏꯅ ꯑꯩ ꯅꯣꯡꯃ ꯅꯣꯏꯗ ꯍꯥꯏꯖꯈꯤ꯫ ꯃꯗꯨꯁꯨ ꯑꯩ ꯅꯣꯡꯃ ꯇꯧꯖꯔꯛꯈꯤꯅꯤ꯫ ꯑꯩꯒꯤ ꯑꯥꯏꯁ, ꯑꯗꯒꯤ ꯑꯩꯒꯤ ꯍꯛꯆꯥꯡ, ꯑꯩ ꯂꯣꯏꯅ ꯀꯠꯊꯣꯛꯆꯔꯝꯒꯅꯤ꯫ ꯑꯁꯨꯃꯥꯏꯅ ꯃꯤꯁꯤꯡꯁꯨ ꯑꯩꯈꯣꯏ ꯍꯤꯡꯃꯤꯟꯅꯕꯁꯤꯗꯤ ꯑꯩꯗ ꯅꯨꯡꯉꯥꯏꯔꯒ ꯌꯥꯗꯕꯅꯤꯅ, ꯑꯇꯩ ꯑꯇꯩ ꯃꯔꯤ ꯂꯩꯅꯕꯁꯤ ꯃꯇꯦꯡ ꯄꯥꯡꯅꯕ ꯂꯣꯏꯅ ꯗꯔꯀꯥꯔ ꯂꯩ ꯍꯥꯏꯕ ꯊꯤꯝꯁꯤꯒ ꯂꯣꯏꯅꯅ ꯑꯩꯅ ꯇꯧꯖꯕꯅꯤ꯫ ꯆꯥꯏꯜꯗꯂꯥꯏꯟꯒꯤ ꯗꯤꯔꯦꯛꯇꯔ ꯗꯣꯛꯇꯔ L ꯄꯤꯁꯛꯅ ꯂꯨꯈꯣꯏ ꯑꯃꯗꯤ ꯃꯍꯥꯛꯀꯤ ꯏꯃꯨꯡ ꯃꯅꯨꯡꯅ ꯃꯈꯣꯏꯒꯤ ꯑꯉꯝꯕ ꯄꯣꯠꯂꯝ ꯈꯔ ꯍꯣꯝ ꯑꯁꯤꯅ ꯃꯇꯦꯡ ꯄꯤꯕꯗ ꯊꯥꯒꯠꯄ ꯐꯣꯡꯗꯣꯛꯈꯤ꯫ ꯑꯗꯣ ꯉꯁꯤ ꯄꯥꯕꯨꯡꯅ ꯁꯤꯒꯨꯝꯕ ꯑꯃ ꯑꯩꯈꯣꯏꯒꯤꯗꯃꯛꯇ ꯁꯄꯣꯔꯠ ꯄꯤꯕꯤꯔꯛꯄꯁꯦ, ꯑꯩ ꯑꯣꯟ ꯕꯤꯍꯥꯐ ꯑꯣꯐ ꯒ꯭ꯂꯣꯔꯤ ꯆꯤꯜꯗ꯭ꯔꯦꯟ ꯃꯥꯏꯀꯩꯗꯒꯤ ꯊꯣꯏꯗꯣꯛꯅ ꯄꯥꯕꯨꯡꯕꯨ ꯊꯥꯒꯠꯆꯕ ꯑꯃꯗꯤ ꯍꯔꯥꯎꯖꯕꯗꯨ ꯐꯣꯡꯗꯣꯛꯆꯔꯤ꯫ ꯆꯍꯤ ꯈꯨꯗꯤꯡꯒꯤ ꯂꯦꯞꯄ ꯂꯩꯇꯅ ꯃꯅꯤꯄꯨꯔ ꯁ꯭ꯇꯨꯗꯦꯟꯠꯁ ꯐꯦꯗꯔꯦꯁꯟ, MSFꯀꯤ ꯑꯩꯈꯣꯏ ꯂꯥꯏꯔꯤꯛ ꯅꯤꯡꯊꯤꯅ ꯇꯝꯁꯤ ꯍꯥꯏꯕ ꯑꯦꯀꯥꯗꯃꯤꯛ ꯀꯦꯝꯄꯦꯟ ꯑꯁꯤꯒꯤ ꯁꯔꯨꯛ ꯑꯃ ꯑꯣꯏꯅ ꯉꯁꯤ ꯇꯦꯡꯅꯧꯄꯜ ꯗꯤꯁꯇ꯭ꯔꯤꯛ ꯀꯃꯤꯇꯤ ꯁꯦꯝꯅꯕ ꯃꯅꯤꯄꯨꯔ ꯁ꯭ꯇꯨꯗꯦꯟꯠꯁ ꯐꯦꯗꯔꯦꯁꯟ, MSFꯀꯤ ꯖꯣꯏꯟꯠ ꯁꯦꯀ꯭ꯔꯦꯇꯔꯤꯅ ꯂꯨꯆꯤꯡꯕ ꯇꯤꯝ ꯑꯃ ꯆꯠꯈ꯭ꯔꯦ ꯍꯥꯏꯔꯤ꯫ ꯈꯣꯡꯆꯠ ꯑꯗꯨꯅ ꯀ꯭ꯋꯥꯊꯥ ꯚꯤꯂꯦꯖꯇ ꯈꯨꯟꯗꯥ ꯂꯩꯇꯥꯗꯨꯅ ꯂꯩꯔꯤꯕ ꯑꯍꯜ ꯂꯃꯟꯁꯤꯡꯒꯤ ꯃꯐꯝꯗ MSFꯅ ꯑꯉꯝꯕ ꯈꯨꯗꯣꯜ ꯇꯝꯒꯅꯤ꯫ ꯃꯍꯩꯔꯣꯏꯁꯤꯡꯗ ꯕꯣꯏ, ꯀꯣꯂꯣꯝ, ꯄꯦꯟꯁꯤꯜ ꯌꯦꯟꯊꯣꯛꯀꯅꯤ꯫ ꯐꯥꯔꯁ ꯑꯦꯗꯀꯤ ꯄꯣꯠꯂꯝꯁꯤꯡ ꯌꯦꯟꯊꯣꯛꯄ ꯑꯃꯗꯤ ꯁ꯭ꯀꯨꯜꯁꯤꯡꯒꯤ ꯐꯤꯕꯝ ꯇꯦꯡꯅꯧꯄꯜ ꯗꯤꯁꯇ꯭ꯔꯤꯛ ꯀꯃꯤꯇꯤꯒ ꯄꯨꯜꯂꯒ ꯌꯦꯡꯁꯤꯟꯒꯅꯤ ꯍꯥꯏꯔꯤ꯫ Joint Director, District Veterinary Office, Imphal ꯋꯦꯁꯀꯤ ꯃꯈꯥꯗ ꯂꯥꯡꯒꯣꯜ ꯇꯔꯨꯡ ꯚꯦꯇꯤꯅꯔꯤ ꯗꯤꯁꯄꯦꯟꯁꯔꯤ ꯑꯃꯗꯤ ꯂꯣꯀꯦꯜ ꯀ꯭ꯂꯕꯁꯤꯡꯒ ꯈꯨꯠꯁꯝꯅꯔꯒ ꯆꯠꯊꯔꯛꯄ ꯑꯦꯟꯇꯤ ꯔꯦꯕꯤꯁ ꯚꯦꯛꯁꯤꯅꯦꯁꯟ ꯄ꯭ꯔꯣꯒ꯭ꯔꯥꯝꯒꯤ ꯃꯅꯨꯡ ꯆꯟꯅ ꯉꯁꯤ ꯅꯍꯥꯔꯣꯜ ꯂꯩꯁꯦꯝꯕ ꯀ꯭ꯂꯕ, NLCꯒ ꯈꯨꯠꯁꯝꯅꯔꯒ ꯍꯨꯏ ꯍꯧꯗꯣꯡ ꯀꯌꯥ ꯑꯦꯟꯇꯤ ꯔꯦꯕꯤꯁ ꯚꯦꯛꯁꯤꯟ ꯀꯥꯞꯄꯒꯤ ꯊꯧꯔꯝ NLC club ꯊꯥꯡꯃꯩꯕꯟ ꯁꯤꯅꯥꯝ ꯂꯩꯀꯥꯏꯗ ꯄꯥꯡꯊꯣꯛꯈ꯭ꯔꯦ꯫ ꯑꯦꯟꯇꯤ ꯔꯦꯕꯤꯁ ꯚꯦꯛꯁꯤꯅꯦꯁꯟ ꯄ꯭ꯔꯣꯒ꯭ꯔꯥꯝ ꯑꯗꯨꯗ ꯍꯨꯏ ꯍꯧꯗꯣꯡ ꯀꯌꯥꯗ ꯑꯦꯟꯇꯤ ꯔꯦꯕꯤꯁ ꯚꯦꯛꯁꯤꯟ ꯀꯥꯞꯈꯤ꯫ ꯊꯧꯔꯝ ꯑꯁꯤꯒ ꯃꯔꯤ ꯂꯩꯅꯅ ꯊꯥꯡꯃꯩꯕꯟ ꯌꯨꯅꯥꯏꯇꯦꯗ ꯀ꯭ꯂꯕꯀꯤ ꯄ꯭ꯔꯁꯤꯗꯦꯟꯠ ꯂꯩꯁꯥꯡꯊꯦꯝ ꯄ꯭ꯔꯇꯥꯞꯅ ꯍꯨꯏ ꯍꯧꯗꯣꯡꯅ ꯆꯤꯛꯄꯗꯒꯤ ꯑꯣꯏꯔꯛꯄ ꯔꯦꯕꯤꯁ ꯂꯥꯏꯅꯥꯗꯒꯤ ꯉꯥꯛꯊꯣꯛꯅꯅꯕ ꯄꯥꯟꯗꯝꯗ ꯄꯥꯡꯊꯣꯛꯄꯅꯤ꯫ ꯀ꯭ꯂꯕꯁꯤꯡꯅ ꯑꯁꯤꯒꯨꯝꯕ ꯑꯦꯟꯇꯤ ꯔꯦꯕꯤꯁ ꯚꯦꯛꯁꯤꯅꯦꯁꯟ ꯄ꯭ꯔꯣꯒ꯭ꯔꯥꯝ ꯑꯁꯤ ꯄꯥꯡꯊꯣꯛꯅꯤꯡꯂꯕꯗꯤ ꯊꯥꯡꯃꯩꯕꯟ ꯌꯨꯅꯥꯏꯇꯦꯗ ꯀ꯭ꯂꯕꯇ ꯍꯥꯏꯕꯤꯔꯛꯎ ꯐꯣꯡꯗꯣꯛꯈꯤ꯫ ꯗꯤꯄꯥꯔꯠꯃꯦꯟꯅ ꯁꯨꯃꯥꯏꯅ ꯁꯤꯟꯕꯤꯕ ꯈꯣꯠꯄꯤꯕꯁꯤꯁꯨ ꯌꯥꯝ ꯅꯨꯡꯉꯥꯏ꯫ ꯑꯗꯨꯅ ꯑꯩꯈꯣꯏ ꯃꯈꯥ ꯇꯥꯅ ꯊꯥꯡꯃꯩꯕꯟꯒꯤ ꯑꯦꯔꯤꯌꯥ ꯀ꯭ꯂꯕꯁꯤꯡꯗ ꯑꯩꯈꯣꯏ ꯍꯥꯏꯔꯤꯕ ꯌꯨꯅꯥꯏꯇꯦꯗ ꯀ꯭ꯂꯕꯇ ꯄꯥꯎ ꯐꯥꯎꯕꯤꯔꯀꯥꯟꯗ ꯑꯩꯈꯣꯏ ꯃꯥꯒꯤ ꯃꯥꯒꯤ ꯀ꯭ꯂꯕ ꯇꯥꯏꯅꯕ ꯑꯃꯅꯤ ꯑꯃꯅꯤ ꯀꯥꯜꯂꯒꯁꯨ ꯀꯥꯞꯅꯕ ꯃꯈꯥ ꯇꯥꯅꯁꯨ ꯍꯣꯠꯅꯒꯅꯤ ꯍꯥꯏꯅ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛꯀ ꯍꯟꯅ꯫ ꯑꯦꯝꯁꯨꯅ ꯁꯤꯟꯗꯨꯅ 42ꯔꯛ ꯁꯨꯕ ꯃꯤꯀꯞ ꯊꯣꯛꯄ ꯅꯨꯃꯤꯠ ꯄꯥꯡꯊꯣꯛꯈ꯭ꯔꯦ꯫ ꯏꯟꯗꯤꯌꯥꯗ ꯄꯨꯡ 24ꯒꯤ ꯃꯅꯨꯡꯗ ꯃꯤꯑꯣꯏ 1150 ꯄꯣꯖꯤꯇꯤꯚ ꯑꯣꯏꯔꯦ, ꯃꯔꯤ ꯂꯩꯈꯤꯗ꯭ꯔꯦ꯫ ꯍꯧꯖꯤꯛ ꯐꯥꯎꯕꯒꯤ ꯑꯣꯏꯅ ISTVꯅ ꯄꯤꯖꯕ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫ ꯑꯩ ꯑꯁꯦ ꯏꯃꯨꯡ ꯑꯍꯨꯝ ꯑꯁꯤꯒꯤ ꯐꯠꯇꯅꯕ ꯄꯣꯛꯂꯛꯄꯤꯅꯦ꯫ ꯑꯩ ꯍꯤꯡꯗꯨꯅ ꯂꯩꯕ ꯄꯥꯝꯗ꯭ꯔꯦ, ꯄꯥꯕꯨꯡ꯫ ꯅꯠꯇꯦ, ꯅꯠꯇꯦ, ꯏꯃꯧ ꯏꯕꯦꯝꯃ꯫ ꯑꯩ ꯍꯤꯡꯗꯨꯅ ꯂꯩꯕ ꯅꯠꯇꯦ, ꯅꯠꯇꯦ, ꯇꯞꯊꯈꯣ, ꯏꯃꯧ ꯏꯕꯦꯝꯃ꯫ ꯑꯝꯇ ꯇꯞꯊꯈꯣ꯫ ꯗꯣꯛꯇꯔ ꯂꯤꯟꯊꯣꯏ, ꯗꯣꯛꯇꯔ ꯂꯤꯟꯊꯣꯏ, ꯊꯣꯡ ꯑꯝꯇ ꯍꯥꯡꯕꯤꯌꯣ꯫ ꯑꯩ ꯆꯤꯡꯈꯩꯅꯦ꯫ ꯑꯩ ꯏꯆꯥꯕꯨ ꯂꯧꯕ ꯂꯥꯛꯄꯅꯦ, ꯊꯣꯡ ꯑꯝꯇ ꯍꯥꯡꯕꯤꯌꯣ꯫ ꯗꯣꯛꯇꯔ, ꯗꯣꯛꯇꯔ ꯂꯤꯟꯊꯣꯏ, ꯊꯣꯡ ꯑꯝꯇ ꯍꯥꯡꯕꯤꯌꯣ꯫ ꯑꯩ ꯆꯤꯡꯈꯩꯅꯦ꯫ ꯂꯤꯟꯊꯣꯝꯕꯤ! ꯑꯔꯦ, ꯀꯩꯅꯣ ꯅꯪꯅ ꯉꯁꯤ ꯑꯩ ꯃꯤꯃꯥꯡꯗ ꯎꯠꯂꯤꯕ ꯁꯛꯇꯝ ꯑꯁꯦ? ꯍꯥꯏꯌꯨ, ꯃꯦꯝꯇꯣꯝ! ꯑꯩ ꯗꯣꯛꯇꯔ ꯂꯤꯟꯊꯣꯏꯅꯦ꯫ ꯑꯗꯣꯝꯒꯤ ꯅꯨꯄꯤ ꯃꯦꯝꯇꯣꯝꯕꯤ ꯅꯠꯇꯦ꯫ ꯑꯩꯗꯤ ꯑꯩꯒꯤ ꯃꯦꯝꯇꯣꯝꯕꯤ ꯑꯣꯏꯅ ꯈꯜꯂꯨꯔꯦꯗꯅ꯫ Sorry, doctor, sorry. It's okay. ꯑꯩꯒꯤ ꯏꯆꯥ꯫ ꯀꯩꯒꯤꯅꯣ ꯑꯗꯨ ꯌꯥꯝ ꯇꯥꯍꯥꯕꯤꯔꯤꯕꯗꯨꯕꯣ? ꯑꯩꯒꯤ ꯏꯆꯥ ꯑꯩꯅ ꯂꯧꯕ ꯂꯥꯛꯂꯤꯕꯅꯤ꯫ ꯑꯣ꯫ ꯍꯧꯖꯤꯛ ꯑꯉꯥꯡ ꯑꯁꯤꯒꯤ ꯐꯤꯕꯝ ꯑꯣꯜꯃꯣꯁ ꯐꯤꯠ ꯑꯣꯏꯔꯦ꯫ ꯑꯗꯨ ꯑꯣꯏꯔꯕꯗꯤ ꯑꯩꯒꯤ ꯈꯨꯠꯇ ꯑꯩꯒꯤ ꯏꯆꯥꯗꯣ ꯁꯤꯟꯅꯕꯤꯔꯣ꯫ ꯏꯆꯥꯅ ꯃꯔꯝ ꯑꯣꯏꯔꯒ ꯃꯤꯄꯨꯝ ꯈꯨꯗꯤꯡꯃꯛ ꯅꯨꯡꯉꯥꯏꯍꯟꯗ꯭ꯔꯦ꯫ ꯃꯗꯨꯗꯤ ꯑꯣꯏꯐꯝ ꯊꯣꯛꯇꯕ ꯑꯃꯅꯤ꯫ ꯁꯤꯒꯤ ꯃꯇꯥꯡꯗ ꯗꯣꯛꯇꯔꯅ ꯈꯪꯂꯣꯏꯗꯕ ꯈꯔꯁꯨ ꯂꯩ꯫ ꯍꯤꯔꯝ ꯑꯃꯠꯇꯅ ꯑꯉꯥꯡ ꯑꯁꯤꯗ ꯁꯥꯐꯨ ꯄꯤꯔꯛꯄꯗꯤ ꯌꯥꯔꯣꯏ꯫ ꯑꯩꯒꯤ ꯏꯆꯥꯕꯨ ꯑꯩꯅ ꯌꯣꯛꯆꯕ, ꯑꯩꯅ ꯁꯦꯝꯖꯕ ꯍꯥꯏꯕꯁꯤ ꯃꯄꯥ ꯑꯩꯒꯤ ꯔꯥꯏꯠ ꯅꯠꯇꯕ꯭ꯔꯥ? ꯔꯥꯏꯠ ꯑꯗꯨꯅ ꯆꯍꯤ ꯃꯄꯨꯡ ꯐꯥꯗ꯭ꯔꯤꯕꯤ ꯑꯉꯥꯡ ꯑꯃꯕꯨ ꯃꯨꯟꯗꯨꯅ ꯄꯨꯔꯒ ꯆꯠꯄꯗꯤ ꯀꯁꯇꯃꯔꯤ ꯂꯣꯅ ꯌꯥꯗꯦ꯫ ꯏꯟꯗꯤꯌꯟ ꯄꯦꯅꯥꯜ ꯀꯣꯗꯅꯁꯨ ꯌꯥꯗꯦ꯫ ꯃꯃꯥ ꯂꯩꯇ꯭ꯔꯕ ꯃꯆꯥ ꯑꯃꯒꯤ ꯑꯃꯠꯇ ꯉꯥꯏꯔꯕ ꯔꯥꯏꯠꯇꯤ ꯃꯄꯥ ꯑꯩꯅꯤ꯫ ꯑꯩꯒꯤ ꯏꯆꯥꯕꯨ ꯑꯩꯅ ꯐꯪꯖꯕꯗ ꯄ꯭ꯔꯤꯊꯤꯕꯤꯒꯤ ꯂꯣ ꯑꯃꯠꯇꯅꯁꯨ ꯑꯩꯕꯨ ꯊꯤꯡꯕ ꯉꯝꯂꯣꯏ꯫ ꯆꯨꯝꯃꯤ, ꯑꯗꯣꯝꯅ ꯍꯥꯏꯕꯤꯔꯤꯕꯗꯣ꯫ ꯑꯗꯨꯕꯨ ꯍꯧꯖꯤꯛꯇꯤ ꯑꯉꯥꯡ ꯑꯁꯦ ꯅꯤꯡꯉꯥꯏꯗꯅ ꯄꯣꯊꯥꯖꯔꯤꯌꯦ꯫ ꯃꯗꯨꯗꯤ ꯃꯤꯀꯨꯞ ꯈꯔ ꯈꯛꯇꯒꯤ ꯋꯥꯅꯤ꯫ ꯃꯄꯣꯛꯁꯦ ꯃꯤꯒꯤ ꯄꯣꯊꯥꯖꯔꯁꯅꯣꯅ ꯍꯥꯏꯔꯛꯂꯕꯗꯤ, ꯗꯤꯔꯦꯛꯇꯔꯅ ꯑꯉꯥꯡ ꯑꯁꯤꯕꯨ ꯃꯨꯟꯗꯨꯅ ꯄꯨꯔꯒ ꯆꯠꯄ ꯉꯝꯒꯗꯣꯔꯤꯕ꯭ꯔꯥ? ꯀꯔꯤꯒꯤꯅꯣ? ꯀꯔꯤꯒꯤꯅꯣ ꯅꯈꯣꯏ ꯃꯌꯥꯝꯅ ꯑꯩꯒꯤ ꯏꯆꯥꯗꯨꯕꯨ ꯑꯩꯉꯣꯟꯗꯒꯤ ꯂꯣꯠꯅꯕ ꯍꯣꯠꯅꯔꯤꯕ? ꯃꯗꯨꯒꯤ ꯃꯔꯨꯝꯗ ꯁꯥꯟꯅꯔꯤꯕ ꯂꯤꯂꯥ ꯑꯗꯨ ꯅꯨꯡꯉꯥꯏꯔꯤꯕꯁꯤꯅ ꯀꯅꯥ? ꯂꯧ ꯇꯨꯅꯕ ꯍꯥꯏꯕꯁꯤ ꯑꯩꯒꯤ ꯌꯦꯛꯅꯕꯅꯤ꯫ ꯑꯩ ꯍꯧꯖꯤꯛꯃꯛ ꯑꯩꯒꯤ ꯏꯆꯥꯕꯨ ꯄꯨꯔ ꯆꯠꯀꯦ꯫ ꯅꯈꯣꯏ ꯀꯅꯥꯁꯨ ꯊꯤꯡꯕ ꯉꯝꯂꯣꯏ꯫ ꯅꯣꯡꯌꯥꯏ, ꯍꯣꯏ꯫ ꯑꯩꯒꯤ ꯂꯝꯕꯤ ꯊꯥꯗꯣꯛ! ꯑꯃꯨꯛꯇ ꯉꯥꯏꯕꯤꯌꯨ, ꯏꯕꯥꯏ꯫ ꯆꯨꯝꯃꯤ꯫ ꯏꯕꯥꯏꯅ ꯏꯆꯥ ꯄꯨꯗꯨꯅ ꯆꯠꯄꯗ ꯀꯅꯥꯁꯨ ꯊꯤꯡꯕ ꯉꯝꯂꯣꯏ꯫ ꯃꯁꯦ ꯏꯕꯥꯏꯒꯤ ꯔꯥꯏꯠꯅꯤ꯫ ꯌꯦꯡꯕꯤꯌꯨ ꯏꯕꯥꯏ, ꯏꯕꯥꯏꯒꯤ ꯏꯆꯥ꯫ ꯑꯕꯦꯝꯃ, ꯄꯄꯥ ꯄꯝꯒꯦ ꯂꯥꯛꯑꯣ ꯁꯤ꯫ ꯂꯥꯛꯑꯣ꯫ ꯄꯄꯥꯒꯤ ꯊꯥꯅꯨꯡꯗ ꯆꯦꯜꯂꯛꯈꯣ꯫ ꯀꯞꯀꯅꯨ꯫ ꯏꯆꯥꯗꯤ ꯃꯔꯝ ꯃꯣꯛꯄꯅꯦ, ꯀꯞꯀꯅꯨ꯫ ꯁꯦ, ꯏꯆꯥꯗꯤ ꯃꯔꯝ ꯃꯣꯛꯄꯅꯦ, ꯁꯦ, ꯄꯄꯥꯅꯦ, ꯁꯦ, ꯀꯞꯀꯅꯣꯕ, ꯁꯦ꯫ ꯁꯦ, ꯀꯞꯀꯅꯣ, ꯁꯦ꯫ ꯑꯣ, ꯃꯦꯝꯇꯣꯝꯕꯤ, ꯅꯪꯒꯤ ꯅꯆꯥꯅ ꯅꯪꯕꯨ ꯀꯧꯗꯨꯅ ꯀꯞꯂꯤꯕꯁꯤ ꯅꯪ ꯇꯥꯕ ꯉꯝꯂꯤꯕ꯭ꯔꯣ? ꯅꯪꯒꯤ ꯅꯆꯥꯁꯤ ꯑꯃꯨꯛꯇꯗꯤ ꯊꯦꯝꯂꯣ ꯂꯥꯛꯑꯣ, ꯃꯦꯝꯇꯣꯝꯕꯤ꯫ ꯕꯦꯝꯃ, ꯀꯞꯀꯅꯣ, ꯄꯄꯥꯅꯤꯁꯦ꯫ ꯑꯉꯥꯡꯗꯤ ꯌꯥꯝꯅ ꯀꯞꯄꯦ꯫ ꯑꯩꯉꯣꯟꯗ ꯑꯃꯨꯛꯇ ꯁꯦꯟꯅꯕꯤꯌꯨ꯫ ꯁꯦ ꯀꯗꯥꯏ? ꯑꯩꯉꯣꯟꯗ ꯑꯃꯨꯛꯇ ꯄꯤꯕꯤꯌꯨꯁꯦ꯫ ꯀꯗꯥꯏ? ꯌꯦꯡꯕꯤꯌꯨ꯫ ꯍꯧꯖꯤꯛꯇꯤ ꯑꯉꯥꯡ ꯑꯁꯦ ꯑꯩꯅ ꯄꯝꯕꯗꯒꯤ ꯀꯞꯄ ꯇꯣꯛꯈ꯭ꯔꯦ꯫ ꯑꯉꯥꯡ ꯑꯁꯤꯒꯤ ꯏꯗ ꯆꯦꯛꯁꯤꯟꯗꯕ ꯌꯥꯗꯕ ꯑꯃꯈꯛ ꯂꯩ꯫ ꯃꯁꯤ ꯑꯩꯈꯣꯏꯅ ꯇꯔꯥꯏ ꯇꯔꯥꯏꯅ ꯍꯦꯛꯇ ꯂꯧꯕ ꯌꯥꯔꯣꯏ꯫ ꯑꯗꯨꯒ ꯃꯤꯑꯣꯏ ꯑꯃ ꯍꯦꯛꯇꯅ ꯑꯉꯥꯡ ꯑꯁꯤꯒꯤ ꯃꯃꯥ ꯑꯣꯏꯕꯁꯨ ꯌꯥꯔꯣꯏ꯫ ꯑꯩꯁꯨ ꯃꯤꯑꯣꯏꯕꯅꯤ꯫ ꯑꯩꯁꯨ ꯏꯃꯥ ꯃꯁꯛ ꯈꯪꯍꯧꯗꯦ꯫ ꯃꯤꯑꯣꯏꯕꯒꯤ ꯁꯦꯕꯥ ꯄꯥꯝꯖꯕꯒꯤꯗꯃꯛ ꯑꯩ ꯏꯁꯥ ꯗꯣꯛꯇꯔ ꯑꯃ ꯑꯣꯏꯔꯛꯈꯤ꯫ ꯑꯦꯁꯤꯁꯇꯦꯟꯠ ꯄ꯭ꯔꯣꯐꯦꯁꯔ ꯏꯕꯦꯝꯃ ꯑꯩꯒꯤ ꯕꯦꯁ ꯐ꯭ꯔꯦꯟꯅꯤ꯫ ꯃꯉꯣꯟꯗꯒꯤ ꯏꯃꯨꯡ ꯑꯍꯨꯝꯗ ꯊꯣꯛꯂꯤꯕ ꯊꯧꯗꯣꯛ ꯄꯨꯝꯅꯃꯛ ꯑꯩ ꯇꯥꯔꯦ꯫ ꯑꯩꯁꯨ ꯃꯤꯅꯦ꯫ ꯃꯔꯨꯞꯀꯤ, ꯑꯉꯥꯡꯒꯤ ꯑꯃꯗꯤ ꯑꯩꯒꯤ ꯁꯤꯟꯐꯝ ꯑꯁꯤꯒꯤ ꯍꯟꯅ ꯍꯟꯅ ꯃꯨꯟꯅ ꯈꯟꯊꯔꯕ ꯃꯇꯨꯡ ꯑꯩ ꯏꯁꯥꯒꯤ ꯑꯣꯏꯕ ꯐꯤꯔꯦꯞ ꯂꯧꯔꯦ꯫ ꯀꯔꯝꯕ ꯐꯤꯔꯦꯞ? ꯑꯩ ꯑꯉꯥꯡ ꯑꯁꯤꯒꯤ ꯃꯃꯥ ꯑꯣꯏꯔꯒꯦ ꯍꯥꯏꯗꯨꯅ ꯂꯦꯞꯂꯦ꯫ ꯗꯣꯛꯇꯔ! ꯗꯣꯛꯇꯔ! ꯍꯧꯖꯤꯛ ꯇꯥꯕꯤꯈ꯭ꯔꯦ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯗ ꯄꯤꯁ ꯃꯦꯀꯔ ꯑꯥꯔꯇꯤꯁ ꯑꯦꯁꯣꯁꯤꯌꯦꯁꯟꯒꯤ ꯁꯨꯃꯥꯡ ꯂꯤꯂꯥ ꯀꯥꯡꯕꯨꯅ ꯁꯥꯟꯅꯈꯤꯕ ꯁꯨꯃꯥꯡ ꯂꯤꯂꯥ ꯏꯅꯝꯃ ꯂꯤꯂꯥ ꯑꯁꯤꯒꯤ ꯑꯅꯤꯁꯨꯕ ꯁꯔꯨꯛ ꯃꯌꯥꯝ ꯄꯨꯟꯅ ꯇꯥꯃꯤꯟꯅꯈ꯭ꯔꯦ꯫